ꯑꯍꯥꯟꯕꯃꯛꯇꯗ ꯗꯥꯏꯃꯟ ꯇꯤꯚꯤꯒꯤ ꯉꯁꯤꯒꯤ ꯊꯧꯔꯝ ꯑꯁꯤꯕꯨ ꯃꯤꯠꯌꯦꯡ ꯇꯥꯕꯤꯔꯤꯕ ꯄꯨꯝꯅꯃꯛꯄꯨ ꯖꯦꯝ ꯁꯒꯨꯔꯖꯝꯅ ꯇꯔꯥꯝꯅ ꯑꯣꯛꯆꯔꯤ꯫ ꯉꯁꯤꯒꯤ ꯄꯨꯛꯅꯤꯡꯒꯤ ꯋꯥꯔꯣꯜꯒꯤꯗꯃꯛ ꯑꯩꯈꯣꯏꯒꯤ ꯐꯦꯁꯕꯨꯛ ꯄꯦꯖ ꯗꯥꯏꯃꯟ ꯇꯤꯚꯤ, ꯂꯣꯏꯅꯅ ꯌꯨꯇ꯭ꯌꯨꯕ ꯄꯦꯖꯗ ꯗꯥꯏꯃꯟ ꯇꯤꯚꯤ ꯑꯃꯗꯤ ꯑꯥꯏꯁꯀꯣꯝꯗ ꯃꯤꯠꯌꯦꯡ ꯇꯥꯕꯤꯔꯤꯕ ꯄꯨꯝꯅꯃꯛꯄꯨ ꯉꯁꯤꯒꯤ ꯄꯨꯛꯅꯤꯡꯒꯤ ꯋꯥꯔꯣꯜ ꯑꯁꯤꯗ ꯁꯔꯨꯛ ꯌꯥꯕꯤꯔꯤꯕ ꯄꯨꯝꯅꯃꯛ ꯖꯦꯝ ꯁꯒꯨꯔꯖꯝꯅ ꯇꯔꯥꯝꯅ ꯑꯣꯛꯆꯔꯤ, ꯀꯣꯛ ꯅꯣꯟꯅ ꯈꯨꯔꯨꯝꯖꯔꯤ꯫ ꯉꯁꯤꯒꯤ ꯊꯧꯔꯝ ꯑꯁꯤꯒꯤ ꯆꯠꯅꯕꯤꯒꯤ ꯃꯇꯨꯡ ꯏꯟꯅ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁ ꯈꯔ ꯑꯍꯥꯟꯕꯗ ꯃꯌꯥꯝꯗ ꯄꯨꯖꯔꯛꯂꯤ꯫ ꯇꯥꯃꯤꯟꯅꯁꯤ꯫ ꯑꯗꯣꯝ ꯑꯗꯣꯝꯒꯤ ꯄꯨꯛꯅꯤꯡꯗ, ꯋꯥꯈꯜꯗ ꯀꯔꯤ ꯀꯔꯤ ꯐꯥꯎꯕꯤꯔꯛꯄꯁꯤꯡ, ꯑꯗꯣꯝ ꯑꯗꯣꯝꯒꯤ ꯑꯋꯥ ꯅꯨꯡꯉꯥꯏ ꯃꯌꯥꯝ ꯄꯨꯝꯅꯃꯛꯇ ꯄꯥꯎꯗꯝꯕꯤꯌꯨ꯫ ꯉꯁꯤꯒꯤ ꯑꯍꯥꯟꯕꯃꯛꯇꯗ ꯅꯨꯡꯇꯤꯒꯤ ꯐꯣꯡꯂꯤꯕ ꯄꯥꯎꯆꯦꯁꯤꯡ ꯑꯁꯤꯗꯒꯤ ꯍꯦꯗꯂꯥꯏꯟꯁ ꯈꯔ ꯑꯩꯈꯣꯏꯅ ꯇꯦꯟꯇꯛꯅ ꯂꯧꯈꯠꯆꯔꯤ꯫ ꯑꯍꯥꯟꯕꯗ ꯅꯨꯡꯇꯤꯒꯤ ꯐꯣꯡꯂꯤꯕ ꯄꯥꯎꯆꯦꯒꯤ ꯃꯔꯨꯑꯣꯏꯕ ꯄꯥꯎ ꯁꯅꯥ ꯂꯩꯄꯥꯛꯇꯒꯤ ꯑꯍꯥꯟꯕꯗ ꯂꯧꯈꯠꯆꯔꯤ꯫ ꯃꯅꯤꯄꯨꯔ ꯏꯟꯗꯤꯄꯦꯟꯗꯦꯟꯁ ꯗꯦꯒꯤ ꯊꯧꯔꯝ ꯂꯨꯞ ꯀꯌꯥꯅ ꯁꯤꯟꯗꯨꯅ ꯄꯥꯛ ꯁꯟꯅ ꯄꯥꯡꯊꯣꯛꯅꯈ꯭ꯔꯦ꯫ ꯃꯅꯤꯄꯨꯔꯒꯤ ꯏꯔꯥꯡꯗ ꯃꯣꯔꯦꯗ ꯇꯥꯃꯤꯜꯒꯤ ꯌꯨꯝ 44, ꯗꯨꯀꯥꯟ ꯇꯔꯨꯛ ꯃꯩ ꯊꯥꯕꯤꯈ꯭ꯔꯦ꯫ ꯇꯥꯃꯤꯜ ꯃꯆꯥ ꯀꯌꯥ ꯃꯣꯔꯦ ꯊꯥꯗꯣꯛꯇꯨꯅ ꯇꯥꯃꯤꯜ ꯅꯥꯗꯨꯗ ꯂꯥꯟꯖꯦꯟꯅꯈ꯭ꯔꯦ ꯍꯥꯏꯕ ꯄꯥꯎ ꯑꯃ ꯌꯥꯎꯔꯤ꯫ ꯀꯨꯀꯤꯗꯒꯤ ꯗ꯭ꯔꯒ ꯐꯥꯔꯦ, ꯂꯣꯏꯅꯅ ꯀꯨꯀꯤꯗ ꯄꯥꯎ ꯄꯤꯕꯅꯤ ꯍꯥꯏꯕ ꯄꯥꯡꯒꯜ ꯑꯃ ꯅꯣꯡꯃꯩꯅ ꯀꯥꯞꯂꯝꯂꯦ ꯍꯥꯏꯕ ꯋꯥꯐꯝꯁꯨ ꯌꯥꯎꯔꯤ꯫ ꯂꯣꯏꯅꯅ CRPFꯀꯤ ꯏꯕꯣꯝꯆꯥꯗ PPMG ꯄꯤꯔꯒꯅꯤ, ꯄꯔꯁꯅꯦꯜ ꯃꯥꯄꯜꯗ ꯃꯦꯔꯤꯇꯣꯔꯤꯌꯁ ꯁꯥꯔꯚꯤꯁ ꯄꯤꯔꯒꯅꯤ ꯍꯥꯏꯕ ꯋꯥꯐꯝ ꯌꯥꯎꯔꯤ꯫ ꯂꯣꯏꯅꯅ ꯆꯨꯔꯆꯥꯟꯄꯨꯔ ꯑꯃꯁꯨꯡ ꯀꯥꯡꯄꯣꯛꯄꯤꯗꯒꯤ ꯑꯇꯣꯞꯄ ꯁ꯭ꯇꯦꯠꯇ ꯍꯦꯂꯤ ꯁꯥꯔꯚꯤꯁ ꯂꯩꯍꯟꯈ꯭ꯔꯦ ꯍꯥꯏꯕ ꯋꯥꯐꯝꯁꯤꯅꯤ꯫ ꯑꯗꯨꯒ ꯏꯝꯐꯥꯜ ꯌꯥꯏꯔꯤꯄꯣꯛ ꯂꯝꯕꯤ ꯊꯤꯡꯂꯒꯅꯤ ꯍꯥꯏꯕ ꯋꯥꯐꯝꯁꯨ ꯌꯥꯎꯔꯤ꯫ ꯅꯨꯡꯇꯤꯒꯤ ꯐꯣꯡꯕ ꯄꯥꯎꯆꯦ ꯅꯨꯡꯊꯤꯜꯒꯤ ꯃꯔꯨꯑꯣꯏꯅ ꯐꯣꯡꯂꯤꯕ ꯄꯥꯎꯆꯦ ꯑꯃꯒꯤ ꯄꯨꯛꯅꯤꯡꯒꯤ ꯍꯦꯗꯂꯥꯏꯟꯁꯤꯡ ꯑꯗꯨ ꯄꯤꯖꯔꯤ꯫ ꯀꯪꯂꯩꯄꯥꯛꯀꯤ ꯃꯩꯔꯥ ꯍꯥꯏꯔꯤꯕꯁꯤꯒꯤꯗꯃꯛ ꯑꯍꯥꯟꯕꯗ 76ꯁꯨꯕ ꯃꯅꯤꯄꯨꯔ ꯏꯟꯗꯤꯄꯦꯟꯗꯦꯟꯁ ꯗꯦ ꯊꯧꯔꯝ ꯄꯥꯡꯊꯣꯛꯈ꯭ꯔꯦ꯫ ꯐꯨꯔꯨꯞ ꯀꯟꯅꯅꯕ ꯍꯣꯠꯅꯖꯕꯅ ꯑꯩꯈꯣꯏꯒꯤ ꯏꯁꯥꯗ ꯂꯩꯖꯔꯤꯕ ꯍꯩꯁꯤꯡꯕ ꯑꯃꯗꯤ ꯃꯇꯦꯡ ꯑꯁꯤ ꯃꯄꯨꯡ ꯐꯥꯅ ꯐꯣꯡꯗꯣꯛꯆꯕ ꯉꯝꯗ꯭ꯔꯤ ꯍꯥꯏꯕ ꯋꯥꯐꯝ ꯌꯥꯎꯔꯤ꯫ ꯒꯦꯝ ꯔꯦꯞ ꯚꯤꯛꯇꯤꯝꯒꯤ ꯃꯅꯥꯛꯇ ꯉꯁꯤ ꯐꯥꯎꯕ ꯃꯅꯤꯄꯨꯔꯒꯤ ꯒꯕꯔꯅꯔ ꯑꯃꯗꯤ ꯆꯤꯐ ꯃꯤꯅꯤꯁꯇꯔꯅ ꯍꯛꯊꯦꯡꯅꯅ ꯆꯠꯇꯨꯅ ꯍꯪꯗ꯭ꯔꯤꯕ ꯀꯔꯤꯒꯤꯅꯣ ꯍꯥꯏꯕ ꯋꯥꯐꯝ ꯑꯃꯁꯨ ꯌꯥꯎꯔꯤ꯫ ꯃꯔꯥꯜ ꯂꯩꯕꯁꯤꯡ ꯑꯥꯏꯟꯒꯤ ꯑꯣꯏꯕ ꯆꯩꯔꯥꯛ ꯐꯪꯍꯟꯅꯤꯡꯗꯕꯒꯤ ꯄꯨꯂꯤꯁꯇ ꯋꯥꯀꯠꯈꯤꯕꯅꯤ ꯍꯥꯏꯕ ꯋꯥꯐꯝ ꯍꯥꯏꯔꯤ꯫ ꯐꯪꯍꯟꯅꯤꯡꯕꯗꯒꯤ ꯄꯨꯂꯤꯁꯇ ꯋꯥꯀꯠꯈꯤꯕꯅꯤ ꯍꯥꯏꯕ ꯋꯥꯐꯝ ꯌꯥꯎꯔꯤ꯫ ꯀꯨꯀꯤ ꯇꯦꯔꯣꯔꯤꯁꯁꯤꯡꯒꯤ ꯊꯧꯑꯣꯡ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯌꯦꯡꯗꯨꯅ ꯂꯩꯊꯣꯛꯂꯤ ꯍꯥꯏꯅ LKVVFꯅ ꯃꯔꯥꯜ ꯁꯤꯔꯛꯂꯤ꯫ ꯃꯤꯑꯣꯏ ꯑꯍꯨꯝꯒꯤ ꯑꯁꯤꯕ ꯍꯛꯆꯥꯡ ꯂꯧꯈ꯭ꯔꯦ ꯍꯥꯏꯕ ꯋꯥꯐꯝꯁꯨ ꯌꯥꯎꯔꯤ꯫ ꯂꯣꯏꯅꯅ ꯃꯤꯇꯩ ꯄꯥꯡꯒꯜ ꯑꯃ ꯁꯛꯈꯪꯗꯕꯁꯤꯡꯅ ꯃꯈꯣꯡꯗ ꯅꯣꯡꯃꯩꯅ ꯀꯥꯞꯂꯝꯕꯗꯒꯤ ꯍꯣꯁꯄꯤꯇꯥꯜꯗ ꯂꯥꯏꯀꯠꯅꯈ꯭ꯔꯦ ꯍꯥꯏꯕ ꯐꯣꯇꯣꯒ ꯀꯣꯟꯅꯅ ꯐꯣꯡꯂꯤ꯫ ꯁꯦꯟꯇꯔꯗ CM ꯕꯤꯔꯦꯟꯅ ꯃꯇꯦꯡ ꯄꯥꯡꯈꯤ ꯍꯥꯏꯕꯗꯨ ꯀꯔꯤ ꯀꯔꯝꯕ ꯃꯇꯦꯡꯅꯣ ꯍꯥꯏꯕꯗꯨ ꯃꯤꯌꯥꯝꯅ ꯈꯪꯕ ꯄꯥꯝꯅꯔꯛꯂꯤ ꯍꯥꯏꯕ ꯀꯪꯂꯩꯄꯥꯛ ꯃꯩꯔꯥꯒꯤ ꯄꯥꯎꯗꯝ ꯑꯃꯁꯨ ꯌꯥꯎꯔꯤ꯫ ꯒꯦꯡ ꯔꯦꯞ ꯇꯧꯕꯤꯈ꯭ꯔꯕ ꯃꯩꯇꯩ ꯅꯨꯄꯤ ꯑꯗꯨꯗ ꯑꯆꯨꯝꯕ ꯋꯥꯌꯦꯜ ꯐꯪꯍꯟꯕꯤꯌꯨ ꯍꯥꯏꯅ ꯄꯣꯏꯟꯠ ꯃꯉꯥ ꯌꯥꯎꯕ ꯃꯦꯃꯣꯔꯦꯟꯗꯝ ꯒꯕꯔꯅꯔꯗ ꯄꯤꯁꯤꯟꯈ꯭ꯔꯦ ꯍꯥꯏꯕ ꯋꯥꯐꯝ ꯌꯥꯎꯔꯤ꯫ ꯊꯧꯕꯥꯜ ꯗꯤꯁꯇ꯭ꯔꯤꯛꯀꯤ ꯃꯐꯝ ꯀꯌꯥꯗ ꯃꯅꯤꯡ ꯇꯝꯕ ꯅꯨꯃꯤꯠ ꯄꯥꯛ ꯁꯟꯅ ꯄꯥꯡꯊꯣꯛꯈ꯭ꯔꯦ ꯍꯥꯏꯕ ꯋꯥꯐꯝꯁꯨ ꯌꯥꯎꯔꯤ꯫ ꯊꯋꯥꯏ ꯍꯥꯝꯆꯠꯅꯔꯕ ꯃꯤꯔꯦꯜ ꯍꯥꯝꯐꯣꯏꯅꯈꯤꯕꯒꯤ ꯇꯥꯁꯤꯜ ꯈꯣꯝꯖꯤꯟꯕꯒꯤ ꯊꯧꯔꯝ ꯄꯥꯡꯊꯣꯛꯂꯒꯅꯤ ꯍꯥꯏꯅ ꯀꯃꯤꯇꯤꯅ ꯐꯣꯡꯗꯣꯛꯄ ꯌꯥꯎꯔꯤ꯫ ꯂꯣꯏꯅ ꯅꯨꯡꯊꯤꯜꯒꯤ ꯐꯣꯡꯕ ꯄꯥꯎꯆꯦ ꯄꯥꯟꯗꯝꯒꯤꯁꯨ 76ꯀ ꯁꯨꯕ ꯃꯅꯤꯄꯨꯔ ꯏꯟꯗꯤꯄꯦꯟꯗꯦꯟꯁ ꯗꯦꯒꯤ ꯊꯧꯔꯝ ꯄꯥꯡꯊꯣꯛꯈ꯭ꯔꯦ꯫ ꯄ꯭ꯔꯤ ꯃꯔꯖꯔ ꯄꯣꯂꯤꯇꯤꯀꯦꯜ ꯁ꯭ꯇꯦꯇꯁꯇ ꯍꯟꯖꯤꯟꯅꯅꯕ ꯍꯣꯠꯅꯕꯗ ꯃꯤꯌꯥꯝꯅꯁꯨ ꯃꯇꯦꯡ ꯄꯥꯡꯕꯤꯌꯨ ꯍꯥꯏꯅ ꯁꯔꯀꯥꯔꯅ ꯐꯣꯡꯗꯣꯔꯛꯄ ꯋꯥꯐꯝ ꯌꯥꯎꯔꯤ꯫ ꯃꯤꯌꯥꯝꯕꯨ ꯃꯥꯏꯀꯩ ꯆꯨꯝꯅ ꯂꯝꯖꯤꯡꯕ ꯉꯝꯕ ꯃꯇꯤꯛ ꯆꯥꯕ ꯂꯨꯆꯤꯡꯕ ꯃꯊꯧ ꯇꯥꯏ ꯍꯥꯏꯅ ꯃꯥꯏꯕꯣꯟ ꯄꯥꯎꯃꯩꯅ ꯍꯥꯏꯈꯤꯕ ꯋꯥꯐꯝꯁꯨ ꯀꯣꯠ ꯇꯧꯗꯨꯅ ꯐꯣꯡꯂꯤ꯫ ꯃꯅꯤꯄꯨꯔꯒꯤ ꯏꯔꯥꯡꯒ ꯃꯔꯤ ꯂꯩꯅꯅ PMꯗ ꯄꯥꯔꯂꯤꯌꯥꯃꯦꯟꯠꯇ ꯐꯣꯡꯗꯣꯛꯈꯤꯕ ꯋꯥꯐꯝ ꯄꯦꯟꯅꯤꯡꯉꯥꯏ ꯑꯣꯏꯗꯦ, MPPꯅ ꯍꯥꯏꯔꯛꯄ ꯋꯥꯐꯝ ꯌꯥꯎꯔꯤ꯫ ꯃꯅꯤꯡ ꯇꯝꯕ ꯂꯩꯕꯥꯛ ꯑꯃꯒꯤ ꯊꯥꯛꯇ ꯂꯩꯇꯕꯅ ꯑꯩꯈꯣꯏꯒꯤ ꯍꯩꯁꯤꯡꯕ ꯑꯃꯗꯤ ꯃꯇꯤꯛ ꯃꯊꯧꯅꯥ ꯄꯨꯊꯣꯛꯄ ꯉꯝꯗ꯭ꯔꯤ ꯍꯥꯏꯅ ꯑꯃꯨꯀꯣꯅ ꯐꯣꯡꯗꯣꯛꯄ ꯋꯥꯐꯝ ꯌꯥꯎꯔꯤ꯫ ꯀꯣꯡꯕ ꯃꯔꯨ ꯂꯥꯏꯐꯝꯂꯦꯟꯗ ꯊꯋꯥꯏ ꯃꯤꯔꯦꯜ ꯇꯥꯁꯤꯟ ꯈꯣꯝꯖꯤꯟꯕꯒꯤ ꯊꯧꯔꯝ ꯄꯥꯡꯊꯣꯛꯀꯗꯧꯔꯤ ꯍꯥꯏꯔꯤ꯫ ꯂꯧ ꯎꯕ ꯌꯥꯗꯅ ꯂꯩꯔꯤꯕꯁꯤꯡ ꯑꯁꯤꯅ ꯂꯩꯉꯥꯛꯅ ꯀꯣꯝꯄꯦꯟꯁꯦꯁꯟ ꯄꯤꯅꯅꯕ ꯂꯧꯃꯤ ꯂꯨꯞ ꯃꯉꯥꯒꯤ ꯃꯥꯏꯀꯩꯗꯒꯤ ꯂꯩꯉꯥꯛꯀꯤ ꯄꯨꯛꯅꯤꯡ ꯆꯤꯡꯁꯤꯜꯂꯛꯂꯤ꯫ ꯆꯤꯟ ꯀꯨꯀꯤꯁꯤꯡꯅ ꯃꯩꯇꯩ ꯑꯃꯗꯤ ꯄꯥꯉꯜꯁꯤꯡꯒꯤ ꯃꯔꯛꯇ ꯂꯩꯅꯔꯤꯕ ꯃꯔꯤ ꯊꯥꯗꯠꯅꯅꯕ ꯍꯣꯠꯅꯔꯤꯕꯁꯤ ꯄꯥꯡꯗꯕꯒꯤ ꯊꯧꯑꯣꯡꯅꯤ ꯍꯥꯏꯅ MMWOꯅ ꯐꯣꯡꯗꯣꯔꯛꯄ ꯋꯥꯐꯝꯗ ꯀꯣꯠ ꯇꯧꯗꯨꯅ ꯐꯣꯡꯂꯤ꯫ ꯑꯣꯒꯁ 15ꯒꯤ ꯑꯍꯤꯡ ꯅꯣꯡꯌꯥꯏꯗꯒꯤ ꯌꯥꯏꯔꯤꯄꯣꯛ ꯂꯝꯕꯤ ꯃꯇꯝ ꯀꯛꯇꯅ ꯊꯤꯡꯂꯒꯅꯤ ꯍꯥꯏꯕ ꯋꯥꯐꯝ ꯌꯥꯎꯔꯤ꯫ ꯑꯦꯡꯒ꯭ꯂꯣ ꯃꯅꯤꯄꯨꯔꯤ ꯋꯥꯔ 1891ꯗ ꯂꯣꯏ ꯊꯥꯈꯤꯕ ꯑꯦꯛꯁꯥꯏꯜ ꯍꯦꯔꯣꯁꯤꯡꯒꯤ ꯏꯃꯨꯡ ꯃꯅꯨꯡꯁꯤꯡ ꯂꯩꯉꯥꯛꯅ ꯇꯔꯥꯝꯅ ꯑꯣꯛꯈ꯭ꯔꯦ ꯍꯥꯏꯕ ꯋꯥꯐꯝ ꯌꯥꯎꯔꯤ꯫ MLA ꯁ꯭ꯌꯥꯝꯀꯨꯃꯥꯔꯒꯤ ꯌꯨꯝꯗ ꯍꯔ ꯘꯔ ꯇꯤꯔꯪꯒꯥ ꯄꯥꯡꯊꯣꯛꯈ꯭ꯔꯦ ꯍꯥꯏꯔꯤ꯫ ꯂꯣꯏꯅ ꯅꯨꯡꯇꯤꯒꯤ ꯐꯣꯡꯕ ꯄꯥꯎꯆꯦ ꯍꯨꯏꯌꯦꯟ ꯂꯥꯟꯄꯥꯎꯒꯤ ꯃꯔꯨꯑꯣꯏꯕ ꯄꯥꯎ ꯈꯔ ꯑꯃꯨꯛ ꯇꯦꯟꯇꯛꯅ ꯄꯤꯖꯔꯤ꯫ ꯕ꯭ꯔꯤꯇꯤꯁꯀꯤ ꯃꯈꯨꯠꯇꯒꯤ ꯃꯅꯤꯄꯨꯔꯅ ꯅꯤꯡꯇꯝꯕ ꯐꯪꯈꯤꯕꯒꯤ ꯊꯧꯔꯝ ꯃꯐꯝ ꯀꯌꯥꯗ ꯄꯥꯡꯊꯣꯛꯅꯈ꯭ꯔꯦ꯫ ꯂꯣꯏ ꯊꯥꯈꯤꯕ ꯊꯧꯕꯁꯤꯡꯕꯨ ꯅꯧꯍꯧꯅ ꯅꯤꯡꯁꯤꯡꯈ꯭ꯔꯦ ꯍꯥꯏꯕ ꯋꯥꯐꯝ ꯌꯥꯎꯔꯤ꯫ ꯑꯦꯁꯦꯝꯕ꯭ꯂꯤꯒꯤ ꯑꯈꯟꯅꯕ ꯃꯤꯐꯝ ꯄꯥꯡꯊꯣꯛꯇꯨꯅ ꯂꯩꯉꯥꯛꯅ ꯇꯣꯉꯥꯟꯕ ꯑꯦꯗꯃꯤꯅꯤꯁꯇ꯭ꯔꯦꯁꯟꯒꯤ ꯃꯥꯌꯣꯛꯇ ꯋꯥꯔꯦꯞ ꯂꯧꯔꯛꯄꯗ ꯅꯥꯒꯥ MLAꯁꯤꯡ ꯅꯄꯥꯛ ꯇꯥꯅꯔꯛꯀꯗꯧꯔꯤꯕ꯭ꯔꯥ ꯍꯥꯏꯕ ꯆꯤꯡꯅꯕ ꯋꯥꯐꯝ ꯑꯃꯁꯨ ꯌꯥꯎꯔꯤ꯫ ꯃꯩꯇꯩꯗ ꯑꯣꯟꯁꯤꯟꯗꯨꯅ ꯆꯩꯈꯤꯕ ꯄ꯭ꯔꯣꯐꯦꯁꯔ ꯈꯥꯝꯈꯥꯟꯁꯨꯋꯥꯟ ꯍꯥꯎꯁꯤꯡꯒꯤ ꯋꯥꯀꯠ ꯁꯨꯄ꯭ꯔꯤꯝ ꯀꯣꯔꯠꯅ ꯇꯥꯈꯤꯗ꯭ꯔꯦ꯫ ꯑꯗꯨꯃꯛꯄꯨ ꯋꯥꯀꯠꯆꯕ ꯌꯥꯅꯅꯕ ꯆꯌꯣꯜ 2 ꯄ꯭ꯔꯣꯇꯦꯛꯁꯟꯗꯤ ꯄꯤꯈ꯭ꯔꯦ ꯍꯥꯏ꯫ ꯂꯣꯏꯅꯅ ꯃꯅꯤꯄꯨꯔꯒꯤ ꯂꯥꯟꯒꯤ ꯃꯇꯥꯡꯗ CBIꯅ ꯑꯅꯧꯕ ꯀꯦꯁ ꯃꯥꯄꯟ ꯄꯥꯏꯒꯗꯧꯔꯤ ꯍꯥꯏꯕ ꯋꯥꯐꯝ ꯑꯃꯁꯨ ꯌꯥꯎꯔꯤ꯫ ꯂꯝꯍꯦꯟꯕ ꯀꯨꯀꯤ-ꯖꯣ ꯃꯤꯂꯤꯇꯦꯟꯠꯁꯤꯡꯅ ꯃꯩꯇꯩꯗ ꯀꯥꯏꯍꯧꯕ ꯂꯦꯞꯇ꯭ꯔꯤ꯫ ꯀꯧꯇ꯭ꯔꯨꯛꯇ ꯅꯣꯡꯃꯩ ꯀꯥꯞꯁꯤꯜꯂꯛꯄꯗꯒꯤ ꯍꯟꯗꯨꯅ ꯈꯨꯠ ꯊꯣꯛꯅꯈ꯭ꯔꯦ꯫ ꯃꯤꯑꯣꯏ ꯑꯃ ꯃꯈꯣꯡꯗ ꯅꯣꯡꯃꯩꯅ ꯀꯥꯞꯂꯝꯂꯦ ꯍꯥꯏꯕ ꯄꯥꯎ ꯑꯁꯤꯁꯨ ꯌꯥꯎꯔꯤ꯫ ꯉꯁꯤ ꯑꯔꯣꯏꯕꯗ ꯅꯨꯡꯇꯤꯒꯤ ꯐꯣꯡꯕ ꯄꯥꯎꯆꯦ ꯗꯥꯏꯃꯟ TVꯒꯤ ꯃꯐꯝꯁꯤꯗ ꯈꯛ ꯐꯪꯖꯕ ꯄꯥꯎꯆꯦ ꯄꯣꯛꯅꯐꯝꯒꯤ ꯑꯔꯣꯏꯕ ꯑꯣꯏꯅ ꯍꯦꯗꯂꯥꯏꯟꯁ ꯄꯤꯖꯔꯤ꯫ ꯃꯅꯤꯄꯨꯔ ꯃꯅꯤꯡ ꯃꯈꯥ ꯇꯝꯕꯒꯤ ꯊꯧꯔꯝ ꯄꯥꯛ ꯁꯟꯅ ꯄꯥꯡꯊꯣꯛꯈ꯭ꯔꯦ꯫ ꯀꯨꯀꯤ ꯂꯥꯜꯍꯧꯕꯗ ꯄꯥꯎ ꯄꯤꯕ ꯅꯨꯄꯥ ꯑꯃ ꯃꯈꯣꯡꯗ ꯅꯣꯡꯃꯩꯅ ꯀꯥꯞꯂꯝꯂꯦ ꯍꯥꯏꯔꯤ꯫ ꯂꯣꯏꯅꯅ ꯏꯟꯗꯤꯄꯦꯟꯗꯦꯟꯁ ꯗꯦꯒꯤ ꯄꯥꯎꯖꯦꯜ, ꯒꯕꯔꯅꯔ, ꯇꯣꯉꯥꯟ ꯇꯣꯉꯥꯟ ꯆꯤꯐ ꯃꯤꯅꯤꯁꯇꯔ ꯌꯥꯏꯐ ꯃꯥꯡꯒꯣꯜ ꯄꯤꯕꯒꯤ ꯋꯥꯐꯝ ꯌꯥꯎꯔꯤ꯫ ꯁꯦꯀ꯭ꯌꯨꯔꯤꯇꯤꯅ ꯈꯨꯠꯂꯥꯏ ꯀꯌꯥ ꯐꯥꯒꯠꯈ꯭ꯔꯦ ꯍꯥꯏꯕ ꯋꯥꯐꯝ ꯌꯥꯎꯔꯤ꯫ VDF ꯄ꯭ꯔꯦꯝꯖꯤꯠꯀꯤ ꯑꯔꯣꯏꯕ ꯃꯊꯧ ꯃꯉꯝ ꯄꯥꯡꯊꯣꯛꯈ꯭ꯔꯦ ꯍꯥꯏꯕ ꯋꯥꯐꯝ ꯑꯁꯤꯁꯨ ꯌꯥꯎꯔꯤ꯫ ꯂꯣꯏꯅꯅ ꯑꯥꯏꯖꯣꯜ ꯗꯤꯃꯥꯄꯨꯔ ꯍꯦꯂꯤꯀꯣꯞꯇꯔ ꯁꯥꯔꯚꯤꯁ ꯂꯩꯔꯒꯅꯤ ꯍꯥꯏꯕ ꯋꯥꯐꯝ ꯑꯁꯤꯁꯨ ꯌꯥꯎꯔꯤ꯫ ꯃꯁꯤꯅꯤ ꯅꯨꯡꯇꯤꯒꯤ ꯐꯣꯡꯂꯤꯕ ꯄꯥꯎꯆꯦꯁꯤꯡꯗ ꯃꯔꯨꯑꯣꯏꯕ ꯑꯩꯈꯣꯏꯒꯤ ꯂꯩꯕꯥꯛꯁꯤꯗ ꯊꯣꯛꯄ ꯇꯣꯉꯥꯟ ꯇꯣꯉꯥꯟꯕ ꯊꯧꯗꯣꯛ ꯋꯥꯊꯣꯛꯁꯤꯡꯅ ꯌꯨꯝꯐꯝ ꯑꯣꯏꯔꯒ ꯃꯤꯌꯥꯝꯒꯤ ꯄꯨꯛꯅꯤꯡꯒꯤ ꯋꯥꯔꯣꯜ ꯊꯧꯔꯝꯒꯤꯗꯃꯛ ꯑꯩꯈꯣꯏꯅ ꯄꯨꯖꯔꯛꯂꯤꯕ꯫ ꯑꯗꯨꯅ ꯐꯣꯡꯗꯣꯛꯄꯤꯌꯨ, ꯑꯩꯈꯣꯏꯒꯤ ꯅꯝꯕꯔꯁꯤꯗ ꯀꯣꯜ ꯇꯧꯕꯤꯗꯨꯅ ꯑꯗꯣꯝ ꯑꯗꯣꯝꯅ ꯑꯗꯣꯝꯒꯤ ꯄꯨꯛꯅꯤꯡꯒꯤ ꯋꯥꯔꯣꯜ ꯊꯧꯔꯝ ꯑꯁꯤꯗ ꯁꯔꯨꯛ ꯌꯥꯕꯤꯌꯨ, ꯐꯣꯡꯗꯣꯛꯄꯤꯌꯨ ꯍꯥꯏꯗꯨꯅ ꯃꯌꯥꯝꯗ ꯅꯣꯜꯂꯨꯛꯆꯔꯤ꯫ ꯑꯍꯥꯟꯕꯃꯛꯇꯗ ꯐꯥꯔꯁ ꯑꯣꯐ ꯑꯣꯜ, ꯌꯨꯇ꯭ꯌꯨꯕꯇ ꯆꯪꯁꯤꯟꯕꯤꯔꯛꯂꯤꯕꯁꯤꯡ ꯇꯔꯥꯝꯅ ꯑꯣꯛꯆꯔꯤ꯫ ꯃꯤꯑꯣꯏ ꯃꯁꯤꯡ ꯌꯥꯝꯖꯗ꯭ꯔꯕꯁꯨ ꯃꯤꯑꯣꯏ 61 ꯇꯞꯅ ꯇꯞꯅ ꯂꯦꯡꯁꯤꯟꯕꯤꯔꯛꯀꯅꯤ꯫ ꯄꯨꯝꯅꯃꯛꯄꯨ ꯍꯟꯅ ꯍꯟꯅ ꯏꯀꯥꯏ ꯈꯨꯝꯅꯖꯔꯤ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ꯫ ꯁꯥꯔ, ꯀꯔꯤꯒꯨꯝꯕ ꯑꯝꯇ ꯍꯥꯏꯖꯒꯦ, ꯍꯩꯔꯣꯛꯇꯒꯤꯅꯦ꯫ ꯌꯥꯔꯒꯗꯤ TV ꯃꯃꯥꯡꯗ ꯈꯤꯇꯪ ꯆꯠꯊꯣꯛꯄꯤꯔꯛꯀꯦꯔꯣ, ꯏꯆꯤꯟ ꯏꯅꯥꯎ? ꯋꯥꯐꯝꯁꯤ ꯁꯥꯟꯅꯕꯗ ꯅꯨꯡꯉꯥꯏꯅꯕ꯫ ꯇꯥꯕꯤꯔꯕ꯭ꯔꯥ? ꯁꯥꯔ꯫ ꯑꯣ, ꯇꯤꯚꯤ ꯃꯃꯥꯡꯗ ꯈꯤꯇꯪ ꯂꯥꯞꯊꯣꯛꯄꯤꯔꯣ꯫ ꯍꯥꯏꯕꯤꯁꯦ, ꯍꯥꯏꯕꯤꯁꯦ, ꯀꯔꯤ ꯋꯥꯐꯝ ꯍꯥꯏꯕꯤꯅꯤꯡꯕ ꯍꯥꯏꯕꯤꯌꯨ꯫ ꯁꯥꯔ, ꯑꯩꯈꯣꯏꯒꯤ ꯏꯟꯗꯤꯄꯦꯟꯗꯦꯟꯁ ꯗꯦ ꯑꯩꯈꯣꯏ ꯃꯅꯤꯄꯨꯔꯗ ꯄꯥꯡꯊꯣꯛꯏꯁꯦ, ꯃꯁꯤ ꯑꯩꯒꯤ ꯃꯣꯠꯇꯗꯤ ꯃꯁꯤ ꯇꯧꯍꯟꯖꯅꯤꯡꯗꯕ꯫ ꯀꯩꯒꯤꯅꯣ ꯍꯥꯏꯔꯒ, ꯑꯩꯈꯣꯏ ꯃꯅꯤꯄꯨꯔꯗ ꯍꯧꯖꯤꯛ ꯀꯥꯡꯂꯨꯞ ꯑꯅꯤꯒꯤ ꯂꯥꯟ ꯀꯟꯅ ꯇꯧꯔꯤ꯫ ꯃꯁꯤ ꯌꯦꯡꯂꯒ ꯑꯩꯈꯣꯏ ꯃꯅꯤꯄꯨꯔ ꯒꯣꯔꯃꯦꯟꯅꯁꯨ ꯃꯁꯤ ꯈꯔ ꯈꯤꯇꯪ ꯉꯥꯛꯅ ꯆꯠꯍꯟꯅꯤꯡꯕ, ꯂꯥꯟꯁꯤꯅ ꯈꯔ ꯍꯟꯊꯈꯤꯕ ꯑꯣꯏꯔꯒꯗꯤ ꯇꯧꯕꯁꯨ ꯌꯥꯏ꯫ ꯏꯔꯥꯡꯅ ꯁꯤ ꯌꯧꯅ ꯀꯟꯈ꯭ꯔ ꯃꯇꯝꯗꯗꯤ ꯑꯩꯈꯣꯏ ꯅꯤꯡꯈꯥ ꯇꯝꯕ ꯀꯩꯅꯣꯅꯦ ꯍꯥꯏꯅꯕꯨ ꯁꯤꯗ ꯄꯥꯡꯊꯣꯛꯂꯤꯁꯤ ꯄꯥꯡꯊꯣꯛꯍꯟꯅꯤꯡꯗꯕ ꯁꯥꯔ꯫ ꯑꯗꯨꯕꯨ ꯃꯤꯒꯤ ꯃꯄꯣꯛ ꯅꯨꯃꯤꯠ, ꯃꯁꯥꯒꯤ ꯅꯨꯃꯤꯠ ꯑꯃ ꯂꯩꯈꯤꯕꯅꯤ ꯑꯣꯖꯥ, ꯑꯩꯈꯣꯏꯅ ꯃꯗꯨ ꯄꯥꯡꯊꯣꯛꯇꯕ ꯍꯟꯗꯛꯇꯤ ꯌꯥꯝꯅ ꯋꯥꯔꯦ ꯍꯥꯏꯗꯅ ꯍꯟꯗꯛ ꯆꯍꯤꯗꯤ ꯏꯟꯗꯤꯄꯦꯟꯗꯦꯟꯁ ꯗꯦ ꯄꯥꯡꯊꯣꯛꯇꯕ ꯍꯥꯏꯕꯗꯨꯗꯤ ꯂꯩꯇꯦ꯫ ꯑꯗꯨꯕꯨ ꯃꯌꯥꯝꯅ ꯕꯣꯏꯀꯣꯠ ꯇꯧꯅꯔꯤ꯫ ꯉꯁꯤ ꯂꯝꯕꯤꯗ ꯃꯤ ꯑꯃꯐꯥꯎ ꯆꯠꯅꯗꯦ꯫ ꯉꯁꯤ ꯍꯩꯔꯣꯛꯂꯣꯝꯗꯒꯤ ꯏꯝꯐꯥꯜꯂꯣꯝꯗ ꯀꯥꯕ ꯈꯣꯠꯄ, ꯆꯠꯄ ꯈꯣꯠꯄ ꯌꯥꯎꯕꯤꯕ꯭ꯔꯣ? ꯒꯥꯔꯤꯒ ꯆꯠꯄ ꯈꯣꯠꯄ, ꯂꯝꯕꯤ ꯆꯦꯟꯕ ꯌꯥꯎꯕꯤꯕ꯭ꯔꯣ ꯑꯣꯖꯥ? ꯍꯣꯏ ꯁꯥꯔ, ꯆꯠꯄꯗꯤ ꯌꯥꯎꯋꯦ, ꯑꯗꯨ ꯌꯥꯎꯗꯕꯁꯨ ꯌꯥꯎꯋꯦ, ꯆꯠꯄꯁꯨ ꯌꯥꯎꯋꯦ꯫ ꯍꯧꯖꯤꯛꯇꯤ ꯒꯥꯔꯤꯁꯤ ꯆꯠꯄ ꯌꯥꯗꯗꯅ ꯆꯠꯇ꯭ꯔꯤ꯫ ꯍꯣꯏ, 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 ꯑꯗꯨꯅꯤ, ꯃꯗꯨ ꯅꯨꯡꯉꯥꯏꯇꯕ ꯐꯣꯡꯗꯣꯛꯏꯅꯤ꯫ ꯃꯌꯥꯝ ꯄꯨꯝꯅꯃꯛꯅ ꯕꯣꯏꯀꯣꯠ ꯇꯧꯈ꯭ꯔꯦ ꯍꯥꯏꯇꯥꯔꯦ꯫ ꯇꯣꯉꯥꯟ ꯇꯣꯉꯥꯟꯕꯁꯤꯡꯅ ꯉꯁꯤꯒꯤꯁꯦ ꯕꯣꯏꯀꯣꯠ ꯇꯧꯕꯁꯦ ꯑꯃꯈꯛꯅ ꯅꯠꯇ꯭ꯔꯦ, ꯑꯗꯨꯛꯀꯤ ꯃꯇꯤꯛ ꯌꯥꯝꯈ꯭ꯔꯦ ꯍꯥꯏꯇꯥꯔꯦ꯫ ꯀꯥꯡꯂꯨꯞ ꯀꯌꯥ ꯃꯔꯨꯝꯒꯤ ꯃꯤꯑꯣꯏ ꯀꯌꯥꯅ ꯉꯁꯤꯁꯤ ꯌꯥꯅꯤꯡꯗꯕ ꯐꯣꯡꯗꯣꯛꯄꯩ ꯃꯗꯨꯒꯤ ꯃꯅꯨꯡꯗ ꯑꯗꯨꯝ ꯆꯜꯂꯦ ꯍꯥꯏꯇꯥꯔꯦꯅꯦꯀꯣ꯫ ꯑꯗꯩ ꯃꯄꯨꯡ ꯐꯥꯕ ꯄꯥꯡꯊꯣꯛꯄ ꯍꯥꯏꯕꯗꯨꯗꯤ ꯑꯣꯏꯗ꯭ꯔꯦ ꯍꯥꯏꯖꯔꯤꯕ꯫ ꯂꯝꯕꯤ ꯁꯣꯔꯣꯛꯇ ꯃꯤ ꯆꯠꯇ꯭ꯔꯦ, ꯊꯧꯔꯝ ꯄꯥꯡꯊꯣꯛꯇ꯭ꯔꯦ꯫ ꯑꯩꯈꯣꯏꯅ ꯑꯉꯥꯡ ꯑꯣꯏꯔꯤꯉꯩꯗꯗꯤ 15 ꯑꯥꯒꯁꯀꯤ ꯊꯧꯔꯝꯁꯤ ꯁ꯭ꯀꯨꯜꯒꯤ ꯃꯥꯔꯆ ꯄꯥꯁ ꯆꯠꯄ, ꯁ꯭ꯀꯨꯜꯒꯤ ꯆꯠꯂꯀꯥꯟꯗ ꯑꯩꯈꯣꯏ ꯌꯦꯡꯕ ꯐꯥꯎꯕ ꯆꯠꯂꯝꯃꯤ ꯍꯥꯏꯇꯥꯔꯦ꯫ ꯑꯗꯨꯅ ꯍꯧꯖꯤꯛꯇꯤ ꯃꯁꯤ ꯑꯗꯨꯒꯨꯝꯕ ꯅꯨꯡꯉꯥꯏꯇꯕꯗꯨꯅ ꯃꯌꯥꯝ ꯑꯣꯏꯔꯀꯥꯟꯗ ꯑꯊꯤꯡꯕ ꯃꯌꯥꯝ ꯂꯩꯈ꯭ꯔꯦ꯫ ꯑꯗꯨꯒ ꯑꯥꯏꯟꯅ ꯌꯥꯗꯕ ꯀꯥꯡꯂꯨꯞꯁꯤꯡ ꯃꯌꯥꯝꯅꯁꯨ ꯂꯥꯎꯊꯣꯛꯄꯁꯨ ꯑꯗꯨꯝ ꯂꯩꯈ꯭ꯔꯦ꯫ ꯑꯗꯣ ꯋꯥꯐꯝꯁꯤ ꯅꯠꯇꯕ ꯑꯇꯣꯞꯄ ꯀꯔꯤ ꯀꯔꯤ ꯍꯥꯏꯕꯤꯅꯤꯡꯕ ꯂꯩꯕꯤꯔꯤꯒꯦ? ꯍꯣꯏ ꯁꯥꯔ, ꯑꯃꯈꯛꯇ ꯍꯪꯖꯍꯧꯒꯦ ꯁꯥꯔ, ꯃꯁꯤ ꯁꯥꯔꯅꯁꯨ ꯍꯥꯏꯐꯦꯠ ꯍꯥꯏꯕꯤꯔꯛꯑꯣ꯫ ꯁꯥꯔ, ꯑꯩꯈꯣꯏꯒꯤ ꯏꯔꯥꯡ ꯑꯁꯤꯕꯨ ꯈꯔ ꯅꯦꯝꯊꯔꯦ ꯍꯥꯏꯅ ꯂꯩꯔꯝꯃꯦ ꯅꯨꯃꯤꯠ 5ꯅꯤ 6ꯅꯤꯔꯣꯝꯗꯤ꯫ ꯑꯗꯨ ꯉꯔꯥꯡ ꯄꯨꯡ 9, 10ꯗꯒꯤ ꯑꯃꯨꯛ ꯍꯧꯔꯦꯅ ꯑꯃꯨꯛ ꯈꯕꯔꯗ, ꯇꯤꯚꯤꯗ, ꯀꯔꯤꯗ ꯌꯥꯝꯅ ꯍꯥꯏ꯫ ꯁꯤꯕꯨ ꯀꯔꯝꯕ ꯐꯤꯕꯝꯗ ꯇꯧꯔꯤꯖꯥꯠꯅꯣ ꯁꯥꯔ, ꯍꯥꯏꯐꯦꯠ ꯍꯥꯏꯕꯤꯌꯨ ꯁꯥꯔ꯫ ꯏꯔꯥꯡꯁꯦ ꯅꯦꯝꯊꯔꯦꯅ ꯍꯥꯏꯔꯒ ꯀꯗꯥꯏꯗ ꯍꯧꯔꯦꯕ? ꯑꯁꯣꯝ, ꯌꯦꯁ, ꯌꯦꯁ, ꯀꯧꯇ꯭ꯔꯨꯛꯀꯤ ꯃꯐꯝꯗ꯫ ꯀꯧꯇ꯭ꯔꯨꯛꯀꯤ ꯌꯥꯎ꯫ ꯑꯧ, ꯑꯧ, ꯑꯧ꯫ ꯍꯣꯏ꯫ ꯌꯥꯝ ꯅꯨꯡꯉꯥꯏꯖꯔꯦ꯫ ꯏꯆꯤꯜ ꯏꯅꯥꯎꯒꯤꯁꯦ ꯑꯩꯈꯣꯏ ꯌꯥꯝ ꯅꯛꯅꯕꯅ ꯁꯥꯎꯟꯁꯤ ꯈꯤꯇꯪ ꯑꯩꯈꯣꯏ ꯀꯨꯀꯥ ꯀꯨꯀꯥ ꯂꯥꯎꯕꯗꯣ ꯈꯤꯇꯪ ꯌꯥꯎꯔꯦ꯫ ꯍꯣꯏ, ꯆꯨꯝꯃꯦ꯫ ꯑꯗꯨ ꯀꯔꯤꯒꯤꯗꯃꯛꯇ ꯇꯧꯔꯤꯅꯣ? ꯍꯥꯏꯕꯗꯨꯗꯤ ꯑꯩꯈꯣꯏꯅ ꯈꯪꯕ ꯉꯝꯕ ꯅꯠꯇꯦ꯫ ꯑꯗꯨꯕꯨ ꯂꯥꯟꯗꯤ ꯂꯦꯞꯄ ꯅꯨꯃꯤꯠ 5ꯅꯤ 6ꯅꯤ ꯃꯈꯣꯟ ꯇꯥꯔꯨꯗ꯭ꯔꯦ ꯍꯥꯏꯔꯦ꯫ ꯑꯗꯨꯕꯨ ꯃꯈꯣꯟ ꯇꯥꯔꯨꯗ꯭ꯔꯕ ꯃꯇꯨꯡꯗ ꯃꯈꯣꯟ ꯑꯃꯨꯛ ꯇꯥꯔꯦ꯫ ꯃꯗꯨꯗꯤ ꯀꯔꯤꯅꯣ ꯍꯥꯏ ꯀꯥꯟꯗ, ꯀꯧꯇ꯭ꯔꯨꯛꯀꯤ ꯃꯐꯝꯗ ꯑꯩꯈꯣꯏꯒꯤ ꯅꯣꯡꯃꯩ ꯀꯥꯞꯁꯤꯜꯂꯛꯑꯦ ꯍꯥꯏꯗꯅ, ꯑꯗꯨꯅ ꯈꯨꯠ ꯊꯣꯛꯅꯕꯒꯤ ꯊꯧꯗꯣꯛ ꯉꯔꯥꯡ ꯊꯣꯛꯈꯤ꯫ ꯉꯔꯥꯡ ꯊꯣꯛꯈꯤꯕ ꯃꯐꯝꯗꯨ, ꯀꯧꯇ꯭ꯔꯨꯛꯀꯤ ꯃꯐꯝꯗ ꯍꯧꯈꯤꯕ ꯅꯣꯡꯃ ꯅꯤꯅꯤꯁꯤ ꯉꯝꯈꯩꯒꯤ ꯐꯩꯒꯥꯛ ꯐꯩꯅ ꯉꯥꯛꯂꯤꯕ ꯃꯩꯇꯩꯁꯤꯡꯅ ꯅꯣꯡꯃꯩ ꯑꯃꯗꯤ ꯕꯣꯝꯁꯤꯡ ꯀꯥꯞꯁꯤꯟꯗꯨꯅ ꯀꯥꯏꯍꯧꯔꯛꯄ ꯈꯔ ꯂꯦꯞꯂꯨꯔ ꯃꯇꯨꯡꯗ, ꯀꯨꯀꯤ-ꯖꯣ ꯃꯤꯂꯤꯇꯦꯟꯠꯁꯤꯡꯅ ꯂꯝꯁꯥꯡ PSꯀꯤ ꯃꯅꯨꯡ ꯆꯟꯕ ꯀꯧꯇ꯭ꯔꯨꯛ ꯃꯩꯇꯩ ꯈꯨꯜꯗ ꯅꯣꯡꯃꯩ ꯀꯥꯞꯊꯔꯛꯄꯗꯒꯤ ꯈꯨꯜ ꯉꯥꯛꯂꯤꯕ ꯈꯨꯟꯖꯥꯁꯤꯡ ꯃꯈꯣꯏꯅꯁꯨ ꯈꯨꯠ ꯍꯟꯗꯨꯅ ꯀꯥꯞꯅꯈꯤ꯫ ꯑꯗꯨ ꯊꯧꯗꯣꯛ ꯑꯗꯨ ꯉꯔꯥꯡ ꯅꯨꯃꯤꯗꯥꯡꯒꯤ ꯄꯨꯡ 9ꯒ ꯃꯤꯅꯤꯠ 15ꯔꯣꯝ ꯇꯥꯔꯛꯄꯗ ꯊꯣꯛꯈꯤꯕꯅꯤ꯫ ꯊꯧꯗꯣꯛ ꯊꯣꯛꯐꯝꯗꯒꯤ ꯐꯪꯕ ꯄꯥꯎꯅ ꯀꯧꯇ꯭ꯔꯨꯛ ꯈꯨꯜꯒꯤ ꯃꯅꯤꯡ ꯑꯣꯏꯔꯞꯅ ꯂꯩꯕ ꯕꯦꯊꯦꯜ ꯀꯨꯀꯤ ꯈꯨꯜꯗ ꯍꯧꯖꯤꯛ ꯐꯥꯎꯕ ꯂꯩꯉꯥꯛꯅ ꯂꯧꯊꯣꯛꯇ꯭ꯔꯤꯕ ꯕꯪꯀꯔꯁꯤꯡꯗꯒꯤ ꯂꯝꯍꯦꯟ ꯇꯨꯍꯦꯟꯕ ꯀꯨꯀꯤ ꯃꯤꯂꯤꯇꯦꯟꯠꯁꯤꯡꯅ ꯅꯣꯡꯃꯩ ꯀꯥꯞꯄ ꯍꯧꯔꯛꯈꯤꯕꯅꯤ꯫ ꯑꯗꯨꯅ ꯊꯧꯗꯣꯛ ꯑꯗꯨꯗ ꯈꯨꯜ ꯉꯥꯛꯂꯤꯕ ꯈꯨꯟꯖꯥꯁꯤꯡꯅꯁꯨ ꯃꯁꯥ ꯉꯥꯛꯊꯣꯛꯆꯅꯅꯕ ꯅꯥꯀꯜ ꯑꯅꯤꯒꯤ ꯃꯔꯛꯇ ꯈꯨꯠꯊꯣꯛꯅꯈꯤ꯫ ꯑꯗꯨꯕꯨ ꯆꯩꯔꯛꯁꯤꯗ ꯑꯁꯥꯝ ꯔꯥꯏꯐꯜꯁꯅꯤ ꯍꯥꯏꯕ ꯁꯦꯟꯇ꯭ꯔꯦꯜ ꯐꯣꯔꯁꯀꯤ ꯀꯥꯡꯕꯨ ꯑꯃ ꯆꯪꯁꯤꯜꯂꯛꯄꯗꯒꯤ ꯅꯥꯀꯜ ꯑꯅꯤꯒꯤ ꯃꯔꯛꯇ ꯈꯔ ꯃꯈꯥ ꯇꯥꯅ ꯈꯨꯠ ꯊꯣꯛꯅꯈꯤꯗꯦ ꯍꯥꯏꯕ ꯋꯥꯐꯝꯁꯦ, ꯂꯩꯔꯤꯕ ꯋꯥꯐꯝꯁꯦ ꯑꯁꯥꯝ ꯔꯥꯏꯐꯜ ꯆꯪꯉꯛꯄꯗꯒꯤꯀꯣ꯫ ꯄꯥꯎꯒꯤ ꯂꯤꯈꯨꯟ ꯑꯃꯅ ꯍꯥꯏꯖꯕꯅꯤ꯫ ꯊꯥꯒꯠꯆꯔꯤ ꯏꯆꯤꯟ ꯏꯅꯥꯎ ꯊꯧꯔꯝ ꯁꯔꯨꯛ ꯌꯥꯕꯤꯔꯛꯄ꯫ Thank you. ꯑꯗꯨꯒ ꯑꯩꯈꯣꯏ ꯀꯣꯜ ꯇꯧꯕꯤꯔꯛꯄ ꯃꯇꯝꯗ ꯑꯩꯈꯣꯏꯒꯤ TVꯒꯤ ꯁꯥꯎꯟ ꯍꯥꯏꯇꯥꯔꯦ, ꯈꯤꯇꯪ ꯂꯩꯊꯕꯤꯔꯒꯀꯣ, ꯈꯤꯇꯪ ꯂꯥꯞꯊꯣꯛꯄꯤꯔꯒ ꯀꯣꯜ ꯇꯧꯕꯤꯔꯒꯗꯤ ꯑꯃꯨꯛ ꯍꯦꯟꯅ ꯑꯗꯣꯝꯒꯤ ꯈꯣꯟꯖꯦꯜ ꯃꯌꯦꯛ ꯁꯦꯡꯅ ꯇꯥꯕ ꯅꯨꯡꯉꯥꯏꯒꯅꯤ꯫ ꯑꯩꯈꯣꯏ ꯄꯨꯟꯅ ꯍꯣꯠꯅꯃꯤꯟꯅꯁꯤ ꯅꯨꯡꯉꯥꯏꯅꯅꯕ꯫ ꯍꯜꯂꯣ, ꯃꯤꯡ ꯑꯃꯗꯤ ꯂꯩꯐꯝ ꯍꯥꯏꯕꯤꯁꯦ꯫ ꯗꯥ ꯖꯦꯝꯁ, ꯅꯅꯥꯎ ꯉꯁꯤ ꯂꯥꯏꯟ ꯑꯃꯨꯛ ꯐꯪꯖꯔꯦ꯫ ꯅꯅꯥꯎꯅ ꯉꯁꯤ ꯄꯨꯈꯠꯆꯅꯤꯡꯉꯤꯁꯦ, ꯍꯧꯖꯤꯛ ꯏꯔꯥꯡ ꯉꯁꯤ ꯅꯣꯡ ꯅꯤꯅꯤꯁꯦ ꯈꯤꯇꯪ ꯅꯦꯝꯕꯗꯧꯅ ꯇꯧꯋꯦꯕꯀꯣ ꯗꯥ꯫ ꯑꯗꯨ ꯑꯣꯏꯔꯒꯁꯨ ꯃꯐꯝ ꯈꯔꯗꯗꯤ ꯉꯁꯤ ꯈꯕꯔꯗ ꯌꯥꯎꯔꯛꯄꯗꯣ ꯈꯔ ꯀꯧꯇ꯭ꯔꯨꯛ ꯂꯣꯝꯒꯤꯗ ꯈꯤꯇꯪ ꯏꯔꯥꯡ ꯊꯣꯛꯑꯦ ꯈꯣꯠꯂꯦ ꯍꯥꯏꯕ ꯄꯥꯎ ꯑꯃ ꯑꯗꯨꯝ ꯇꯥꯕꯗꯣ, ꯇꯥꯕꯗꯁꯨ ꯅꯨꯡꯉꯥꯏꯇꯦ꯫ ꯃꯣꯏꯁꯦ ꯈꯠꯅꯕꯗꯤ ꯐꯖꯅ ꯍꯧꯔꯦ꯫ ꯑꯗꯨꯒ ꯉꯔꯥꯡ ꯅꯅꯥꯎꯅ ꯇꯥꯖꯕ ꯄꯥꯎ ꯑꯃꯗ ꯃꯣꯏꯒꯤ ꯂꯦꯟꯁꯤꯒꯤ ꯃꯍꯨꯠꯇ ꯇ꯭ꯔꯥꯏꯕꯦꯜ ꯂꯦꯟ ꯍꯥꯏꯕ ꯑꯃ ꯃꯈꯣꯏꯅ ꯉꯥꯡꯅꯕꯗ ꯇꯥꯕ ꯑꯃ, ꯁꯤꯒꯤ ꯄꯣꯠꯁꯦ ꯑꯃ ꯑꯃꯨꯛ ꯅꯅꯥꯎꯅ ꯊꯦꯡꯅꯖꯕꯗꯁꯨ ꯉꯁꯤ ꯄ꯭ꯂꯦꯠꯐꯣꯝꯁꯦ ꯄꯨꯈꯠꯆꯅꯤꯡꯕ ꯍꯥꯏꯇꯥꯔꯦ꯫ ꯃꯣꯏꯁꯦ, ꯃꯣꯏꯅ ꯇꯧꯔꯤꯕ ꯊꯕꯛꯁꯤ ꯄꯨꯔꯥ ꯂꯛꯀꯤ ꯗ꯭ꯔꯣꯒꯤ ꯇꯥꯏꯞ ꯀꯨꯝꯕꯅꯦꯅ ꯁꯨꯝ ꯈꯟꯖꯤꯜꯂꯦ꯫ ꯐꯥꯒꯤꯁꯨ ꯃꯥꯟꯁꯤꯜꯂꯛꯑꯦ ꯃꯣꯏꯅ ꯇꯧꯔꯤꯕ ꯄꯣꯠꯁꯦ꯫ ꯐꯪꯉꯁꯨ ꯃꯍꯨꯠ, ꯐꯪꯗ꯭ꯔꯁꯨ ꯃꯍꯨꯠ ꯍꯥꯏꯕꯒꯤ ꯐꯤꯕꯝ ꯑꯃ, ꯑꯗꯨꯝꯕꯩ ꯀꯣꯛ ꯑꯃ ꯁꯤꯖꯤꯟꯅꯕꯗꯧꯅ ꯇꯧꯔꯦꯅ ꯈꯜꯂꯦ ꯅꯅꯥꯎꯒꯤ ꯋꯥꯈꯜꯗꯗꯤ꯫ ꯃꯣꯏꯁꯦ, ꯃꯣꯏꯅ ꯇꯧꯔꯤꯕ ꯃꯑꯣꯡꯁꯤ ꯁꯨꯝ ꯌꯦꯡꯉꯨꯕ ꯃꯇꯝꯗ, ꯀꯔꯤ ꯍꯥꯏꯅꯤ, ꯑꯉꯥꯡ ꯃꯆꯥꯅ ꯀꯔꯤꯒꯨꯝꯕ ꯑꯃ ꯇꯧꯔꯀꯥꯟꯗ ꯃꯃꯥ ꯃꯄꯥꯗ ꯅꯤꯡꯉꯥꯏ ꯇꯧꯔꯒ, "ꯑꯗꯨ ꯌꯥꯗ꯭ꯔꯗꯤ ꯑꯗꯨ ꯇꯧ, ꯑꯗꯥ ꯇꯧ" ꯍꯥꯏꯕ ꯑꯗꯨꯝꯕꯒꯤ ꯃꯑꯣꯡ ꯑꯃꯗ ꯑꯣꯏꯅ ꯊꯣꯛꯂꯛꯄꯗꯧꯅ ꯇꯧꯕ ꯎꯔꯦ꯫ ꯑꯗꯨꯒ ꯃꯣꯏꯅ ꯉꯥꯡꯅ ꯁꯛꯅꯔꯤꯕ ꯄꯣꯠꯁꯤꯗꯤ ꯐꯖꯅ ꯑꯗꯨꯝ ꯈꯪꯉꯤ, ꯈꯪꯉꯒꯁꯨ ꯁꯤꯗ ꯑꯩꯅ ꯁꯤ ꯇꯧꯏ, ꯁꯨꯝ ꯇꯧꯏ ꯍꯥꯏꯕꯗꯤ ꯍꯥꯏꯕ ꯌꯥꯗꯕ ꯄꯣꯠ ꯃꯌꯥꯝ ꯌꯥꯎꯔꯤ꯫ ꯗꯥ ꯍꯥꯏꯅꯁꯨ ꯍꯦꯟꯅ ꯈꯪꯕꯤꯔꯦ ꯑꯩꯅ ꯇꯧꯔꯤꯕ ꯈꯣꯠꯂꯤꯕꯁꯦ꯫ ꯁꯨꯝꯕꯁꯤꯅ ꯍꯧꯖꯤꯛꯀꯤ ꯏꯔꯥꯡꯁꯤꯗ ꯅꯅꯥꯎꯅ ꯈꯤꯇꯪ ꯄꯨꯈꯠꯆꯅꯤꯡꯕ ꯑꯁꯤꯒꯤ ꯃꯇꯥꯡꯁꯤꯗ ꯑꯣꯏꯔꯦ꯫ ꯑꯗꯨꯒ ꯍꯧꯖꯤꯛ ꯃꯅꯤꯄꯨꯔꯁꯤꯗ ꯇꯧꯔꯤꯕ ꯔꯤꯂꯤꯐ ꯀꯦꯝꯗ ꯑꯣꯏꯔꯣ, ꯀꯦꯝꯗ ꯂꯩꯇꯕ, ꯑꯗꯒꯤ ꯀꯔꯤ ꯍꯥꯏꯅꯤ, ꯌꯨꯝ ꯃꯁꯥꯒꯤ ꯍꯟꯗꯛꯀꯤ ꯏꯔꯥꯡꯁꯤꯗ ꯚꯤꯛꯇꯤꯝ ꯇꯥꯗꯕꯗ ꯑꯣꯏꯔꯣ, ꯃꯅꯤꯄꯨꯔꯁꯤꯗ ꯂꯥꯏꯆꯠ ꯑꯃꯗꯧꯅ ꯍꯧꯖꯤꯛ ꯀꯟꯅ ꯂꯥꯏꯅꯥ ꯑꯃ ꯊꯣꯛꯂꯛꯏꯕ ꯁꯤꯒꯤ ꯃꯇꯥꯡꯁꯤꯗ ꯌꯥꯝꯅ ꯑꯩꯈꯣꯏꯗꯗꯤ ꯌꯥꯝꯅ ꯅꯨꯡꯅꯥꯡꯕ ꯑꯃ ꯐꯥꯎꯔꯦ ꯍꯧꯖꯤꯛꯁꯦ꯫ ꯁꯦꯡꯅ ꯍꯥꯏꯔꯕꯗ ꯑꯩꯈꯣꯏꯒꯤ ꯑꯁꯤꯒꯨꯝꯕ ꯑꯃ ꯃꯥꯌꯣꯛꯅꯔꯛꯄ ꯃꯇꯝꯗ, ꯍꯥꯏꯗꯤ ꯑꯩꯈꯣꯏꯒꯤ ꯂꯟ ꯊꯨꯝ ꯍꯥꯏꯕ ꯑꯃ, ꯑꯗꯒꯤ ꯄꯩꯁꯥ ꯅꯨꯡꯁꯥ ꯍꯥꯏꯕ ꯑꯃ ꯂꯣꯏꯅ ꯃꯥꯡ ꯇꯥꯛꯍꯧꯔꯕꯅꯤꯅ, ꯁꯨꯝꯕꯁꯦ ꯑꯋꯥ ꯑꯅꯥ ꯇꯥꯔꯛꯄ ꯃꯇꯝꯗ ꯋꯥꯈꯜꯁꯤꯗ ꯌꯥꯝꯅ ꯋꯥꯕ, ꯌꯥꯝꯅ, ꯀꯔꯤ ꯍꯥꯏꯅꯤ, ꯊꯃꯣꯏꯁꯤꯗ ꯈꯜꯂꯣꯏꯗꯕ ꯋꯥꯈꯜ ꯃꯌꯥꯝ ꯈꯜꯂꯛꯄ ꯇꯥꯏꯃꯤꯡꯁꯨ ꯑꯗꯨꯝ ꯌꯥꯎꯔꯛꯑꯦ꯫ ꯁꯨꯝꯕꯁꯦ ꯀꯗꯥꯏꯗꯒꯤꯅꯣ ꯍꯥꯏꯅ ꯈꯜꯂꯛꯄ ꯃꯇꯝꯗ, ꯏꯔꯥꯡꯁꯦ ꯊꯣꯛꯑꯝꯗ꯭ꯔꯗꯤ ꯑꯩꯈꯣꯏꯅ ꯍꯧꯖꯤꯛ ꯋꯥꯔꯤꯁꯦ ꯋꯥꯔꯣꯏꯀꯣ ꯍꯥꯏꯕꯒꯤ ꯁꯨꯝꯕ ꯋꯥꯈꯜꯁꯦ ꯏꯊꯟꯗ ꯁꯨꯝ ꯂꯩꯔꯛꯄ ꯃꯇꯝꯗ ꯐꯥꯎꯔꯛꯄ ꯃꯌꯥꯝ ꯊꯣꯛꯂꯛꯄꯁꯤꯅ ꯈꯜꯂꯣꯏꯗꯕ, ꯉꯥꯡꯉꯣꯏꯗꯕ, ꯑꯗꯒꯤ ꯅꯤꯡꯉꯣꯏꯗꯕ ꯋꯥꯈꯜꯁꯨ ꯑꯗꯨꯝ ꯃꯔꯛ ꯃꯔꯛꯇ ꯊꯣꯛꯂꯛꯄ ꯇꯥꯏꯃꯤꯡ ꯌꯥꯎꯋꯦꯕ꯫ ꯍꯧꯖꯤꯛ ꯈ꯭ꯋꯥꯏꯗꯒꯤ ꯅꯨꯡꯅꯥꯡꯕꯗꯤ ꯍꯧꯖꯤꯛꯀꯤ ꯂꯥꯏꯆꯠꯁꯤꯗ ꯍꯧꯖꯤꯛ ꯐꯖꯅ ꯑꯉꯥꯡꯁꯤꯡꯁꯨ ꯅꯥꯕ ꯑꯗꯨꯝ ꯊꯦꯡꯅꯔꯦ꯫ ꯑꯩꯈꯣꯏꯒꯤ ꯂꯥꯟꯖꯦꯜꯂꯛꯄ ꯍꯥꯏꯇꯥꯔꯦ, ꯍꯟꯗꯛꯀꯤ ꯑꯋꯥ ꯑꯅꯥ ꯇꯥꯔꯤꯕ, ꯚꯤꯛꯇꯤꯝ ꯑꯣꯏꯔꯤꯕ ꯁꯤꯁꯤꯡꯁꯤꯗ꯫ ꯑꯗꯨꯅ ꯍꯧꯖꯤꯛꯁꯦ ꯌꯥꯔꯒꯗꯤ ꯅꯍꯥꯟꯋꯥꯏ ꯑꯩꯈꯣꯏꯒꯤ ꯗꯦꯠ 3 ꯒꯤ ꯃꯇꯨꯡꯗ ꯔꯤꯂꯤꯐ ꯍꯥꯡꯇꯣꯔꯛꯄ ꯇꯥꯏꯃꯤꯡ ꯑꯗꯨꯋꯥꯏꯗ ꯗꯥꯛꯇꯔꯒꯨꯝꯕ ꯂꯥꯛꯏ ꯑꯗꯨꯃꯥꯏꯅ ꯍꯧꯖꯤꯛꯁꯦ ꯃꯐꯝ ꯃꯐꯝꯗ ꯌꯥꯔꯒꯗꯤ ꯑꯗꯨꯋꯥꯏꯒꯤ ꯃꯇꯝꯒꯤ ꯂꯥꯛꯏ ꯑꯗꯨꯃꯥꯏꯅ ꯗꯥꯛꯇꯔꯁꯤꯡꯁꯦ ꯂꯩꯔꯤꯕ ꯃꯐꯝ ꯃꯐꯝꯁꯤꯗ ꯑꯃꯨꯛꯇꯪ ꯆꯦꯛ ꯍꯥꯏꯒꯗ꯭ꯔꯥ, ꯃꯣꯏꯒꯤ ꯁꯔꯚꯦ ꯑꯃꯃꯨꯛꯇꯪ ꯌꯦꯡꯕꯁꯦ ꯂꯥꯛꯄꯤꯔꯒꯗꯤ ꯍꯥꯏꯕ ꯋꯥꯐꯝꯁꯦ ꯅꯅꯥꯎꯅ ꯄꯨꯈꯠꯆꯅꯤꯡꯕ ꯍꯥꯏꯇꯥꯔꯦ, ꯁꯥꯔ꯫ ꯑꯗꯨꯅ ꯍꯧꯖꯤꯛ, ꯍꯥꯏꯕꯤꯌꯨ꯫ ꯑꯗꯨꯅ ꯃꯁꯥꯅ ꯚꯔꯥꯕꯨꯛ ꯂꯩꯔꯒ ꯆꯠꯄ ꯉꯝꯖꯗꯕ ꯄꯨꯡꯈꯥꯏ ꯑꯃꯁꯨ ꯌꯥꯎꯔꯦꯕ ꯍꯧꯖꯤꯛ ꯅꯥꯔꯤꯕ ꯏꯃꯨꯡꯁꯤꯗ, ꯁꯥꯔ꯫ ꯑꯗꯨꯅ ꯁꯤꯒꯨꯝꯕꯁꯤꯡꯁꯦ ꯗꯥꯛꯇꯔꯁꯤꯡꯗꯨ ꯅꯍꯥꯟꯋꯥꯏ ꯂꯥꯛꯏ ꯑꯗꯨꯃꯥꯏꯅ ꯂꯥꯛꯄꯤꯔꯒ ꯌꯦꯡꯕꯤ ꯇꯥꯔꯒꯗꯤ ꯈꯤꯇꯪ ꯅꯥꯔꯤꯕ ꯃꯤꯗꯁꯨ ꯄꯨꯛꯅꯤꯡ ꯋꯥꯈꯜ ꯈꯔ ꯂꯨꯝꯖꯕ ꯑꯗꯒꯤ ꯅꯨꯡꯉꯥꯏꯕꯁꯨ ꯐꯥꯎꯒꯅꯤ ꯍꯥꯏꯕ ꯑꯩ ꯅꯅꯥꯎꯒꯤ ꯃꯥꯏꯀꯩꯗꯒꯤ ꯁꯨꯝ ꯐꯣꯡꯗꯣꯛꯆꯅꯤꯡꯗꯅ ꯉꯁꯤ ꯗꯥꯏꯃꯟ ꯇꯤꯚꯤꯁꯤꯗ ꯀꯣꯜ ꯇꯧꯖꯔꯝꯕꯅꯤ, ꯃꯔꯨ ꯑꯣꯏꯕ ꯁꯤ ꯍꯥꯏꯅꯤꯡꯗꯅ, ꯁꯥꯔ꯫ ꯊꯥꯒꯠꯆꯔꯤ꯫ ꯍꯧꯖꯤꯛ ꯑꯣꯏꯔꯤꯕ ꯑꯩꯈꯣꯏꯒꯤ ꯂꯥꯏꯅꯥ ꯇꯤꯟꯅꯥꯁꯤꯒ ꯃꯔꯤ ꯂꯩꯅꯅ ꯍꯥꯏꯕ ꯇꯥꯔꯦ, ꯍꯧꯖꯤꯛ ꯑꯣꯏꯔꯛꯂꯤꯕ ꯐꯤꯕꯝꯁꯤꯗ ꯑꯩꯈꯣꯏꯒꯤ ꯗꯣꯛꯇꯔꯁꯤꯡꯅ ꯁꯦꯟꯇꯔ ꯀꯌꯥꯃꯔꯨꯝ ꯔꯤꯂꯤꯐ ꯀꯦꯝꯒꯤ ꯂꯩꯔꯤꯕꯁꯤꯡꯁꯤꯗ ꯑꯩꯈꯣꯏꯒꯤ ꯆꯠꯄꯤꯔꯒ ꯇꯦꯁ ꯇꯧꯍꯟꯅꯤꯡꯕ, ꯑꯗꯨꯒ ꯆꯤꯡꯅꯕꯁꯤꯡ, ꯑꯗꯨꯒ ꯃꯗꯨ ꯉꯥꯛꯊꯣꯛꯅꯅꯕꯒꯤ ꯀꯔꯤ ꯀꯔꯤ ꯊꯕꯛ ꯊꯧꯔꯝꯁꯤꯡ ꯂꯧꯈꯠꯄꯒꯤ ꯇꯉꯥꯏꯐꯗꯕ ꯂꯩ꯫ ꯌꯥꯝ ꯆꯨꯝꯕ ꯋꯥꯐꯝꯅꯤ꯫ ꯄꯩꯁꯥ ꯂꯩꯇ꯭ꯔꯤꯉꯩ, ꯔꯤꯂꯤꯐ ꯀꯦꯝꯗ ꯂꯩꯔꯤꯉꯩꯗ ꯁꯦꯜ ꯊꯣꯛꯇ꯭ꯔꯤꯉꯩ ꯃꯔꯛ ꯑꯗꯨꯗ ꯀꯔꯝꯕ ꯍꯣꯁꯄꯤꯇꯥꯜꯗ ꯆꯠꯂ ꯑꯩꯈꯣꯏ ꯆꯤꯡꯅꯩ ꯍꯥꯏꯗꯅ, ꯒꯥꯔꯤ ꯚꯔꯥꯁꯨ ꯂꯩꯇꯕꯗꯨꯗ ꯀꯔꯝꯅ ꯇꯦꯁ ꯇꯧꯔꯨꯅꯤ? ꯃꯗꯨ ꯈꯨꯗꯣꯡꯆꯥꯗꯕ ꯀꯌꯥꯃꯔꯨꯝꯗꯨ ꯂꯩ ꯍꯥꯏꯕ ꯋꯥꯐꯝꯅꯤ ꯊꯝꯕꯤꯔꯤꯕ ꯋꯥꯐꯝꯁꯦ꯫ ꯑꯗꯨꯒ ꯃꯔꯤ ꯂꯩꯅꯕ ꯂꯩꯉꯥꯛꯀꯤ ꯃꯥꯏꯀꯩꯗꯒꯤ ꯌꯦꯡꯁꯤꯟꯕꯤꯔꯀꯥꯟꯗ, ꯔꯤꯂꯤꯐ ꯀꯦꯝꯗ ꯂꯩꯔꯤꯕꯁꯤꯡ ꯑꯁꯤ ꯑꯅꯧꯕ ꯊꯣꯛꯂꯛꯂꯤꯕ ꯂꯥꯏꯅꯥ ꯗꯦꯡꯒꯨ, ꯗꯦꯡꯒꯤꯁꯤꯅ ꯃꯁꯤ ꯀꯔꯤꯒꯨꯝꯕ ꯂꯧꯅꯕ ꯂꯥꯏꯅꯥ ꯑꯃꯁꯨ ꯑꯣꯏꯕꯅꯤꯅ ꯑꯃ ꯑꯅꯤ ꯅꯥꯔꯛ ꯃꯇꯝꯗ ꯌꯥꯝ ꯄꯥꯛ ꯁꯟꯅ ꯅꯥꯈꯤꯕ ꯌꯥꯏ꯫ ꯑꯗꯨꯅ ꯃꯁꯤ ꯈꯨꯗꯣꯡꯆꯥꯕꯁꯤꯡ ꯗꯣꯛꯇꯔꯁꯤꯡꯅ ꯂꯥꯛꯄꯤꯔꯒ ꯅꯠꯇ꯭ꯔꯒ ꯃꯐꯝꯗꯨꯗ ꯅꯥꯔꯤꯕ꯭ꯔꯥ, ꯅꯥꯗꯅꯕ, ꯑꯗꯨꯒ ꯀꯔꯤ ꯇꯧꯕ ꯌꯥꯏ, ꯆꯦꯛꯁꯤꯟ ꯋꯥꯍꯩꯁꯤꯡ, ꯗꯦꯡꯒꯤꯗꯒꯤ ꯉꯥꯛꯊꯣꯛꯅꯕꯁꯤꯡ ꯑꯁꯦ ꯆꯦꯛꯑꯞꯅꯆꯤꯡꯕ ꯇꯧꯕꯤꯔꯗꯤ ꯌꯥꯝ ꯅꯨꯡꯉꯥꯏꯅꯤ ꯍꯥꯏꯕ ꯋꯥꯐꯝꯅꯤ ꯊꯝꯕꯤꯔꯤꯁꯦ꯫ ꯊꯥꯒꯠꯆꯔꯤ ꯅꯥꯎꯇꯣꯝꯕ ꯁꯔꯨꯛ ꯌꯥꯕꯤꯔꯛꯄꯁꯤꯒꯤꯗꯃꯛ꯫ ꯅꯦꯠꯀꯤ ꯋꯥꯐꯝꯁꯤꯗꯤ ꯑꯗꯨꯝ ꯌꯥꯗ꯭ꯔꯦ꯫ ꯑꯗꯣ ꯉꯁꯤ ꯅꯣꯡꯃ ꯅꯤꯅꯤ ꯐꯥꯎꯕ ꯑꯩꯈꯣꯏ ꯉꯥꯏꯕ ꯇꯥꯔꯤ꯫ ꯑꯩꯅ ꯁꯤꯖꯤꯟꯅꯖꯔꯤꯕ ꯅꯦꯠꯀꯤ ꯍꯥꯏꯕ ꯇꯥꯏ꯫ ꯑꯥꯐꯇꯔ ꯍꯌꯦꯡꯁꯦ ꯄꯣꯠ ꯑꯃ ꯆꯦꯟꯈꯤ ꯍꯥꯏ, ꯍꯌꯦꯡ ꯌꯧꯔꯛꯀꯅꯤ ꯍꯥꯏ, ꯉꯁꯤꯅ ꯁꯨꯇꯤ ꯂꯩꯕꯗꯒꯤ꯫ ꯑꯗꯨꯅ ꯍꯌꯦꯡꯁꯦ ꯄꯣꯠꯁꯤ ꯌꯧꯔꯛꯑꯒꯗꯤ ꯍꯪꯆꯤꯠꯇ ꯍꯥꯏꯕ ꯇꯥꯔꯦ, ꯑꯩꯒꯤ ꯁ꯭ꯄꯤꯗꯁꯦ ꯈꯔ ꯍꯥꯞꯀꯠꯂꯀꯥꯟꯗ ꯀꯔꯤꯒꯨꯝꯕ ꯈꯔ ꯑꯗꯨꯃꯥꯏꯅ ꯇꯧꯖꯒꯦꯅ ꯇꯧꯔꯤ꯫ ꯌꯥꯝ ꯅꯨꯡꯉꯥꯏꯇ꯭ꯔꯦ ꯃꯌꯥꯝ, ꯁꯤꯗꯒꯤ ꯍꯦꯟꯅ ꯎꯄꯥꯏ ꯁꯨꯡꯂꯩ ꯂꯩꯖꯗ꯭ꯔꯦ꯫ ꯑꯗꯨꯒ ꯇꯤꯚꯤꯒꯤ ꯃꯃꯥꯡꯗ ꯌꯦꯡꯕꯁꯤꯡꯗꯤ ꯀꯩꯁꯨ ꯆꯠꯄꯤꯔꯝꯃꯣꯏꯅ ꯈꯟꯖꯩ꯫ ꯑꯗꯨꯒ ꯌꯨꯇ꯭ꯌꯨꯕꯀꯤ ꯑꯣꯏꯅꯗꯤ ꯅꯨꯡꯉꯥꯏꯇ꯭ꯔꯦ, ꯐꯦꯁꯕꯨꯛ ꯄꯦꯖꯇꯗꯤ ꯆꯞꯇꯅ ꯑꯗꯨꯃꯛ ꯊꯣꯛꯏ ꯍꯥꯏꯕ ꯋꯥꯐꯝꯁꯤꯁꯨ ꯊꯝꯖꯒꯦ꯫ ꯑꯗꯨꯒ ꯍꯜꯂꯣ꯫ ꯍꯜꯂꯣ꯫ ꯇꯥꯃꯣ ꯇꯥꯕꯤꯔꯤꯕ꯭ꯔꯣ? ꯇꯥꯖꯔꯤ, ꯃꯤꯡꯒ ꯂꯩꯐꯝꯒ ꯏꯍꯥꯟ ꯍꯥꯟꯅ ꯃꯌꯥꯝꯗ ꯍꯥꯏꯕꯤꯁꯤ꯫ ꯑꯩꯒꯤ ꯃꯤꯡ ꯅꯥꯎꯔꯦꯝ ꯇꯣꯅꯨ ꯁꯤꯡ, ꯀꯁꯥꯔ ꯀꯔꯃꯪꯒ ꯑꯋꯥꯡ ꯂꯩꯀꯥꯏ꯫ ꯇꯥꯃꯣ, ꯑꯩ ꯃꯁꯤ ꯃꯣꯏꯒꯤ ꯑꯩꯈꯣꯏ ꯃꯤꯇꯩꯒꯤ ꯍꯟꯗꯛꯀꯤ ꯐ꯭ꯂꯦꯒꯀꯤ ꯃꯇꯥꯡꯁꯦ, ꯉꯁꯤꯁꯦ ꯋꯥꯐꯝ ꯈꯔ ꯊꯝꯅꯤꯡꯕ ꯑꯩꯅ꯫ ꯐ꯭ꯂꯦꯒ ꯏꯟꯗꯤꯄꯦꯟꯗꯦꯟꯁꯁꯤꯕꯨ ꯈꯔ ꯑꯃꯅ 76ꯅꯤ ꯍꯥꯏ, ꯈꯔ ꯑꯃꯅ 77ꯅꯤꯁꯨ ꯍꯥꯏ꯫ ꯑꯗꯩ ꯐ꯭ꯂꯦꯒꯇꯁꯨ ꯅꯩꯅꯕ ꯌꯥꯕ ꯅꯩꯅꯔꯦ꯫ ꯑꯩꯈꯣꯏꯁꯦ ꯑꯃ ꯑꯃꯗ ꯑꯆꯨꯝꯕ ꯑꯃꯠꯇ ꯄꯨꯔꯛꯇ꯭ꯔꯤꯁꯦ ꯀꯩꯒꯤꯅꯣ? ꯉꯁꯤꯖꯕ ꯆꯍꯤꯗꯤ ꯌꯧꯁꯜꯂꯛꯑꯦ, ꯉꯁꯤꯖꯕ ꯑꯆꯨꯝꯕꯁꯦ ꯑꯃ ꯃꯥꯌꯣꯟꯁꯦ ꯑꯃ ꯑꯆꯨꯝꯕꯒꯤ ꯃꯥꯌꯣꯟꯗ ꯑꯃ ꯄꯨꯔꯛꯇꯦ꯫ ꯈꯔ ꯑꯃꯅ 76 ꯍꯥꯏ, ꯈꯔ ꯑꯃꯅ 77 ꯍꯥꯏ, ꯈꯔ ꯑꯃꯅ ꯐ꯭ꯂꯦꯒ ꯑꯃ ꯊꯥꯡꯒꯠꯂꯤ, ꯈꯔ ꯑꯃ ꯐ꯭ꯂꯦꯒ ꯑꯃ ꯊꯥꯡꯒꯠꯂꯤ꯫ ꯑꯃꯠꯇꯁꯨ ꯃꯥꯟꯅꯗꯦ꯫ ꯑꯄꯨꯟꯕꯒꯤ ꯑꯣꯏꯅ ꯐ꯭ꯂꯦꯒ ꯑꯃ ꯈꯤꯇꯪ ꯇꯧꯔꯒ 77ꯔ 76ꯔ ꯑꯆꯨꯝꯕꯗꯣ ꯑꯃ ꯈꯤꯇꯪ ꯂꯦꯞꯄꯗꯁꯨ ꯑꯅꯤ ꯑꯅꯤ ꯊꯣꯛꯄꯤꯁꯤꯅ ꯑꯩꯈꯣꯏ ꯃꯁꯦꯟꯅ ꯃꯐꯝ ꯈꯨꯗꯤꯡꯃꯛꯇ ꯑꯩꯈꯣꯏꯒꯤ ꯀ꯭ꯔꯥꯏꯝꯁꯦ ꯑꯁꯣꯏꯕ ꯂꯥꯛꯏꯕ꯫ ꯍꯣꯏ, ꯏꯟꯗꯤꯌꯥꯒꯤ ꯑꯣꯏꯅꯁꯨ ꯏꯟꯗꯤꯌꯥꯒꯤꯁꯤ ꯃꯅꯤꯡ ꯇꯝꯕꯁꯤ 77 ꯍꯥꯏ꯫ 77ꯁꯤ ꯃꯅꯤꯄꯨꯔꯅ ꯏꯟꯗꯤꯌꯥꯗꯒꯤ ꯅꯨꯃꯤꯠ ꯅꯣꯡꯃ ꯍꯥꯜꯂꯤ ꯃꯅꯤꯡ ꯇꯝꯕꯁꯤ꯫ ꯑꯩꯈꯣꯏꯅ 14ꯅꯤ, ꯃꯣꯏꯅ 15ꯅꯤ꯫ ꯑꯗꯨ ꯑꯣꯏꯔꯒꯗꯤ ꯃꯈꯣꯏꯁꯨ 17 ꯍꯥꯏꯕꯅꯤꯅ ꯑꯩꯈꯣꯏꯁꯨ ꯅꯣꯡꯃꯗꯨ ꯑꯩꯈꯣꯏꯒꯤ ꯄꯨꯡ 12 ꯂꯥꯟꯊꯣꯛꯈꯤꯕꯗꯒꯤ ꯄꯥꯕꯅꯦꯅ ꯍꯥꯏ꯫ ꯑꯗꯨꯃꯥꯏꯅ, ꯑꯗꯨꯕꯨ ꯑꯁꯦꯡꯕꯗꯤ 66 ꯍꯥꯏꯕꯁꯤꯅ ꯑꯁꯦꯡꯕꯅꯤ, ꯆꯍꯤ ꯑꯣꯏꯅ ꯄꯥꯕꯗꯗꯤ꯫ ꯑꯗꯨ ꯏꯟꯗꯤꯌꯥꯁꯨ ꯑꯗꯨꯝ ꯃꯣꯏꯁꯨ ꯑꯗꯨꯃꯥꯏꯅ ꯉꯟꯈꯠꯂꯒ ꯕ꯭ꯔꯤꯇꯤꯁꯀꯤ ꯄꯨꯡꯗꯩ ꯄꯥꯔꯒ, ꯕ꯭ꯔꯤꯇꯤꯁꯅ ꯊꯥꯗꯣꯛꯑꯝꯕꯅꯤꯅ, ꯕ꯭ꯔꯤꯇꯤꯁꯅ ꯄꯥꯜꯂꯝꯕꯅꯤꯅ, ꯕ꯭ꯔꯤꯇꯤꯁꯀꯤ ꯄꯨꯡꯗ ꯌꯦꯡꯉꯀꯥꯟꯗꯗꯤ ꯑꯗꯨꯃꯥꯏꯅ ꯆꯨꯝꯃꯤ ꯀꯥꯏꯅ ꯍꯥꯏꯅꯕꯁꯨ ꯂꯩ꯫ ꯑꯗꯨꯕꯨ ꯆꯨꯝꯃꯤ, ꯏꯅꯥꯎꯅ ꯍꯥꯏꯕꯤꯕꯗꯣ, ꯐ꯭ꯂꯦꯒꯀꯤ ꯃꯇꯥꯡꯗꯨꯃꯁꯨ ꯑꯩꯈꯣꯏꯒꯤ ꯑꯁꯦꯡꯕ ꯐ꯭ꯂꯦꯒꯁꯤ ꯁꯂꯥꯏ ꯇꯔꯦꯠꯀꯤ ꯐꯤꯔꯥꯟꯁꯤꯁꯨ ꯑꯗꯨꯝ ꯑꯣꯏꯅꯩ꯫ ꯑꯗꯨꯒ ꯑꯃꯅ ꯑꯉꯧꯕ ꯐꯤꯔꯥꯟꯗ ꯄꯥꯈꯪꯕ ꯌꯦꯛꯄꯁꯤꯁꯨ ꯑꯗꯨꯝ ꯑꯣꯏ꯫ ꯄꯨꯌꯥꯗꯗꯤ ꯑꯃꯨꯛ ꯀꯔꯤ ꯍꯥꯏ? ꯄꯨꯌꯥꯗ ꯑꯍꯜ ꯂꯃꯟꯁꯤꯡꯅ ꯍꯥꯏꯕꯗꯗꯤ ꯑꯉꯥꯡꯕ ꯐꯤꯔꯥꯟꯅ ꯂꯥꯟꯉꯝ ꯐꯤꯔꯥꯟ ꯊꯦꯠꯀꯅꯤ ꯍꯥꯏ꯫ ꯑꯉꯥꯡꯕ ꯐꯤꯔꯥꯟꯁꯤ ꯀꯔꯤꯅꯣ ꯍꯥꯏꯔꯒꯗꯤ ꯑꯉꯥꯡꯕ ꯐꯤꯔꯥꯟꯗ ꯏꯕꯨꯙꯧ ꯄꯥꯈꯪꯕꯒꯤ ꯀꯩꯅꯣ ꯌꯦꯛꯄꯁꯦ, ꯃꯁꯤꯅ ꯑꯁꯦꯡꯕꯅꯤ ꯑꯃꯨꯛ ꯍꯥꯏ꯫ ꯑꯗꯨ ꯃꯁꯤ ꯄꯨꯌꯥꯗ ꯐꯥꯎꯕꯗ ꯑꯉꯥꯡꯕ ꯐꯤꯔꯥꯟꯅ ꯂꯥꯟꯉꯝ ꯐꯤꯔꯥꯟ ꯊꯦꯠꯀꯅꯤ ꯍꯥꯏꯕꯁꯤ ꯄꯨꯌꯥꯗ ꯏꯔꯝꯃꯤ ꯍꯥꯏ꯫ ꯑꯍꯜ ꯂꯃꯟꯁꯤꯡꯅꯗꯤ ꯑꯗꯨꯅ ꯆꯨꯝꯃꯤꯁꯨ ꯍꯥꯏ, ꯑꯉꯧꯕꯅ ꯆꯨꯝꯃꯤꯁꯨ ꯍꯥꯏ꯫ ꯑꯩꯈꯣꯏ ꯃꯤꯇꯩꯅ ꯃꯁꯤ ꯑꯝꯇꯪ ꯄꯨꯟꯁꯤꯜꯂꯒ ꯑꯩꯈꯣꯏ ꯃꯄꯥꯟꯗ ꯂꯩꯕ ꯃꯤꯇꯩ ꯑꯩꯈꯣꯏꯗꯁꯨ ꯀꯣꯛ ꯁꯥꯔꯦ, ꯀꯔꯝꯕꯅꯅꯣ ꯀꯔꯝꯕꯅꯅꯣ ꯍꯥꯏꯕꯗꯣ ꯑꯗꯨ ꯃꯌꯥꯝ ꯄꯨꯟꯁꯤꯜꯂꯒ ꯑꯃꯇꯪ ꯑꯆꯨꯝꯕꯗꯣ ꯑꯩꯈꯣꯏꯁꯦ, ꯑꯩꯈꯣꯏ ꯃꯤꯇꯩꯁꯦ ꯄꯨꯟꯕꯒꯤꯁꯦ ꯑꯩꯈꯣꯏꯁꯦ ꯀꯥꯎꯊꯣꯛꯄ ꯃꯥꯜꯂꯦ꯫ ꯑꯩꯈꯣꯏꯁꯦ ꯃꯤ, ꯑꯩꯈꯣꯏ ꯃꯤꯇꯩꯁꯦ ꯃꯌꯥꯟ ꯇꯨꯌꯥꯟ ꯇꯥꯔꯦꯅꯦ ꯑꯩꯈꯣꯏ ꯃꯤꯇꯩꯁꯦ꯫ ꯌꯥꯝ ꯆꯨꯝꯃꯤ, ꯁꯦꯝꯗꯣꯛꯄ ꯌꯥꯏ꯫ ꯑꯗꯨꯕꯨꯀꯣ, ꯑꯗꯨꯝ ꯄꯨꯝꯅꯃꯛꯁꯤ ꯀꯔꯤꯅꯣꯅ ꯈꯟꯅꯔꯀꯥꯟꯗ ꯏꯅꯥꯎꯒꯤ ꯋꯥꯈꯟꯗ ꯐꯥꯎꯔꯤꯗꯨꯅꯤ, ꯃꯗꯨ ꯑꯩꯈꯣꯏꯗꯁꯨ ꯐꯥꯎꯏ꯫ ꯀꯔꯤꯅꯣꯅꯦ ꯍꯥꯏꯔꯤꯁꯤꯕꯣ, ꯉꯥꯏꯍꯥꯛ ꯂꯩꯔꯒ ꯑꯃꯁꯦ ꯍꯥꯏ, ꯑꯃꯁꯦ ꯍꯥꯏꯅ ꯇꯧꯕꯁꯦ꯫ ꯑꯗꯣ ꯀꯩꯁꯨ ꯀꯥꯏꯗꯦ, ꯏꯕꯨꯙꯧ ꯄꯥꯈꯪꯕ ꯂꯣꯏ ꯌꯦꯛꯄꯅꯤꯅ꯫ ꯑꯗꯨꯕꯨ ꯑꯆꯨꯝꯕ ꯑꯃ ꯇꯧꯒꯗꯕꯗꯣ, ꯑꯆꯨꯝꯕ ꯑꯃꯗꯤ ꯇꯧꯕ ꯐꯩ꯫ ꯑꯩꯈꯣꯏꯒꯤꯅꯤ ꯍꯥꯏꯕꯗ ꯃꯤꯅ ꯀꯣꯏꯁꯟ ꯍꯪꯉꯛꯄꯗ ꯑꯩꯈꯣꯏꯅ ꯈꯨꯝꯗꯣꯏ ꯑꯟꯁꯥꯔꯁꯦ ꯑꯅꯤ ꯊꯣꯛꯄꯤ, ꯑꯅꯤ ꯊꯣꯛꯄꯤ ꯇꯧꯕꯁꯤꯒ ꯑꯩꯈꯣꯏꯁꯦ ꯉꯥꯎꯔꯦ꯫ ꯍꯣꯏ, ꯍꯣꯏ, ꯌꯥꯝ ꯆꯨꯝꯃꯤ ꯏꯅꯥꯎꯒꯤ ꯋꯥꯈꯜꯂꯣꯟ꯫ ꯑꯩꯈꯣꯏ ꯃꯤꯇꯩꯁꯦ ꯑꯃꯅ ꯉꯥꯡꯕꯁꯨ ꯑꯃꯅ ꯇꯥꯗꯦ, ꯑꯃꯅ ꯉꯥꯡꯕꯁꯨ ꯑꯃ ꯇꯥꯗꯦ꯫ ꯃꯁꯤꯅ ꯑꯆꯨꯝꯕꯗꯣ ꯁꯤ ꯃꯌꯥꯝꯁꯤꯅ ꯂꯩꯔꯤꯕ ꯃꯔꯨ ꯑꯣꯏꯕ ꯃꯌꯥꯝꯗꯨꯅ ꯑꯉꯥꯡ ꯏꯟꯈꯠꯂꯛꯄ ꯅꯍꯥꯁꯤꯡꯁꯨ ꯈꯪꯍꯟꯅꯕ ꯑꯁꯤꯅ ꯆꯨꯝꯃꯤ ꯍꯥꯏꯕꯗꯣ ꯐꯖꯅ ꯐꯣꯡꯗꯣꯛꯇꯅ ꯆꯍꯤ ꯈꯨꯗꯤꯡꯒꯤ ꯑꯩ ꯏꯁꯥꯃꯛꯇ ꯆꯍꯤ 40 ꯏꯌꯥꯔꯁ ꯁꯨꯖꯜꯂꯛꯑꯦ꯫ ꯉꯁꯤꯗꯕ ꯑꯃꯅ 77ꯗ ꯐꯤꯔꯥꯟꯁꯤꯅ ꯑꯃꯅ ꯑꯉꯧꯕ ꯌꯣꯟꯒꯅꯤ, ꯑꯃꯅ ꯁꯂꯥꯏ ꯇꯔꯦꯠ ꯌꯣꯟꯒꯅꯤ, ꯑꯃꯅ ꯂꯩꯉꯥꯡ ꯃꯆꯨ ꯆꯤꯡꯈꯠꯂꯛꯀꯅꯤ꯫ ꯑꯆꯤꯡꯕ ꯑꯃꯈꯛꯇꯪ ꯃꯤ ꯅꯥꯒꯥꯒꯤꯗꯤ ꯌꯦꯡꯉꯨ, ꯅꯥꯒꯥꯒꯤ ꯐ꯭ꯂꯦꯒ ꯑꯃꯈꯛꯇꯪ, ꯃꯣꯏ 77 ꯏꯟꯗꯤꯄꯦꯟꯗꯦꯟ꯫ ꯃꯤꯒꯤꯗꯤ ꯑꯃꯈꯛꯇꯪ, ꯏꯟꯗꯤꯌꯥꯒꯤꯁꯨ ꯑꯃꯈꯛꯇꯪ꯫ ꯑꯩꯈꯣꯏꯅ ꯒ꯭ꯔꯨꯞꯁꯦ, ꯑꯩꯈꯣꯏ ꯃꯤꯇꯩꯁꯦꯕꯨ ꯃꯊꯣꯡ ꯃꯔꯥꯡ ꯅꯥꯏꯗꯕ ꯖꯥꯠꯅꯤꯗ ꯑꯩꯈꯣꯏ ꯃꯤꯇꯩꯁꯦ꯫ ꯃꯗꯨ ꯏꯆꯤꯟ ꯏꯅꯥꯎ ꯌꯥꯝ ꯀꯟꯅ ꯑꯩꯈꯣꯏꯅ ꯑꯩꯈꯣꯏꯕꯨ ꯆꯩꯖꯕꯗꯨ ꯃꯗꯨ ꯐꯖꯗ꯭ꯔꯦ꯫ ꯃꯥꯏꯗ ꯇꯤꯟ, ꯑꯇꯤꯌꯥꯗ ꯁꯤꯀꯠꯂ ꯃꯥꯏꯗ ꯇꯥꯏ ꯑꯗꯨ ꯃꯗꯨ ꯇꯥꯔꯅꯤ꯫ ꯑꯗꯨꯅ ꯑꯁꯣꯏꯕ ꯑꯁꯤ ꯂꯣꯏ ꯂꯩꯗ, ꯃꯤꯒꯤꯁꯨ ꯂꯩ, ꯑꯃꯁꯨ ꯂꯩ꯫ ꯑꯗꯣ ꯁꯦꯝꯗꯣꯛꯑꯀꯥꯟꯗ ꯑꯩꯈꯣꯏ ꯄꯨꯟꯅ ꯑꯗꯨꯝ ꯄꯨꯟꯁꯤꯟꯈ꯭ꯔ ꯂꯣꯏꯔꯦꯗ ꯃꯌꯥꯝ ꯀꯣ꯫ ꯑꯗꯨ ꯑꯃꯠꯇ ꯑꯣꯏꯗꯅ ꯇꯣꯈꯥꯏ ꯇꯣꯈꯥꯏ ꯂꯩꯔꯝꯕ ꯂꯩꯕꯥꯛ ꯐꯥꯎꯕꯗ ꯄꯨꯟꯁꯤꯟꯅꯔꯒ ꯋꯥꯜ ꯊꯨꯒꯥꯏꯔꯒ, ꯒ꯭ꯔꯦꯠ ꯋꯥꯜ, ꯕ꯭ꯔꯤꯇꯦꯟꯒꯤ ꯋꯥꯜ ꯊꯨꯒꯥꯏꯔꯒ ꯄꯨꯟꯁꯤꯟꯅꯈꯤꯕꯒꯤ ꯋꯥꯔꯤ ꯂꯩꯔꯤꯗꯨꯅꯤ꯫ ꯃꯆꯦꯠ ꯇꯥꯔꯝꯕꯁꯤꯡꯗꯣ ꯄꯨꯟꯁꯤꯜꯂꯀꯥꯟꯗ ꯌꯨꯅꯤꯇꯤ ꯏꯁ ꯁ꯭ꯇꯔꯦꯡ, ꯑꯄꯨꯟꯕꯅ ꯄꯥꯡꯒꯜꯅꯦꯅ ꯏꯄꯥ ꯏꯄꯨꯅ ꯑꯩꯈꯣꯏꯗ ꯑꯗꯨꯝ ꯍꯥꯏꯔꯝꯕ ꯋꯥꯐꯝꯅꯤ꯫ ꯑꯁꯣꯏꯕꯁꯦ ꯈꯔ ꯄꯨꯜꯂꯛꯄꯅꯤꯅ ꯈꯔꯗꯤ ꯂꯥꯛꯀꯅꯤ꯫ ꯑꯗꯨꯕꯨ ꯑꯩꯈꯣꯏꯅ ꯑꯩꯈꯣꯏ ꯃꯁꯦꯟ ꯆꯩꯕꯒꯤ ꯃꯍꯨꯠꯇꯀꯣ, ꯑꯩꯈꯣꯏ ꯁꯦꯝꯗꯣꯛꯄꯒꯤ ꯇꯥꯟꯖꯥ ꯑꯗꯣꯝꯗ ꯆꯠꯁꯤ꯫ ꯃꯔꯝꯗꯤ ꯍꯧꯖꯤꯛ ꯂꯥꯟ ꯑꯣꯏꯔꯤꯕꯅꯤꯅ ꯃꯔꯛꯇꯁꯨ ꯑꯩꯈꯣꯏꯅ ꯑꯩꯈꯣꯏꯕꯨ ꯆꯩꯖꯕ ꯑꯃ ꯑꯃ ꯇꯧꯕꯁꯦ ꯃꯤꯅ ꯈꯨꯗꯣꯡꯆꯥꯕ ꯂꯧꯈꯤꯅꯤ꯫ ꯑꯗ thank you so much, ꯏꯅꯥꯎ ꯋꯥꯈꯜꯂꯣꯟꯗꯨ ꯆꯨꯝꯃꯤ꯫ ꯑꯃꯠꯇꯗ ꯂꯦꯞꯄꯤꯔꯣ, ꯑꯃꯠꯇꯗ ꯑꯆꯨꯝꯕꯗꯨ ꯂꯦꯞꯄꯤꯔꯀꯥꯟꯗ ꯑꯩꯈꯣꯏ ꯇꯧꯕꯤꯅꯁꯤ ꯍꯥꯏꯕ ꯋꯥꯐꯝꯁꯤꯅꯤ꯫ Thank you so much, ꯊꯥꯒꯠꯆꯔꯤ ꯏꯅꯥꯎ ꯋꯥꯈꯜꯂꯣꯟꯗ꯫ ꯑꯗꯣ ꯐ꯭ꯂꯦꯛꯇꯨꯒꯤ ꯃꯇꯥꯡꯗꯨꯗꯅꯤ ꯍꯥꯏꯕꯤꯔꯛꯏꯁꯦ꯫ ꯑꯃꯕꯨ ꯑꯣꯏꯔꯦ, ꯑꯃꯕꯨ ꯑꯣꯏꯔꯦ, Thank you, thank you so much. ꯃꯊꯪꯒꯤ ꯀꯣꯂꯔꯗ ꯈꯨꯗꯣꯡꯆꯥꯕ ꯄꯤꯖꯔꯤ꯫ ꯌꯥꯎꯕꯤꯔꯛꯂꯤꯕ ꯄꯨꯝꯅꯃꯛ ꯉꯁꯤꯒꯤ ꯆꯞ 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 ꯆꯞꯇꯨꯅ ꯂꯩꯔꯤꯕ ꯌꯨꯇ꯭ꯌꯨꯕꯀꯤ ꯂꯥꯏꯚꯇ ꯌꯥꯎꯕꯤꯔꯤꯕꯁꯤꯡꯁꯤ ꯆꯞꯄꯁꯨ ꯊꯧꯔꯝ ꯑꯁꯤꯕꯨ ꯅꯨꯡꯁꯤꯕꯤꯕꯗꯒꯤ ꯌꯥꯎꯕꯤꯔꯤꯕ ꯃꯤꯑꯣꯏ 159 ꯍꯦꯟꯅ ꯂꯥꯏꯚꯇ ꯂꯩꯕꯤꯔꯤꯕꯁꯤꯡ ꯍꯟꯅ ꯍꯟꯅ ꯊꯥꯒꯠꯆꯔꯤ꯫ ꯑꯗꯨꯒ 160 ꯍꯥꯏꯖꯕ ꯇꯥꯔꯦ, ꯄꯨꯝꯅꯃꯛꯁꯤꯗ ꯌꯥꯎꯕꯤꯔꯤꯕꯁꯤꯡ ꯑꯁꯤ꯫ ꯎꯄꯥꯏ ꯂꯩꯇ꯭ꯔꯦ, ꯅꯦꯠꯀꯤꯁꯦ ꯑꯗꯨꯅ ꯌꯥꯗꯕꯅꯤꯅ ꯌꯥꯗꯅ ꯑꯗꯨꯝ ꯇꯧꯁꯤꯜꯂꯦ꯫ ꯑꯗꯨꯕꯨ ꯇꯤꯚꯤ ꯆꯦꯅꯦꯜꯗꯗꯤ ꯊꯣꯏꯗꯣꯛꯄ ꯑꯀꯥꯏꯕ ꯂꯩꯇꯦ꯫ ꯑꯗꯨꯒ ꯐꯦꯁꯕꯨꯛ ꯄꯦꯖꯇ ꯗꯥꯏꯃꯟ ꯇꯤꯚꯤ ꯃꯅꯤꯄꯨꯔ ꯆꯪꯕꯤꯔꯒꯗꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ Hello, good afternoon, sir. Phone ꯇꯧꯖꯔꯤꯕ ꯑꯩ ꯕꯦꯡꯒ꯭ꯂꯣꯔꯗꯒꯤ ꯇꯤꯀꯦꯟ꯫ ꯇꯤꯀꯦꯟ, ꯍꯧꯖꯤꯛ ꯕꯦꯡꯒ꯭ꯂꯣꯔꯗ ꯀꯔꯤ ꯇꯧꯕꯤꯔꯒꯦ? ꯍꯥꯟꯅꯗꯤ ꯁꯣꯔꯥꯗ ꯑꯣꯖꯥ ꯑꯣꯏꯅ ꯂꯩꯕꯤꯔꯝꯕꯗꯨ ꯕꯦꯡꯒ꯭ꯂꯣꯔꯗ ꯀꯔꯤ ꯇꯧꯕꯤꯔꯒꯦ, ꯑꯣꯖꯥ? ꯍꯧꯖꯤꯛ ꯀꯩꯅꯣ, ꯑꯩ ꯀꯝꯄꯅꯤ ꯑꯃꯗ ꯖꯣꯏꯟ ꯇꯧꯔꯦ, ꯁꯥꯔ꯫ ꯑꯣꯀꯦ, ꯌꯥꯝ ꯅꯨꯡꯉꯥꯏꯔꯦ꯫ ꯑꯗꯨ ꯀꯔꯤ ꯀꯔꯤ ꯋꯥꯐꯝ ꯍꯥꯏꯕꯤꯅꯤꯡꯕ ꯇꯥꯛꯄꯤꯁꯤ? ꯋꯥꯐꯝ ꯈꯔ ꯊꯝꯖꯒꯦ, ꯁꯥꯔ꯫ ꯍꯥꯏꯕꯤꯌꯨ꯫ ꯍꯧꯖꯤꯛ ꯃꯅꯤꯄꯨꯔꯒꯤ ꯄ꯭ꯔꯖꯦꯟ ꯀ꯭ꯔꯥꯏꯁꯤꯁꯁꯤꯒꯤ ꯃꯅꯨꯡ ꯆꯟꯅ ꯏꯔꯝꯗꯝ ꯃꯅꯤꯄꯨꯔ ꯄ꯭ꯔꯖꯥ ꯁꯦꯛꯁꯟ ꯈꯨꯗꯤꯡꯃꯛꯀꯤ ꯃꯐꯝꯗ ꯃꯦꯁꯦꯖ ꯑꯝꯇ ꯄꯤꯖꯒꯦ, ꯁꯥꯔ꯫ ꯃꯅꯤꯄꯨꯔ ꯁ꯭ꯇꯦꯠ ꯆꯤꯡ ꯑꯃꯗꯤ ꯇꯝ ꯃꯐꯝꯗꯨꯗ ꯈꯨꯟꯗꯥ ꯂꯩꯇꯥꯗꯨꯅ ꯂꯩꯃꯤꯟꯅꯔꯤꯕ ꯐꯨꯔꯨꯞ ꯈꯨꯗꯤꯡꯃꯛ ꯅꯨꯡꯁꯤ ꯆꯥꯟꯅꯅ ꯂꯩꯃꯤꯟꯅꯕ ꯑꯣꯏꯔꯁꯅꯨ꯫ ꯃꯍꯧꯁꯥꯒꯤ ꯄꯨꯟꯁꯤꯗ ꯍꯟꯖꯤꯜꯂꯛꯄ ꯑꯣꯏꯔꯁꯅꯨ꯫ ꯑꯩꯈꯣꯏ ꯆꯤꯡ ꯇꯝ ꯑꯃꯒ ꯑꯃꯒ ꯅꯨꯡꯁꯤꯅꯕꯒꯤ ꯃꯔꯤ ꯊꯝꯅꯕ ꯑꯣꯏꯔꯁꯅꯨ꯫ ꯍꯧꯖꯤꯛꯀꯤ ꯃꯇꯝ ꯑꯁꯤ ꯃꯣꯗꯔꯟ ꯁꯣꯁꯥꯏꯇꯤꯒꯤ ꯃꯇꯝꯅꯤ ꯍꯥꯏꯅꯔꯤꯕꯅꯤ꯫ ꯆꯥꯎꯈꯠꯂꯕ ꯃꯇꯝ ꯑꯁꯤꯗ ꯑꯩꯈꯣꯏ ꯑꯃꯒ ꯑꯃꯒ ꯒꯨꯗ ꯔꯤꯂꯦꯁꯟ ꯊꯝꯅꯒꯗꯕꯅꯤ꯫ ꯑꯩꯈꯣꯏ ꯌꯨꯅꯤꯇꯤ ꯑꯣꯏꯒꯗꯕꯅꯤ꯫ ꯃꯍꯧꯁꯥꯒꯤ ꯅꯨꯡꯁꯤꯅꯅ ꯂꯩꯃꯤꯟꯅꯔꯛꯂꯤꯕ ꯑꯗꯨꯒꯨꯝꯅ ꯉꯁꯤꯁꯨ ꯂꯩꯃꯤꯟꯅꯕ ꯉꯝꯕ ꯑꯣꯏꯃꯤꯟꯅꯁꯤ꯫ ꯑꯩꯈꯣꯏ ꯑꯃꯒ ꯑꯃꯒ ꯀꯣꯑꯣꯄꯔꯦꯁꯟ ꯄꯤꯅꯒꯗꯕꯅꯤ꯫ ꯏꯗꯨꯀꯦꯁꯟꯗ ꯃꯥꯏ ꯑꯣꯟꯁꯤꯜꯂꯁꯤ, ꯗꯤꯕꯂꯞꯃꯦꯟꯗ ꯃꯥꯏ ꯑꯣꯟꯁꯤꯜꯂꯁꯤ꯫ ꯃꯅꯤꯄꯨꯔ ꯁ꯭ꯇꯦꯠꯄꯨ ꯁꯛ ꯇꯥꯛꯂꯤꯕ game and sport, art and culture, ꯑꯇꯩ ꯑꯇꯩ ꯑꯐꯕ ꯋꯥꯈꯜꯂꯣꯟꯒ ꯂꯣꯏꯅꯅ ꯈꯣꯡ ꯊꯥꯡꯖꯤꯟꯕ ꯆꯨꯝꯒꯅꯤ, ꯁꯥꯔ꯫ ꯌꯥꯝ ꯆꯨꯝꯃꯤ꯫ ꯑꯗꯨꯕꯨ ꯏꯅꯥꯎ, ꯍꯧꯖꯤꯛꯃꯛꯇꯤ ꯂꯥꯟ ꯆꯠꯊꯔꯤꯕꯅꯤꯅ ꯄꯨꯝꯅꯃꯛꯇꯨ ꯏꯖꯨꯀꯦꯁꯟꯗꯁꯨ ꯃꯥꯏ ꯑꯣꯟꯁꯤꯟꯕ ꯉꯝꯗ꯭ꯔꯦ, ꯁꯥꯟꯅ ꯈꯣꯠꯅꯕꯗꯁꯨ ꯑꯣꯟꯁꯤꯟꯕ ꯉꯝꯗ꯭ꯔꯦ, ꯂꯧꯎ ꯁꯤꯡꯎꯕꯗꯁꯨ ꯑꯣꯟꯁꯤꯟꯕ ꯉꯝꯗ꯭ꯔꯦ꯫ ꯃꯔꯛꯁꯤꯗ ꯑꯩꯈꯣꯏ ꯃꯁꯦꯟ ꯅꯨꯡꯁꯤꯅꯅ ꯂꯩꯔꯤꯕꯁꯤꯡ ꯑꯁꯤ ꯀꯥꯡ ꯈꯣꯡ ꯆꯥꯏꯅꯅꯕ ꯈꯨꯔꯛꯀꯤ ꯏꯅ ꯂꯥꯏ ꯁꯥꯕ, ꯑꯗꯨꯒ ꯑꯣꯏꯗ ꯄꯥꯗꯕ ꯃꯌꯥꯝ ꯑꯃ ꯁꯦꯝꯖꯤꯟ ꯁꯥꯖꯤꯜꯂꯒ ꯄꯨꯝꯅꯃꯛ ꯑꯃꯅ ꯑꯃꯗ ꯃꯔꯥꯜ ꯁꯤꯅꯅꯕꯒꯤ ꯈꯨꯗꯣꯡ ꯆꯥꯅꯅꯕ ꯂꯧꯗꯨꯅ ꯂꯩꯔꯦ꯫ ꯈꯥꯝꯕꯤꯒꯗꯕ ꯂꯩꯉꯥꯛꯅ, ꯑꯗꯨꯒ ꯍꯧꯖꯤꯛ ꯐꯥꯎꯕꯒꯤꯗꯤ ꯃꯄꯨꯝ ꯑꯣꯏꯅ ꯈꯥꯝꯕ ꯉꯝꯗꯕꯗꯒꯤ ꯏꯃꯨꯡ ꯃꯅꯨꯡꯗ ꯃꯆꯤꯟ ꯃꯅꯥꯎ ꯑꯅꯤ ꯈꯠꯅ ꯆꯩꯅꯗꯅ ꯂꯩꯔꯦ꯫ ꯃꯄꯥ ꯑꯣꯏꯔꯤꯕ, ꯃꯃꯥ ꯑꯣꯏꯔꯤꯕꯁꯤꯡꯅ ꯂꯥꯛꯁꯤꯟꯕ ꯉꯝꯗꯕ ꯑꯗꯨꯒꯨꯝꯕ ꯇꯥꯟꯖꯥ ꯑꯃꯗ ꯂꯩꯔꯦ꯫ ꯑꯗꯨꯅ ꯏꯅꯥꯎꯅ ꯍꯥꯏꯕꯤꯔꯤꯕꯁꯤ ꯐꯖꯔꯕ ꯋꯥꯐꯝꯁꯤꯡ ꯑꯁꯤ ꯍꯧꯖꯤꯛꯃꯛꯀꯤꯗꯤ ꯏꯍꯥꯟ ꯍꯥꯟꯕ ꯐꯥꯔꯁ ꯑꯣꯐ ꯑꯣꯜ ꯂꯥꯟ ꯈꯥꯝꯕꯒꯤ ꯃꯊꯧ ꯇꯥꯏ, ꯂꯥꯟ ꯇꯧꯕꯒꯤ ꯃꯔꯝ ꯊꯤꯗꯣꯛꯄ ꯇꯥꯏ꯫ ꯃꯁꯥ ꯃꯁꯥꯅ ꯗꯦꯃꯣꯀ꯭ꯔꯦꯁꯤ ꯆꯠꯄ ꯂꯩꯕꯥꯛꯅꯤ, ꯇꯥꯟꯐꯝ ꯊꯣꯛꯄꯗꯣ ꯂꯩꯉꯥꯛꯇ ꯇꯥꯟꯒꯗꯕꯅꯤ, ꯀꯥꯡꯂꯨꯞ ꯑꯃꯗ ꯇꯥꯟꯒꯗꯕ ꯅꯠꯇꯦ, ꯀꯥꯡꯂꯨꯞ ꯑꯃꯗ ꯇꯥꯟꯅꯒꯗꯕ ꯅꯠꯇꯦ꯫ ꯑꯩꯈꯣꯏ ꯃꯁꯦꯟ ꯍꯥꯠꯇꯣꯛꯅꯕ ꯅꯨꯡꯁꯤꯅꯗꯕꯗꯣ ꯃꯗꯨ ꯀꯌꯥꯝ ꯀꯨꯏꯅ ꯅꯨꯡꯁꯤꯅꯗꯔꯒ ꯀꯅꯥꯒꯤ ꯅꯤꯡꯕ ꯊꯨꯡꯂꯛꯀꯅꯤ? ꯑꯅꯤꯃꯛꯀꯤ ꯃꯥꯡꯖꯕ ꯉꯥꯛꯇ ꯑꯣꯏꯒꯗꯧꯔꯤꯕꯅꯤ ꯍꯥꯏꯖꯔꯤꯕ꯫ ꯌꯥꯝ ꯅꯨꯡꯉꯥꯏꯖꯩ ꯏꯅꯥꯎ ꯇꯤꯀꯦꯟ꯫ ꯃꯐꯝꯗꯨꯗ ꯂꯩꯕꯤꯕ ꯊꯥ ꯀꯌꯥ ꯁꯨꯕꯤꯔꯕꯒꯦ? ꯃꯐꯝꯁꯤꯗ ꯂꯩꯕ ꯊꯥ 2ꯃꯨꯛ ꯁꯨꯖꯔꯦ ꯁꯥꯔ꯫ ꯏꯆꯤꯟ ꯏꯅꯥꯎ ꯀꯨꯏꯔꯦ ꯄꯥꯎ ꯐꯥꯎꯅꯗꯕ, ꯋꯥꯔꯤ ꯋꯥꯇꯥꯏ ꯁꯥꯟꯅꯗꯕ꯫ ꯃꯅꯤꯄꯨꯔꯗꯗꯤ ꯅꯦꯠꯀꯤ ꯄ꯭ꯔꯣꯕ꯭ꯂꯦꯝ ꯂꯩꯕꯅꯤꯅ ꯁꯤꯗꯗꯤ ꯅꯦꯠꯀꯤ ꯄ꯭ꯔꯣꯕ꯭ꯂꯦꯝ ꯂꯩꯇ꯭ꯔꯦ, ꯑꯗꯨꯅ ꯇꯧꯖꯔꯛꯄꯅꯤ ꯁꯥꯔ꯫ ꯌꯥꯝ ꯅꯨꯡꯉꯥꯏꯖꯩ ꯇꯤꯀꯦꯟ, ꯅꯥꯗ ꯌꯦꯛꯇꯕ ꯑꯣꯏꯕꯤꯌꯨ, ꯍꯦꯟꯅ ꯑꯐꯕ ꯆꯥꯎꯈꯠꯄ ꯑꯣꯏꯕꯤꯌꯨ꯫ ꯑꯗꯨ ꯃꯐꯝꯗꯨꯗ ꯑꯣꯖꯥꯒꯤ ꯊꯕꯛ ꯇꯧꯕꯤꯕ꯭ꯔꯣ? ꯀꯝꯄꯦꯅꯤꯗ ꯍꯥꯏꯕꯁꯤ ꯀꯝꯄꯦꯅꯤ ꯗꯥꯏꯔꯦꯛ ꯑꯣꯏꯅ ꯇꯧꯕꯤꯔꯕ꯭ꯔꯥ, ꯑꯣꯖꯥ ꯑꯣꯏꯗ꯭ꯔꯕ꯭ꯔꯥ? ꯍꯧꯖꯤꯛ ꯑꯩ ꯑꯣꯖꯥ ꯑꯣꯏꯗ꯭ꯔꯦ, ꯀꯝꯄꯅꯤꯗ ꯑꯩꯈꯣꯏ ꯁꯨꯄꯔꯚꯥꯏꯖꯔ ꯑꯣꯏꯅ ꯖꯣꯏꯟ ꯇꯧꯔꯦ꯫ ꯑꯩꯈꯣꯏ ꯐ꯭ꯔꯨꯏꯠ ꯀꯝꯄꯅꯤ ꯍꯥꯏꯕꯗꯤ ꯍꯩ ꯃꯍꯤ ꯀꯔꯤ ꯁꯨꯡꯕꯒꯤꯀꯣ꯫ ꯍꯣꯏ, ꯍꯣꯏ꯫ ꯑꯗꯨꯒꯤꯗ ꯁꯨꯄꯔꯚꯥꯏꯖꯔ ꯑꯣꯏꯅ ꯖꯣꯏꯟ ꯇꯧꯖꯔꯦ꯫ ꯌꯥꯝ ꯅꯨꯡꯉꯥꯏꯖꯔꯦ꯫ ꯑꯩꯈꯣꯏ ꯁꯥꯔ ꯇꯤꯀꯦꯟ ꯊꯥꯒꯠꯆꯔꯤ꯫ ꯃꯇꯝ ꯄꯨꯝꯅꯃꯛꯇ ꯑꯉꯥꯡ ꯏꯟꯈꯠꯂꯛꯂꯤꯕꯁꯤꯡꯗ ꯑꯐꯕ ꯑꯦꯗꯚꯥꯏꯁ ꯄꯤꯕꯤꯕ, ꯑꯗꯨꯒ ꯃꯍꯩ ꯇꯝꯒꯗꯕꯅꯤ, ꯉꯁꯤꯃꯛꯁꯨ ꯋꯥꯍꯩꯗ ꯌꯥꯎꯕ, ꯂꯥꯏꯔꯤꯛ ꯍꯩꯇ꯭ꯔꯕꯗꯤ ꯄꯨꯝꯅꯃꯛꯁꯤꯡ ꯑꯁꯤ ꯌꯥꯔꯣꯏ ꯍꯥꯏꯗꯅ ꯃꯍꯩꯗ, ꯏꯖꯨꯀꯦꯁꯟꯗ ꯃꯥꯏ ꯑꯣꯟꯁꯤꯜꯍꯟꯅꯤꯡꯕꯒꯤ ꯃꯇꯝ ꯄꯨꯝꯅꯃꯛꯇ ꯏꯅꯥꯎꯒꯤ ꯋꯥꯈꯜ ꯂꯩꯕ ꯌꯥꯝ ꯊꯥꯒꯠꯆꯔꯤ꯫ ꯊꯧꯔꯝ ꯁꯔꯨꯛ ꯌꯥꯕꯤꯔꯛꯄ꯫ ꯃꯊꯪꯒꯤ ꯀꯣꯂꯔꯗ ꯑꯃꯨꯛ ꯈꯨꯗꯣꯡꯆꯥꯕ ꯄꯤꯖꯔꯤ꯫ ꯁꯔꯨꯛ ꯌꯥꯕꯤꯌꯨ, ꯐꯣꯡꯗꯣꯛꯄꯤꯌꯨ꯫ ꯑꯗꯣꯝꯁꯨ ꯉꯁꯤꯒꯤ ꯄꯨꯛꯅꯤꯡꯒꯤ ꯋꯥꯔꯣꯜ ꯊꯧꯔꯝ ꯑꯁꯤꯒꯤꯗꯃꯛ ꯂꯦꯡꯁꯤꯟꯕꯤꯔꯛꯂꯤꯕ ꯄꯨꯝꯅꯃꯛꯄꯨ ꯍꯟꯅ ꯍꯟꯅ ꯇꯔꯥꯝꯅ ꯑꯣꯛꯆꯔꯤ꯫ ꯑꯗꯨꯒ ꯐꯦꯁꯕꯨꯛ ꯄꯦꯖꯇ ꯂꯩꯕꯤꯔꯤꯕꯁꯤꯡ ꯃꯁꯤꯡ ꯌꯥꯝꯖꯗ꯭ꯔꯒꯁꯨ ꯃꯤ 34 ꯇꯔꯥꯝꯅ ꯑꯣꯛꯆꯔꯤ꯫ ꯄꯨꯝꯅꯃꯛ ꯑꯗꯣꯝ ꯑꯗꯣꯝꯒꯤ ꯋꯥꯈꯜꯂꯣꯟ ꯐꯣꯡꯗꯣꯛꯄꯤꯁꯤ꯫ ꯐꯦꯁꯕꯨꯛ ꯄꯦꯖꯇꯗꯤ ꯊꯣꯏꯗꯣꯛꯄ ꯆꯠꯄ ꯊꯣꯏꯅ ꯂꯩꯇꯦ꯫ ꯑꯗꯨꯕꯨ ꯀꯔꯝꯕ ꯃꯇꯝꯗꯅꯣ ꯏꯟꯇꯔꯅꯦꯠꯁꯤ ꯌꯥꯔꯛꯀꯗꯧꯔꯤꯁꯦ? ꯏꯟꯇꯔꯅꯦꯠꯁꯤ ꯌꯥꯔꯗꯤꯅ ꯃꯣꯏ ꯍꯨꯟꯅꯕꯒꯤ ꯈꯣꯠꯄꯒꯤ ꯑꯗꯨꯒꯤ ꯑꯗꯥꯒꯤ ꯁꯨꯡꯅ ꯅꯠꯇꯦ꯫ ꯏꯟꯇꯔꯅꯦꯠ ꯌꯥꯔꯒꯗꯤ ꯉꯁꯥꯏꯒꯤ ꯑꯩꯈꯣꯏꯒꯤ ꯊꯕꯛ ꯊꯧꯔꯝꯁꯤꯡꯁꯤ ꯄꯨꯝꯅꯃꯛꯁꯤ ꯌꯥꯖꯒꯗꯧꯔꯤꯕꯅꯤ ꯍꯥꯏꯔꯤꯕ꯫ ꯑꯗꯨꯅ ꯏꯟꯇꯔꯅꯦꯠ ꯌꯥꯗꯗꯅ ꯑꯩꯈꯣꯏꯁꯦ ꯊꯕꯛꯁꯤ ꯄꯥꯎ ꯐꯥꯎꯅꯕꯁꯤ ꯅꯨꯡꯉꯥꯏꯇꯗꯅ ꯂꯩꯔꯦ꯫ ꯑꯩꯈꯣꯏ ꯈꯛꯇꯪ ꯏꯟꯇꯔꯅꯦꯠ ꯌꯥꯔꯒꯁꯨ ꯐꯥꯎꯅꯒꯗꯕ ꯃꯔꯨꯞ ꯃꯄꯥꯡꯁꯤꯡ ꯃꯌꯥꯝꯗꯨ ꯌꯥꯗ꯭ꯔꯕꯅꯤꯅ ꯑꯗꯨꯝ ꯑꯋꯥꯕ ꯑꯣꯏꯔꯤ꯫ ꯑꯃ ꯑꯣꯏꯔꯦ, ꯑꯃ ꯑꯣꯏꯔꯦ꯫ ꯄꯨꯝꯅꯃꯛꯄꯨ ꯍꯟꯅ ꯍꯟꯅ ꯇꯔꯥꯝꯅ ꯑꯣꯛꯆꯔꯤ꯫ ꯉꯁꯤꯒꯤ ꯄꯨꯛꯅꯤꯡꯒꯤ ꯋꯥꯔꯣꯜꯗ ꯐꯣꯡꯗꯣꯛꯄꯤꯌꯨ꯫ ꯑꯗꯣꯝ ꯑꯗꯣꯝꯒꯤ ꯂꯩꯀꯥꯏ ꯈꯨꯟꯗ ꯊꯣꯛꯂꯤꯕ ꯊꯧꯗꯣꯛ ꯋꯥꯊꯣꯛ ꯇꯝꯕꯤꯌꯨ꯫ ꯉꯁꯤꯒꯤ ꯑꯩꯈꯣꯏꯒꯤ ꯁꯣꯁꯦꯜ ꯏꯁꯨꯁꯤꯗ ꯍꯥꯏꯕ ꯇꯥꯏ, ꯈꯟꯅ ꯅꯩꯅꯕ ꯑꯁꯤꯗ ꯑꯗꯣꯝꯒꯤ ꯑꯄꯥꯝꯕ ꯋꯥꯈꯜꯂꯣꯟ ꯁꯤꯌꯔ ꯇꯧꯕꯤꯌꯨ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯇꯥꯖꯔꯦ, ꯃꯤꯡꯒ ꯂꯩꯐꯝꯒ ꯇꯥꯛꯄꯤꯌꯨ꯫ ꯆꯤꯡꯃꯩꯔꯣꯡ꯫ ꯍꯥꯏꯕꯤꯌꯨ, ꯀꯔꯤ ꯋꯥꯐꯝ ꯊꯝꯕꯤꯅꯤꯡꯕ ꯇꯥꯛꯄꯤꯌꯨ꯫ ꯀꯔꯤ ꯋꯥꯐꯝ ꯍꯥꯏꯕꯤꯅꯤꯡꯒꯦ? ꯑꯣ, ꯀꯣꯜꯁꯤ ꯇꯥꯟꯅꯗꯕ ꯃꯥꯜꯂꯦꯀꯣ꯫ ꯑꯗꯣꯝ ꯀꯔꯤꯅꯣꯝꯗꯤ ꯍꯥꯏꯕꯤꯅꯤꯡꯕꯗꯤ ꯃꯥꯜꯂꯦ ꯑꯗꯣ꯫ ꯁꯦꯡꯅ ꯍꯥꯏꯗꯤ, ꯁꯦꯡꯅ ꯍꯥꯏꯗꯤ, ꯈꯔ ꯍꯥꯏꯅꯤ, ꯈꯔ꯫ ꯇꯥꯛꯄꯤꯌꯨ, ꯀꯔꯤ ꯋꯥꯐꯝ ꯍꯥꯏꯕꯤꯅꯤꯡꯕ? ꯍꯥꯏꯕꯗꯤ ꯍꯥꯏꯗꯤ ꯃꯣꯏꯅ ꯇꯧꯔꯦ꯫ ꯌꯥꯝꯅ ꯅꯪꯅꯒꯦ ꯊꯤꯗꯣꯛꯑꯒ ꯍꯦꯟꯅꯤꯡꯕꯗꯣ ꯄꯥꯝꯃꯦ꯫ ꯌꯥꯝ ꯅꯨꯡꯉꯥꯏꯖꯩ ꯁꯔꯨꯛ ꯌꯥꯕꯤꯕꯁꯤꯒꯤꯗꯃꯛꯇꯗꯤ꯫ ꯑꯗꯨꯕꯨ ꯂꯥꯏꯕꯛ ꯊꯤꯕ ꯍꯥꯏꯕ ꯇꯥꯏ, ꯀꯣꯜꯁꯦ ꯈꯤꯇꯪ ꯇꯥꯐꯝ ꯈꯪꯗ꯭ꯔꯦ꯫ Anyway, thank you so much, ꯊꯥꯒꯠꯆꯔꯤ꯫ ꯊꯧꯔꯝꯁꯤꯗ ꯑꯗꯣꯝꯅ ꯍꯥꯏꯕꯤꯔꯤꯁꯦ ꯇꯥꯕ ꯉꯝꯗ꯭ꯔꯦ, ꯑꯗꯣ ꯑꯃꯨꯛꯇꯪꯒ ꯀꯣꯜ ꯇꯧꯕꯤꯔꯗꯤ ꯌꯥꯝ ꯅꯨꯡꯉꯥꯏꯅꯤ꯫ ꯍꯧꯖꯤꯛ ꯑꯩꯈꯣꯏꯗꯤ ꯎꯄꯥꯏ ꯂꯩꯇ꯭ꯔꯦ, ꯐꯣꯟꯁꯨ ꯊꯝꯕꯤꯈ꯭ꯔꯦ ꯑꯗꯣꯝꯅ꯫ ꯑꯦꯅꯤꯋꯦ, ꯃꯊꯪꯒꯤ ꯀꯣꯂꯔꯗ ꯈꯨꯗꯣꯡꯆꯥꯕ ꯄꯤꯖꯔꯤ꯫ ꯑꯗꯨꯒ ꯊꯧꯔꯝ ꯑꯁꯤꯒꯤꯗꯃꯛꯇ ꯁꯔꯨꯛ ꯌꯥꯕꯤꯔꯤꯕ ꯑꯩꯈꯣꯏ ꯏꯅꯥꯎ ꯑꯃꯅ ꯍꯥꯏꯕꯤꯔꯛꯏ, ꯁꯥꯀꯨꯔ ꯔꯣꯖꯥ, "ꯁꯥꯔ, ꯌꯨꯇ꯭ꯌꯨꯕ ꯆꯦꯠꯁꯤ ꯆꯞꯄ ꯑꯣꯏꯗꯦ ꯍꯥꯏꯔꯛꯀꯗꯧꯔꯤꯕ ꯍꯥꯏꯕ ꯑꯣꯏꯔ ꯃꯥꯜꯂꯦ꯫ ꯑꯦꯅꯤꯋꯦ, ꯂꯥꯏꯚ ꯆꯦꯠ ꯑꯗꯨꯝ ꯇꯧꯕꯤꯕ ꯌꯥꯏ꯫ ꯃꯌꯥꯝ ꯀꯣ ꯑꯗꯨꯝ ꯄꯨꯛꯅꯤꯡꯗ ꯐꯣꯡꯗꯣꯛꯄꯤꯕ, ꯑꯃꯒ ꯑꯃꯒ ꯁꯤꯌꯔ ꯇꯧꯕꯤꯔꯀꯥꯟꯗ ꯑꯗꯣꯝ ꯑꯗꯣꯝꯅ ꯐꯥꯎꯕꯤꯔꯛꯄ ꯋꯥꯈꯜ ꯑꯗꯨꯝ ꯍꯥꯏꯕꯤꯔꯛꯁꯦ ꯃꯌꯥꯝ꯫ ꯐꯣꯡꯗꯣꯛꯄꯤꯌꯣ ꯊꯧꯔꯝꯁꯤꯗ꯫ ꯇꯥꯍꯦꯟꯖꯝ ꯁꯨꯅꯤꯇꯥ ꯀꯣꯜ ꯇꯧꯕꯤꯔꯝꯕ, ꯑꯗꯣꯝꯒꯤ ꯀꯣꯜꯗꯨ ꯈꯤꯇꯪ ꯋꯥꯔꯧꯕꯤꯕ ꯌꯥꯗꯦꯀꯣ, ꯈꯖꯤꯛꯇꯪ ꯀꯩꯅꯣ ꯇꯧꯈ꯭ꯔꯦ꯫ ꯑꯗꯣꯝꯅ ꯀꯣꯜ ꯇꯧꯕꯤꯔꯛꯄꯗ ꯅꯦꯠꯋꯥꯛ ꯅꯨꯡꯉꯥꯏꯇꯕ ꯍꯥꯏꯕ ꯇꯥꯔꯦ꯫ ꯐꯣꯡꯗꯣꯛꯄꯤꯌꯨ, ꯍꯟꯕ ꯂꯩꯇꯅ ꯑꯗꯣꯝ ꯑꯗꯣꯝꯅ ꯑꯗꯣꯝꯒꯤ ꯄꯨꯛꯅꯤꯡꯗ ꯐꯥꯎꯔꯛꯄ ꯋꯥꯈꯜꯂꯣꯟꯁꯤꯡ ꯐꯣꯡꯗꯣꯛꯀꯗꯕꯅꯤ, ꯍꯥꯏꯒꯗꯕꯅꯤ, ꯍꯥꯏꯗ꯭ꯔꯕꯗꯤ ꯈꯪꯂꯣꯏꯗꯧꯔꯤꯕꯅꯤ꯫ ꯑꯗꯨꯅ ꯍꯥꯏꯕꯤꯒꯗꯕꯅꯤ꯫ ꯃꯔꯛꯁꯤꯗ ꯑꯩꯈꯣꯏ ꯀꯥꯡꯂꯨꯞ ꯑꯃꯒ ꯑꯃꯒ ꯅꯨꯡꯁꯤꯅꯗꯅꯕ, ꯍꯣꯏ, ꯇꯣꯉꯥꯟ ꯇꯣꯉꯥꯟꯕ ꯀꯥꯡꯂꯨꯞ ꯂꯩꯕꯤꯔꯤꯕꯁꯤꯡꯅ ꯍꯥꯏꯇꯥꯔꯦ, ꯅꯨꯡꯁꯤꯔꯝꯗꯕꯒꯤ ꯑꯣꯏꯔꯝꯕ ꯌꯥꯏ, ꯈꯨꯗꯣꯡꯆꯥꯕ ꯐꯪꯕ ꯑꯣꯏꯔꯝꯕ ꯌꯥꯏ, ꯈꯨꯗꯣꯡꯆꯥꯕ ꯐꯪꯗꯕ ꯑꯣꯏꯔꯝꯕꯁꯨ ꯌꯥꯏ꯫ ꯇꯧꯊꯣꯔꯛꯄꯗ ꯃꯗꯨ ꯇꯧꯔꯣꯏꯗꯧꯕ ꯊꯕꯛꯁꯤꯡ ꯍꯥꯏꯕ ꯇꯥꯏ꯫ ꯉꯔꯥꯡ ꯅꯍꯥꯟ ꯈꯛꯇꯪ ꯑꯩꯈꯣꯏꯒꯤ ꯃꯌꯥꯝꯁꯨ ꯑꯗꯨꯝ ꯇꯥꯕꯤꯔꯦꯀꯣ ꯃꯌꯥꯝ꯫ ꯐꯣꯟꯗ ꯋꯥꯔꯤ ꯁꯥꯟꯅꯕꯗ, ꯑꯗ ꯕꯣꯝ ꯂꯪꯁꯜꯂꯨ, ꯑꯗꯨ ꯇꯧ, ꯑꯗꯨ ꯇꯧ, ꯑꯗꯥ ꯇꯧ, ꯃꯩꯔꯥ ꯄꯥꯏꯕꯤ, ꯑꯗꯨ ꯑꯗꯥ ꯇꯧꯔꯝꯕꯗꯣ꯫ ꯑꯗꯣ ꯁꯣꯝꯗ ꯑꯗꯨꯝ ꯀꯥꯡꯕꯨ ꯑꯃꯅ ꯑꯗꯨꯝ ꯅꯣꯡꯃꯩ ꯄꯥꯏꯔꯒ ꯋꯥꯔꯛꯑꯝꯃꯦ ꯃꯈꯣꯡꯗ ꯑꯩꯈꯣꯏꯒꯤ ꯀꯥꯞꯄꯒ꯫ ꯑꯗꯣ ꯄꯨꯝꯅꯃꯛꯁꯤꯡ ꯑꯁꯤ ꯃꯗꯨ ꯑꯐꯕ ꯊꯕꯛ ꯑꯃꯗꯤ ꯅꯠꯇꯦꯕ꯫ ꯑꯗꯨꯅ ꯑꯁꯨꯝꯕ ꯂꯨꯔꯕ ꯇꯥꯂꯛꯁꯤꯗ ꯍꯥꯏꯕ ꯇꯥꯏ, ꯄꯥꯎ ꯄꯤꯁꯟꯗꯅ, ꯇꯥꯛꯁꯟꯗꯅ, ꯑꯃꯒ ꯑꯃꯒ, ꯐꯨꯔꯨꯞ ꯑꯃꯒ ꯑꯃꯒ ꯅꯨꯡꯁꯤꯅꯗꯅꯕ ꯁꯤꯟꯕꯒꯤ ꯊꯕꯛꯁꯦ, ꯃꯁꯤ ꯇꯧꯕꯤꯔꯤꯕꯁꯤꯡꯅ ꯃꯁꯤ ꯇꯧꯕꯤꯗꯕ, ꯃꯁꯤ ꯌꯥꯝ ꯃꯊꯧ ꯇꯥꯕ ꯊꯕꯛ ꯑꯃꯅꯦꯅ ꯍꯥꯏꯖꯒꯦ꯫ ꯍꯜꯂꯣ꯫ ꯍꯜꯂꯣ꯫ ꯇꯥꯕꯤꯕ꯭ꯔꯥ? ꯇꯥꯗ꯭ꯔꯦ꯫ ꯊꯔꯣ ꯑꯉꯧꯕꯤ ꯍꯥꯏꯗꯅ ꯊꯣꯛꯄꯤꯔꯛꯑꯦ, ꯑꯗꯣ ꯀꯣꯜꯁꯤ꯫ ꯍꯜꯂꯣ, ꯇꯥꯕꯤꯔꯕ꯭ꯔꯣ? ꯍꯥꯟ꯫ ꯇꯥꯖꯔꯦ, ꯃꯤꯡ ꯑꯃꯨꯛꯇ ꯍꯥꯏꯕꯤꯁꯦ꯫ ꯍꯥꯟ꯫ ꯑꯣ, ꯀꯔꯤ ꯋꯥꯐꯝ ꯍꯥꯏꯕꯤꯅꯤꯡꯕ? ꯃꯥꯏ ꯒꯣꯗ꯫ ꯊꯔꯣ ꯑꯉꯧꯕꯤ ꯍꯥꯏꯗꯅ ꯊꯣꯛꯂꯛꯑꯦ ꯀꯣꯜꯁꯦ꯫ ꯑꯗꯨ ꯀꯔꯤꯅꯣ? ꯍꯜꯂꯣ꯫ ꯍꯜꯂꯣ, ꯁꯥꯔ, ꯑꯩ ꯄꯣꯔꯣꯝꯄꯥꯠꯇꯩ ꯊꯔꯣ ꯑꯉꯧꯕꯤꯅꯤ, ꯁꯥꯔ꯫ ꯑꯣ, ꯀꯣꯜꯁꯦ ꯀꯅꯦꯛꯁꯟ ꯆꯠꯄ ꯍꯥꯏꯇꯥꯔꯦ, ꯀ꯭ꯔꯣꯁ ꯀꯅꯦꯛꯁꯟ꯫ ꯑꯗꯣꯝꯅ ꯉꯥꯡꯕꯗꯨ ꯑꯗꯣꯝ ꯈꯣꯟꯖꯦꯜ ꯇꯥꯗꯗꯅ ꯑꯁꯣꯝꯗꯒꯤ ꯑꯇꯣꯞꯄ ꯈꯣꯟꯖꯦꯜ ꯑꯃ ꯇꯥ ꯂꯩꯔꯦ꯫ ꯑꯦꯅꯤꯋꯦ, ꯑꯩꯁꯨ ꯑꯇꯣꯞꯄ ꯈꯣꯟꯖꯦꯜ ꯑꯃ ꯇꯥꯕ, ꯁꯥꯔꯒꯤ ꯈꯣꯟꯖꯦꯜ ꯇꯥꯗꯕ, ꯑꯗꯣ ꯑꯩꯅ ꯑꯃꯨꯛ ꯊꯝꯖꯕ꯫ ꯌꯥꯝ ꯅꯨꯡꯉꯥꯏꯖꯩ ꯁꯔꯨꯛ ꯌꯥꯕꯤꯔꯛꯄ꯫ ꯑꯗꯨ ꯀꯔꯤ ꯀꯔꯤ ꯍꯥꯏꯕꯤꯅꯤꯡꯕ? ꯁꯥꯔ, ꯀꯨꯏꯔꯦ ꯊꯦꯡꯅꯗꯕ, ꯉꯔꯥꯡꯗꯒꯤ ꯋꯥꯏꯐꯥꯏꯁꯨ ꯌꯥꯔꯦ, ꯌꯦꯡꯕ ꯍꯧꯔꯦ ꯉꯔꯥꯡꯗꯒꯤ꯫ ꯑꯗꯨꯒ ꯍꯧꯖꯤꯛꯀꯤ ꯏꯔꯥꯡꯁꯦ ꯑꯩꯈꯣꯏꯒꯤ ꯁꯥꯟꯇꯤ ꯄꯥꯝꯃꯤ, ꯑꯃ ꯑꯣꯏꯔꯁꯨ, ꯑꯃꯗ ꯑꯣꯏꯔꯁꯨ, ꯑꯃ ꯑꯣꯏꯔꯁꯨ, ꯍꯥꯟꯅꯒꯤ ꯏꯆꯤꯟ ꯏꯅꯥꯎ ꯁꯨꯝ ꯅꯨꯡꯁꯤꯅꯅ ꯂꯩꯕꯗꯣ ꯑꯩꯈꯣꯏ ꯄꯥꯝꯖꯩ꯫ ꯁꯤ ꯍꯥꯏꯖꯔꯒ, ꯁꯤ ꯍꯥꯏꯕ ꯅꯠꯇꯅ ꯑꯩꯈꯣꯏꯗꯤ ꯀꯩꯗꯤ ꯎꯄꯥꯏ ꯂꯩ? ꯈꯠꯅꯗꯕ, ꯆꯩꯅꯗꯕ, ꯍꯔꯥꯎ ꯍꯔꯥꯎꯅ ꯍꯥꯟꯅꯒꯤ ꯐꯤꯕꯝꯗ ꯆꯤꯡ ꯇꯝ ꯑꯩꯈꯣꯏ ꯆꯞ ꯃꯥꯟꯅꯩꯌꯦꯅ ꯈꯟꯖꯩ ꯁꯥꯔ꯫ ꯁꯤ ꯍꯥꯏꯖꯔꯒ ꯊꯝꯖꯔꯒꯦ꯫ ꯋꯥ ꯍꯥꯏꯕꯁꯨ ꯌꯥꯝ ꯍꯩꯖꯗꯦ ꯁꯥꯔ꯫ ꯊꯥꯒꯠꯆꯔꯤ꯫ ꯀꯌꯥꯗ ꯐꯖꯈ꯭ꯔꯕꯅꯣ ꯑꯗꯣꯝꯅ ꯍꯥꯏꯕꯤꯔꯤꯕ ꯋꯥꯐꯝꯗꯀꯣ, ꯃꯦꯗꯥꯝꯅ ꯇꯥꯛꯄꯤꯔꯤꯕ ꯋꯥꯐꯝ꯫ ꯋꯥꯏꯐꯥꯏ ꯌꯥꯔꯦ ꯍꯥꯏꯕ ꯅꯨꯡꯉꯥꯏꯖꯩ꯫ ꯑꯗꯣ ꯋꯥꯏꯐꯥꯏ ꯌꯥꯗꯕꯒꯤ ꯑꯩꯈꯣꯏꯁꯨ ꯃꯌꯥꯝ ꯄꯥꯎ ꯐꯥꯎꯅꯕ ꯉꯝꯗꯅ ꯂꯩꯖꯕꯅꯤ꯫ ꯑꯩꯈꯣꯏꯒꯤ ꯃꯥꯏꯀꯩꯗꯒꯤ, ꯑꯩꯈꯣꯏꯒꯤ ꯀꯥꯡꯂꯨꯞꯇꯒꯤꯗꯤ ꯁꯥꯟꯇꯤ ꯄꯥꯝꯃꯤ, ꯑꯗꯨꯝ ꯍꯥꯟꯅꯒꯨꯝꯅ ꯅꯨꯡꯁꯤ ꯆꯥꯟꯅꯅ ꯂꯩꯃꯤꯟꯅꯁꯤ ꯍꯥꯏꯕꯁꯤ ꯑꯗꯨꯝ ꯇꯥꯔꯤ ꯍꯥꯏꯕ ꯇꯥꯏ꯫ ꯃꯁꯤ ꯂꯥꯏꯚꯅꯤ ꯑꯗꯣꯝꯅ ꯍꯥꯏꯕꯤꯔꯤꯗꯣ꯫ ꯑꯁꯣꯝꯒꯤ ꯃꯥꯏꯀꯩꯗꯒꯤꯗꯤ ꯁꯨꯡꯇꯥ ꯇꯥꯗꯦ ꯍꯥꯏꯕ ꯇꯥꯔꯦꯀꯣ꯫ ꯑꯗꯨꯅ ꯑꯁꯣꯝꯒꯤ ꯃꯥꯏꯀꯩꯗꯒꯤꯗꯤ ꯀꯔꯤ ꯍꯥꯏꯔꯛꯀꯦꯕꯨ, ꯋꯥꯟ ꯕꯥꯏ ꯋꯥꯟ, ꯅꯨꯄꯥꯅ ꯅꯨꯄꯥꯒ, ꯅꯨꯄꯤꯅ ꯅꯨꯄꯤꯒ ꯐꯣꯏꯗꯠꯅꯁꯤ, ꯐꯨꯗꯠꯅꯁꯤ, ꯑꯉꯝꯕ ꯀꯅꯥꯅꯣ ꯌꯦꯡꯅꯁꯤ, ꯀꯃꯣꯟꯒ ꯇꯧꯔ ꯂꯥꯎꯔꯒ ꯊꯧꯔꯝ ꯄꯥꯡꯊꯣꯛꯑꯦꯕ꯫ ꯑꯗꯨ ꯑꯩꯈꯣꯏ ꯁꯣꯝꯗꯒꯤꯗꯤ ꯃꯗꯨ ꯄꯥꯛ ꯎꯗꯦ꯫ ꯑꯩꯈꯣꯏꯅ ꯐꯩ ꯍꯥꯏꯕꯒꯤ ꯋꯥ ꯅꯠꯇꯦ, ꯅꯨꯡꯁꯤꯅꯕꯒꯤ ꯈꯨꯠ ꯇꯤꯡꯊꯣꯛꯄꯁꯤ ꯏꯎ ꯎꯗꯦ ꯍꯥꯏꯕ ꯇꯥꯏꯀꯣ꯫ ꯑꯗꯨꯅ ꯑꯩꯈꯣꯏ ꯁꯣꯝꯗꯒꯤ ꯀꯣꯜꯒ ꯇꯧꯕꯤꯔꯛꯇꯅ ꯑꯩꯈꯣꯏ ꯍꯥꯟꯅꯒꯤ ꯑꯗꯨꯃꯥꯏꯅ ꯅꯨꯡꯁꯤꯅꯁꯤ, ꯑꯩꯈꯣꯏ ꯑꯗꯨ ꯇꯧꯁꯤ ꯀꯥꯏꯅ ꯑꯗꯨꯝ ꯍꯥꯏꯔꯤ꯫ ꯇꯤꯡꯊꯣꯛꯄꯁꯦ ꯃꯁꯤ ꯐꯠꯇꯕꯅꯦꯅ ꯍꯥꯏꯔꯝꯒꯗꯣꯏꯔꯥ ꯈꯪꯗ꯭ꯔꯦꯀꯣ꯫ ꯃꯁꯤꯕꯨ ꯐꯠꯇꯕ ꯈꯣꯡꯊꯥꯡ ꯑꯃꯅꯤ, ꯐꯠꯇꯕ ꯋꯥꯍꯩ ꯑꯃꯅꯦꯅ ꯂꯧꯔꯝꯒꯗꯧꯔꯤꯕ꯭ꯔꯥ ꯏꯁꯣꯔꯅ? ꯊꯥꯒꯠꯆꯔꯤ꯫ ꯑꯩꯈꯣꯏꯔꯣꯝ ꯃꯥꯏꯀꯩꯗꯒꯤꯗꯤ ꯇꯤꯡꯊꯣꯛꯂꯤ ꯈꯨꯠꯁꯦ ꯍꯥꯏꯕꯅꯤ, ꯑꯗꯨꯕꯨ ꯅꯦꯚꯔ, ꯑꯩꯈꯣꯏꯗꯤ ꯇꯤꯡꯊꯣꯛꯑꯔꯣꯏꯒ ꯍꯥꯏꯕ ꯋꯥꯐꯝꯅꯤ꯫ ꯑꯃꯔꯣꯝꯗ ꯃꯇꯝ ꯀꯨꯏꯔꯕ ꯆꯍꯤ 20ꯒꯤ ꯃꯇꯨꯡꯗ ꯑꯩꯈꯣꯏ ꯍꯤꯟꯗꯤ ꯐꯤꯂꯝ ꯆꯨꯔꯆꯥꯟꯄꯨꯔꯗ ꯁꯥꯟꯅꯔꯅꯤ ꯍꯥꯏꯔꯤ꯫ ꯁꯥꯟꯅꯔꯦꯕꯨ ꯍꯥꯏꯕ ꯑꯣꯏꯔ ꯃꯥꯜꯂꯦ꯫ ꯑꯗꯨꯅ ꯍꯤꯟꯗꯤ ꯐꯤꯂꯝ ꯁꯥꯟꯅꯔꯅꯤ ꯍꯥꯏꯕꯒꯤ ꯋꯥꯐꯝ ꯑꯃ, ꯀꯨꯏꯅ ꯃꯅꯤꯄꯨꯔꯅ ꯍꯤꯟꯗꯤ ꯐꯤꯂꯝ ꯊꯤꯡꯉꯨꯕꯗꯨ ꯆꯨꯔꯆꯥꯟꯄꯨꯔꯗꯁꯨ ꯊꯤꯡꯉꯤ꯫ ꯑꯗꯨꯕꯨ ꯍꯥꯏꯔꯤꯕꯁꯤ ꯑꯩꯈꯣꯏ ꯍꯤꯟꯗꯤ ꯐꯤꯂꯝ ꯌꯦꯡꯕ ꯍꯧꯔꯦ ꯍꯥꯏꯗꯅ ꯍꯥꯏꯔꯤ꯫ ꯂꯨꯔꯕ ꯇꯥꯟꯐꯝ, ꯂꯨꯔꯕ ꯂꯥꯟꯁꯤꯒꯤ ꯃꯔꯛꯇ ꯐꯤꯂꯝ ꯌꯦꯡꯕꯒꯤ ꯇꯥꯟꯖꯥ ꯍꯥꯏꯕ ꯇꯥꯏꯀꯣ, ꯁꯤꯈꯤ ꯅꯥꯈꯤꯕ ꯃꯌꯥꯝꯗꯣ ꯃꯈꯣꯏꯒꯤꯁꯨ ꯌꯥꯝꯅ ꯁꯤ, ꯑꯩꯈꯣꯏꯒꯤꯁꯨ ꯁꯤ, ꯑꯗꯨꯕꯨ ꯄꯨꯝꯅꯃꯛꯁꯤꯡ ꯑꯁꯦ ꯍꯥꯏꯕ ꯇꯥꯔꯦ꯫ ꯑꯦꯅꯤꯋꯦ, ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯀꯥꯝꯖꯣꯡꯗꯩꯅꯦ, ꯖꯤꯂꯥ꯫ ꯇꯥꯛꯄꯤꯌꯨ ꯑꯣꯖꯥ, ꯀꯔꯤ ꯋꯥꯐꯝ ꯍꯥꯏꯕꯤꯅꯤꯡꯉꯤ? ꯁꯥꯔ, ꯂꯧꯐꯝ, ꯑꯩꯈꯣꯏꯒꯤ ꯁꯥꯇꯝ ꯂꯧꯐꯝ ꯂꯝꯂꯥꯏꯀꯦꯟꯗꯗꯩꯅꯦꯕ ꯁꯥꯔ ꯑꯩꯁꯦ꯫ ꯇꯥꯛꯄꯤꯌꯨ꯫ ꯑꯗꯣ ꯂꯝꯂꯥꯏꯀꯦꯟꯗꯁꯦ ꯂꯧꯗꯤ ꯂꯣꯏ ꯍꯨꯟꯖꯔꯦꯕ꯫ ꯂꯣꯏ ꯁꯪꯉꯦ, ꯑꯗꯣ ꯏꯁꯤꯡ ꯑꯃꯐꯥꯎ ꯂꯩꯇꯗꯅ ꯑꯩꯈꯣꯏ ꯁꯦꯝꯕ ꯁꯥꯕꯁꯦ ꯑꯝꯇ ꯌꯥꯗ꯭ꯔꯦꯕ꯫ ꯂꯝꯂꯥꯏꯁꯤ ꯑꯩꯈꯣꯏꯒꯤ, ꯌꯦꯁ, ꯂꯝꯂꯥꯏ ꯀꯦꯟꯗ꯭ꯔꯒꯤꯁꯤ ꯑꯩꯈꯣꯏ ꯁꯤꯒꯤꯁꯦ ꯍꯥꯟꯅ ꯃꯐꯝꯗꯨꯗꯗꯤ ꯏꯁꯤꯡꯗꯨ ꯅꯣꯡ ꯇꯥꯔꯛꯄꯒꯤꯗꯨꯅ ꯑꯣꯏꯈꯤꯕ꯭ꯔꯥ? ꯁꯣꯝꯗ ꯀꯦꯅꯦꯜꯗ ꯂꯥꯛꯏ ꯈꯣꯠꯂꯤꯒ ꯍꯥꯏꯕꯗꯨ ꯌꯧꯗꯕ꯭ꯔꯥ? ꯃꯗꯨ ꯀꯃꯥꯏꯅ ꯇꯧꯕꯤꯕꯅꯣ? ꯀꯦꯅꯦꯜꯒꯤꯗꯤ ꯌꯧꯗꯦ ꯑꯩꯈꯣꯏꯒꯤꯗꯤ꯫ ꯌꯧꯗꯦ꯫ ꯂꯝꯂꯥꯏꯁꯦ ꯑꯗꯨ ꯆꯤꯐ ꯃꯤꯅꯤꯁꯇꯔꯒꯤ ꯑꯩꯈꯣꯏꯒꯤ ꯁꯣꯝ ꯅꯥꯀꯟꯗ ꯄꯜ ꯑꯁꯣꯝ ꯅꯥꯀꯟꯗꯒꯤ ꯏꯁꯤꯡ ꯄꯨꯔꯒ ꯂꯥꯛꯏ, ꯏꯁꯤꯡ ꯌꯧꯔꯛꯏ ꯀꯥꯏꯅ ꯍꯥꯏꯕ ꯃꯌꯥꯝꯅ ꯊꯥꯒꯠꯅꯕꯁꯨ ꯌꯥꯎꯈꯤ꯫ ꯑꯗꯣ ꯍꯧꯖꯤꯛꯁꯤ ꯑꯗꯣꯝꯗ ꯌꯧꯗꯦꯕ꯫ ꯑꯩꯈꯣꯏꯒꯤ ꯆꯤꯡꯗꯣ ꯐꯥꯎꯔꯒ ꯂꯥꯛꯏꯅꯤꯅ꯫ ꯑꯣ, ꯆꯤꯡꯗꯣ ꯐꯥꯎꯔ ꯂꯥꯛꯏꯅꯤ꯫ ꯑꯩꯈꯣꯏ ꯈꯨꯜꯂꯛꯁꯤꯗ ꯆꯠꯂꯦꯕ꯫ ꯑꯗꯣ ꯃꯣꯏꯗ ꯏꯁꯤꯡ ꯈꯤꯇ ꯄꯤꯕꯤꯌꯣꯅ ꯍꯥꯏꯕꯅꯦꯕ ꯑꯩꯈꯣꯏꯅ꯫ ꯑꯣ꯫ ꯑꯗꯣ ꯃꯣꯏꯅ ꯌꯥꯗꯕ꯫ ꯌꯥꯗꯦꯕ꯫ ꯑꯗꯨ ꯈꯤꯇꯪ ꯄꯨꯡꯈꯥꯏ ꯑꯃ, ꯄꯨꯡ ꯑꯃ ꯊꯥꯕꯗ ꯑꯩꯈꯣꯏꯒꯤ ꯂꯧꯐꯝꯗꯨ ꯂꯣꯏ ꯎꯕ ꯌꯥꯒꯅꯤ꯫ ꯑꯗꯨ ꯀꯔꯤꯒꯤ ꯑꯣꯏꯔꯤꯖꯥꯠꯅꯣ? ꯑꯗꯨꯒꯤ ꯃꯐꯝꯗꯨꯗ ꯑꯗꯣꯝꯒꯤ ꯃꯐꯝꯗꯨ ꯐꯥꯎꯔꯒꯁꯨ ꯆꯠꯂꯤꯅꯤ꯫ ꯑꯁꯣꯝ ꯀꯩꯅꯣꯔꯣꯝꯗꯒꯤ ꯄꯨꯔꯒ ꯅꯣꯡꯄꯣꯛ ꯀꯛꯆꯤꯡ ꯂꯣꯝ ꯁꯥꯏꯠ ꯂꯣꯝꯗꯒꯤ ꯄꯥꯏꯞ ꯑꯆꯧꯕ ꯑꯃ ꯍꯨꯠꯂꯒ ꯇꯨꯔꯦꯟ ꯇꯧꯔ ꯍꯨꯠꯂ ꯂꯥꯛꯄꯗꯨ ꯅꯠꯇ꯭ꯔꯣ? ꯑꯗꯨ ꯃꯥꯅꯦ꯫ ꯑꯗꯣ ꯑꯩꯈꯣꯏꯒꯤ ꯅꯣꯡꯗꯝꯅ ꯑꯩꯈꯣꯏ ꯆꯤꯡꯗ ꯂꯥꯟꯊꯣꯛꯑꯒ ꯍꯣꯏ, ꯍꯣꯏ꯫ ꯊꯥꯗꯣꯛꯐꯝ, ꯏꯁꯤꯡ ꯊꯥꯗꯣꯛꯐꯝꯗꯤ ꯊꯝꯕꯤꯌꯦ ꯃꯣꯏꯅ꯫ ꯍꯣꯏ꯫ ꯑꯗꯩꯗ ꯊꯥꯗꯣꯛꯑꯒ ꯑꯗꯩ ꯀꯦꯅꯦꯜ, ꯃꯣꯏꯒꯤ ꯍꯨꯠꯂꯤꯕ ꯀꯩꯅꯣꯗꯨ ꯂꯥꯛꯀꯗꯕꯅꯤ꯫ ꯑꯗꯨ ꯈꯤꯇ ꯊꯥꯗꯣꯛꯄꯤꯌꯣ꯫ ꯅꯣꯡꯃꯇꯪ ꯊꯥꯗꯣꯛꯄꯤꯕꯗ ꯂꯣꯏ ꯁꯦꯝꯕ ꯌꯥꯅꯦꯕ꯫ ꯑꯗꯒꯤ ꯍꯧꯖꯤꯛꯁꯦ ꯂꯧꯁꯦ ꯁꯪꯗꯤ ꯁꯪꯉꯦꯕ, ꯂꯣꯏꯅ ꯑꯩꯈꯣꯏꯒꯤ ꯈꯨꯂꯝꯁꯤꯃ ꯂꯣꯏꯅꯃꯛ ꯁꯪꯉꯦꯕ꯫ ꯍꯣꯏꯅꯦ, ꯏꯁꯤꯡ ꯈꯖꯤꯛꯇꯪ ꯍꯦꯛ ꯈꯤꯛꯄꯤꯔꯒꯗꯤ꯫ ꯏꯁꯤꯡ ꯂꯩꯇꯕꯅꯤꯅ ꯁꯦꯝꯕ ꯁꯥꯕꯁꯦ ꯑꯃꯐꯥꯎ ꯊꯣꯠꯄ ꯀꯩꯗꯧꯕ ꯑꯝꯇ ꯌꯥꯗ꯭ꯔꯦ꯫ ꯌꯥꯝꯅ ꯄꯨꯛꯅꯤꯡ ꯅꯨꯡꯁꯤꯕ ꯋꯥꯐꯝꯅꯤꯅꯦ ꯑꯗꯣꯝꯒꯤ ꯋꯥꯐꯝꯁꯦ꯫ ꯑꯗꯣ ꯑꯩꯈꯣꯏ MLAꯗ ꯍꯥꯏꯖꯔꯕꯅꯦ, MLAꯒꯤ ꯂꯥꯟ ꯌꯥꯎ ꯂꯩꯔꯦ, ꯑꯩꯈꯣꯏ ꯆꯠ ꯆꯠꯇꯅ ꯎꯅꯕꯁꯨ ꯐꯪꯗ꯭ꯔꯦ꯫ ꯑꯗꯨꯅꯦ, ꯑꯗꯨ ꯋꯥꯐꯝ ꯑꯝꯇꯪ ꯍꯥꯏꯖꯒꯦ, ꯑꯩꯈꯣꯏꯒꯤ ꯁꯔꯀꯥꯔꯁꯤꯅ ꯇꯧꯕꯤꯔꯤꯁꯦ, ꯃꯆꯥ, ꯃꯥꯅ ꯄꯣꯛꯆꯕ ꯃꯆꯥꯗꯣ ꯅꯨꯡꯁꯤꯗ꯭ꯔꯒ ꯃꯤꯉꯣꯟꯗꯒꯤ, ꯃꯤꯔꯝꯗꯒꯤ ꯂꯥꯛꯄ ꯑꯇꯣꯝꯕꯤ ꯃꯆꯥꯗꯨ ꯑꯣꯏꯅ ꯈꯟ ꯂꯩꯔꯕ ꯀꯩꯅꯣꯝ ꯇꯧꯔꯦ ꯑꯩꯈꯣꯏ ꯁꯔꯀꯥꯔꯁꯦ꯫ ꯑꯩꯈꯣꯏꯅ ꯑꯩꯈꯣꯏꯒꯤ ꯃꯆꯥ ꯃꯁꯨꯁꯤꯡꯁꯦ ꯐꯖꯅ ꯆꯦꯛꯁꯤꯟꯅ ꯌꯦꯡꯁꯤꯟꯕꯤꯕ ꯑꯃꯗꯤ ꯆꯪꯕ꯭ꯔꯥꯅ ꯑꯩꯅ ꯈꯟꯖꯕꯅꯦ ꯁꯥꯔ꯫ ꯑꯗꯣ ꯁꯨꯝ ꯑꯥꯗꯩ ꯆꯪꯉꯛꯏꯕ ꯃꯤꯁꯤꯡꯁꯦ ꯀꯟꯈꯠꯇꯅ ꯁꯨꯝ ꯂꯩꯕꯒꯤ ꯐꯤꯕꯝ ꯑꯃ ꯑꯩꯈꯣꯏꯅ ꯎꯖꯩ꯫ ꯑꯗꯣ ꯂꯥꯛꯑꯦ, ꯆꯪꯉꯛꯑꯦ, ꯑꯁꯣꯝꯗꯒꯤ ꯆꯪꯉꯛꯏꯕ ꯃꯤꯇꯣꯞꯁꯤꯡꯁꯦ ꯈꯠꯇꯣꯛꯀꯦ, ꯇꯥꯟꯊꯣꯛꯀꯦ, ꯑꯗꯨꯅ ꯑꯩ ꯏꯆꯥ ꯏꯁꯨꯁꯤꯡꯁꯦ ꯅꯨꯡꯉꯥꯏꯍꯧꯔꯣꯏ, ꯋꯥꯍꯧꯔꯅꯤ ꯍꯥꯏꯕꯒꯤ ꯋꯥꯈꯜꯁꯦ ꯃꯣꯏꯗ ꯀꯌꯥ ꯈꯟꯗꯕ꯫ ꯑꯗꯨꯃꯥꯏꯅ ꯁꯨꯝ ꯇꯧꯗꯅ ꯁꯨꯝ ꯂꯩꯕꯁꯤꯗ ꯑꯩꯈꯣꯏ ꯅꯨꯡꯉꯥꯏꯖꯗꯕ꯫ ꯊꯥꯒꯠꯆꯔꯤ ꯏꯌꯥꯝꯕ꯫ ꯍꯣꯏ, ꯇꯉꯥꯏ ꯐꯗꯅ ꯍꯧꯖꯤꯛꯀꯤ ꯂꯩꯔꯤꯕ ꯂꯝꯂꯥꯏꯒꯤ, ꯂꯝꯂꯥꯏꯁꯦ ꯂꯝꯂꯥꯏ ꯄꯨꯝꯅꯃꯛ ꯑꯣꯏꯗꯣꯏꯔꯥ? ꯂꯝꯂꯥꯏ ꯀꯔꯤ ꯍꯥꯏꯗꯣꯏꯅꯣ ꯑꯣꯖꯥ? ꯑꯩ ꯂꯧꯀꯣꯟꯁꯦ ꯂꯝꯂꯥꯏꯒꯤ ꯂꯧꯀꯣꯟ ꯑꯃꯒꯤ ꯃꯃꯤꯡꯒ ꯂꯩꯕꯤꯕ꯭ꯔꯥ? ꯂꯝꯂꯥꯏ ꯁꯕꯝ ꯍꯥꯏ, ꯁꯕꯝ ꯂꯧꯀꯣꯟ ꯑꯃ꯫ ꯑꯣ, ꯂꯝꯂꯥꯏ ꯁꯕꯝ ꯂꯧꯀꯣꯟꯗ ꯏꯁꯤꯡ ꯂꯩꯇ꯭ꯔꯦ꯫ ꯏꯁꯤꯡꯁꯤ ꯈꯖꯤꯛꯇꯪ ꯄꯤꯕꯤ ꯇꯥꯔꯒꯗꯤ, ꯇꯉꯥꯏ ꯐꯗꯕ ꯐꯥꯎꯔꯒꯁꯨ ꯆꯠꯂꯤꯕ ꯄꯥꯏꯞꯇꯨꯗꯒꯤ ꯅꯣꯡꯃꯇꯪ ꯄꯨꯡ ꯈꯔꯗꯪ ꯈꯥꯏꯗꯣꯛꯄꯤꯔꯒꯗꯤ ꯄꯨꯡꯁꯪ ꯁꯪꯕ ꯂꯧꯕꯨꯛ ꯑꯃ ꯑꯣꯏꯕ ꯌꯥꯏ ꯍꯥꯏꯕꯒꯤ ꯊꯥꯖꯕ ꯂꯩ ꯍꯥꯏꯕ ꯋꯥꯐꯝꯁꯤꯒ ꯂꯣꯏꯅꯅ ꯃꯔꯤ ꯂꯩꯅꯕꯁꯤꯡꯒꯤ ꯅꯥꯀꯣꯡꯗ ꯌꯧꯕꯤꯔꯀꯥꯟꯗ ꯃꯗꯨ ꯀꯔꯤꯒꯨꯝꯕ ꯊꯥꯕ ꯌꯥꯔꯒꯗꯤ ꯂꯝꯂꯥꯏꯒ ꯌꯥꯝ ꯋꯥꯅ ꯍꯥꯏꯇꯥꯔꯦ, ꯂꯥꯞꯅ ꯄꯨꯔꯗꯧꯁꯨ ꯅꯠꯇꯕ ꯖꯒꯥ ꯑꯃꯈꯛ ꯑꯣꯏꯕꯅꯤꯅ, ꯃꯗꯨꯗꯒꯤ ꯈꯔ ꯈꯥꯏꯕꯤꯔꯝꯃꯒ ꯄꯤꯕꯤꯕ ꯌꯥꯕꯒꯤ ꯈꯨꯗꯣꯡꯆꯥꯕ ꯂꯩꯔꯗꯤ ꯂꯝꯗꯝ ꯑꯁꯤꯒꯤ ꯂꯧꯃꯤꯁꯤꯡꯒꯤ ꯑꯋꯥꯕ ꯎꯕꯤꯔꯀꯥꯟꯗ ꯃꯔꯤ ꯂꯩꯅꯕꯁꯤꯡꯅ ꯌꯦꯡꯁꯤꯟꯕꯤꯌꯨ ꯍꯥꯏꯕ ꯋꯥꯐꯝꯁꯤꯅꯤ꯫ ꯊꯥꯒꯠꯆꯔꯤ꯫ ꯍꯥꯀꯨꯝꯁꯨ ꯂꯝꯂꯥꯏꯔꯣꯝ ꯁꯥꯏꯠ, ꯑꯁꯣꯝ ꯁꯥꯏꯠꯁꯦ ꯂꯧ ꯎꯕ ꯌꯥꯗꯗꯅ ꯑꯩꯈꯣꯏꯒꯤ ꯂꯩꯀ꯭ꯔꯛ ꯆꯠꯄꯒꯤ ꯋꯥꯐꯝ ꯀꯌꯥ ꯃꯔꯨꯝ ꯂꯩꯈ꯭ꯔꯦ꯫ ꯑꯗꯨꯅ ꯍꯟꯗꯛꯀꯤꯁꯨ ꯂꯥꯛꯂꯤꯕ ꯋꯥꯐꯝꯁꯤ ꯄꯨꯡꯁꯪ ꯁꯪꯂꯕ ꯃꯇꯝ ꯑꯁꯤꯗ ꯏꯁꯤꯡ ꯈꯔ ꯋꯥꯠ ꯂꯩꯔꯦ꯫ ꯑꯗꯨꯒ ꯐꯥꯎꯔꯒ ꯆꯠꯂꯤꯕꯗꯨꯗꯒꯤ ꯈꯔ ꯄꯤꯕꯤꯕ ꯌꯥꯕ꯭ꯔꯥ, ꯌꯦꯡꯁꯤꯟꯕꯤꯕ ꯌꯥꯕ꯭ꯔꯥ ꯍꯥꯏꯕ ꯋꯥꯐꯝ ꯑꯃ ꯂꯥꯟꯁꯨ ꯂꯥꯟꯅꯤ ꯍꯥꯏꯕꯕꯨ꯫ ꯊꯥꯒꯠꯆꯔꯤ ꯑꯣꯖꯥ꯫ ꯃꯊꯪꯒꯤ ꯀꯣꯂꯔꯗ ꯈꯨꯗꯣꯡꯆꯥꯕ ꯑꯃꯨꯛ ꯄꯤꯖꯔꯤ꯫ ꯁꯤꯒꯤ ꯊꯧꯔꯝꯁꯤꯗ ꯁꯔꯨꯛ ꯌꯥꯕꯤꯌꯨ, ꯐꯣꯡꯗꯣꯛꯄꯤꯌꯨ, ꯑꯗꯣꯝ ꯑꯗꯣꯝꯁꯨ ꯇꯝꯕꯤꯌꯨ꯫ ꯀꯅꯥꯒꯨꯝꯕ ꯑꯃꯠꯇ ꯍꯨꯟꯕ ꯉꯥꯡꯕ ꯑꯩꯈꯣꯏ ꯀꯔꯤꯒꯨꯝꯕ ꯑꯃꯠꯇ ꯇꯧꯒꯨꯝꯁꯤ꯫ ꯏꯁꯥ ꯏꯁꯥꯒꯤ ꯏꯊꯧꯗ ꯑꯩꯈꯣꯏꯅ ꯍꯦꯟꯅ ꯃꯥꯏ ꯑꯣꯟꯁꯤꯜꯂꯒ ꯑꯩꯈꯣꯏꯒꯤ ꯑꯋꯥꯠ ꯑꯄꯥ ꯂꯩꯕꯁꯤꯡ ꯁꯤꯒꯨꯝꯕꯗ ꯑꯣꯏꯅ ꯑꯩꯈꯣꯏ ꯇꯥꯊꯣꯛ ꯇꯥꯁꯤꯟ ꯇꯧꯔꯀꯥꯟꯗ ꯀꯔꯤ ꯀꯔꯤ ꯂꯩꯒꯦ ꯑꯗꯣ ꯑꯗꯣꯝ ꯑꯗꯣꯝꯒꯤ ꯃꯣꯠꯁꯨ ꯐꯣꯡꯗꯣꯛꯄꯤꯌꯨ꯫ ꯊꯥꯒꯠꯆꯔꯤ ꯄꯨꯝꯅꯃꯛ ꯉꯁꯤꯒꯤ ꯊꯧꯔꯝꯁꯤ ꯌꯥꯎꯕꯤꯔꯤꯕ ꯃꯤꯑꯣꯏ 215ꯔꯣꯝ ꯂꯥꯏꯚꯇ ꯂꯩꯕꯤꯔꯤꯕꯁꯤꯡ꯫ ꯌꯦꯁ, ꯍꯤꯟꯗꯤ ꯐꯤꯂꯝ ꯀꯥꯞꯄꯦꯅ ꯍꯥꯏꯕꯒꯤ ꯋꯥꯐꯝ ꯂꯩ꯫ ꯍꯤꯟꯗꯤ ꯐꯤꯂꯝ ꯀꯨꯏꯅ ꯊꯤꯡꯗꯅ ꯂꯥꯛꯄ ꯍꯥꯏꯕ ꯇꯥꯔꯦ꯫ ꯑꯗꯨꯒ ꯍꯤꯟꯗꯤ ꯐꯤꯂꯝ ꯊꯤꯡꯕꯁꯤ ꯌꯥꯝ ꯁꯦꯡꯕꯗꯤ ꯁꯣꯚꯔꯦꯟꯇꯤ, ꯃꯁꯥꯒꯤ ꯇꯥꯜꯂꯤꯕ, ꯂꯩꯉꯥꯛꯇ ꯇꯥꯜꯂꯤꯕ ꯍꯥꯏꯕ ꯇꯥꯏ, ꯈꯨꯠꯂꯥꯏ ꯄꯥꯏꯗꯨꯅ ꯂꯥꯟ ꯍꯧꯕ ꯀꯥꯡꯂꯨꯞꯅ ꯇꯧꯕꯅꯤ꯫ ꯃꯈꯣꯏꯒꯤꯁꯨ ꯈꯨꯠꯂꯥꯏ ꯄꯥꯏꯕ, ꯑꯗꯨꯒ ꯃꯅꯤꯡ ꯇꯝꯅꯅꯕꯒꯤ ꯃꯈꯣꯏꯒꯤ ꯍꯥꯟꯅ ꯂꯩꯔꯝꯃꯤ, ꯑꯗꯨꯕꯨ ꯇꯣꯛ ꯆꯠꯊꯔꯒ ꯂꯩꯈ꯭ꯔꯦ꯫ ꯍꯟꯗꯛꯅ ꯑꯃꯨꯛ ꯌꯥꯅꯗꯕ, ꯑꯃꯒ ꯑꯃꯒ ꯌꯥꯅꯗꯕꯁꯤꯒꯤ ꯈꯨꯗꯣꯡꯆꯥꯕ ꯂꯧꯔꯀꯥꯟꯗ ꯅꯈꯣꯏꯅ ꯊꯤꯡꯕꯗꯣ ꯑꯩꯈꯣꯏꯒꯤꯗꯤ ꯊꯤꯡꯕ ꯌꯥꯔꯣꯏ, ꯑꯩꯈꯣꯏꯗꯤ ꯆꯠꯅꯕ ꯌꯥꯔꯣꯏ ꯍꯥꯏꯕꯒꯤ ꯄ꯭ꯔꯣꯁꯦꯁ ꯑꯃꯗ ꯑꯣꯏꯔꯝꯕꯁꯨ ꯌꯥꯏ꯫ ꯑꯃ ꯑꯣꯏꯔꯦ, ꯑꯃ ꯑꯣꯏꯔꯦ꯫ ꯁꯪꯒꯦꯠ ꯂꯥꯏꯁ꯭ꯔꯝ, "ꯍꯤꯟꯗꯤ ꯀꯥꯞꯄꯁꯨ ꯌꯥꯔꯗꯤ" ꯅ ꯇꯥꯛꯄꯤꯔꯦ꯫ General category. Anyway, thank you so much. ꯊꯥꯒꯠꯆꯔꯤ ꯍꯥꯟꯅ꯫ ꯐꯣꯡꯗꯣꯛꯄꯤꯌꯨ꯫ ꯉꯁꯤꯒꯤ ꯊꯧꯔꯝ ꯑꯁꯤꯗ ꯆꯞ ꯆꯞ ꯆꯞꯂꯕꯁꯨ ꯆꯞꯅ ꯆꯞꯅ ꯌꯨꯇ꯭ꯌꯨꯕꯇ ꯌꯥꯎꯕꯤꯔꯤꯕꯁꯤꯡ ꯄꯨꯝꯅꯃꯛ ꯍꯟꯅ ꯍꯟꯅ ꯊꯥꯒꯠꯆꯔꯤ꯫ ꯑꯊꯨꯕ ꯃꯇꯝꯗ ꯏꯟꯇꯔꯅꯦꯠ ꯌꯥꯝꯅ ꯈꯣꯡꯖꯦꯜ ꯌꯥꯡꯅ ꯆꯦꯜꯂꯛꯄ ꯑꯣꯏꯁꯅꯨ, ꯃꯣꯕꯥꯏꯜ ꯏꯟꯇꯔꯅꯦꯠ ꯑꯊꯨꯕ ꯃꯇꯝꯗ ꯍꯥꯡꯗꯣꯔꯛꯄ ꯑꯣꯏꯁꯅꯨ꯫ ꯃꯗꯨꯒꯤ ꯃꯇꯝꯗꯨ ꯂꯥꯛꯑꯗꯤ ꯁꯤꯒꯨꯝꯕ ꯊꯧꯗꯣꯛꯁꯦ ꯑꯩꯈꯣꯏꯗꯁꯨ ꯊꯣꯛꯂꯣꯏ, ꯃꯌꯥꯝꯗꯁꯨ ꯍꯦꯟꯅ ꯈꯨꯗꯣꯡ ꯆꯥꯒꯅꯤ, ꯃꯤꯁꯨ ꯌꯥꯝꯕ ꯍꯦꯟꯒꯅꯤ꯫ ꯄꯨꯝꯅꯃꯛꯁꯦ ꯁꯨꯃꯥꯏꯅ ꯊꯝꯖꯒꯦ꯫ ꯑꯗꯨꯒ ꯉꯁꯤꯒꯤ ꯊꯧꯔꯝꯁꯤꯗꯁꯨ ꯃꯤꯅꯤꯠ ꯐꯅꯌꯥꯝ ꯂꯩꯖꯔꯤ꯫ ꯊꯧꯔꯝꯁꯤꯒꯤ ꯁꯔꯨꯛ ꯌꯥꯕꯤꯌꯨ, ꯐꯣꯡꯗꯣꯛꯄꯤꯌꯨ ꯑꯗꯣꯝ ꯑꯗꯣꯝꯁꯨ ꯑꯗꯣꯝꯒꯤ ꯄꯨꯛꯅꯤꯡꯗ ꯐꯥꯎꯔꯛꯄ ꯋꯥꯈꯜꯂꯣꯟꯁꯤꯡ꯫ ꯏꯔꯥꯡꯅ ꯃꯔꯝ ꯑꯣꯏꯔꯒ ꯂꯧꯐꯝ ꯍꯦꯛꯇꯔ 9,627 ꯑꯃꯁꯨꯡ ꯏꯁꯤꯡ ꯐꯪꯗꯕꯒꯤ ꯍꯦꯛꯇꯔ 31,742 ꯂꯧ ꯄꯥꯟꯕ ꯌꯥꯗ꯭ꯔꯦ ꯍꯥꯏꯕ ꯋꯥꯐꯝ ꯑꯁꯦ ꯃꯁꯤꯅꯤ꯫ ꯑꯁꯦꯡꯕ ꯃꯅꯤꯄꯨꯔꯒꯤ ꯔꯤꯄꯣꯔꯠ ꯑꯃ ꯍꯥꯏꯔꯒꯗꯤ ꯍꯥꯏꯔꯤꯕ ꯔꯤꯄꯣꯔꯠ ꯑꯁꯤ ꯑꯩꯈꯣꯏ ꯈꯟꯅ ꯅꯩꯅꯕ ꯌꯥꯏ꯫ ꯃꯣꯔꯦꯗ ꯌꯨꯝ ꯃꯩ ꯆꯥꯛꯈꯤꯕꯁꯦ ꯑꯩꯈꯣꯏꯅ ꯃꯣꯔꯦꯗ ꯃꯩꯇꯩꯁꯤꯡ ꯈꯛꯇꯒꯤ ꯌꯨꯝ ꯃꯩ ꯆꯥꯛꯄ꯭ꯔꯥ ꯍꯥꯏꯅ ꯑꯩꯈꯣꯏꯅ ꯈꯜꯂꯤ, ꯑꯗꯨꯕꯨ ꯃꯣꯔꯦꯗ ꯆꯥꯛꯂꯤꯕꯁꯤꯡ ꯑꯁꯤ ꯃꯦ 3ꯗꯒꯤ ꯍꯧꯈꯤꯕ ꯁꯤꯅ ꯃꯔꯤ ꯂꯩꯅꯅ ꯆꯥꯛꯈꯤꯕ ꯃꯩꯁꯤꯡ ꯃꯣꯔꯦꯗ ꯂꯩꯕ ꯇꯥꯃꯤꯜꯁꯤꯡꯒꯤ ꯌꯨꯝ 44 ꯑꯃꯁꯨꯡ ꯗꯨꯀꯥꯟ ꯇꯔꯨꯛ ꯀꯨꯀꯤꯁꯤꯡꯅ ꯇꯨꯝꯅ ꯃꯩ ꯊꯥꯗꯣꯛꯈꯤ꯫ ꯇꯥꯏꯝꯁ ꯑꯣꯐ ꯏꯟꯗꯤꯌꯥꯗ ꯐꯣꯡꯕ ꯔꯤꯄꯣꯔꯠ ꯑꯃꯗ ꯃꯦꯒꯤ 3ꯗꯒꯤ ꯍꯧꯔꯒ ꯊꯣꯛꯈꯤꯕ ꯏꯔꯥꯡ ꯑꯗꯨ ꯀꯨꯀꯤꯁꯤꯡꯅ ꯃꯣꯔꯦꯗ ꯂꯩꯕ ꯌꯨꯝꯁꯤꯡ, ꯗꯨꯀꯥꯟ ꯀꯌꯥꯃꯔꯨꯝ ꯇꯥꯡꯀꯛ ꯑꯍꯨꯝ ꯊꯣꯛꯅ ꯃꯩ ꯊꯥꯈꯤ꯫ ꯑꯍꯥꯟꯕ ꯏꯔꯥꯡ ꯑꯁꯤꯅ ꯏꯍꯥꯟ ꯍꯥꯟꯕ ꯑꯣꯏꯅ ꯃꯦꯒꯤ ꯇꯥꯡ 3ꯗ ꯃꯣꯔꯦꯗ ꯌꯨꯝ 10 ꯔꯣꯝ ꯑꯃꯗꯤ ꯗꯨꯀꯥꯟ ꯀꯌꯥꯃꯔꯨꯝ ꯃꯩ ꯊꯥꯈꯤ꯫ ꯃꯁꯤꯒꯤ ꯃꯇꯨꯡ ꯅꯨꯃꯤꯠ 25ꯅꯤꯔꯣꯝ ꯂꯩꯔꯀꯥꯟꯗ ꯃꯦꯒꯤ ꯇꯥꯡ 28ꯗ ꯌꯨꯝ ꯑꯃꯗꯤ ꯗꯨꯀꯥꯟ ꯀꯌꯥꯃꯔꯨꯝ ꯃꯩ ꯑꯃꯨꯛ ꯊꯥꯈꯤ꯫ ꯂꯣꯏꯅꯅ ꯑꯍꯨꯝꯁꯨꯕ ꯇꯥꯡꯀꯛꯀꯤ ꯑꯣꯏꯅ ꯖꯨꯂꯥꯏꯒꯤ 16ꯇ ꯑꯃꯨꯛ ꯍꯟꯅ ꯌꯨꯝ ꯑꯃꯗꯤ ꯗꯨꯀꯥꯟꯁꯤꯡ ꯃꯩ ꯊꯥꯔꯛꯈꯤꯕꯅꯤ꯫ ꯃꯗꯨꯗ ꯇꯥꯃꯤꯜ ꯐꯨꯔꯨꯞꯀꯤ ꯃꯤꯑꯣꯏꯁꯤꯡꯒꯤ ꯌꯨꯝ 44, ꯗꯨꯀꯥꯟ ꯇꯔꯨꯛ ꯌꯥꯎꯈꯤ꯫ ꯍꯤꯔꯝ ꯑꯁꯤꯒꯤ ꯃꯇꯥꯡꯗ ꯇꯥꯃꯤꯜ ꯁꯪꯒꯝ ꯃꯣꯔꯦꯒꯤ ꯖꯦꯅꯔꯦꯜ ꯁꯦꯀ꯭ꯔꯦꯇꯔꯤ KVS ꯃꯅꯤꯌꯝꯅ ꯑꯦꯖꯦꯟꯁꯤ ꯏꯟꯗꯤꯌꯥ ꯇꯨꯗꯦꯗ ꯍꯥꯏꯕꯒꯤ ꯃꯇꯨꯡ ꯏꯟꯅ, ꯀꯨꯀꯤꯁꯤꯡꯅ ꯃꯩꯇꯩꯁꯤꯡꯒꯤ ꯌꯨꯝ ꯃꯩ ꯊꯥꯔꯛꯄ, ꯊꯪꯅꯅ ꯂꯩꯕ ꯇꯥꯃꯤꯜꯁꯤꯡꯒꯤ ꯌꯨꯝ, ꯗꯨꯀꯥꯟ ꯑꯃꯗꯤ ꯒꯣꯗꯥꯎꯟ ꯀꯌꯥ ꯃꯩꯅ ꯇꯨꯝꯅ ꯆꯥꯛꯈꯤꯕꯅꯤ꯫ ꯃꯅꯤꯄꯨꯔꯒꯤ ꯋꯥꯊꯣꯛ ꯑꯁꯤ ꯇꯥꯃꯤꯜꯁꯤꯡꯒ ꯐꯨꯔꯨꯞꯀ ꯀꯔꯤꯒꯨꯝꯕ ꯑꯃꯠꯇꯗ ꯑꯇꯝꯅꯅ ꯌꯦꯛꯅꯕ ꯅꯠꯇ꯭ꯔꯒ ꯎꯡꯈꯠꯅꯕ ꯂꯩꯇꯦ꯫ ꯃꯌꯨꯝ ꯃꯀꯩ ꯊꯥꯗꯣꯛꯄꯤꯈ꯭ꯔꯕ ꯇꯥꯃꯤꯜ ꯃꯤꯑꯣꯏ 3000 ꯂꯣꯝ ꯇꯥꯃꯤꯜ ꯁꯪꯒꯝꯒꯤ ꯕꯤꯜꯗꯤꯡꯗ ꯆꯪꯖꯐꯝ ꯂꯧꯗꯨꯅ ꯂꯩꯔꯤ꯫ ꯂꯣꯏꯅꯅ ꯈꯪꯅ ꯆꯥꯟꯅꯕ ꯑꯃꯗꯤ ꯃꯔꯤ ꯃꯇꯥꯒꯤ ꯌꯨꯝꯗ ꯆꯪꯖꯐꯝ ꯂꯧꯗꯨꯅ ꯂꯩꯔꯤ꯫ R ꯔꯃꯥꯂꯛꯁꯃꯤ ꯀꯧꯕ ꯂꯂꯣꯟꯕ ꯃꯤꯑꯣꯏ ꯑꯃꯅ ꯐꯣꯡꯗꯣꯔꯛꯄꯒꯤ ꯃꯇꯨꯡ ꯏꯟꯅ, ꯃꯍꯥꯛ ꯏꯔꯥꯡ ꯑꯁꯤ ꯊꯣꯛꯂꯛꯄꯗꯒꯤ ꯃꯌꯨꯝ ꯑꯃꯗꯤ ꯗꯨꯀꯥꯟ ꯁꯣ ꯂꯣꯟꯁꯤꯜꯂꯒ ꯕꯔꯃꯥ ꯕꯣꯔꯗꯔꯗ ꯆꯦꯜꯂꯛꯇꯨꯅ ꯂꯩꯈꯤ꯫ ꯀꯨꯀꯤꯁꯤꯡ ꯑꯗꯨꯅ ꯃꯍꯥꯛꯀꯤ ꯌꯨꯝ ꯐꯛꯀꯥꯏꯅꯅꯕ ꯍꯣꯠꯅꯕꯗ ꯉꯝꯗꯕꯗꯒꯤ ꯃꯩ ꯑꯣꯏꯅ ꯊꯥꯔꯝꯈꯤ꯫ ꯃꯁꯤꯗ ꯂꯥꯟꯖꯦꯟꯅ, ꯉꯥꯛꯄꯤꯒꯅꯤ, ꯃꯁꯤꯗ ꯂꯂꯣꯟꯅꯕ ꯊꯝꯕ ꯂꯁꯤꯡ ꯀꯦꯖꯤ 3200 ꯔꯣꯝ ꯌꯥꯎꯈ꯭ꯔꯦ꯫ ꯑꯥꯔꯝ ꯐꯣꯔꯁꯦꯁ ꯄꯔꯁꯅꯦꯜꯁꯤꯡꯁꯨ ꯂꯝꯕꯤꯗ ꯀꯔꯤꯁꯨ ꯇꯧꯕ ꯉꯝꯗꯅ ꯂꯦꯞ ꯂꯦꯞꯇꯨꯅ ꯑꯗꯨꯃꯛ ꯌꯦꯡꯗꯨꯅ ꯂꯩꯅꯈꯤ꯫ ꯊꯧꯗꯣꯛ ꯑꯁꯤ ꯊꯣꯛꯈ꯭ꯔ ꯃꯇꯨꯡꯗ ꯍꯧꯖꯤꯛ ꯐꯥꯎꯕꯗ ꯌꯦꯡꯁꯤꯟꯕ ꯂꯥꯛꯄꯁꯨ ꯀꯅꯥ ꯑꯃꯠꯇ ꯎꯗꯦ꯫ ꯃꯍꯥꯛꯅ ꯃꯈꯥ ꯇꯥꯅ ꯍꯥꯏ, ꯃꯣꯔꯦꯗ ꯂꯩꯔꯤꯕ ꯇꯥꯃꯤꯜꯁꯤꯡ ꯑꯁꯤ ꯕꯔꯃꯤꯁ ꯇꯥꯃꯤꯜꯁꯤꯡꯒꯤ ꯆꯥꯗꯥ ꯅꯥꯎꯗꯥꯅꯤ꯫ ꯃꯈꯣꯏ ꯕ꯭ꯔꯤꯇꯤꯁꯁꯤꯡꯅ ꯃ꯭ꯌꯥꯟꯃꯥꯔꯗ ꯂꯩꯉꯥꯛꯂꯤꯉꯩꯒꯤ ꯃꯇꯝꯗ ꯊꯕꯛ ꯁꯨꯅꯅꯕ 19ꯁꯨꯕ ꯆꯍꯤꯆꯥꯗ ꯄꯨꯈꯤꯕꯅꯤ꯫ ꯃꯗꯨꯗꯒꯤ ꯇꯥꯃꯤꯜꯁꯤꯡ ꯑꯁꯤꯅ ꯔꯦꯡꯒꯨꯟꯗ ꯈꯨꯟꯗꯥ ꯂꯩꯇꯥꯗꯨꯅ ꯂꯩꯔꯒ ꯃ꯭ꯌꯥꯟꯃꯥꯔꯒꯤ ꯁꯦꯟꯃꯤꯠꯂꯣꯟꯗ ꯈ꯭ꯋꯥꯏꯗꯒꯤ ꯆꯥꯎꯕ ꯃꯇꯦꯡ ꯄꯤꯕ ꯐꯨꯔꯨꯞ ꯑꯃ ꯑꯣꯏꯗꯨꯅ ꯂꯥꯛꯈꯤ꯫ ꯑꯗꯨꯕꯨ ꯀꯨꯝꯖꯥ 1962ꯗ ꯖꯦꯅꯔꯦꯜ ꯅꯦ ꯋꯤꯟꯅ ꯃꯤꯂꯤꯇꯔꯤ ꯀꯨ ꯇꯧꯗꯨꯅ ꯂꯩꯉꯥꯛ ꯄꯥꯏꯔꯛꯄꯗꯒꯤ ꯇꯥꯃꯤꯜ ꯂꯥꯈ 2 ꯔꯣꯝ ꯇꯥꯟꯊꯣꯔꯛꯈꯤꯕꯅꯤ꯫ ꯃꯗꯨꯗ ꯃꯤꯑꯣꯏ ꯈꯔꯗꯤ ꯇꯥꯃꯤꯜ ꯅꯥꯗꯨꯗ ꯂꯥꯟꯖꯦꯟꯅꯔꯛꯈꯤ, ꯂꯣꯏꯅꯅ ꯃꯤꯑꯣꯏ ꯈꯔꯅ ꯃꯅꯤꯄꯨꯔ ꯔꯣꯝꯗ ꯆꯦꯟꯁꯤꯜꯂꯛꯈꯤ꯫ ꯃꯁꯤꯒꯤ ꯃꯇꯨꯡꯗ ꯀꯨꯝꯖꯥ 1964ꯗ ꯑꯃꯨꯛ ꯍꯟꯅ ꯕꯔꯃꯥꯗ ꯆꯪꯁꯤꯟꯅꯅꯕ ꯍꯣꯠꯅꯕꯗ ꯕꯔꯃꯤꯁ ꯑꯥꯔꯃꯤꯅ ꯐꯥꯔꯒ ꯃꯣꯔꯦꯗ ꯂꯩꯕ ꯏꯟꯗꯤꯌꯥꯒꯤ ꯑꯣꯊꯣꯔꯤꯇꯤꯗ ꯈꯨꯠꯁꯤꯟꯅꯈꯤ ꯍꯥꯏꯕ ꯋꯥꯐꯝꯁꯤꯡ, ꯃꯣꯔꯦꯒꯤ ꯊꯧꯗꯣꯛ ꯋꯥꯊꯣꯛꯁꯤꯡꯒꯤ ꯃꯇꯥꯡꯗ ꯗꯤꯇꯦꯜꯁ ꯑꯃ ꯄꯤꯖꯕꯅꯤ꯫ ꯑꯗꯨꯒ ꯃꯌꯥꯝꯅ ꯀꯣꯜ, ꯍꯧꯖꯤꯛ ꯐꯥꯎꯕꯗ ꯀꯣꯜ ꯂꯥꯛꯇꯕꯅꯤꯅ, ꯀꯣꯜ ꯂꯥꯛꯇꯕꯒꯤ ꯃꯇꯨꯡ ꯏꯟꯅ ꯊꯧꯔꯝ ꯑꯁꯤꯗ ꯍꯥꯏꯕ ꯇꯥꯔꯦ, ꯃꯌꯥꯝꯗ ꯄꯨꯛꯅꯤꯡ ꯂꯧꯁꯤꯡ ꯑꯣꯏꯅꯕ ꯊꯝꯖꯕꯅꯤ꯫ ꯑꯗꯨꯒ ꯃꯣꯔꯦꯗ ꯁꯨꯃꯥꯏꯅ ꯇꯧꯗꯅ ꯃꯈꯣꯏꯁꯤ ꯈꯨꯠꯁꯤꯟꯅꯔꯀꯥꯟꯗ, ꯏꯟꯗꯤꯌꯥꯒꯤ ꯑꯦꯖꯦꯟꯁꯤꯁꯤꯡꯗ ꯑꯁꯨꯝꯅ ꯈꯨꯠꯁꯤꯟꯅꯔꯒ ꯍꯥꯏꯔꯤꯕꯁꯤꯡ ꯑꯁꯤ ꯂꯩꯔꯛꯈꯤ ꯍꯥꯏꯕꯅꯤ꯫ ꯑꯗꯨꯒ ꯃꯁꯤꯒꯤ ꯃꯇꯨꯡꯗ ꯃꯣꯔꯦꯗ ꯇꯥꯃꯤꯜꯁꯤꯡꯒꯤ ꯃꯁꯤꯡ 10,000 ꯔꯣꯝ ꯁꯨꯔꯛꯇꯨꯅ ꯀꯨꯀꯤ ꯑꯃꯗꯤ ꯃꯩꯇꯩꯒ ꯍꯦꯛ ꯃꯊꯪꯗ ꯃꯁꯤꯡ ꯈ꯭ꯋꯥꯏꯗꯒꯤ ꯌꯥꯝꯕ ꯐꯨꯔꯨꯞ ꯑꯃ ꯑꯣꯏꯗꯨꯅ ꯃꯣꯔꯦꯗ ꯂꯩꯔꯛꯈꯤꯕꯅꯤ꯫ ꯑꯁꯨꯝꯅ ꯃꯣꯔꯦ ꯉꯝꯈꯩ ꯇꯥꯎꯟ ꯑꯁꯤꯗ ꯐꯨꯔꯨꯞ ꯀꯌꯥꯅ ꯏꯪꯅ ꯆꯤꯛꯅ ꯈꯨꯟꯗꯥ ꯂꯩꯇꯥꯗꯨꯅ ꯂꯩꯃꯤꯟꯅꯔꯛꯂꯤꯕ ꯀꯨꯝꯖꯥ 1990ꯒꯤ ꯃꯇꯝꯗꯒꯤ ꯀꯨꯀꯤ ꯈꯨꯠꯂꯥꯏ ꯄꯥꯏꯕꯁꯤꯡꯅ ꯑꯆꯧꯕ ꯇꯦꯛꯁ ꯂꯧꯔꯛꯇꯨꯅ ꯆꯥꯎꯅ ꯆꯥꯎꯅ ꯎꯪꯈꯠꯅꯕ ꯊꯣꯔꯛꯈꯤ꯫ ꯃꯁꯤꯗꯩ ꯀꯨꯝꯖꯥ 1975ꯗ ꯀꯨꯀꯤ ꯑꯃꯗꯤ ꯇꯥꯃꯤꯜꯁꯤꯡꯒꯤ ꯃꯔꯛꯇ ꯑꯆꯧꯕ ꯏꯔꯥꯡ ꯑꯃ ꯊꯣꯛꯇꯨꯅ ꯃꯤꯁꯤ ꯃꯤꯅꯥ ꯐꯥꯎꯕ ꯌꯥꯎꯈꯤ꯫ ꯑꯁꯨꯝꯅ ꯏꯪ ꯁꯣꯛ 1995ꯗ ꯃꯤꯑꯣꯏ 15,000ꯒꯤ ꯃꯊꯛꯇ ꯂꯩꯔꯝꯂꯕ ꯇꯥꯃꯤꯜꯁꯤꯡ ꯑꯗꯣ ꯋꯥꯊꯣꯛ ꯑꯁꯤꯒꯤ ꯃꯇꯨꯡꯗꯒꯤꯗꯤ 3,000 ꯔꯣꯝ ꯍꯟꯊꯔꯛꯈꯤ꯫ ꯍꯧꯖꯤꯛ ꯃꯣꯔꯦꯗ ꯃꯩꯇꯩ, ꯄꯥꯡꯒꯜ, ꯕꯤꯍꯥꯔꯤ, ꯃꯔꯋꯥꯔꯤ, ꯄꯟꯖꯥꯕꯤ, ꯇꯣꯉꯥꯟ ꯇꯣꯉꯥꯟꯕ ꯐꯨꯔꯨꯞꯁꯤꯡ ꯈꯨꯟꯗꯥꯗꯨꯅ ꯂꯩꯃꯤꯟꯅꯔꯤ꯫ ꯍꯟꯗꯛ ꯊꯣꯛꯂꯤꯕ ꯊꯧꯗꯣꯛ ꯑꯁꯤꯅ ꯃꯔꯝ ꯑꯣꯏꯔꯒ ꯃꯩꯇꯩ ꯈꯛꯇ ꯅꯠꯇꯅ ꯑꯇꯣꯞꯄ ꯐꯨꯔꯨꯞ ꯀꯌꯥꯁꯨ ꯃꯣꯔꯦ ꯊꯥꯗꯣꯛꯇꯨꯅ ꯆꯦꯟꯅꯕꯒꯤ ꯐꯤꯕꯝꯗ ꯂꯩꯔꯦ꯫ ꯃꯍꯥꯛꯁꯨ ꯃꯣꯔꯦ ꯊꯥꯗꯣꯛꯂꯒ ꯍꯧꯖꯤꯛ ꯆꯦꯟꯅꯥꯏꯗ ꯆꯦꯜꯂꯛꯂꯕꯗ ꯑꯐꯪꯕ ꯊꯕꯛ ꯇꯧꯗꯨꯅ ꯍꯤꯡꯅꯕ ꯍꯣꯠꯅꯔꯤ꯫ ꯃꯣꯔꯦꯗ ꯍꯧꯖꯤꯛ ꯍꯧꯖꯤꯛ ꯂꯩꯔꯤꯕ ꯃꯤꯑꯣꯏꯁꯤꯡ ꯌꯥꯝꯅ ꯑꯋꯥꯕ ꯐꯤꯕꯝꯗ ꯃꯥꯌꯣꯛꯅꯗꯨꯅ ꯂꯩꯔꯤ꯫ ꯆꯥꯅ ꯊꯛꯅꯕ ꯃꯔꯥꯡ ꯀꯥꯏꯗꯅ ꯐꯪꯗꯕ, ꯁ꯭ꯀꯨꯜ ꯀꯣꯂꯦꯖ ꯊꯣꯡ ꯍꯥꯡꯗꯕ, ꯂꯂꯣꯟ ꯏꯇꯤꯛ ꯊꯕꯛ ꯄꯨꯝꯅꯃꯛ ꯂꯦꯞꯈꯤꯕꯅ ꯃꯔꯝ ꯑꯣꯏꯔꯒ ꯄꯣꯠ ꯆꯩꯒꯤ ꯃꯃꯜꯁꯨ ꯑꯉꯛꯄ ꯐꯪꯅ ꯇꯥꯡꯈꯠꯈ꯭ꯔꯦ꯫ ꯀꯦꯖꯤ 30ꯒꯤ ꯆꯦꯡ ꯕꯦꯒ ꯑꯃꯗ ꯂꯨꯄꯥ 3,500 ꯐꯥꯎꯕ ꯌꯣꯟꯅꯔꯦ꯫ ꯍꯧꯖꯤꯛ ꯍꯧꯖꯤꯛ ꯃꯣꯔꯦꯗ ꯑꯁꯥꯝ ꯔꯥꯏꯐꯜꯁ, BSF, ꯄꯨꯂꯤꯁꯅꯆꯤꯡꯕ ꯄꯥꯔꯁꯅꯦꯜ 3,000 ꯂꯩꯗꯨꯅ ꯉꯥꯛ ꯁꯦꯟꯕꯒꯤ ꯊꯕꯛ ꯆꯠꯊꯔꯤ꯫ ꯑꯊꯨꯕ ꯃꯇꯝꯗ ꯋꯥꯊꯣꯛꯁꯤ ꯂꯣꯏꯁꯤꯟꯗꯨꯅ ꯃꯍꯧꯁꯥꯒꯤ ꯄꯨꯟꯁꯤꯗ ꯅꯨꯡꯁꯤ ꯆꯥꯟꯅꯕ ꯂꯩꯃꯤꯟꯅꯕ ꯄꯥꯝꯃꯤ ꯍꯥꯏꯕ ꯃꯍꯥꯛꯀꯤ ꯋꯥꯐꯝ ꯐꯣꯡꯗꯣꯔꯛꯏ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯍꯩꯔꯣꯛ ꯕꯖꯥꯔꯗꯒꯤ ꯁꯨꯅꯤꯟꯗꯅꯤ ꯁꯥꯔ꯫ ꯑꯍꯥꯟꯕꯗ ꯁꯥꯔ ꯑꯃꯗꯤ ꯗꯥꯏꯃꯟ ꯇꯤꯚꯤꯕꯨ ꯏꯀꯥꯏ ꯈꯨꯝꯅꯕ ꯎꯠꯆꯔꯤ꯫ ꯇꯥꯛꯄꯤꯌꯨ ꯁꯨꯅꯤꯟꯗ, ꯀꯔꯤ ꯋꯥꯐꯝ ꯍꯥꯏꯕꯤꯅꯤꯡꯏ? ꯁꯥꯔ, ꯀꯩꯅꯣꯒꯤ ISCOMꯗꯗꯤ ꯁꯥꯔ ꯌꯥꯝꯅ ꯁꯦꯡꯅ ꯀꯩꯒꯨꯝꯕ ꯈꯜꯂꯝꯇꯒꯤ ꯑꯆꯞ ꯑꯔꯥꯛ ꯌꯥꯎꯗꯅ ꯅꯨꯡꯉꯥꯏꯅ ꯌꯦꯡꯖꯩ꯫ Thank you, thank you. ꯁꯥꯔ, ꯁꯥꯔꯒꯤ ꯀ꯭ꯔꯥꯏꯝ ꯑꯞꯗꯦꯠꯇꯣ ꯑꯝꯇꯪ ꯗꯥꯏꯃꯟ ꯇꯤꯚꯤꯗ ꯁꯥꯔꯅ ꯍꯛꯊꯦꯡꯅꯅ ꯄꯥꯊꯣꯔꯛꯄ ꯃꯤꯀꯨꯞꯇꯣ ꯀꯔꯝꯕ ꯀꯥꯟꯗ ꯌꯥꯒꯗꯕꯅꯣ? ꯏꯔꯥꯡꯁꯤꯅꯅꯤ ꯁꯨꯅꯟꯗ, ꯁꯣꯏꯗꯅ ꯑꯗꯨꯝ ꯂꯥꯛꯀꯦ꯫ ꯍꯥꯟꯅꯒꯤ ꯈꯔꯁꯨ ꯔꯤꯄꯤꯠ ꯑꯗꯨꯝ ꯊꯥꯖꯔꯛꯀꯦ꯫ ꯑꯅꯧꯕꯁꯦ ꯏꯔꯥꯡꯁꯤꯅ ꯁꯦꯝꯕ ꯉꯝꯗ꯭ꯔꯦ꯫ ꯑꯗꯨꯒ ꯅꯝꯕꯔ 1, ꯑꯗꯨ ꯑꯣꯏꯔꯀꯥꯟꯗ ꯅꯝꯕꯔ 2, ꯑꯩꯒꯤ ꯍꯦꯜꯊ ꯄ꯭ꯔꯣꯕ꯭ꯂꯦꯝꯁꯦ ꯈꯔ ꯂꯩꯕ, ꯃꯌꯥꯝꯗꯁꯨ ꯑꯗꯨꯝ ꯍꯥꯏꯖꯈ꯭ꯔꯦ꯫ ꯀꯤꯗꯅꯤ ꯑꯩꯒꯤ ꯑꯣꯏ ꯊꯪꯕꯁꯤ ꯕ꯭ꯂꯣꯛ ꯇꯧꯁꯜꯂꯒ ꯏꯁꯤꯡ ꯊꯨꯝꯖꯤꯜꯂꯒ ꯂꯩꯕ, ꯏꯁꯤꯡ ꯆꯪꯉꯒ ꯍꯥꯏꯇꯥꯔꯦ꯫ ꯑꯗꯨꯅ ꯌꯥꯝꯅ ꯌꯥꯡꯅ ꯑꯣꯄꯔꯦꯁꯟ ꯇꯧꯕꯒꯤ ꯑꯃ ꯂꯩ꯫ ꯑꯗꯨꯅ ꯃꯌꯥꯝꯗꯒꯤ ꯑꯩ ꯅꯣꯡꯃ ꯁꯨꯇꯤ ꯅꯤꯅꯤꯒꯨꯝꯕ ꯂꯧꯖꯔꯀꯥꯟꯗ ꯇꯧꯖꯔꯛꯀꯅꯤ, ꯃꯔꯛꯁꯤꯗ ꯌꯥꯝ ꯌꯥꯡꯅ ꯍꯥꯏꯇꯥꯔꯦ꯫ ꯑꯗꯨꯅ ꯑꯦꯕ꯭ꯔꯤꯊꯤꯡ ꯁ꯭ꯋꯥꯏꯒꯥꯏꯁꯤꯁꯨ ꯑꯗꯨꯝ ꯈꯔ ꯂꯣꯏꯁꯤꯟꯈꯤꯒꯦ, ꯏꯔꯥꯡꯁꯨ ꯈꯤꯇꯪ ꯅꯦꯝꯃꯛꯄꯁꯨ ꯑꯣꯏꯁꯅꯨ꯫ ꯑꯗꯣ ꯃꯊꯪ ꯃꯊꯪ ꯑꯩ ꯍꯣꯠꯅꯖꯔꯛꯀꯦ, ꯁꯨꯅꯟꯗ꯫ ꯇꯥꯛꯄꯤꯌꯨ, ꯃꯈꯥ ꯀꯔꯤ ꯀꯔꯤ ꯍꯥꯏꯕꯤꯅꯤꯡꯕ? ꯁꯥꯔꯒꯤ ꯑꯅꯥꯕꯁꯨ ꯏꯁꯣꯔꯒꯤ ꯊꯧꯖꯥꯜꯗꯒꯤ ꯌꯥꯝꯅ ꯐꯕ ꯑꯣꯏꯔꯁꯅꯨ ꯍꯥꯏꯅ ꯊꯥꯒꯠꯆꯔꯤ, ꯏꯁꯣꯔꯗ ꯊꯥꯒꯠꯆꯔꯤ, ꯁꯨꯅꯟꯗ꯫ ꯁꯥꯔ, ꯋꯥꯐꯝ ꯑꯍꯨꯝ ꯈꯛꯇꯪ ꯊꯝꯖꯒꯦ꯫ ꯃꯇꯝ ꯈꯔ ꯄꯤꯕꯤꯅꯕ ꯔꯤꯀ꯭ꯋꯦꯁ ꯇꯧꯖꯔꯤ꯫ ꯁꯥꯔ, ꯑꯩꯈꯣꯏꯒꯤ ꯃꯅꯤꯄꯨꯔꯗ ꯂꯩꯔꯤꯕ ꯏꯟꯗꯤꯖꯤꯅꯁ ꯄꯨꯞ ꯖꯦꯂꯣꯡꯃꯤꯁꯤ 34, 35 ꯑꯦꯕꯞ ꯑꯁꯤꯅꯦꯅ ꯑꯗꯨꯝ ꯍꯥꯏꯕꯤ, ꯑꯣꯏꯁꯨ ꯑꯣꯏꯕ ꯌꯥꯅꯤ, ꯁꯥꯔ꯫ ꯑꯗꯣ ꯁꯥꯔ, ꯍꯧꯖꯤꯛꯁꯤ ꯑꯩꯈꯣꯏꯅ ꯌꯥꯝꯅ ꯗꯔꯀꯥꯔ ꯂꯥꯛꯂꯤꯕꯁꯤ ꯃꯅꯤꯄꯨꯔꯗ ꯂꯩꯔꯤꯕ ꯖꯦꯂꯣꯡꯃꯤꯁꯤꯡ ꯑꯁꯤꯅ ꯒ꯭ꯔꯨꯞ 34, 5ꯁꯤꯅ ꯍꯦꯛ ꯅꯣꯡꯉꯥꯜꯂꯛꯄ ꯌꯥꯍꯧꯔꯛꯄꯗ ꯈꯨꯔꯨꯝꯕꯤꯒꯗꯕꯁꯤ ꯏꯃꯥ ꯂꯩꯕꯥꯛ ꯃꯅꯤꯄꯨꯔꯁꯤ ꯇꯦꯛꯇ ꯀꯥꯏꯗꯕ, ꯑꯀꯥꯏ ꯑꯇꯣꯏ ꯊꯣꯛꯇꯕ, ꯏꯪꯕ ꯇꯞꯄ ꯁꯥꯟꯇꯤ ꯍꯥꯏꯕꯁꯤꯗ ꯍꯥꯏꯍꯟꯅꯤꯡꯉꯤ꯫ ꯃꯁꯤꯗ ꯄ꯭ꯔꯥꯔꯊꯅꯥ, ꯄ꯭ꯔꯦꯌꯔ ꯇꯧꯍꯟꯖꯅꯤꯡꯉꯤ꯫ ꯁꯥꯔ, ꯑꯩꯈꯣꯏꯒꯤ ꯒ꯭ꯔꯨꯞꯁꯤꯡꯒꯤ ꯃꯔꯛ ꯑꯁꯤꯗ ꯃꯄꯥꯟꯒꯤ ꯊꯧꯑꯣꯏꯁꯤꯅꯤ ꯈꯪꯗꯦ, ꯃꯅꯨꯡꯒꯤ ꯊꯧꯑꯣꯏꯁꯤꯅꯤ ꯈꯪꯗꯦ, ꯑꯩꯈꯣꯏ ꯀꯅꯥꯒꯨꯝꯕ ꯒ꯭ꯔꯨꯞꯁꯤꯡꯗ ꯏꯊꯤꯜ ꯄꯤꯔꯒ ꯃꯅꯤꯄꯨꯔꯗꯒꯤ ꯇꯣꯉꯥꯟ ꯇꯥꯅ ꯄꯥꯋꯔ ꯀꯥꯏꯍꯟꯅꯕ ꯍꯣꯠꯅꯕ ꯍꯥꯏꯕꯁꯤ ꯃꯇꯦꯛꯀꯤꯅꯤ, ꯆꯠꯅꯕ ꯌꯥꯔꯣꯏꯗꯕꯅꯤ ꯍꯥꯏꯕꯁꯦ ꯒ꯭ꯔꯨꯞꯇ ꯂꯩꯔꯤ ꯒ꯭ꯔꯨꯞ 34 ꯃꯁꯤ ꯄꯨꯛꯆꯦꯜ ꯁꯦꯡꯅ, ꯊꯃꯣꯏ ꯁꯦꯡꯅ ꯈꯪꯕꯤꯕꯁꯨ ꯌꯥꯎꯔꯤ, ꯈꯪꯕꯤꯗꯕꯁꯤꯡꯁꯨ ꯈꯪꯕꯤꯌꯨ ꯍꯥꯏꯕꯁꯤ ꯁꯥꯔ ꯊꯝꯖꯅꯤꯡꯉꯤ꯫ ꯃꯔꯝꯗꯤ ꯁꯥꯔ, ꯑꯩꯈꯣꯏ ꯏꯟꯗꯤꯌꯥ ꯒꯚꯔꯟꯃꯦꯟꯠꯁꯤ ꯊꯝꯕꯨ ꯊꯝꯈ꯭ꯔꯣ, UNO, United nation ꯑꯣꯔꯒꯅꯥꯏꯖꯦꯁꯟꯅ ꯅꯈꯣꯏꯒꯤ ꯃꯅꯤꯄꯨꯔꯁꯤ ꯊꯨꯒꯥꯏꯊꯣꯛꯑꯁꯤ, ꯀꯥꯏꯊꯣꯛꯑꯁꯤ, ꯃꯆꯦꯠ ꯃꯆꯦꯠ ꯌꯦꯟꯁꯤ ꯍꯥꯏꯕ ꯃꯇꯝꯗ ꯃꯅꯤꯄꯨꯔꯤ, ꯃꯔꯨꯑꯣꯏꯅ ꯃꯩꯇꯩ ꯀꯝꯃꯨꯅꯤꯇꯤꯅ ꯀꯩꯗꯧꯅꯨꯡꯗꯁꯨ ꯌꯥꯒꯗꯕ ꯂꯩꯇꯦ꯫ ꯃꯔꯝꯗꯤ ꯀꯩꯒꯤꯅꯣ ꯍꯥꯏꯕ ꯀꯥꯟꯗ ꯁꯥꯔ, ꯆꯍꯤ 3000 ꯆꯨꯞꯅ ꯑꯩꯈꯣꯏꯒꯤ ꯏꯄꯥ ꯏꯄꯨꯁꯤꯡꯅ ꯊꯋꯥꯏꯅ ꯄꯣꯟꯊꯥ ꯄꯤꯔꯒ ꯏꯇꯅ ꯉꯝꯈꯩ ꯌꯥꯜꯂꯛꯈ꯭ꯔꯕ ꯆꯍꯤ 3000 ꯌꯧꯅ ꯉꯥꯛꯂꯛꯈ꯭ꯔꯕ ꯏꯔꯝꯗꯝ ꯃꯅꯤꯄꯨꯔ ꯑꯁꯤꯕꯨ ꯀꯩꯒꯨꯝꯕ ꯑꯇꯣꯞꯄ ꯐꯨꯔꯨꯞꯅ ꯃꯁꯤ ꯊꯨꯒꯥꯏꯔꯛꯀꯅꯤ ꯍꯥꯏꯕꯗ ꯊꯥꯖꯔꯤꯕꯁꯤ ꯌꯥꯍꯟꯅꯤꯡꯗꯦ꯫ ꯃꯔꯝꯗꯤ ꯑꯩꯈꯣꯏꯒꯤ ꯊꯧꯅꯥ ꯐꯔꯕ ꯏꯄꯥ ꯏꯄꯨꯁꯤꯡꯅ ꯁꯥꯔ, ꯉꯁꯤ ꯐꯥꯎꯕꯗ ꯃꯈꯣꯏꯒꯤ ꯊꯧꯅꯥ, ꯃꯈꯣꯏꯒꯤ ꯊꯋꯥꯏꯅ ꯄꯣꯟꯊꯥ ꯄꯤꯈ꯭ꯔꯤꯕ, ꯃꯈꯣꯏꯒꯤ ꯏꯇꯅ ꯌꯥꯜꯂꯛꯈꯤꯕ ꯉꯝꯈꯩꯁꯦ ꯃꯆꯥ ꯃꯁꯨꯁꯤꯡꯅ ꯀꯥꯎꯕ ꯂꯩꯇꯦ꯫ 21st century ꯑꯃꯗꯤ ꯃꯣꯗꯔꯟ ꯑꯦꯖ, ꯁꯣꯄꯔꯦꯁꯅꯦꯜ ꯑꯦꯖ ꯑꯁꯤꯗ ꯂꯩꯔꯤꯕ ꯃꯆꯥ ꯃꯁꯨꯁꯤꯡꯅ ꯏꯄꯥ ꯏꯄꯨꯁꯤꯡꯅ ꯉꯥꯛꯂꯝꯃꯤꯕ ꯂꯝꯕꯤꯗꯣ ꯑꯗꯨ ꯑꯩꯈꯣꯏꯅ ꯉꯝꯗ꯭ꯔꯦ ꯍꯥꯏꯕꯗꯨꯗꯤ ꯁꯥꯔ ꯀꯩꯗꯧꯅꯨꯡꯗ ꯃꯗꯨ ꯇꯥꯔꯣꯏ ꯍꯥꯏꯕ ꯋꯥꯐꯝꯁꯤ ꯈꯟꯕꯤꯔꯀꯥꯟ ꯑꯁꯤꯗ ꯑꯩꯈꯣꯏ ꯃꯇꯝ ꯆꯨꯞꯄꯗ ꯃꯅꯤꯄꯨꯔꯒꯤꯗꯃꯛ, ꯏꯔꯝꯗꯝꯒꯤꯗꯃꯛ ꯑꯩꯈꯣꯏ ꯀꯥꯏꯕ ꯌꯥꯗꯦ ꯍꯥꯏꯕ ꯋꯥꯐꯝꯁꯤꯗ ꯆꯞ ꯃꯥꯟꯅꯅ ꯂꯩꯃꯤꯟꯅꯔꯀꯥꯟꯁꯤꯗ ꯀꯅꯥꯒꯨꯝꯕ ꯑꯃꯠꯇꯒꯤ ꯏꯊꯤꯟꯗ ꯑꯃꯗꯤ ꯃꯤꯠꯌꯦꯡꯗ ꯃꯅꯤꯄꯨꯔꯁꯦ ꯀꯥꯏꯔꯣꯏ꯫ ꯃꯁꯤꯗ ꯑꯜꯇꯔꯅꯦꯇꯤꯚ ꯋꯦ ꯑꯃ ꯆꯪꯁꯤꯜꯂꯛꯑꯒ ꯃꯇꯝꯇ ꯃꯥꯡꯒꯅꯤ, ꯆꯝꯖꯔꯕ ꯃꯤꯆꯝ ꯄ꯭ꯔꯖꯥ ꯀꯌꯥꯒꯤ ꯄꯨꯟꯁꯤ ꯑꯔꯦꯝꯕꯗ ꯃꯥꯡꯒꯅꯤ꯫ ꯃꯁꯤ ꯅꯨꯡꯉꯥꯏꯖꯗꯦ꯫ ꯃꯁꯤꯒꯤꯗꯃꯛ ꯇꯧꯗꯅꯕ ꯑꯃꯗꯤ ꯒ꯭ꯌꯥꯟ ꯇꯥꯃꯤꯟꯅꯅꯕ ꯑꯍꯥꯟꯕꯗ ꯁꯥꯔ ꯃꯁꯤꯒꯤ ꯋꯥꯐꯝꯁꯦ ꯑꯝꯇꯪ ꯊꯝꯖꯒꯦ꯫ ꯃꯈꯥ ꯇꯥꯕꯤꯁꯤ, ꯁꯨꯅꯟꯗ꯫ ꯑꯅꯤꯁꯨꯕꯗ ꯁꯥꯔ, ꯑꯩꯈꯣꯏꯒꯤ ꯍꯧꯈꯤꯕ, ꯍꯥꯏꯕꯗꯤ ꯅꯨꯃꯤꯠ ꯈꯔꯅꯤꯒꯤ ꯃꯃꯥꯡꯗ ꯑꯩꯈꯣꯏꯒꯤ ꯏꯟꯗꯤꯌꯥꯒꯤ, ꯚꯥꯔꯠꯀꯤ ꯈ꯭ꯋꯥꯏꯗꯒꯤ ꯆꯥꯎꯔꯕ ꯄꯥꯔꯂꯥꯃꯦꯟꯒꯤ ꯃꯤꯐꯝ ꯑꯃ ꯄꯥꯡꯊꯣꯛꯈ꯭ꯔꯦ꯫ ꯄꯥꯔꯂꯥꯃꯦꯟꯒꯤ ꯁꯥꯔ, ꯑꯩ ꯄꯥꯎꯗꯝꯖꯕꯅꯤ꯫ ꯍꯟꯗꯛꯀꯤ ꯄꯥꯔꯂꯥꯃꯦꯟꯁꯤ ꯄꯨꯋꯥꯔꯤ ꯉꯥꯛꯇ ꯁꯦꯝꯈ꯭ꯔꯦ꯫ ꯃꯔꯝꯗꯤ ꯂꯩꯕꯥꯛ ꯑꯃꯒꯤ ꯄꯥꯔꯂꯥꯃꯦꯟꯒꯤ ꯆꯥꯎꯔꯕ ꯐꯪꯁꯟ, ꯁꯦꯁꯟ ꯐꯝꯃꯝꯗꯥꯏ ꯑꯁꯤꯗ ꯄꯥꯔꯂꯥꯃꯦꯟꯒꯤ ꯑꯩꯈꯣꯏꯒꯤ ꯚꯤꯇꯣ ꯄꯥꯋꯔ ꯃꯦꯒꯤ ꯗꯦꯠ 4ꯗ ꯊꯣꯛꯈꯤ ꯍꯥꯏꯕ, ꯊꯥ 2 ꯃꯈꯥꯏ ꯆꯣꯟꯊꯔꯒ ꯄꯥꯔꯂꯥꯃꯦꯟ ꯍꯧꯒꯗꯕ ꯅꯣꯡꯃ ꯅꯤꯅꯤ ꯈꯛ ꯉꯥꯏꯔꯀꯥꯟꯗ ꯍꯦꯛ ꯄꯨꯊꯣꯔꯛꯄ꯫ ꯃꯅꯤꯄꯨꯔꯗ ꯄꯥꯔꯂꯥꯃꯦꯟ ꯐꯝꯃꯝꯗꯥꯏꯗ ꯏꯟꯇꯔꯅꯦꯠ ꯊꯥꯕꯤꯔꯕ꯭ꯔꯕ? ꯍꯪꯕ꯭ꯔꯕ? ꯑꯁꯤ ꯄꯥꯔꯂꯥꯃꯦꯟꯒꯤ ꯀꯦꯝꯄꯁ ꯃꯅꯨꯡꯗ ꯚꯤꯇꯣ ꯄꯥꯋꯔ ꯍꯥꯏꯅ ꯃꯇꯝ ꯆꯥꯅ ꯍꯥꯏꯕꯤꯒꯗꯕ ꯋꯥꯗꯣ ꯍꯥꯏꯗ꯭ꯔꯒ ꯄꯥꯔꯂꯥꯃꯦꯟ ꯍꯧꯔꯝꯗꯥꯏꯗ ꯊꯣꯛꯈꯤꯕ ꯑꯁꯤꯁꯨ ꯄꯥꯔꯂꯥꯃꯦꯟꯒꯤ ꯄꯨꯋꯥꯔꯤ ꯑꯃꯅꯤ꯫ ꯑꯗꯨꯒ ꯄꯥꯔꯂꯥꯃꯦꯟ ꯂꯣꯏꯁꯤꯜꯂꯛꯄꯒꯤꯁꯨ ꯁꯥꯔ, ꯅꯣꯡꯃ ꯈꯛ ꯅꯤꯅꯤꯈꯛ ꯉꯥꯏꯔꯀꯥꯟꯗ ꯑꯃꯨꯛꯀ ꯐ꯭ꯂꯥꯏꯌꯤꯡ ꯀꯤꯁ ꯍꯥꯏꯕ ꯏꯁꯨ ꯑꯃꯃꯨꯛ ꯊꯣꯛꯑꯒ ꯄꯥꯔꯂꯥꯃꯦꯟꯗ ꯄꯨꯋꯥꯔꯤ ꯋꯥꯔꯤ ꯑꯃꯁꯨ ꯁꯦꯝꯈ꯭ꯔꯦꯕ ꯁꯥꯔ꯫ ꯑꯗꯨ ꯑꯩꯈꯣꯏꯒꯤ ꯄꯥꯔꯂꯥꯃꯦꯟ ꯐꯝꯃꯤꯉꯩ ꯃꯅꯨꯡ ꯑꯁꯤꯗ ꯃꯥꯂꯦꯝꯒꯤ ꯑꯣꯏꯅ ꯄꯨꯋꯥꯔꯤ ꯑꯃ ꯁꯦꯝꯂꯤꯕꯁꯤ ꯄ꯭ꯔꯁꯤꯗꯦꯟꯁꯨ ꯑꯣꯏꯁꯅꯨ, ꯄ꯭ꯔꯥꯏꯝ ꯃꯤꯅꯤꯁꯇꯔꯁꯨ ꯑꯣꯏꯁꯅꯨ, ꯂꯝꯗꯨꯒꯤ ꯑꯔꯨꯕ ꯃꯤꯐꯝ ꯑꯃ ꯐꯝꯕ ꯃꯇꯝꯗ ꯃꯁꯥ ꯅꯥꯈ꯭ꯔꯒꯗꯤ ꯅꯥꯈ꯭ꯔꯦ, ꯄ꯭ꯔꯥꯏꯝ ꯃꯤꯅꯤꯁꯇꯔꯕꯨ ꯑꯣꯏꯔꯁꯨ ꯄ꯭ꯔꯁꯤꯗꯦꯟꯕꯨ ꯑꯣꯏꯔꯒꯁꯨ ꯅꯥꯗ꯭ꯔꯒꯗꯤ, ꯃꯥꯅ ꯅꯥꯕ ꯇꯥꯔꯒꯗꯤ ꯁ꯭ꯄꯤꯀꯔꯗ ꯃꯥꯒꯤ ꯂꯤꯚ ꯁꯨꯇꯤ ꯂꯧꯕꯤꯒꯗꯕꯅꯤ, ꯑꯗꯨꯒ ꯃꯥꯁꯤ ꯍꯛꯆꯥꯡ ꯅꯥꯕꯒꯅꯤ ꯍꯥꯏꯕꯁꯤ ꯃꯦꯝꯕꯔ ꯈꯨꯗꯤꯡꯃꯛꯇ ꯍꯥꯏꯗꯣꯛꯄꯤꯒꯗꯕꯅꯤ꯫ ꯍꯛꯆꯥꯡ ꯅꯥꯕꯁꯨ ꯌꯥꯎꯗꯕ ꯀꯟꯅ ꯂꯩꯔꯒ 20 ꯗꯦꯖ, ꯊꯥ ꯃꯈꯥꯏ ꯍꯦꯟꯅ ꯐꯝꯕꯗ ꯌꯥꯎꯈꯤꯗꯕ ꯑꯃꯈꯛ ꯌꯥꯎꯕ ꯍꯥꯏꯁꯤꯁꯨ ꯍꯟꯗꯛ ꯄꯨꯋꯥꯔꯤꯗ ꯑꯁꯤꯃꯁꯨ ꯄꯥꯔꯂꯥꯃꯦꯟꯗ ꯍꯤꯁꯇ꯭ꯔꯤ ꯑꯃ ꯁꯦꯝꯈ꯭ꯔꯦꯅ ꯊꯝꯖꯒꯦ ꯁꯥꯔ꯫ ꯑꯗꯨꯒ ꯃꯈꯥ ꯀꯥꯟꯁꯤꯗ ꯋꯥꯟ ꯗꯦ ꯌꯥꯎꯕ ꯃꯇꯝꯗ ꯃꯅꯤꯄꯨꯔꯒꯤ ꯊꯣꯛꯏꯕ ꯊꯧꯗꯣꯛꯁꯤ ꯌꯥꯝꯅꯁꯨ ꯂꯥꯏꯕꯛ ꯊꯤꯕ ꯅꯨꯡꯉꯥꯏꯇꯕ ꯊꯧꯗꯣꯛ ꯑꯃꯅꯤ, ꯂꯥꯜ ꯑꯃꯅꯤ꯫ ꯑꯁꯤꯗꯁꯨ ꯄ꯭ꯔꯥꯏꯝ ꯃꯤꯅꯤꯁꯇꯔꯅ ꯃꯁꯤ ꯊꯧꯗꯣꯛꯁꯤ ꯂꯣꯏꯁꯤꯟꯅꯕꯒꯤꯗꯃꯛ ꯍꯤꯁꯇ꯭ꯔꯤ ꯑꯃ ꯊꯤꯒꯠꯀꯅꯤ, ꯍꯤꯁꯇ꯭ꯔꯤ ꯑꯃ ꯊꯤꯒꯠꯄ ꯃꯊꯧ ꯇꯥꯏ ꯍꯥꯏꯕꯤꯈꯤꯕꯗꯨ ꯏꯁꯝ ꯁꯝꯅ ꯁꯥꯔ, ꯑꯗꯨꯝ ꯁꯥꯔ ꯑꯩ ꯄꯥꯎꯗꯝꯖꯕ ꯈꯛꯇꯅꯤ, ꯃꯌꯥꯝꯅ ꯍꯦꯟꯅ ꯈꯪꯕꯤꯔꯕ ꯉꯥꯛꯇꯅꯤ, ꯊꯣꯛꯈꯤꯕ ꯊꯧꯗꯣꯛ ꯉꯥꯛꯇꯅꯤ꯫ ꯑꯁꯨꯃꯥꯏꯅ ꯌꯨꯝ ꯃꯩ ꯑꯃ ꯆꯥꯛꯂꯦ ꯍꯥꯏꯗꯨꯅ ꯃꯅꯤꯄꯨꯔꯁꯨ ꯆꯥꯛꯂꯤꯕꯅꯤ ꯁꯥꯔ꯫ ꯐꯥꯌꯔ ꯁꯥꯔꯚꯤꯁꯇ ꯄꯥꯎ ꯄꯤꯔꯛꯄ ꯃꯇꯝꯗ ꯐꯥꯌꯔ ꯕ꯭ꯔꯤꯒꯦꯗꯅ ꯌꯨꯝ ꯃꯩ ꯆꯥꯛꯄꯗꯨ ꯀꯟꯕ ꯆꯠꯇ꯭ꯔꯤꯉꯩꯗ ꯃꯥꯒꯤ ꯌꯨꯝ ꯃꯩ ꯆꯥꯛꯄꯁꯤ ꯄꯥꯎ ꯄꯤꯔꯛꯂꯦ, ꯃꯃꯥꯡꯗ ꯆꯥꯛꯈꯤꯕꯗꯨ ꯀꯝꯗꯧꯕꯅꯣ, ꯃꯗꯨꯒꯤ ꯐꯥꯏꯜ ꯔꯦꯖꯤꯁꯇꯥꯔ ꯃꯈꯩꯗꯨ ꯄꯨꯟꯅ ꯄꯨꯊꯣꯛꯄꯤꯔꯒ ꯑꯝꯇꯪ ꯍꯥꯟꯅ ꯍꯣꯠꯂꯒ ꯅꯩꯅꯔꯒ ꯌꯦꯡꯁꯤ ꯍꯥꯏꯔꯒꯗꯤ ꯌꯨꯝꯗꯨ ꯇꯨꯝꯈꯤꯕ ꯇꯥꯕꯅꯤ, ꯃꯥꯡꯈꯤꯕ ꯇꯥꯕꯅꯤ꯫ ꯑꯗꯨꯅ ꯁꯥꯔ, ꯑꯩꯅ ꯍꯥꯏꯖꯅꯤꯡꯕꯗꯤ ꯒꯣꯔꯃꯦꯟ ꯍꯥꯏꯕꯁꯤ ꯀꯟꯇꯤꯅ꯭ꯌꯨꯁꯟꯅꯤ꯫ ꯀꯣꯡꯒ꯭ꯔꯦꯁꯁꯨ ꯂꯩꯅꯤ, BJPꯁꯨ ꯂꯩꯅꯤ, ꯁꯃꯇꯥꯁꯨ ꯂꯩꯅꯤ꯫ ꯑꯗꯨ ꯃꯥꯏ ꯃꯥꯏꯒꯤ ꯇꯔꯟ ꯇꯥꯕꯗꯗꯤ ꯍꯦꯟꯅ ꯍꯦꯟꯅ ꯐꯕ ꯊꯕꯛꯁꯤ ꯇꯧꯍꯧꯒꯗꯕꯅꯦꯕ꯫ ꯑꯐꯕ ꯍꯥꯏꯕꯁꯤꯗꯤ ꯃꯤꯌꯥꯝꯅ, ꯄ꯭ꯔꯖꯥꯅ ꯇꯨꯡꯗ ꯁꯣꯟꯅꯍꯧꯅꯤ, ꯊꯥꯒꯠꯅꯍꯧꯅꯤ, ꯑꯗꯨꯒ ꯃꯌꯥꯝꯅ ꯑꯗꯨꯝ ꯃꯇꯝ ꯆꯨꯞꯄꯗ ꯃꯈꯣꯏꯒꯤꯗꯃꯛ ꯈꯨꯠ ꯊꯥꯡꯒꯠꯀꯗꯣꯏꯅꯦꯕ꯫ ꯑꯗꯨꯅ ꯁꯥꯔ, ꯑꯩꯅ ꯍꯥꯏꯖꯅꯤꯡꯕꯗꯤ ꯌꯨꯝ ꯃꯩ ꯆꯥꯛꯄꯁꯤ ꯀꯟꯕ ꯑꯃ ꯃꯊꯧ ꯇꯥꯏ꯫ ꯑꯗꯨꯒ ꯍꯤꯁꯇ꯭ꯔꯤ ꯅꯩꯅꯕꯗ ꯃꯃꯥꯡꯗꯤ ꯑꯩꯈꯣꯏ ꯐꯩ ꯍꯥꯏꯕ ꯅꯠꯇꯦ, ꯃꯃꯥꯡꯒꯤ ꯐꯠꯇ꯭ꯔꯦ, ꯃꯃꯥꯡꯒꯤ ꯌꯨꯝ ꯃꯩ ꯆꯥꯛꯄ ꯀꯟꯈꯤꯗꯦ, ꯐꯥꯌꯔ ꯕ꯭ꯔꯤꯒꯦꯗ ꯁꯥꯔꯚꯤꯁꯀꯤ ꯒꯥꯔꯤꯁꯤꯡꯗꯣ ꯏꯁꯤꯡ ꯂꯩꯔꯝꯗ꯭ꯔꯦ, ꯑꯣꯔ ꯐꯥꯌꯔ ꯕ꯭ꯔꯤꯒꯦꯗꯀꯤ ꯁꯥꯔꯚꯤꯁꯀꯤ ꯆꯠꯀꯗꯕ ꯏꯀ꯭ꯋꯤꯞꯃꯦꯟ ꯐꯦꯁꯤꯂꯤꯇꯤ ꯂꯩꯍꯧꯗꯦ, ꯆꯠꯈꯤꯗꯦ ꯍꯥꯏꯔꯒ ꯑꯗꯨ ꯁꯨꯝ ꯆꯠꯂꯣꯏꯗ꯭ꯔꯥ? ꯑꯁꯤ ꯊꯩꯗꯣꯛꯑꯀꯥꯟꯁꯤꯗ ꯑꯐꯕ ꯊꯕꯛ ꯇꯧꯕꯁꯤꯗ ꯈ꯭ꯋꯥꯏꯗꯒꯤ ꯐꯕꯅꯤ ꯍꯥꯏꯕꯁꯤ ꯁꯥꯔ, ꯐꯥꯔꯁ ꯄ꯭ꯔꯥꯏꯌꯣꯔꯤꯇꯤꯗ ꯄꯤꯍꯟꯅꯤꯡꯉꯤ ꯍꯥꯏꯕꯁꯤꯅ ꯁꯥꯔ, ꯑꯅꯤꯁꯨꯕ ꯋꯥꯐꯝ ꯊꯝꯖꯒꯦ ꯁꯥꯔ꯫ ꯁꯨꯅꯤꯟꯗ, ꯊꯨꯖꯟꯕꯤꯁꯤ ꯈꯤꯇꯪ, ꯃꯤꯅꯤꯠ 10 ꯁꯨꯔꯛꯄꯅꯤꯅꯀꯣ ꯃꯌꯥꯝ꯫ ꯈꯤꯇꯪ ꯑꯍꯨꯝꯁꯨꯕ ꯄꯣꯏꯟ ꯊꯝꯕꯤꯁꯤ ꯁꯨꯅꯤꯟꯗ, ꯍꯥꯏꯕꯤꯁꯤ꯫ ꯁꯥꯔ, ꯑꯍꯨꯝꯁꯨꯕꯗ ꯑꯩꯈꯣꯏꯒꯤ ꯊꯣꯛꯏꯕ ꯏꯔꯥꯡꯁꯦ ꯁꯥꯔ, 100 ꯗꯦꯖ ꯍꯦꯟꯈꯔꯦꯀꯣ ꯁꯥꯔ꯫ ꯑꯗꯣ ꯑꯗꯨ ꯁꯥꯡꯂꯕ ꯃꯇꯝ ꯑꯁꯤꯗ ꯑꯩꯈꯣꯏꯒꯤ ꯏꯟꯗꯤꯌꯥꯒꯤ ꯂꯩꯉꯥꯛꯁꯤꯡ, ꯃꯔꯨꯑꯣꯏꯅ ꯂꯩꯔꯤꯕ ꯄ꯭ꯔꯥꯏꯝ ꯃꯤꯅꯤꯁꯇꯔ, ꯍꯣꯝ ꯃꯤꯅꯤꯁꯇꯔꯁꯨ ꯄꯨꯟꯅ ꯈꯪꯕꯤꯔꯦ꯫ ꯑꯗꯨ ꯄ꯭ꯔꯥꯏꯝ ꯃꯤꯅꯤꯁꯇꯔꯅ, ꯑꯗꯒꯤ ꯍꯣꯝ ꯃꯤꯅꯤꯁꯇꯔꯁꯨ ꯍꯦꯟꯅ ꯈꯪꯕꯤꯔꯦ꯫ ꯍꯣꯝ ꯃꯤꯅꯤꯁꯇꯔꯅ ꯃꯦꯒꯤ ꯗꯦꯠ 29ꯗ ꯂꯥꯛꯄꯤꯔꯝꯃꯒ 10 ꯗꯦꯖꯀꯤ ꯃꯇꯨꯡꯗ ꯂꯥꯛꯑꯒ ꯂꯣꯏꯁꯤꯟꯒꯅꯤ ꯏꯔꯥꯡ ꯑꯁꯤ ꯍꯥꯏꯕ ꯊꯥꯖꯕ ꯊꯝꯃꯝꯃꯒ ꯃꯥ ꯊꯕꯛ ꯑꯁꯤꯟꯕꯗꯒꯤ ꯂꯥꯛꯈꯤꯗ꯭ꯔꯦ꯫ ꯑꯗꯨꯗ ꯃꯅꯤꯄꯨꯔ ꯄ꯭ꯔꯖꯥ ꯃꯌꯥꯝꯅ ꯀꯩꯒꯨꯝꯕ ꯑꯃ, ꯑꯦꯁ, ꯃꯁꯤ ꯀꯔꯤ ꯂꯩꯔꯒꯦ ꯈꯜꯂꯀꯥꯟꯁꯤꯗ, ꯑꯩꯈꯣꯏꯒꯤ ꯃꯅꯤꯄꯨꯔꯒꯤ ꯂꯩꯔꯤꯕ MLAꯁꯤꯡ, ꯔꯨꯂꯤꯡ ꯑꯃꯗꯤ ꯑꯣꯄꯣꯖꯤꯁꯟ ꯑꯃꯗꯤ ꯑꯩꯈꯣꯏꯒꯤ ꯁꯤꯚꯤꯜ ꯑꯣꯔꯒꯅꯥꯏꯖꯦꯁꯟ, CSO ꯑꯃꯗꯤ ꯑꯥꯔꯠ ꯑꯦꯟ ꯀꯜꯆꯔꯗ ꯂꯩꯔꯤꯕ ꯑꯣꯖꯥ ꯔꯇꯟ ꯊꯤꯌꯥꯝ ꯈꯣꯏ, ꯀꯔꯤ ꯈꯣꯏ, ꯑꯣꯖꯥ ꯇꯣꯜꯍꯟ ꯍꯥꯏꯅꯕ ꯍꯦꯃꯟꯇꯅꯆꯤꯡꯕ ꯂꯨꯆꯤꯡꯕ ꯀꯌꯥ ꯆꯠꯂꯒ ꯎꯅꯅꯕ ꯆꯠꯄ ꯃꯇꯝꯗ, ꯃꯇꯝꯗꯨꯗꯗꯤ ꯄ꯭ꯔꯥꯏꯝ ꯃꯤꯅꯤꯁꯇꯔꯗꯤ ꯐꯣꯔꯦꯟꯗ ꯆꯠꯂꯤꯕꯅꯤ ꯍꯥꯏꯗꯨꯅ ꯆꯠꯂꯒ ꯂꯩꯊꯣꯛꯈꯤꯕ, ꯍꯥꯏꯗꯤ ꯃꯥꯁꯨ ꯇꯧꯗꯕ ꯌꯥꯗꯦ, ꯑꯦꯛꯁꯇꯔꯅꯦꯜꯒꯤ ꯗꯤꯕꯂꯞ ꯇꯧꯅꯕ ꯍꯣꯠꯅꯔꯛꯄ, ꯑꯐꯕ ꯊꯕꯛ ꯄꯨꯔꯛꯅꯕꯒꯤꯗꯃꯛꯇ ꯀꯩꯁꯨ ꯀꯥꯏꯗꯦ ꯁꯥꯔ, ꯂꯩꯕꯥꯛ ꯆꯥꯎꯈꯠꯅꯕꯅꯤ꯫ ꯑꯗꯨꯕꯨ ꯃꯇꯝꯗꯨꯗ ꯎꯅꯕ ꯐꯪꯗ꯭ꯔꯦ꯫ ꯑꯗꯨꯒ ꯃꯥꯒꯤ ꯊꯕꯛꯁꯤꯡꯅ ꯃꯔꯝ ꯑꯣꯏꯔꯒ ꯃꯦꯃꯣꯔꯦꯟꯗꯝꯗ ꯑꯗꯨꯝ ꯍꯧꯖꯤꯛꯁꯨ ꯄꯤꯔꯝꯃꯤ, ꯑꯗꯨꯝ ꯄꯤꯕ ꯂꯦꯞꯇꯦ꯫ ꯀꯔꯤꯒꯨꯝꯕ ꯑꯗꯨꯗ ꯎꯅꯕꯤꯈꯤꯗ꯭ꯔꯕ ꯃꯇꯨꯡꯗꯁꯨ ꯍꯟꯗꯛ ꯃꯊꯪ ꯃꯊꯪ ꯀꯥꯟꯗ ꯁꯥꯔ, ꯑꯔꯣꯏꯕ ꯑꯣꯏꯅ CMꯅ ꯆꯤꯌꯔ ꯂꯧꯔꯒ ꯃꯤꯐꯝ ꯑꯃ ꯐꯝꯃ ꯃꯇꯨꯡꯗ MLA 40 prime minister ꯎꯅꯕ ꯆꯠꯀꯅꯤ ꯍꯥꯏꯗꯨꯅ ꯆꯠꯄ ꯃꯇꯝ ꯑꯁꯤꯗꯗꯤ ꯃꯦꯃꯣꯔꯦꯟꯗꯝ ꯄꯤꯁꯤꯟꯕ ꯈꯛ ꯅꯠꯇꯅ ꯎꯅꯕꯒꯤ ꯆꯞ ꯆꯥꯕ ꯑꯌꯥꯕ ꯑꯃ ꯄꯤꯔꯛꯀꯅꯤ ꯍꯥꯏꯅ ꯈꯟꯖꯔꯨꯕ ꯁꯥꯔ꯫ ꯑꯗꯨꯕꯨ ꯄ꯭ꯔꯥꯏꯝ ꯃꯤꯅꯤꯁꯇꯔ, ꯍꯣꯝ ꯃꯤꯅꯤꯁꯇꯔꯅ ꯅꯈꯣꯏ ꯈꯪꯗ꯭ꯔꯁꯨ ꯃꯈꯣꯏꯅ ꯈꯪꯅ ꯁꯣꯜꯕ ꯇꯧꯔꯅꯤ ꯍꯥꯏꯕꯒꯤ ꯃꯅꯨꯡꯗ ꯊꯥꯖꯕꯗꯤ ꯂꯩꯔꯝꯕ ꯌꯥꯏ꯫ ꯑꯗꯨꯕꯨ ꯃꯦꯗꯤꯌꯥꯗ MLA 40ꯗꯨ ꯄ꯭ꯔꯥꯏꯝ ꯃꯤꯅꯤꯁꯇꯔꯅ ꯆꯩꯗꯨꯅ ꯇꯥꯟꯊꯣꯛꯄꯤꯈ꯭ꯔꯦ ꯍꯥꯏꯕ ꯋꯥꯐꯝ ꯑꯃ ꯇꯥꯕ ꯍꯥꯏꯇꯥꯔꯦ ꯁꯥꯔ꯫ ꯑꯩꯅ ꯈꯟꯖꯔꯤꯕ ꯁꯥꯔ, ꯑꯩꯈꯣꯏꯒꯤ ꯊꯣꯛꯂꯤꯕ ꯏꯔꯥꯡꯁꯤꯒ ꯃꯔꯤ ꯂꯩꯅꯅ ꯉꯁꯤ ꯐꯥꯎꯕꯗ ꯄ꯭ꯔꯥꯏꯝ ꯃꯤꯅꯤꯁꯇꯔꯅ ꯚꯤꯗꯤꯑꯣꯗ ꯌꯦꯡꯕ ꯅꯠꯇ꯭ꯔꯒ ꯅꯥꯀꯣꯡꯗ ꯇꯥꯕ ꯅꯠꯇꯅ ꯃꯅꯤꯄꯨꯔꯒꯤ ꯁꯤꯚꯤꯜ ꯑꯣꯏꯁꯅꯨ, ꯑꯗꯨꯗꯒꯤ MLA ꯑꯣꯏꯁꯅꯨ, ꯑꯥꯔꯠ ꯑꯦꯟ ꯀꯜꯆꯔꯒꯤꯁꯨ ꯑꯣꯏꯁꯅꯨ, ꯃꯌꯥꯝꯁꯦ ꯑꯃꯠꯇ ꯉꯁꯤꯐꯥꯎ ꯎꯅꯕꯤꯗꯕꯁꯤ, ꯏꯔꯥꯡ ꯑꯁꯤ ꯃꯥꯅ ꯊꯨꯅ ꯂꯣꯏꯁꯤꯟꯕꯤꯔꯒꯗꯤ ꯕꯦꯁ, ꯅꯠꯇ꯭ꯔꯒꯗꯤ ꯑꯩꯈꯣꯏꯒꯤ MLA ꯃꯈꯩꯁꯤꯅ ꯃꯥ ꯎꯅꯕ ꯐꯪꯗ꯭ꯔꯤꯁꯤ ꯎꯅꯅꯕꯒꯤ ꯊꯧꯅꯥ ꯑꯃ ꯄꯨꯊꯣꯛꯄꯁꯤ ꯃꯊꯧ ꯇꯥꯗꯕ꯭ꯔꯥ ꯍꯥꯏꯕꯁꯤ ꯁꯥꯔ, ꯑꯍꯨꯝꯁꯨꯕ ꯄꯣꯏꯟꯠꯇ ꯊꯝꯖꯒꯦ ꯁꯥꯔ꯫ ꯑꯗꯨ ꯁꯥꯔ, ꯃꯔꯤꯁꯨꯕ ꯄꯣꯏꯟꯠ ꯑꯝꯇꯪꯗꯤ ꯍꯥꯏꯖꯅꯤꯡꯕꯅꯤ꯫ ꯁꯨꯅꯤꯟꯗ, ꯃꯤꯅꯤꯠ 11 ꯁꯨꯖꯜꯂꯛꯈ꯭ꯔꯦ꯫ ꯌꯥꯝ ꯈꯤꯇꯪ ꯁꯥꯡꯕ ꯍꯥꯏꯇꯥꯔꯦ, ꯑꯗꯨꯒꯤ ꯈꯤꯇꯪ ꯐꯠ ꯌꯥꯡꯅ ꯑꯗꯨꯝ ꯍꯥꯏꯖꯟꯕꯤꯔꯛꯑꯣ ꯑꯗꯨꯝ꯫ ꯐꯠ ꯌꯥꯡꯅ ꯑꯗꯨꯝ ꯊꯝꯕꯤꯔꯛꯑꯣ, ꯍꯥꯏꯕꯤꯌꯨ꯫ ꯀꯩꯅꯣꯅꯤ ꯁꯥꯔ, ꯑꯩꯈꯣꯏ ꯍꯧꯖꯤꯛ ꯃꯅꯤꯄꯨꯔ ꯂꯩꯉꯥꯛꯁꯨ ꯃꯉꯥꯏ, ꯏꯟꯗꯤꯌꯥ ꯂꯩꯉꯥꯛꯁꯨ ꯃꯉꯥꯏ, ꯃꯅꯤꯄꯨꯔꯗ ꯁꯥꯟꯇꯤ ꯍꯟꯖꯤꯜꯂꯦ, ꯏꯪꯕ ꯇꯞꯄ ꯂꯥꯛꯈ꯭ꯔꯦ ꯍꯥꯏꯕ ꯋꯥꯐꯝꯁꯤ ꯑꯗꯨꯝ ꯑꯌꯥꯝꯕ ꯃꯇꯝꯗ ꯚꯥꯔꯠ ꯂꯩꯉꯥꯛꯁꯨ ꯍꯥꯏ, ꯃꯅꯤꯄꯨꯔ ꯂꯩꯉꯥꯛꯁꯨ ꯍꯥꯏ꯫ ꯁꯥꯔ, ꯑꯁꯤꯗ ꯑꯩꯅ ꯍꯥꯏꯖꯅꯤꯡꯉꯤꯕꯅ, ꯃꯈꯣꯏꯅ ꯃꯅꯤꯄꯨꯔꯗ ꯁꯥꯟꯇꯤ ꯄꯨꯁꯤꯜꯂꯛꯂꯦ, ꯑꯗꯨꯗꯒꯤ ꯑꯩꯈꯣꯏꯒꯤ ꯏꯔꯥꯡ ꯂꯩꯇ꯭ꯔꯦ ꯍꯥꯏꯕ, ꯁꯥꯟꯇꯤ ꯍꯟꯖꯤꯜꯂꯦ ꯍꯥꯏꯕ ꯋꯥꯐꯝꯁꯤ ꯁꯥꯔ, ꯃꯅꯤꯄꯨꯔ ꯄ꯭ꯔꯖꯥꯅ ꯌꯥꯝ ꯀꯟꯅ ꯊꯥꯖꯅꯤꯡꯉꯥꯏ ꯑꯣꯏꯗꯦ꯫ ꯃꯔꯝꯗꯤ ꯍꯧꯖꯤꯛ ꯀꯃꯥꯏꯅ ꯇꯧꯒꯦ ꯍꯥꯏ ꯀꯥꯟꯗ ꯁꯥꯔ, ꯑꯩꯈꯣꯏꯅ ꯏꯔꯥꯡ ꯅꯦꯝꯊꯔꯦ ꯀꯥꯏꯅ ꯈꯜꯂꯒ ꯇꯣꯔꯕꯨꯡꯗ ꯑꯩꯈꯣꯏꯒꯤ ꯃꯩꯇꯩꯒꯤ ꯏꯄꯥ ꯑꯗꯨꯗꯤ ꯏꯆꯤꯟ ꯏꯅꯥꯎ ꯑꯍꯨꯝ ꯌꯥꯝ ꯇꯝꯊꯤꯅ ꯑꯍꯤꯡ ꯂꯦꯛꯂꯤꯉꯩꯗ ꯍꯥꯠꯈꯤꯕ, ꯃꯃꯜ ꯌꯥꯝꯕ ꯊꯋꯥꯏ ꯑꯔꯦꯝꯕꯗ ꯃꯥꯡꯈꯤꯕ ꯄꯨꯝꯅꯃꯛ ꯑꯁꯦ ꯌꯦꯡꯂꯀꯥꯟꯗ ꯁꯤꯗ ꯁꯥꯟꯇꯤ ꯍꯟꯖꯤꯜꯂꯅꯤ, ꯍꯟꯖꯤꯜꯂꯦ, ꯃꯅꯤꯄꯨꯔ ꯏꯔꯥꯡ ꯂꯩꯇ꯭ꯔꯦ ꯍꯥꯏꯕ ꯋꯥꯐꯝꯁꯤ, ꯍꯣꯏ, ꯃꯈꯣꯏ ꯍꯣꯠꯅꯔꯤꯕꯅꯤ ꯂꯩꯍꯟꯅꯕꯒꯤꯗꯃꯛ, ꯑꯗꯨ ꯄ꯭ꯔꯖꯥ ꯈꯨꯗꯤꯡꯃꯛꯅꯗꯤ ꯃꯁꯤ ꯌꯥꯝ ꯀꯟꯅ ꯊꯥꯖꯔꯒ ꯀꯣꯝꯊꯣꯛꯄꯁꯦ ꯈꯛ ꯇꯧꯍꯟꯅꯤꯡꯉꯁꯦ꯫ ꯃꯔꯝꯗꯤ ꯃꯅꯤꯄꯨꯔ ꯄ꯭ꯔꯖꯥꯁꯤꯡ, ꯃꯩꯇꯩ ꯍꯥꯏꯕꯁꯤ ꯃꯅꯤꯄꯨꯔ ꯈꯛꯇ ꯂꯩꯕꯅꯤ꯫ ꯃꯃꯜ ꯌꯥꯝꯂꯕ ꯏꯁꯄꯣꯔꯠꯇ, ꯑꯥꯔꯠ ꯑꯦꯟ ꯀꯜꯆꯔ ꯍꯤꯔꯝ ꯈꯨꯗꯤꯡꯃꯛꯇ ꯄ꯭ꯔꯤꯊꯤꯕꯤꯗ ꯃꯤꯡꯆꯠ ꯀꯌꯥ ꯄꯨꯔꯛꯇꯨꯅ ꯃꯃꯤꯡ ꯂꯩꯔꯕ ꯖꯥꯇꯤ ꯑꯃꯅꯤ꯫ ꯑꯃ ꯊꯋꯥꯏ ꯑꯃ ꯐꯥꯎ ꯃꯥꯡꯍꯟꯅꯤꯡꯗꯦ ꯁꯥꯔ꯫ ꯑꯗꯨꯅ ꯌꯥꯝꯅ ꯆꯦꯛꯁꯤꯟꯅ ꯑꯩꯈꯣꯏ ꯃꯅꯤꯄꯨꯔꯒꯤ ꯏꯔꯥꯡ ꯑꯁꯤꯗ ꯉꯁꯤ ꯐꯥꯎꯕꯗ ꯃꯅꯤꯄꯨꯔ ꯀꯜꯂꯤꯕꯁꯤ ꯃꯩꯔꯥ ꯄꯥꯏꯕꯤ ꯑꯃꯗꯤ ꯑꯩꯈꯣꯏꯒꯤ ꯃꯩꯇꯩꯒꯤ ꯏꯆꯤꯟ ꯏꯅꯥꯎ ꯈꯨꯟ ꯉꯥꯛꯄꯁꯦ, ꯃꯈꯣꯏꯁꯤꯡꯁꯤꯅ ꯑꯆꯧꯕ ꯗꯥꯏꯇ ꯂꯧꯔꯒ ꯉꯁꯤ ꯃꯅꯤꯄꯨꯔꯤ ꯄ꯭ꯔꯖꯥꯁꯤꯡ ꯑꯃꯗꯤ ꯃꯅꯤꯄꯨꯔꯤ ꯀꯜꯂꯤꯕꯅꯤ꯫ ꯃꯁꯤ ꯀꯔꯤꯒꯨꯝꯕ ꯀꯥꯟꯗ ꯁꯥꯟꯇꯤ ꯍꯟꯖꯤꯜꯂꯛꯑꯅꯤ, ꯏꯔꯥꯡ ꯂꯣꯏꯔꯦ ꯀꯥꯏꯅ ꯀꯣꯝꯊꯣꯛꯄꯒꯤ ꯋꯥꯐꯝꯁꯦ ꯇꯧꯍꯟꯖꯅꯤꯡꯗꯦ꯫ ꯂꯥꯟ ꯂꯣꯏꯗ꯭ꯔꯤ, ꯌꯥꯝ ꯆꯦꯛꯁꯤꯟꯅ ꯂꯩꯃꯤꯟꯅꯁꯦ ꯍꯥꯏꯕ ꯋꯥꯐꯝꯁꯦ ꯁꯥꯔꯒꯤ ꯃꯐꯝꯗ ꯑꯔꯣꯏꯕ ꯑꯣꯏꯅ ꯊꯝꯖꯔꯤ꯫ Thank you, Sunanda. ꯊꯥꯒꯠꯆꯔꯤ꯫ ꯋꯥꯐꯝ ꯑꯗꯨꯝ ꯐꯖꯕ ꯉꯥꯛꯇꯅꯤ, ꯑꯗꯨꯝ ꯍꯥꯞꯄꯤꯔꯤꯕꯁꯤꯡ ꯍꯥꯏꯕ ꯇꯥꯏ꯫ Thank you so much, Sunanda. ꯑꯗꯨꯒ ꯑꯩꯈꯣꯏ ꯃꯌꯥꯝꯒꯤ ꯊꯧꯔꯝꯁꯤꯗ ꯍꯥꯏꯇꯥꯔꯦ, ꯑꯩꯈꯣꯏꯅ ꯈꯤꯇꯪ ꯁꯥꯡꯅ ꯉꯥꯡꯈ꯭ꯔꯒꯗꯤ ꯃꯌꯥꯝ ꯄꯨꯝꯅꯃꯛꯅꯀꯣ, ꯈꯤꯇꯪ ꯍꯦꯛ ꯇꯥꯕꯗꯁꯨ ꯄꯣꯏꯟꯗꯤ ꯃꯔꯨ ꯑꯣꯏꯕ ꯑꯣꯏꯔꯒꯁꯨ ꯍꯥꯏꯇꯥꯔꯦ, ꯑꯗꯨꯅ ꯄꯣꯏꯟꯁꯦ ꯍꯥꯟꯅ ꯇꯛ ꯇꯛ ꯇꯧꯊꯣꯔꯛ ꯑꯩꯈꯣꯏ ꯇꯦꯜꯂꯞ ꯍꯥꯏꯔꯒ ꯄꯣꯏꯟꯁꯤꯡꯁꯦ 10 ꯑꯣꯏꯔꯣ 20 ꯑꯣꯏꯔꯁꯨ ꯑꯗꯨꯝ ꯍꯥꯏꯕ ꯀꯩꯁꯨ ꯀꯥꯏꯗꯦ꯫ ꯈꯤꯇꯪ ꯇꯦꯜꯂꯞ ꯇꯧꯔꯒ ꯍꯥꯏꯇꯥꯔꯦꯀꯣ꯫ ꯑꯗꯨꯒ ꯌꯥꯝ ꯅꯨꯡꯉꯥꯏꯖꯩ꯫ ꯑꯗꯣ ꯑꯩꯈꯣꯏꯒꯤ ꯋꯥꯗꯤ ꯄꯨꯡ 1 ꯑꯗꯨꯝ ꯉꯥꯡꯕꯤꯔꯁꯨ ꯉꯥꯡꯕꯤꯌꯨ ꯍꯥꯏꯔꯤꯕꯅꯤ, ꯑꯗꯣ ꯇꯥꯕꯤꯔꯤꯕꯁꯤꯡ ꯀꯔꯤ ꯐꯥꯎꯔꯝꯗꯣꯏꯅꯣ ꯍꯥꯏꯕ꯫ ꯑꯗꯨꯅ ꯑꯩꯈꯣꯏꯒꯤ ꯍꯥꯟꯅ ꯄꯨꯛꯅꯤꯡꯒꯤ ꯋꯥꯔꯣꯜꯁꯦ ꯑꯩꯈꯣꯏꯅ ꯋꯥ ꯉꯥꯡꯕꯒꯤ ꯃꯇꯝꯁꯦ ꯑꯣꯟꯂꯤ 3 ꯃꯤꯅꯤꯠꯁ ꯈꯛꯇꯅꯤ ꯑꯩꯈꯣꯏꯅ ꯄꯤꯖꯕꯁꯦ꯫ ꯑꯗꯨꯕꯨ ꯍꯟꯗꯛꯇꯤ ꯀꯣꯜꯁꯦ ꯌꯥꯝ ꯋꯥꯠꯄꯅꯤꯅ ꯑꯗꯨꯝ ꯈꯔ ꯄꯤꯊꯣꯛꯑꯦ, ꯑꯌꯥꯝꯕ ꯃꯌꯥꯝꯅ ꯍꯥꯏꯕ ꯌꯥꯕꯉꯩ꯫ ꯑꯗꯨꯒ ꯍꯌꯦꯡ ꯅꯦꯠ ꯌꯥꯔꯀꯥꯟꯗꯗꯤ ꯃꯁꯤ ꯁꯟꯅꯔꯛꯑꯣꯏ ꯃꯌꯥꯝ ꯄꯨꯝꯅꯃꯛ꯫ ꯊꯥꯒꯠꯆꯔꯤ ꯁꯨꯅꯟꯗ, ꯋꯥꯔꯧꯕꯤꯕ ꯌꯥꯗꯦꯀꯣ꯫ ꯃꯌꯥꯝ ꯄꯨꯛꯅꯤꯡ ꯂꯧꯁꯤꯡ ꯑꯣꯏꯅꯕ ꯊꯝꯕꯤꯕꯅꯤ꯫ ꯑꯗꯨꯒ ꯍꯧꯖꯤꯛꯁꯨ ꯑꯗꯨꯝ ꯀꯣꯜ ꯇꯧꯔꯛꯇꯦ, ꯍꯥꯡꯉꯒ ꯂꯩ꯫ ꯍꯥꯡꯉ ꯂꯩꯕꯁꯤꯗ ꯑꯗꯨꯝ ꯒꯦꯞꯇꯨ ꯌꯥꯏꯑꯕ꯫ ꯇꯧꯕꯗꯗꯤ ꯑꯩꯈꯣꯏ ꯄꯣꯏꯟꯗ ꯑꯗꯨꯝ ꯈꯔ ꯁꯠ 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 ꯂꯥꯛꯄꯁꯦ, ꯃꯁꯤꯅ ꯐꯖꯕꯁꯨ ꯑꯗꯨꯝ ꯍꯦꯟꯕꯖꯥꯠꯅꯤ꯫ Anyway, thank you so much, ꯊꯥꯒꯠꯆꯔꯤ꯫ ꯑꯩꯈꯣꯏ ꯅꯤꯡꯍꯟꯅꯕ ꯌꯥꯗꯦ ꯄꯨꯝꯅꯃꯛ꯫ ꯐꯖꯍꯟꯁꯦ ꯑꯩꯈꯣꯏ ꯃꯌꯥꯝ ꯆꯪꯗꯅ, ꯏꯠꯇꯅ, ꯇꯨꯝꯗꯅ ꯇꯧꯔꯀꯥꯟꯗ, ꯑꯩꯒꯤꯁꯨ ꯑꯁꯣꯏꯕ, ꯃꯌꯥꯝꯒꯤꯁꯨ ꯑꯁꯣꯏꯕ ꯈꯔ ꯁꯦꯝꯗꯣꯛ ꯁꯥꯗꯣꯛ ꯇꯧꯔꯀꯥꯟꯗ ꯑꯩꯈꯣꯏ ꯁꯨꯝ ꯍꯥꯏꯇꯥꯔꯦ, ꯊꯧꯔꯝꯁꯤ ꯇꯧꯔꯀꯥꯟꯗ ꯑꯩꯈꯣꯏ ꯃꯨꯟꯅ ꯇꯥꯔꯤꯅꯤ꯫ ꯍꯩꯁ, ꯃꯁꯤ ꯃꯊꯪꯗꯤ ꯃꯁꯤ ꯍꯥꯏꯔꯨꯔꯁꯨ ꯃꯊꯪꯗꯤ ꯃꯁꯤ ꯍꯥꯏꯕ ꯌꯥꯗꯦꯀꯣ, ꯃꯁꯤ ꯃꯊꯪꯗꯤ ꯁꯤꯅꯤꯀꯣꯅ꯫ ꯁꯤꯗ ꯍꯥꯏꯈ꯭ꯔꯕꯅꯤ, ꯂꯣꯏꯔꯕꯅꯤ, ꯑꯩꯅ ꯍꯥꯏꯔꯤꯁꯤ ꯐꯖꯔꯕꯅꯤ ꯀꯥꯏꯅ ꯂꯩꯇꯦꯕ꯫ ꯑꯩꯈꯣꯏꯁꯨ ꯅꯩꯅꯔꯤꯅꯤ꯫ ꯄꯨꯟꯁꯤ ꯍꯥꯏꯕꯁꯤ ꯇꯝꯃ ꯇꯝꯃ ꯇꯝꯃꯒ ꯑꯗꯨꯝ ꯆꯠꯂꯀꯥꯟꯗ, ꯑꯩꯈꯣꯏ ꯍꯦꯟꯅ ꯈꯪꯉꯦꯕ꯫ ꯑꯩꯅ ꯈꯪꯉꯝꯗꯕ ꯃꯌꯥꯝ ꯏꯅꯥꯎꯁꯤꯡꯅ ꯍꯥꯏꯔꯛꯄꯗ ꯑꯗꯨꯝ, "ꯑꯣ, ꯑꯗꯨꯒꯨꯝꯕ ꯂꯩꯕ ꯑꯣꯏꯔꯦ", ꯑꯗꯨꯝ ꯈꯪꯕ ꯄꯔꯥꯅꯦ ꯑꯩ ꯇꯝꯁꯤꯜꯂꯤꯅꯦ꯫ ꯃꯌꯥꯝ ꯍꯥꯏꯔꯛꯄꯗꯁꯨꯀꯣ, "ꯑꯦꯁ, ꯃꯁꯤ ꯑꯩ ꯈꯪꯗꯦꯅ, ꯁꯤꯗꯤ ꯑꯩ ꯉꯁꯤ ꯇꯧꯔꯨꯕꯒꯤ ꯀꯥꯟꯅꯔꯦꯅ" ꯀꯥꯏꯅ ꯈꯟꯕꯁꯨ ꯑꯗꯨꯝ ꯌꯥꯎꯔꯤꯕꯅꯤ꯫ ꯃꯁꯤꯕꯨ ꯀꯧꯏ ꯑꯗꯨꯅ ꯑꯁꯦꯡꯕ ꯏꯁꯥ ꯏꯁꯥꯒꯤ ꯊꯃꯣꯏꯗ ꯂꯩꯕ ꯄꯨꯛꯅꯤꯡꯒꯤ ꯋꯥꯔꯣꯜ ꯍꯥꯏꯔꯤꯁꯦ꯫ ꯑꯗꯨꯅ ꯍꯧꯖꯤꯛ ꯑꯣꯏꯔꯤꯕ ꯏꯁꯨ ꯈꯛꯀꯤ ꯋꯥ ꯅꯠꯇꯦꯕ꯫ ꯑꯗꯣꯝ ꯑꯗꯣꯝꯒꯤ ꯌꯨꯝꯐꯝ ꯑꯃꯃꯝ ꯂꯩꯔꯤꯕ ꯉꯥꯛꯇꯅꯤ꯫ ꯑꯗꯣꯝꯒꯤ ꯌꯨꯝꯗ ꯍꯧꯖꯤꯛ ꯀꯔꯤ ꯀꯔꯤ ꯊꯦꯡꯅꯔꯤꯒꯦ? ꯍꯥꯏꯗꯣꯛꯄ ꯌꯥꯗꯕ꯭ꯔꯥ? ꯍꯥꯏꯗꯣꯛꯄ ꯌꯥꯕ꯭ꯔꯥ? ꯍꯥꯏꯗꯣꯛꯄ ꯌꯥꯗꯕ ꯌꯥꯎꯔꯝꯒꯅꯤ, ꯍꯥꯏꯗꯣꯛꯄ ꯌꯥꯕꯁꯨ ꯑꯗꯨꯃꯛ ꯌꯥꯎꯕꯤꯔꯝꯒꯅꯤ꯫ ꯀꯅꯥꯒꯨꯝꯕꯅ ꯉꯁꯤꯒꯤ ꯁꯦꯜ ꯂꯩꯇꯕꯗꯒꯤ ꯃꯁꯥꯒꯤ ꯍꯦꯜꯊ ꯆꯦꯛ ꯆꯠꯀꯗꯕ ꯐꯥꯎꯕ ꯉꯝꯗꯕ ꯑꯗꯨꯝ ꯌꯥꯎꯔꯝꯒꯗꯣꯏꯅꯤ꯫ ꯀꯅꯥꯒꯨꯝꯕꯅ ꯃꯔꯨꯞ ꯍꯨꯟꯕ ꯉꯝꯗꯕꯒꯤ ꯈꯨꯗꯣꯡꯆꯥꯗꯕ ꯀꯌꯥ ꯃꯔꯨꯝ ꯌꯥꯎꯕꯤꯔꯝꯒꯗꯧꯔꯤꯕꯅꯤ꯫ ꯀꯅꯥꯒꯨꯝꯕꯅ ꯃꯤꯉꯣꯟꯗꯒꯤ ꯁꯦꯜ ꯂꯧꯔ ꯄꯤꯊꯣꯛꯄ ꯉꯝꯗꯕ, ꯃꯇꯝ ꯈꯔ ꯈꯛꯇꯒꯤꯅꯦꯅ ꯋꯥꯔꯤꯉꯩꯁꯤꯗ ꯄꯨꯔꯨꯕ ꯄꯤꯕ ꯉꯝꯗꯕꯁꯨ ꯑꯗꯨꯝ ꯌꯥꯎꯔꯝꯗꯣꯏꯅꯤ꯫ ꯄꯨꯝꯅꯃꯛꯁꯦ ꯁꯤꯗꯒꯤ ꯍꯦꯟꯅ ꯑꯩꯈꯣꯏꯅ ꯈꯪꯗꯕ ꯀꯌꯥ ꯑꯃꯁꯨ ꯊꯣꯛꯂꯝꯗꯣꯏꯅꯦꯕ꯫ ꯍꯣꯔꯦꯟꯒꯤ ꯀꯔꯤ ꯊꯣꯡꯒꯗꯒꯦ, ꯍꯧꯖꯤꯛꯀꯤ ꯀꯔꯤ ꯊꯣꯡꯒꯗꯒꯦ ꯈꯪꯗꯕ ꯏꯃꯨꯡꯗꯒꯤ ꯍꯥꯏꯕꯗ ꯅꯨꯄꯤꯅ ꯏꯃꯨꯡ ꯃꯅꯨꯡ ꯄꯨꯏ, ꯅꯨꯄꯤꯁꯤꯡꯅ ꯏꯃꯨꯡ ꯃꯅꯨꯡꯒꯤ ꯑꯋꯥꯕꯁꯦ ꯑꯌꯥꯝꯕꯗ ꯈꯔ ꯍꯦꯟꯅ ꯄꯨꯏ꯫ ꯏꯃꯨꯡꯁꯤꯗ ꯂꯩꯔꯤꯕ ꯃꯤ ꯃꯉꯥ ꯇꯔꯨꯛꯁꯨ ꯀꯔꯤ ꯊꯣꯡꯉ ꯄꯤꯖꯗꯣꯏꯅꯣꯅ ꯂꯝꯕꯤꯒꯤ ꯃꯆꯤꯟꯗ ꯂꯦꯞꯄꯒ ꯀꯔꯤ ꯊꯣꯡꯗꯣꯏꯁꯦ ꯀꯅꯥꯗꯒꯤ ꯈꯔ ꯍꯪꯉ ꯂꯧ ꯌꯥꯒꯗꯒꯦꯅ ꯂꯦꯞ ꯂꯩꯕꯁꯨ ꯑꯗꯨꯝ ꯌꯥꯎꯔꯝꯗꯣꯔꯤꯅꯤ꯫ ꯃꯁꯤꯒꯨꯝꯕ ꯄꯨꯟꯁꯤꯒꯤ ꯇꯥꯡꯀꯛꯁꯤꯡ ꯑꯁꯤ ꯃꯤꯄꯨꯝ ꯈꯨꯗꯤꯡꯃꯛꯇ ꯃꯥꯟꯅꯗꯦ꯫ ꯊꯣꯛꯂꯤꯕ ꯊꯧꯗꯣꯛꯁꯤꯡꯁꯦ ꯑꯃꯠꯇ ꯍꯤꯡꯕꯒꯤ ꯄꯨꯟꯁꯤ ꯃꯍꯤꯡ ꯂꯣꯏꯅ ꯃꯥꯟꯅꯩ, ꯑꯗꯨꯕꯨ ꯇꯧꯊꯣꯔꯛꯄ ꯃꯑꯣꯡ ꯃꯇꯧꯗꯤ ꯃꯥꯟꯅꯗꯦ꯫ ꯃꯁꯥꯒꯤ ꯆꯥꯕ ꯊꯛꯄ ꯈꯔ ꯋꯥꯠꯇ꯭ꯔꯕꯗ ꯊꯕꯛ ꯑꯃ ꯐꯪꯅꯅꯕꯒꯤꯗꯃꯛ ꯕꯦꯒ ꯑꯃ ꯄꯥꯏꯔ ꯑꯩꯕꯨ ꯀꯔꯝꯕ ꯀꯝꯄꯦꯅꯤꯗ ꯊꯕꯛ ꯇꯧꯁꯤꯒꯦ, ꯑꯩꯕꯨ ꯈꯟꯕꯤꯔꯛꯀꯗ꯭ꯔꯥ, ꯑꯩꯕꯨ ꯇꯥꯟꯊꯣꯛꯄꯤꯔꯛꯀꯗ꯭ꯔꯥ, ꯅꯠꯇ꯭ꯔꯒ ꯑꯩꯅ ꯀꯝꯄꯦꯅꯤ ꯑꯃꯗ ꯌꯥꯎꯔꯤꯗꯣ ꯑꯩꯒꯤ ꯕꯣꯁꯅ ꯑꯩꯅ ꯉꯥꯡꯉꯨꯕ ꯊꯕꯛꯇꯨꯅ, ꯑꯩꯅ ꯍꯥꯏꯔꯨꯕ ꯊꯕꯛꯁꯤꯅ, ꯑꯩꯒꯤ ꯊꯕꯛꯇꯨꯅ ꯁꯨꯗꯤ ꯁꯨꯖꯕ, ꯋꯥꯅꯗꯤ ꯍꯣꯠꯅꯖꯕ, ꯍꯣꯠꯅꯖꯔꯤꯕꯁꯤꯅ ꯀꯝꯄꯦꯅꯤꯗꯨꯗ ꯀꯔꯤꯒꯨꯝꯕ ꯄꯣꯠꯁꯛ ꯑꯃꯇꯪ ꯀꯥꯟꯅꯕ ꯐꯪꯗ꯭ꯔꯦ ꯍꯥꯏꯗꯅ ꯍꯟꯗꯛꯀꯤ ꯊꯥ 3ꯁꯤꯗꯒꯤꯗꯤ ꯅꯪꯁꯨ ꯑꯇꯣꯞꯄ ꯂꯝꯕꯤ ꯑꯃ ꯌꯦꯡꯉꯣ ꯀꯥꯏꯅ ꯍꯥꯏꯔꯛꯄ꯫ ꯃꯗꯨꯒꯤ ꯃꯤꯗꯨꯗ ꯀꯔꯤ ꯐꯤꯜ ꯐꯥꯎꯔꯝꯒꯅꯤ, ꯀꯔꯤ ꯇꯧꯔꯝꯒꯅꯤ? ꯇꯉꯥꯏ ꯐꯗꯅ ꯃꯥ ꯀꯝꯄꯦꯅꯤꯗꯨꯅ ꯍꯤꯡꯕ ꯑꯣꯏꯔꯝꯕ ꯌꯥꯏ, ꯃꯥꯒꯤ ꯆꯥꯅ ꯊꯛꯅꯕ ꯈꯔꯗꯤ ꯂꯩꯔꯝꯕ ꯌꯥꯏ꯫ ꯄꯨꯟꯁꯤꯁꯦ ꯑꯩꯈꯣꯏꯁꯦ ꯁꯤꯒꯨꯝꯕꯁꯦ ꯑꯗꯨꯝ ꯇꯣꯉꯥꯟ ꯇꯣꯉꯥꯟꯕ ꯑꯗꯨꯝ ꯊꯣꯛꯑꯦ, ꯃꯤ ꯃꯈꯜ ꯃꯈꯜ꯫ ꯑꯣꯖꯥ ꯑꯣꯏꯔꯝꯕ ꯑꯃꯈꯛꯅ ꯌꯥꯝꯅ ꯄꯨꯛꯅꯤꯡ ꯅꯨꯡꯁꯤꯅ ꯑꯩꯉꯣꯟꯗ ꯅꯣꯡꯃ ꯍꯥꯏꯔꯛꯑꯦ, ꯆꯍꯤ 15 6ꯁꯦ ꯑꯩ ꯄ꯭ꯔꯥꯏꯚꯦꯠ ꯁ꯭ꯀꯨꯜ ꯑꯃꯗ ꯑꯣꯖꯥ ꯑꯣꯏꯖꯩ꯫ ꯌꯥꯝꯅ ꯑꯩꯅ ꯑꯣꯖꯥ ꯑꯣꯏꯔꯤꯉꯩꯗ ꯑꯉꯥꯡ ꯑꯐꯕ ꯀꯌꯥ ꯃꯔꯨꯝ ꯑꯩ ꯂꯣꯏꯅꯈ꯭ꯔꯦ, ꯀꯌꯥꯃꯨꯛ ꯄꯨꯊꯣꯛꯈ꯭ꯔꯦ, ꯁ꯭ꯀꯨꯜꯒꯤ ꯑꯋꯥꯕꯗ ꯁꯔꯨꯛ ꯌꯥꯖꯔꯦ꯫ ꯌꯨꯝꯒꯤ ꯊꯕꯛ ꯊꯧꯔꯝ ꯍꯥꯏꯕꯗꯨ ꯌꯥꯎꯗꯕ ꯃꯈꯩ ꯑꯩ ꯌꯥꯝꯅ ꯋꯥꯅ ꯑꯩ ꯁ꯭ꯀꯨꯜꯗꯨꯒꯤ ꯍꯣꯠꯅꯖꯔꯦ꯫ ꯕꯠ ꯑꯗꯨꯕꯨ ꯉꯁꯤꯗꯤ ꯁ꯭ꯀꯨꯜ ꯑꯗꯨꯅ ꯅꯪ ꯑꯍꯜ ꯑꯣꯏꯔꯦ, ꯍꯧꯖꯤꯛꯀꯤ ꯃꯇꯝꯁꯤꯒ ꯈꯔ ꯑꯥꯎꯠꯗꯦꯇꯦꯠ ꯑꯣꯏꯔꯦ, ꯁꯣ ꯌꯨ ꯑꯥꯔ ꯐꯥꯌꯔ꯫ "ꯅꯪ ꯉꯁꯤꯗꯒꯤꯗꯤ ꯄꯣꯊꯥꯔꯣ, ꯍꯟꯗꯛ ꯊꯥꯗꯒꯤꯗꯤ ꯂꯥꯛꯑꯅꯨ" ꯍꯥꯏꯔꯛꯏ꯫ ꯑꯣꯖꯥꯗꯨꯒꯤ ꯊꯃꯣꯏꯗ ꯀꯔꯤ ꯐꯥꯎꯔꯝꯒꯅꯤ? ꯁꯨꯃꯥꯏꯅ ꯇꯧꯕ ꯃꯤꯁꯨ ꯑꯗꯨꯝ ꯃꯌꯥꯝ ꯂꯩꯕꯖꯥꯠꯅꯤꯗ ꯄꯨꯟꯁꯤꯁꯦ꯫ ꯑꯗꯨꯅ ꯑꯩꯅ ꯋꯥꯅ ꯍꯣꯠꯅꯖꯔꯨꯕ, ꯑꯩꯅ ꯇꯤꯡꯈꯪ ꯐꯥꯟꯗꯅ, ꯃꯗꯩ ꯁꯦꯡꯇꯣꯛꯇꯅ, ꯃꯗꯒꯤ ꯃꯦꯆꯤꯟ ꯊꯧꯗꯅ, ꯃꯗꯒꯤ ꯑꯩꯅ "ꯑꯁ, ꯃꯁꯤꯅ ꯑꯣꯏꯔꯗꯤꯀꯣ, ꯃꯁꯤꯅ ꯅꯣꯡꯃ ꯃꯥꯏ ꯄꯥꯛꯑꯗꯤꯀꯣ" ꯀꯥꯏꯅ ꯍꯣꯠꯅꯖꯈꯤꯕ, ꯃꯗꯒꯤ ꯖꯪꯒꯜꯗꯣ ꯍꯦꯛꯇ ꯁꯦꯡꯗꯣꯛꯇꯅ, ꯃꯁꯤꯗ ꯀꯅꯥꯝꯇ ꯌꯥꯎꯗꯕ ꯃꯈꯩ ꯃꯦꯆꯤꯟ ꯑꯃ ꯄꯥꯏꯔ ꯅꯥꯄꯤ ꯀꯛꯇꯅ ꯈꯣꯠꯇꯅ, ꯁꯦꯡꯗꯅ ꯈꯣꯠꯇꯅ, ꯀꯌꯥꯗ ꯋꯥꯅ ꯍꯣꯠꯅꯖꯕꯀꯣ꯫ ꯃꯃꯩꯊꯪꯗ ꯃꯗꯨꯒꯤ ꯃꯅꯥꯗꯤ ꯑꯗꯨꯝ ꯑꯐꯕ ꯑꯣꯏꯗꯕ꯫ ꯃꯁꯤ ꯃꯇꯝꯗꯨꯗ ꯃꯤꯗꯨꯅ ꯀꯔꯤ ꯐꯥꯎꯔꯝꯒꯅꯤ? ꯃꯊꯪ ꯀꯣꯂꯔ ꯑꯃ ꯂꯧꯈꯠꯆꯒꯦ꯫ ꯀꯣꯜ ꯑꯃ ꯂꯥꯛꯑꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯑꯩ ꯕꯂꯥ ꯀꯧꯋꯦ꯫ ꯀꯩꯅꯣꯗ, ꯁꯨꯝ ꯍꯥꯏꯗ꯭ꯔꯕꯥꯗ ꯅꯔꯁ ꯂꯩꯖꯕꯅꯦꯕ꯫ ꯍꯥꯏꯅꯤꯡꯕ ꯋꯥꯗꯤ ꯃꯌꯥꯝ ꯑꯃ ꯂꯩꯖꯔꯦ, ꯍꯥꯏꯗꯤ ꯃꯅꯤꯄꯨꯔꯒꯤ ꯑꯣꯏꯔꯤꯕ ꯐꯤꯕꯝꯁꯤꯗꯀꯣ꯫ ꯑꯗꯣ ꯍꯥꯏꯕꯗ, ꯍꯥꯏꯔꯨꯔꯒ ꯑꯩꯈꯣꯏ ꯇꯥꯕꯤꯅꯕ ꯃꯄꯨ ꯃꯄꯥ ꯑꯗꯨ ꯂꯩꯖꯗ꯭ꯔꯦ ꯍꯥꯏꯇꯥꯔꯦ ꯍꯧꯖꯤꯛ ꯑꯣꯏꯔꯤꯕ ꯐꯤꯕꯝꯁꯤꯗꯗꯤ꯫ ꯑꯗꯨꯅ ꯋꯥꯁꯦ ꯍꯥꯏꯖꯔꯔꯣꯏꯒꯦ ꯌꯥꯝꯅꯗꯤ꯫ ꯀꯔꯤꯅꯣ, ꯋꯥꯐꯝꯁꯦ ꯍꯥꯏꯔꯔꯣꯏꯒꯦ ꯍꯥꯏꯕ꯭ꯔꯣ? ꯀꯔꯤꯅꯣꯃ ꯍꯥꯏꯕꯤꯔꯤꯁꯦ? ꯍꯥꯏꯔꯔꯣꯏꯒꯦ ꯍꯥꯏꯕꯗꯤ ꯁꯨꯝ ꯏꯁꯥ, ꯍꯥꯏꯗꯤ ꯃꯅꯤꯄꯨꯔꯒꯤ ꯍꯧꯖꯤꯛ ꯑꯣꯏꯔꯤꯕ ꯐꯤꯕꯝꯁꯤꯗꯗꯤ ꯌꯥꯝꯅ ꯍꯥꯏꯗꯤ ꯅꯨꯡꯉꯥꯏꯖꯗꯕ, ꯍꯥꯏꯗꯤ ꯍꯥꯏꯔꯨꯔꯒ ꯑꯩꯈꯣꯏ ꯋꯥꯀꯠꯂꯨꯔꯒ ꯇꯥꯕꯤꯅꯕ ꯃꯄꯥ ꯃꯄꯨ ꯍꯥꯏꯇꯥꯔꯦ, ꯑꯗꯣ ꯂꯩꯇ꯭ꯔꯦꯕ ꯑꯩꯈꯣꯏ ꯃꯅꯤꯄꯨꯔꯒꯤ ꯍꯧꯖꯤꯛ ꯑꯣꯏꯔꯤꯕ ꯐꯤꯕꯝꯁꯤꯗꯗꯤ꯫ ꯍꯣꯏ, ꯑꯗꯨ ꯇꯥꯗ꯭ꯔꯁꯨ, ꯃꯣꯏꯅ ꯇꯥꯗ꯭ꯔꯁꯨ ꯑꯩꯈꯣꯏ ꯃꯌꯥꯝꯗꯤ ꯈꯪꯕ ꯌꯥꯏꯗꯅ꯫ ꯑꯩꯈꯣꯏ ꯃꯌꯥꯝ ꯈꯪꯉꯗꯤ ꯉꯁꯤ ꯅꯍꯥꯛꯅ ꯍꯥꯏꯗ꯭ꯔꯒꯁꯨ ꯍꯌꯦꯡ ꯑꯩꯈꯣꯏꯅ ꯑꯃꯨꯛ ꯍꯥꯏꯅꯤꯡꯕ ꯐꯥꯎꯔꯛꯑꯗꯤ, ꯑꯩꯅ ꯍꯥꯏꯅꯤꯡꯕ ꯐꯥꯎꯗ꯭ꯔꯁꯨ ꯀꯅꯥꯒꯨꯝꯕꯅ ꯑꯃꯨꯛ ꯍꯥꯏꯅꯤꯡꯕ ꯐꯥꯎꯔꯛꯑꯗꯤ, ꯑꯐꯕ ꯑꯣꯏꯔꯝꯃꯗꯤ ꯑꯩꯈꯣꯏ ꯄꯨꯛꯅꯤꯡ ꯂꯧꯁꯤꯡ ꯑꯣꯏꯃꯤꯟꯅꯕ ꯌꯥꯏ꯫ ꯃꯣꯏꯅ ꯇꯥꯗ꯭ꯔꯁꯨ ꯑꯩꯈꯣꯏ ꯃꯁꯦꯟ ꯍꯥꯏꯕꯗꯤ ꯌꯥꯏ ꯑꯗꯨꯝ꯫ ꯍꯣꯏ ꯁꯥꯔ, ꯑꯗꯣ ꯑꯩꯁꯦ ꯉꯔꯥꯡ ꯅꯍꯥꯟꯗꯒꯤ ꯚꯤꯗꯤꯑꯣ ꯑꯃ ꯑꯩꯈꯣꯏ ꯐꯦꯁꯕꯨꯛꯇꯀꯣ, ꯑꯩꯈꯣꯏ ꯏꯆꯤꯜ ꯏꯅꯥꯎꯁꯤꯡ ꯅꯨꯄꯤꯒꯤꯀꯣ, ꯏꯆꯤꯜ ꯏꯅꯥꯎꯁꯤꯡꯒꯤ ꯑꯩꯈꯣꯏ ꯚꯤꯗꯤꯑꯣ ꯐꯨꯇꯦꯖ ꯑꯃ ꯎꯖꯕ ꯍꯥꯏꯇꯥꯔꯦ꯫ ꯍꯣꯏ꯫ ꯑꯗꯣ ꯚꯤꯗꯤꯑꯣ ꯐꯨꯇꯦꯖꯇꯣ ꯎꯕ ꯃꯇꯝꯗ ꯑꯩꯈꯣꯏ ꯅꯨꯄꯤꯁꯦ ꯑꯩꯈꯣꯏ ꯀꯩ ꯍꯥꯏꯅꯤ, ꯑꯩꯈꯣꯏ ꯃꯩꯇꯩ ꯅꯨꯄꯤꯁꯦ ꯑꯩꯈꯣꯏ ꯐꯤ ꯊꯣꯡꯗꯕꯒꯤ ꯃꯑꯣꯡꯗ ꯍꯥꯏꯇꯥꯔꯦ꯫ ꯑꯩꯈꯣꯏ ꯅꯦꯁꯅꯦꯜ ꯃꯦꯗꯤꯌꯥꯁꯤꯡꯗ, ꯑꯗꯒꯤ ꯅꯦꯁꯅꯦꯜ ꯅ꯭ꯌꯨꯁꯇ ꯑꯗꯨꯝ ꯀꯩꯅꯣ ꯇꯧꯕꯗꯣ, ꯑꯦꯛꯁꯄꯣꯖ ꯇꯧꯕꯒꯤ ꯇꯧꯔꯛꯄꯗꯣ, ꯑꯗꯨꯝꯕꯒꯤ ꯄꯣꯠ ꯑꯃ ꯂꯥꯛꯄ ꯍꯥꯏꯇꯥꯔꯦꯅꯦ꯫ ꯑꯗꯣ ꯁꯤꯒꯤꯁꯤ ꯈꯤꯇꯪ ꯅꯨꯡꯉꯥꯏꯖꯗꯕ ꯍꯥꯏꯇꯥꯔꯦ꯫ ꯃꯁꯤ ꯑꯩꯈꯣꯏ ꯁꯨꯃꯥꯏꯅ ꯇꯧꯕ ꯌꯥꯏ꯫ ꯑꯩꯈꯣꯏ ꯄꯨꯝꯅꯃꯛ ꯍꯧꯖꯤꯛ ꯃꯌꯥꯝ ꯈꯪꯕꯤꯔꯦꯀꯣ, ꯑꯩꯈꯣꯏ ꯄ꯭ꯂꯦꯠꯐꯣꯝꯁꯤꯗꯁꯨ ꯑꯩꯈꯣꯏꯅ ꯃꯤ ꯉꯥꯡꯕ ꯌꯥꯗꯦꯅ ꯑꯩꯅ ꯌꯥꯝ ꯀꯟꯅ ꯍꯥꯏꯖꯔꯤꯁꯦ꯫ ꯑꯩꯈꯣꯏꯅ ꯉꯥꯡꯈꯤꯕ ꯃꯤꯁꯦ, ꯋꯥꯁꯦ ꯀꯥꯔꯟ ꯉꯥꯡꯈꯤꯕꯗꯣ, ꯑꯩꯒꯤꯗꯨꯅ ꯉꯥꯡꯉꯤꯕ ꯋꯥꯗꯨꯅ ꯁꯣꯛꯑꯒꯗꯤ, ꯇꯥꯔꯤꯕ ꯃꯤꯗꯨꯅ ꯃꯥꯒꯤ ꯏꯖꯠꯀꯤ ꯗꯥꯕꯤ ꯑꯣꯏꯅ ꯗꯤꯐꯦꯃꯦꯁꯟ ꯁꯨꯠ ꯇꯧꯕ ꯌꯥꯏꯑꯕ꯫ ꯑꯗꯨꯅ ꯑꯗꯨꯃꯥꯏꯅ ꯇꯧꯗꯅ ꯑꯩꯈꯣꯏꯅꯁꯨ ꯑꯩꯈꯣꯏꯒꯤ ꯃꯔꯝꯗ, ꯑꯩꯈꯣꯏꯒꯤ ꯃꯩꯇꯩ ꯅꯨꯄꯤꯁꯤꯡꯒꯤ ꯃꯔꯝꯗ ꯋꯥ ꯉꯥꯡꯉꯛꯄ ꯃꯤꯗꯣ, ꯑꯗꯩꯗꯨꯗ ꯑꯩꯈꯣꯏꯅ ꯐꯥꯏꯜ ꯇꯧꯁꯟꯕ ꯌꯥꯏꯑꯕ꯫ ꯃꯥ ꯀꯣꯔꯠꯇꯒ ꯀꯥꯔꯛꯇ ꯌꯥꯄꯣꯟꯇꯦ꯫ ꯀꯣꯔꯠꯇꯒ ꯀꯥꯔꯛꯇꯕ, ꯃꯥ ꯍꯧꯖꯤꯛ ꯂꯥꯟ ꯇꯧꯅꯔꯤ ꯀꯥꯏꯅ ꯃꯥ ꯈꯔ ꯂꯣꯠꯄꯩ ꯋꯥꯅꯤ꯫ ꯑꯩ ꯉꯁꯤ ꯋꯥꯐꯝ ꯑꯝꯇꯪ ꯊꯝꯖꯔꯝꯒꯦꯕ꯫ ꯉꯁꯤꯗꯒꯤ ꯀꯔꯤꯒꯨꯝꯕ ꯏꯔꯥꯡꯁꯤ ꯅꯦꯝꯈ꯭ꯔꯕ ꯃꯇꯨꯡꯗ, ꯉꯁꯤꯗꯒꯤ ꯃꯇꯝ ꯈꯔꯒꯤ ꯃꯃꯥꯡꯗ ꯉꯥꯡꯅꯈꯤꯕ, ꯃꯆꯤꯟ ꯊꯤ ꯊꯤꯗꯅ ꯉꯥꯡꯉꯤꯕ ꯃꯤꯁꯤꯡꯗꯣ, ꯃꯈꯣꯏꯁꯤꯡ ꯑꯗꯨꯕꯨ ꯍꯦꯛ ꯐꯥꯔꯒ ꯀꯣꯔꯠꯇ ꯄꯨꯊꯣꯔꯛꯇ꯭ꯔꯕ, ꯑꯩꯅ ꯅꯠꯇꯦꯀꯣ, ꯃꯔꯤ ꯂꯩꯕꯁꯤꯡꯗꯨꯅꯕꯨ ꯍꯦꯛ ꯀꯦꯁ ꯐꯥꯏꯜ ꯇꯧꯔꯒ ꯄꯨꯊꯣꯔꯛꯇ꯭ꯔꯕ, ꯑꯩ ꯃꯇꯝꯗꯨ ꯃꯤꯡ ꯍꯣꯡꯖꯒꯦꯕ꯫ ꯑꯗꯨꯅ ꯑꯩꯈꯣꯏ ꯄꯨꯝꯅꯃꯛꯅ ꯑꯩꯈꯣꯏꯒꯤ ꯐꯨꯔꯨꯞꯀꯤ ꯇꯧꯔꯛꯄ ꯃꯇꯝꯗ ꯉꯥꯡꯉꯛꯄ ꯃꯇꯝꯗ ꯑꯩꯈꯣꯏꯅ ꯀꯦꯁ ꯐꯥꯏꯜ ꯇꯧꯕ ꯌꯥꯏ꯫ ꯑꯗꯨꯅ ꯃꯁꯤ ꯄꯨꯝꯅꯃꯛꯁꯦ ꯑꯗꯣꯝꯅ ꯇꯧ ꯍꯥꯏꯕꯒꯤ ꯋꯥ ꯅꯠꯇꯦꯀꯣ, ꯁꯣꯏꯗꯅ ꯇꯧꯔꯛꯀꯅꯤ꯫ ꯇꯥꯕꯤꯌꯨ, ꯉꯔꯥꯡ ꯅꯍꯥꯟ ꯌꯥꯎꯔꯤꯗꯨꯅꯤ ꯄꯥꯎꯗ꯫ ꯀꯅꯥ ꯌꯥꯎꯈꯤꯕ? ꯑꯩꯈꯣꯏꯒꯤ ꯀꯣꯔꯠꯇ ꯉꯁꯥꯏ ꯑꯩꯅ ꯍꯥꯏꯖꯈꯤꯕꯗꯣ, ꯑꯩꯅ ꯑꯃ ꯍꯥꯏꯖꯈꯤꯀꯣ ꯃꯌꯥꯝ, ꯃꯃꯤꯡꯗꯨ ꯀꯥꯎꯕꯤꯒꯅꯣꯕ꯫ ꯇꯁꯦꯡꯕꯗꯤ ꯃꯍꯥꯛꯅ ꯀꯩꯅꯣ ꯇꯧꯔꯨꯕꯒꯤ ꯃꯇꯝ ꯈꯔꯗꯨ ꯄꯤꯊꯣꯛꯈ꯭ꯔꯦ꯫ ꯀꯔꯤꯒꯤ ꯃꯇꯝ ꯄꯤꯔꯤꯕ? ꯑꯩ ꯍꯥꯏꯖꯔꯛꯀꯦꯀꯣ, ꯃꯃꯤꯡꯗꯣ ꯄ꯭ꯔꯣꯐꯦꯁꯔꯅꯤ, ꯑꯇꯩꯒ ꯅꯠꯇꯦ꯫ ꯃꯩꯇꯩꯗ ꯑꯣꯟꯁꯤꯟꯗꯨꯅ ꯆꯩꯈꯤꯕ ꯄ꯭ꯔꯣꯐꯦꯁꯔ ꯈꯥꯝ ꯈꯥꯟ ꯁꯨꯋꯥꯟ ꯍꯥꯎꯁꯤꯡꯗ ꯁꯨꯄ꯭ꯔꯤꯝ ꯀꯣꯔꯠꯅ ꯃꯉꯣꯟꯗ ꯃꯥꯅ ꯍꯥꯏꯔꯛꯄ ꯋꯥꯐꯝꯗꯨ ꯇꯥꯕꯤꯈꯤꯗ꯭ꯔꯦꯅ ꯍꯥꯏꯁꯦ꯫ ꯗꯤ ꯋꯥꯌꯔ ꯍꯥꯏꯗꯅ ꯑꯩꯈꯣꯏ ꯆꯦꯅꯦꯜ ꯑꯃꯗꯅꯦ, ꯏꯟꯇꯔꯚ꯭ꯌꯨꯗ ꯃꯥꯅ ꯃꯩꯇꯩ ꯐꯨꯔꯨꯞꯁꯤ ꯑꯣꯟꯁꯤꯜꯂꯒ ꯑꯀꯟꯕ ꯋꯥꯐꯝ ꯐꯣꯡꯗꯣꯛꯄ, ꯃꯆꯤꯟ ꯊꯤꯗꯅ ꯃꯥꯅ ꯆꯩꯈꯤꯕ꯫ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜꯒꯤ ꯀꯣꯔꯠꯅ ꯋꯥꯀꯠꯂꯛꯄꯗꯒꯤ ꯀꯣꯔꯠ ꯑꯁꯤꯅ ꯂꯧꯈꯠꯂꯛꯄ ꯀ꯭ꯔꯤꯃꯤꯅꯦꯜ ꯀꯦꯁ ꯑꯅꯤꯒ ꯃꯔꯤ ꯂꯩꯅꯅ ꯃꯍꯥꯛꯁꯦ ꯁꯨꯃꯣꯟ ꯊꯥꯕꯅꯦꯕ꯫ ꯑꯗꯨ ꯃꯥꯅ ꯍꯥꯏꯖꯔꯛꯑꯦꯕ, ꯃꯥꯁꯨꯀꯣ, ꯃꯥ ꯍꯥꯏꯖꯔꯛꯄꯁꯦ ꯀꯣꯔꯠꯅ ꯃꯉꯣꯟꯗ ꯍꯞꯇꯥ 2ꯒꯤ ꯃꯇꯝ ꯄꯤꯈ꯭ꯔꯦꯕ꯫ ꯍꯞꯇꯥ 2ꯁꯤꯒꯤ ꯃꯇꯨꯡꯗ ꯃꯥ ꯐꯥꯒꯠꯀꯗꯧꯔꯤꯕ꯫ ꯀꯔꯤꯒꯤꯅꯣ ꯍꯥꯏꯀꯥꯟꯗ ꯃꯥ ꯆꯨꯔꯆꯥꯟꯄꯨꯔꯗ ꯅꯠꯇꯦꯕ ꯃꯥꯅ ꯂꯩꯔꯤꯁꯦ꯫ ꯃꯥ ꯏꯟꯗꯤꯌꯥꯒꯤ ꯁꯣꯝ ꯅꯥꯀꯟꯗ ꯃꯥꯁꯦ ꯄ꯭ꯔꯣꯐꯦꯁꯔ ꯑꯣꯏꯔ ꯂꯩꯕꯅꯦꯕ꯫ ꯃꯥ ꯆꯦꯟꯕꯒ ꯌꯥꯔꯣꯏ, ꯐꯥꯗꯣꯔꯤꯕꯅꯤ꯫ ꯀꯔꯤ ꯃꯔꯝꯒꯤꯅꯣ? ꯑꯍꯩꯄꯥ ꯁꯥꯔꯒ ꯆꯤꯟ ꯊꯤꯕ ꯉꯥꯡꯉꯨꯕ꯫ ꯑꯗꯨ ꯁꯔꯨꯛꯄꯨꯗꯤ ꯆꯤꯟ ꯊꯤꯗꯅ ꯆꯨꯝꯅ ꯉꯥꯡꯒꯗꯧꯅꯦꯕ꯫ ꯑꯗꯨꯅ ꯍꯧꯖꯤꯛ ꯑꯩꯈꯣꯏꯒꯤ ꯏꯆꯤꯟ ꯏꯅꯥꯎꯅ ꯏꯆꯟꯅ ꯍꯥꯏꯕꯤꯔꯤꯗꯣ, ꯑꯩꯈꯣꯏ ꯃꯩꯇꯩ ꯅꯨꯄꯤꯁꯨ ꯐꯤ ꯊꯣꯡꯗꯅ ꯉꯥꯡꯉꯤ ꯍꯥꯏꯗꯣ, ꯏꯆꯟꯅꯅꯦ ꯀꯣꯔꯠꯇ ꯍꯥꯏꯔꯤꯕ ꯃꯤꯗꯣ, ꯃꯗꯨꯒꯤ ꯑꯦꯗꯃꯤꯟꯗꯣ ꯅꯠꯇ꯭ꯔ ꯃꯗꯨ ꯄꯨꯝꯅꯃꯛꯇꯣ ꯍꯦꯛꯇ ꯀꯦꯁ ꯇꯧꯕ ꯌꯥꯏ꯫ ꯑꯗꯨꯅ ꯏꯆꯟꯅ ꯇꯧꯗ꯭ꯔꯁꯨꯅꯦ, ꯃꯤꯅ ꯇꯧꯔꯛꯀꯅꯤ꯫ ꯑꯗꯨꯅ ꯑꯩꯈꯣꯏ ꯂꯥꯟꯗ꯭ꯔꯒ ꯂꯣꯏꯔꯦ, ꯆꯤꯟ ꯊꯤꯒꯨꯝꯁꯤ, ꯉꯥꯡꯒꯨꯝꯁꯤ, ꯃꯤ ꯆꯩꯒꯨꯝꯁꯤ ꯍꯥꯏꯁꯦ, ꯃꯗꯨꯒꯤꯅꯦ ꯑꯩꯅ ꯍꯥꯏꯖꯔꯤꯁꯦ꯫ ꯃꯈꯥ ꯇꯥꯕꯤꯌꯨ, ꯑꯇꯩ ꯀꯔꯤ ꯐꯥꯎꯕꯤꯅꯤ ꯍꯥꯏꯕꯤꯌꯨ꯫ ꯑꯗꯒꯤ ꯑꯃꯅ ꯑꯩꯈꯣꯏ ꯀꯩꯅꯣꯅꯦ, ꯑꯩꯈꯣꯏ ꯌꯨꯝ ꯀꯩ ꯃꯃꯥ ꯃꯄꯥ, ꯍꯥꯏꯗꯤ ꯌꯨꯝ ꯀꯩ ꯑꯗꯒꯤ ꯃꯥꯒꯤ ꯐꯦꯃꯤꯂꯤꯁꯤꯡꯅ ꯍꯧꯖꯤꯛꯁꯦ ꯌꯨꯝ ꯃꯩ ꯆꯥꯛꯈ꯭ꯔꯒ ꯑꯩꯈꯣꯏ ꯔꯤꯂꯤꯐ ꯀꯦꯝꯞꯇ ꯂꯩꯕꯀꯣ꯫ ꯑꯗꯨꯒ ꯑꯩꯈꯣꯏꯅ ꯑꯗꯨꯝ ꯃꯁꯥꯁꯤꯅ ꯑꯩꯈꯣꯏ ꯑꯇꯣꯞꯄ ꯑꯥꯎꯠꯁꯥꯏꯗꯇ, ꯍꯥꯏꯗꯤ ꯍꯥꯏꯗ꯭ꯔꯕꯥꯗꯇ ꯅꯠꯇꯕ ꯑꯇꯣꯞꯄ ꯑꯥꯎꯠꯁꯥꯏꯗ ꯂꯣꯝꯗꯁꯨ, ꯗꯦꯜꯂꯤꯗ, ꯑꯗꯩ ꯕꯦꯡꯒ꯭ꯂꯣꯔ, ꯀꯣꯜꯀꯇꯥꯗ ꯁꯨꯝ ꯃꯌꯥꯝ ꯈꯔ ꯂꯩꯔꯝꯒꯅꯤꯕ꯫ ꯑꯗꯨꯒꯤꯗꯨꯁꯨ ꯑꯩꯈꯣꯏ ꯁꯔꯀꯥꯔ ꯂꯩꯔꯤꯕ ꯁꯔꯀꯥꯔꯁꯤꯅ ꯃꯇꯦꯡ ꯈꯤꯇꯪ ꯄꯥꯡꯍꯟꯅꯤꯡꯕ ꯍꯥꯏꯇꯥꯔꯦꯅꯦ꯫ ꯋꯥꯅ ꯇꯥꯔꯕ ꯑꯩꯈꯣꯏ ꯏꯆꯤꯟ ꯏꯅꯥꯎꯁꯤꯡꯁꯦ꯫ ꯁꯤꯒꯤꯁꯤꯁꯨ ꯍꯣꯏ, ꯀꯩꯅꯣ ꯇꯧꯍꯟꯅꯤꯡꯉꯤ, ꯌꯥꯝꯅ ꯆꯨꯝꯕ ꯋꯥꯐꯝꯅꯦ ꯏꯆꯟꯒꯤ ꯋꯥꯐꯝꯁꯦ꯫ ꯍꯣꯏ, ꯍꯧꯖꯤꯛꯇꯤ ꯏꯆꯟꯅꯁꯨ ꯍꯥꯏꯕꯤꯔꯤꯀꯣ, ꯑꯗꯨꯝ ꯏꯆꯟꯒꯤ ꯋꯥꯐꯝꯗꯣ ꯑꯗꯨꯅ ꯂꯣꯏꯕꯤꯔꯕ꯭ꯔꯥ? ꯃꯈꯥ ꯍꯥꯏꯕꯤꯌꯨ꯫ ꯑꯇꯣꯞꯄꯗꯤ ꯊꯣꯏꯗꯣꯛꯅ ꯀꯩꯅꯣ ꯇꯧꯅꯉꯥꯏ ꯂꯩꯖꯗꯦ꯫ ꯑꯗꯣ ꯁꯥꯔꯒꯤ ꯆꯦꯅꯦꯜꯁꯤꯁꯨ ꯑꯩꯈꯣꯏ ꯑꯗꯨꯝ ꯌꯦꯡꯖꯩ, ꯑꯗꯨꯝ ꯀꯩꯅꯣ ꯇꯧꯋꯦ, ꯑꯗꯣ ꯃꯇꯥꯡ ꯆꯥꯕꯗꯁꯨ ꯑꯗꯨꯝ ꯃꯇꯦꯡ ꯄꯥꯡꯖꯒꯦꯅ ꯑꯗꯨꯝ ꯈꯟꯖꯔꯤꯕꯀꯣ, ꯑꯩꯈꯣꯏ Thank you, thank you. ꯌꯥꯝ ꯅꯨꯡꯉꯥꯏꯖꯩ, ꯌꯥꯝ ꯅꯨꯡꯉꯥꯏꯖꯩ꯫ ꯁꯥꯔꯒꯤ ꯂꯥꯛꯏꯕ ꯑꯩꯈꯣꯏ ꯁꯥꯔꯅ ꯉꯁꯥꯏ ꯍꯥꯏꯖꯈꯤꯕꯗꯣ, ꯑꯩꯈꯣꯏꯒꯤ ꯍꯦꯜꯊꯀꯤ ꯄ꯭ꯔꯣꯕ꯭ꯂꯦꯝꯒꯤꯗꯨꯁꯨ ꯍꯌꯦꯡ ꯑꯗꯨꯝ ꯑꯩꯈꯣꯏ ꯃꯇꯥꯡ ꯆꯥꯕ ꯀꯥꯟꯗ ꯃꯇꯦꯡ ꯄꯥꯡꯖꯒꯦꯅ ꯈꯟꯖꯅꯤꯡꯉꯦ꯫ Thank you so much, ꯏꯆꯜ, ꯊꯥꯒꯠꯆꯔꯤ꯫ ꯃꯌꯥꯝ, ꯏꯆꯜ ꯍꯣꯏꯒꯨꯝꯕ ꯃꯌꯥꯝ ꯑꯃ ꯇꯉꯥꯏ ꯐꯗꯕ ꯌꯥꯝ ꯂꯩꯔꯤ꯫ ꯑꯗꯨꯅ ꯌꯥꯝ ꯅꯨꯡꯉꯥꯏꯖꯩ꯫ ꯑꯩꯈꯣꯏ ꯄꯨꯟꯁꯤꯜꯂꯒ ꯑꯋꯥ ꯑꯅꯥꯗ ꯃꯇꯦꯡ ꯄꯥꯡꯕ ꯑꯩꯈꯣꯏ ꯄꯥꯡꯖꯔꯤ꯫ ꯑꯗꯨꯒ ꯑꯩꯈꯣꯏꯒꯤ ꯒ꯭ꯔꯨꯞꯇꯁꯨ ꯗꯣꯅꯔꯗ ꯌꯥꯎꯕ ꯏꯅꯥꯎ ꯑꯃꯁꯨ ꯀꯤꯗꯅꯤ ꯐꯦꯜ ꯑꯣꯏꯗꯅ ꯂꯩꯕꯗꯨ ꯋꯥꯔ ꯃꯇꯝꯁꯤꯗ ꯃꯌꯥꯝꯒꯤ ꯄꯩꯁꯥ ꯄꯨꯟꯁꯤꯟꯅꯕ ꯉꯥꯏꯕ ꯍꯣꯠꯅꯕꯗ ꯉꯝꯗꯕꯗꯒꯤ ꯑꯩ ꯃꯥꯒꯤ ꯗꯥꯏꯂꯥꯏꯁꯤꯁ ꯇꯧꯕ ꯂꯩꯔꯛꯇ꯭ꯔꯦꯅ ꯇꯥꯕꯗꯒꯤ ꯑꯩ ꯇꯨꯃꯤꯟꯅ ꯃꯉꯣꯟꯗ ꯂꯨꯄꯥ 20,000 ꯄꯤꯊꯣꯛꯈ꯭ꯔꯕꯅꯤ꯫ ꯈꯔ ꯄꯤꯗꯧ ꯋꯥꯠꯂꯤ꯫ ꯃꯁꯤꯁꯨ ꯑꯩꯈꯣꯏ ꯗꯣꯅꯔꯒꯤ ꯄꯩꯁꯥ ꯈꯥꯏꯅꯕꯗꯨ ꯍꯧꯖꯤꯛ ꯊꯥ 4ꯁꯤ ꯏꯟꯇꯔꯅꯦꯠ ꯌꯥꯔꯛꯇꯕꯅ ꯃꯔꯝ ꯑꯣꯏꯔꯀꯥꯟꯗ ꯊꯥ 3 ꯑꯣꯜꯃꯣꯁ ꯍꯥꯏꯇꯥꯔꯦ, ꯑꯗꯨꯕꯨ 4 ꯍꯥꯏꯖꯔꯒꯦ, 4ꯁꯤ ꯑꯗꯨꯝ ꯑꯩꯈꯣꯏ ꯄꯩꯁꯥ ꯀꯥꯔꯛꯇꯕꯅ ꯃꯔꯝ ꯑꯣꯏꯔꯀꯥꯟꯗ ꯃꯇꯦꯡ ꯄꯥꯡ ꯉꯝꯗꯅ ꯂꯩꯔꯤꯕꯅꯤ꯫ ꯑꯗꯨꯅ ꯉꯔꯥꯡ ꯅꯍꯥꯟ ꯐꯥꯎꯕꯗ ꯑꯩꯅ ꯈꯤꯇꯪ ꯃꯌꯥꯝꯗ ꯁꯪꯀꯔꯒꯤ ꯃꯇꯦꯡ ꯄꯥꯡꯉꯨꯁꯤ ꯍꯥꯏꯕꯗ ꯁꯠ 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 ꯃꯇꯦꯡ ꯄꯥꯡꯕꯤꯔꯦ꯫ ꯌꯥꯝ ꯅꯨꯡꯉꯥꯏꯖꯩ꯫ ꯈꯨꯗꯛꯇ ꯂꯨꯄꯥ 27,000 8ꯒ ꯁꯨꯖꯕ, ꯑꯗꯨ ꯋꯥꯈꯜꯂꯣꯟ ꯃꯥꯟꯅꯕ ꯃꯌꯥꯝ ꯑꯩꯈꯣꯏ ꯆꯪꯁꯤꯜꯂꯒ ꯍꯣꯠꯅꯃꯤꯟꯅꯁꯤ ꯄꯨꯝꯅꯃꯛꯁꯤꯡꯁꯦ꯫ ꯑꯗꯨꯒ ꯑꯩꯈꯣꯏ ꯀꯅꯥ ꯀꯅꯥ ꯑꯩꯈꯣꯏ ꯃꯔꯛꯇ ꯌꯥꯎꯔꯛꯄꯁꯤꯡ, ꯍꯥꯏꯕꯗꯤ ꯑꯩꯈꯣꯏ ꯄꯨꯟꯃꯤꯟꯅꯔꯤꯁꯤꯡꯁꯦ ꯊꯥꯖꯕꯤꯗꯕ ꯇꯧꯕꯤꯅꯣꯕ꯫ ꯑꯩꯈꯣꯏ ꯃꯔꯛꯇ ꯄꯨꯜꯂꯤꯁꯤꯡꯁꯦ ꯅꯣꯡ ꯐꯥꯗꯣꯛ ꯑꯋꯥ ꯑꯅꯥ ꯇꯥꯔꯛꯄ ꯃꯇꯝ ꯑꯩꯈꯣꯏ ꯑꯣꯟꯁꯤꯟꯅꯔ ꯃꯇꯦꯡ ꯄꯥꯡꯕ ꯁꯣꯏꯗ꯭ꯔꯕꯅꯤ꯫ Thank you so much. ꯊꯥꯒꯠꯆꯔꯤ꯫ ꯑꯗꯨꯒ ꯉꯁꯥꯏ ꯑꯩꯅ ꯍꯥꯏꯖꯈꯤꯕ ꯋꯥꯐꯝꯗꯣ, ꯁꯤꯗꯁꯨ ꯉꯥꯏꯔꯦ, ꯑꯗꯨꯗꯣ ꯑꯗꯨꯅꯤ, ꯑꯗꯨ ꯆꯤꯐ ꯃꯤꯅꯤꯁꯇꯔ ꯑꯗꯨ, ꯑꯗꯒꯤ ꯑꯗꯥ ꯑꯗꯨ ꯇꯧꯔꯦ, ꯑꯗꯨ ꯍꯥꯏꯕꯗꯣ ꯑꯩꯅ ꯍꯥꯏꯒꯅꯣꯅ ꯍꯥꯏꯔꯤꯁꯦ ꯑꯇꯩꯒꯤ ꯅꯠꯇꯦꯕ꯫ ꯃꯗꯨꯗꯒꯤ ꯚꯤꯗꯤꯑꯣ ꯀ꯭ꯂꯤꯞ ꯃꯇꯦꯛꯇꯨꯃ ꯂꯧꯔꯀꯥꯟꯗ ꯍꯥꯏꯔꯛꯂꯤꯕ ꯃꯤꯗꯣ ꯃꯉꯣꯟꯗ ꯑꯗꯨꯝ ꯀꯦꯁ ꯑꯃ ꯐꯥꯏꯜ ꯇꯧꯕ ꯌꯥꯏꯑꯕ꯫ ꯑꯗꯨꯅ ꯃꯤꯒꯤ ꯏꯖꯠ ꯁꯣꯛꯅꯕ ꯋꯥꯁꯦ ꯍꯥꯏꯒꯨꯝꯁꯤ ꯍꯥꯏꯗꯅ ꯑꯩꯅ ꯍꯥꯏꯔꯤꯁꯦ, ꯅꯝꯕꯔ 1 ꯃꯁꯤꯅꯦꯕ ꯑꯩꯅ ꯍꯥꯏꯖꯔꯤꯁꯦ꯫ ꯑꯗꯨꯅ ꯃꯁꯤ ꯄꯨꯝꯅꯃꯛꯁꯦ ꯑꯩꯈꯣꯏ ꯈꯔ ꯉꯥꯛꯅ ꯑꯗꯨꯝ ꯆꯠꯃꯤꯟꯅꯁꯦꯕ꯫ ꯍꯥꯏꯁꯤ, ꯀꯔꯝꯕ ꯃꯑꯣꯡꯗ ꯍꯥꯏꯁꯤ? ꯑꯩꯈꯣꯏ ꯇꯧꯍꯟꯅꯤꯡꯕ ꯃꯑꯣꯡ ꯑꯗꯨꯒ ꯇꯧꯍꯟꯅꯤꯡꯗꯕ ꯃꯑꯣꯡꯗ ꯑꯗꯨꯝ ꯍꯥꯏꯁꯦꯕ꯫ ꯀꯅꯥꯁꯨ ꯁꯥꯎꯔꯣꯏꯕꯀꯣ꯫ ꯃꯥꯗꯤ ꯑꯗꯨꯅꯤ, ꯃꯥꯗꯤ ꯑꯗꯥꯅꯤ, ꯑꯗꯨ ꯇꯧꯔꯒ ꯑꯗꯥ ꯇꯧꯔꯒꯅ ꯇꯧꯔꯗꯤ, ꯀꯔꯤ ꯍꯥꯏꯅꯤ, ꯃꯤꯁꯨ ꯃꯃꯥ ꯃꯆꯥ ꯃꯌꯨꯝ ꯂꯩꯕꯅꯤꯅ ꯇꯥꯔꯀꯥꯟꯗ ꯃꯥ ꯀꯩꯁꯨ ꯅꯨꯡꯉꯥꯏꯔꯣꯏꯕ꯫ ꯑꯗꯣ ꯂꯥꯟ ꯃꯅꯨꯡꯅꯤꯅꯀꯣ, ꯉꯁꯥꯏꯒꯤꯁꯨ ꯃꯈꯣꯏꯁꯨ ꯉꯥꯏꯔꯦꯀꯣ, ꯑꯩꯈꯣꯏꯒꯤ ꯑꯐꯕ ꯑꯝꯇ ꯉꯥꯡꯉꯛꯑꯣꯏꯕ ꯑꯁꯣꯝ ꯀꯥꯡꯂꯨꯞꯅ꯫ ꯑꯩꯈꯣꯏ ꯐꯠꯇꯕ ꯉꯥꯛꯇ ꯉꯥꯡꯉꯛꯀꯅꯦꯕ꯫ ꯑꯩꯈꯣꯏꯒꯤ ꯑꯊꯨꯝꯕ ꯋꯥꯍꯩ ꯑꯝꯇ ꯍꯥꯏꯔꯛꯑꯣꯏ꯫ ꯑꯩꯈꯣꯏꯗꯤ ꯁꯤꯗꯒꯤ ꯅꯨꯡꯁꯤ ꯆꯥꯟꯅꯅ ꯂꯩꯃꯤꯟꯅꯁꯤ, ꯍꯥꯟꯅꯒꯨꯝꯅ ꯒꯥꯏꯅ ꯉꯁꯥꯏ ꯏꯇꯩꯃꯝꯅ ꯍꯥꯏꯕꯤꯀꯣ꯫ ꯃꯗꯨꯒꯨꯝꯕ ꯀꯥꯏꯁꯦ ꯄꯥꯛ ꯍꯥꯏꯕ ꯃꯣꯏ ꯁꯣꯝꯗꯩ ꯇꯥꯗꯦꯕ꯫ ꯕꯠ ꯑꯩꯈꯣꯏꯒꯤꯗꯤ ꯍꯥꯏꯔꯤꯗꯅ, ꯑꯗꯨꯝ ꯍꯥꯏꯁꯦꯕ꯫ ꯑꯗꯨꯝ ꯑꯐꯕꯅꯤ ꯃꯌꯥꯝꯅ ꯍꯥꯏꯕꯤꯔꯤ, ꯏꯄꯥ ꯏꯄꯨꯅ꯫ ꯍꯩ ꯌꯥꯝꯅ ꯄꯥꯟꯕ ꯍꯩꯗꯤ ꯃꯔꯨ ꯂꯨꯛꯑꯦ, ꯍꯩ ꯌꯥꯝ ꯄꯥꯟꯗꯕꯗꯤ ꯃꯔꯨ ꯂꯨꯛꯇꯦꯕ ꯍꯥꯏꯒꯠꯂꯦ ꯍꯥꯏꯗꯣ꯫ ꯁꯤꯗꯤ ꯈꯪꯗꯕꯒꯤ ꯑꯣꯏꯔꯝꯒꯅꯦꯕ꯫ ꯑꯗꯨꯝ ꯇꯝꯅꯒꯗꯕꯅꯦ꯫ ꯑꯁꯣꯏꯕꯁꯦ ꯑꯩꯈꯣꯏꯁꯨ ꯂꯩꯅꯤ, ꯃꯣꯏꯁꯨ ꯂꯩꯅꯤ꯫ ꯈꯔ ꯌꯥꯝꯅ ꯁꯣꯏꯕꯗꯣ ꯑꯗꯨꯅ ꯍꯌꯦꯡ ꯑꯗꯨꯝ ꯃꯥꯏꯊꯤꯅꯤ꯫ ꯑꯗꯣ ꯄꯨꯝꯅꯃꯛꯁꯤꯡꯁꯤ ꯌꯦꯡꯀꯥꯟꯗ ꯑꯩꯈꯣꯏꯅ ꯑꯗꯨ ꯇꯧꯔꯦ, ꯁꯔꯀꯥꯔ ꯑꯁꯤ ꯑꯗꯨꯅꯤ ꯑꯗꯥꯅꯤ ꯀꯥꯏꯅ ꯍꯥꯏꯕꯁꯦ ꯑꯩꯈꯣꯏ ꯇꯧꯒꯨꯝꯁꯦꯕ, ꯍꯥꯏꯁꯦꯕꯀꯣ꯫ ꯂꯩꯉꯥꯛꯅ ꯍꯧꯖꯤꯛ ꯍꯧꯖꯤꯛ ꯁꯣꯏꯕ ꯄꯣꯏꯟ ꯑꯍꯨꯝ ꯃꯔꯤꯈꯛ ꯂꯩ, ꯁꯤ ꯍꯥꯏꯁꯤ, ꯁꯤ ꯀꯔꯤꯝ ꯀꯥꯏꯗꯦ꯫ ꯑꯩꯒꯤ ꯃꯣꯠꯅꯤ ꯃꯁꯤ꯫ ꯁꯨꯃꯥꯏꯅ ꯇꯧꯔꯒꯗꯤ, ꯁꯨꯃꯥꯏꯅ ꯇꯧꯔꯒꯗꯤ ꯁꯨꯃꯥꯏꯅ ꯇꯧꯕ ꯌꯥꯏ, ꯁꯤ ꯇꯧꯔꯒꯗꯤ ꯁꯤ ꯇꯧꯕ ꯌꯥꯏ ꯀꯥꯏꯅ ꯑꯩꯅ ꯍꯥꯏꯕꯗꯨꯅ ꯃꯔꯝ ꯌꯥꯝ ꯆꯥꯕ ꯑꯣꯏꯔꯗꯤ ꯐꯅꯦꯕ꯫ ꯑꯗꯨ ꯅꯠꯇ꯭ꯔꯗꯤ "ꯂꯥꯛꯑꯣ, ꯂꯥꯛꯑꯣ, ꯅꯪ ꯄꯥꯏꯔꯣ ꯂꯥꯛꯑꯣ, ꯅꯪ ꯇꯧꯔꯣ ꯂꯥꯛꯑꯣ, ꯅꯪ ꯍꯥꯏꯔꯣ ꯂꯥꯛꯑꯣꯅꯦ, ꯀꯔꯤꯒꯤꯅꯣ ꯅꯪ ꯑꯗꯨ ꯍꯥꯏꯗꯣꯅ" ꯐꯠ ꯍꯦꯛ ꯇꯧꯔꯛꯑꯗꯤ, ꯁꯤꯗꯅꯦꯕ ꯃꯌꯥꯝ ꯇꯧꯔꯤꯁꯤꯡꯁꯦ꯫ ꯑꯗꯨꯅ ꯑꯩꯈꯣꯏꯅ ꯍꯥꯏꯖꯔꯤꯅ ꯁꯖꯦꯁꯟ ꯇꯧꯕ ꯌꯥꯏ, ꯍꯥꯏꯕ ꯌꯥꯏ꯫ ꯑꯗꯨꯅ ꯃꯤꯒꯤꯅꯦꯀꯣ ꯇꯧꯒꯨꯝꯁꯦꯅ ꯍꯥꯏꯁꯦ ꯃꯁꯤꯒꯤꯅꯤ꯫ ꯑꯗꯨꯅ ꯃꯨꯟꯅ ꯌꯦꯡꯕꯤꯌꯨ, ꯍꯧꯖꯤꯛ ꯃꯆꯤꯟ ꯊꯤꯔꯤꯕ ꯃꯌꯥꯝ, ꯂꯥꯌꯔꯁ ꯃꯌꯥꯝ, ꯉꯥꯡꯉꯤꯕ ꯃꯌꯥꯝꯗꯣ ꯑꯩꯅ ꯇꯧꯗꯧ ꯅꯠꯇꯦꯀꯣ꯫ ꯑꯩꯈꯣꯏꯗꯤ ꯒꯣꯗ ꯃꯦꯁꯦꯟꯖꯔ, ꯃꯌꯥꯝꯒꯤ ꯁꯨꯝ ꯊꯧꯒꯜ ꯇꯧꯖꯕꯅꯤ, ꯑꯋꯥ ꯑꯅꯥꯒꯤ꯫ ꯁ꯭ꯋꯥꯏꯃꯨꯛꯇ ꯑꯗꯨꯝ ꯂꯩꯖꯅꯤ, ꯀꯔꯤꯝ ꯇꯧꯔꯣꯏ ꯑꯩꯈꯣꯏ, ꯃꯤꯆꯝ ꯑꯃ ꯑꯣꯏꯅ꯫ ꯑꯗꯨꯒ ꯑꯩꯅ ꯃꯤꯒꯤ ꯃꯥꯡꯅꯕ ꯉꯁꯤ ꯉꯥꯡꯉꯤꯗꯣ ꯔꯦꯀꯣꯔꯠ ꯂꯩꯍꯧꯔꯕꯅꯤꯀꯣ꯫ ꯉꯁꯤꯗꯤ ꯇꯨꯃꯤꯟ ꯂꯩꯕ ꯌꯥꯏꯀꯣ꯫ ꯑꯗꯨꯒꯅꯦ, ꯃꯁꯤꯕꯨ ꯍꯦꯛ ꯇꯧꯔꯛꯇ꯭ꯔꯕ ꯌꯥꯔꯣꯏ꯫ ꯃꯤ ꯍꯧꯖꯤꯛ ꯁꯛꯇꯤꯁꯤ ꯂꯣꯏ ꯂꯩꯔꯤꯅꯦꯃꯤ꯫ ꯀꯅꯥꯗ ꯁꯛꯇꯤ ꯂꯩꯔꯤꯅꯣꯃꯤ? ꯂꯩꯉꯥꯛ ꯑꯁꯤꯗ ꯂꯣꯏ ꯂꯩꯔꯤꯕ ꯉꯥꯛꯇꯅꯦꯃꯤ꯫ ꯂꯩꯉꯥꯛꯇꯨ ꯌꯥꯎꯗ꯭ꯔꯀꯥꯟꯗꯗꯤ ꯍꯌꯦꯡ ꯇꯣꯛꯈꯤꯕ ꯌꯥꯏꯑꯕ꯫ ꯄꯥꯏꯔꯤꯉꯩꯗꯤꯀꯣ, ꯋꯥꯟ ꯗꯦ ꯑꯅ ꯇꯧꯔꯛꯀꯅꯤ꯫ ꯃꯤꯗꯤ ꯔꯨꯜꯗ ꯇꯧꯔꯛꯀꯅꯦꯕ, ꯅꯤꯌꯣꯝꯗ꯫ ꯀꯩꯒꯤꯅꯣꯗ, ꯍꯧꯖꯤꯛꯀꯤ ꯃꯇꯥꯡꯗꯨꯗ ꯇꯧꯕꯤꯗ꯭ꯔꯁꯨꯀꯣ꯫ ꯑꯗꯨ ꯏꯆꯟ ꯍꯥꯏꯕꯗꯤ ꯌꯥꯝ ꯐꯖꯕ ꯑꯃ ꯂꯩꯈꯤ꯫ ꯑꯗꯣ ꯑꯣꯖꯥ ꯄ꯭ꯔꯃꯣꯗꯀꯤ ꯀꯣꯜꯁꯨ ꯂꯥꯛꯏ, ꯂꯧꯈꯠꯆꯒꯦ꯫ ꯌꯥꯝ ꯐꯖꯕ ꯋꯥꯐꯝ ꯑꯃꯈꯛꯇꯤ ꯀꯔꯤꯅꯣꯅ ꯍꯥꯏ ꯀꯥꯟꯗꯨꯗ ꯉꯁꯥꯏꯒꯤ ꯑꯩꯈꯣꯏꯒꯤ ꯑꯋꯥ ꯑꯅꯥꯁꯦ ꯀꯗꯥꯏꯗ ꯇꯥꯏ, ꯀꯗꯥꯏ ꯀꯗꯥꯏꯗ ꯑꯋꯥ ꯑꯅꯥ ꯂꯩꯅ ꯈꯥꯏꯗꯣꯛꯑꯒ ꯃꯄꯥꯟꯗ ꯇꯥꯔꯤꯕ꯭ꯔꯥ, ꯃꯅꯨꯡꯗ ꯇꯥꯔꯤꯕ꯭ꯔꯥ, ꯀꯔꯤꯗ ꯇꯥꯔꯤꯒꯦꯗꯣ ꯃꯗꯨ ꯄꯨꯟꯅ ꯑꯗꯨꯝ ꯆꯪꯉꯛꯑꯀꯥꯟꯗ ꯌꯦꯡꯕꯤꯅꯕꯒꯤ ꯒ꯭ꯔꯨꯞ ꯈꯥꯏꯗꯣꯛꯄ ꯌꯥꯏ꯫ ꯏꯆꯟꯅ ꯉꯁꯥꯏ ꯍꯥꯏꯕꯗꯣ꯫ ꯉꯁꯤ ꯀꯣꯜ ꯑꯃ ꯂꯧꯈꯠꯆꯒꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯑꯩ ꯁꯤꯡꯖꯃꯩ ꯃꯈꯥ ꯆꯅꯝ ꯄꯨꯈ꯭ꯔꯤ ꯃꯄꯥꯟꯗꯒꯤ ꯄ꯭ꯔꯃꯣꯗ ꯀꯧꯖꯩ꯫ ꯇꯔꯥꯝꯅ ꯑꯣꯛꯆꯔꯤ ꯑꯣꯖꯥ ꯄ꯭ꯔꯃꯣꯗ, ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯁꯥꯔ, ꯑꯩ ꯁꯨꯝ ꯑꯩꯈꯣꯏꯒꯤ ꯁꯣꯁꯤꯌꯦꯜ ꯃꯤꯗꯤꯌꯥ ꯀꯩꯀꯥ ꯈꯔ ꯏ ꯄꯥꯎ ꯈꯔ ꯁꯨꯝ ꯌꯦꯡꯉꯨꯕꯗꯒꯤ ꯑꯩꯒꯤ ꯄꯨꯛꯅꯤꯡꯒꯤ ꯋꯥꯐꯝ ꯑꯃꯇꯪ ꯁꯨꯝ ꯐꯣꯡꯗꯣꯛꯆꯅꯤꯡꯕ ꯃꯌꯥꯝꯗꯨ ꯇꯥꯔꯨ ꯃꯇꯨꯡꯗꯀꯣ꯫ ꯇꯥꯛꯄꯤꯌꯨ ꯑꯣꯖꯥ꯫ ꯁꯤꯅꯤ, ꯍꯟꯗꯛꯀꯤ ꯏꯔꯥꯡꯁꯤꯒ ꯃꯔꯤ ꯂꯩꯅꯅ ꯑꯩꯈꯣꯏꯒꯤ ꯃꯄꯥꯟ ꯂꯝꯒꯤ ꯅ꯭ꯌꯨ ꯔꯤꯗꯔꯁꯤꯡꯅ ꯑꯩꯈꯣꯏꯒꯤ ꯃꯩꯇꯩ ꯍꯥꯏꯕꯁꯤ ꯍꯤꯟꯗꯨꯅꯤ, ꯑꯗꯨꯃꯥꯏꯅ ꯇꯧꯋꯤ, ꯑꯆꯧꯕ ꯐꯨꯔꯨꯞꯅꯤ, ꯍꯤꯟꯗꯨꯅꯤꯅ ꯍꯥꯏꯕꯤ꯫ ꯑꯗꯒꯤ ꯀꯩꯅꯣꯁꯤꯅ ꯑꯩꯈꯣꯏꯒꯤ ꯀꯨꯀꯤ ꯍꯥꯏꯕꯁꯤꯅ ꯈ꯭ꯔꯤꯁꯇꯥꯟꯅꯤꯒ ꯍꯥꯏꯕꯒꯤ ꯃꯑꯣꯡꯁꯤꯗ ꯁꯨꯝ ꯐꯣꯡꯗꯣꯛꯄꯤꯑꯕ꯫ ꯑꯗ ꯃꯩꯇꯩꯁꯦ ꯑꯆꯧꯕ ꯐꯨꯔꯨꯞꯅꯤ, ꯍꯤꯟꯗꯨꯅꯤ ꯍꯥꯏꯕꯁꯤꯗ ꯑꯩꯅ ꯊꯝꯖꯅꯤꯡꯉꯤꯕ ꯃꯣꯠꯅ, ꯃꯣꯏꯅ ꯑꯩꯈꯣꯏꯒꯤ ꯑꯌꯥꯝꯕ ꯃꯈꯣꯏꯒꯤ ꯋꯥꯐꯝꯁꯤꯡꯁꯤꯗ ꯑꯩꯈꯣꯏꯁꯦ ꯍꯤꯟꯗꯨꯅꯤ, ꯍꯤꯟꯗꯨꯅꯤ ꯁꯨꯝ ꯍꯥꯏ꯫ ꯑꯗ ꯑꯩꯈꯣꯏꯒꯤ ꯃꯈꯣꯏꯗ ꯏ ꯄꯥꯎ ꯇꯝꯂꯤꯕ ꯑꯩꯈꯣꯏꯒꯤ ꯂꯩꯔꯤꯕ ꯃꯩꯇꯩꯒꯤ ꯀꯝꯃꯨꯅꯤꯇꯤꯁꯤꯡꯁꯤꯒꯤ ꯑꯩꯈꯣꯏ ꯏꯆꯤꯟ ꯏꯅꯥꯎ ꯃꯌꯥꯝꯁꯤꯅ ꯈꯨꯝꯕꯤꯕ ꯃꯇꯝꯗ ꯑꯩꯅ ꯁꯨꯝ ꯄꯥꯝꯖꯕ ꯃꯣꯠ ꯑꯝꯇꯪ ꯁꯨꯝ ꯊꯝꯖꯅꯤꯡꯕ꯫ ꯍꯥꯏꯕꯗꯤ ꯑꯩꯈꯣꯏꯁꯤ ꯍꯤꯟꯗꯨꯅꯤ, ꯇꯧꯕꯇꯕꯨ ꯍꯤꯟꯗꯨ ꯑꯁꯦꯡꯕꯗꯤ ꯅꯠꯇꯦ, ꯍꯤꯟꯗꯨ ꯀꯟꯚꯔꯠꯅꯤꯅ ꯍꯥꯏꯖꯅꯤꯡꯕ꯫ ꯍꯥꯏꯕꯗꯤ ꯑꯩꯈꯣꯏ ꯇꯁꯦꯡꯅ ꯍꯥꯟꯅ ꯍꯤꯟꯗꯨ ꯑꯣꯏꯔꯝꯗꯦ, ꯑꯩꯈꯣꯏ ꯍꯧꯖꯤꯛ ꯍꯧꯖꯤꯛ ꯍꯤꯟꯗꯨꯁꯤ ꯅꯝꯗꯅ ꯑꯩꯈꯣꯏ ꯑꯣꯟꯈꯤꯕꯅꯤ꯫ ꯑꯗꯨꯒ ꯂꯩꯔꯤꯕꯁꯤꯡꯁꯤꯗ ꯑꯩꯈꯣꯏ ꯇꯁꯦꯡꯅ ꯂꯣꯏꯅꯃꯛ ꯍꯤꯟꯗꯨꯁꯨ ꯅꯠꯇꯦ, ꯏꯁꯥꯒꯤ ꯑꯣꯏꯕ ꯂꯥꯏꯅꯤꯡ ꯂꯤꯆꯠ, ꯑꯗꯒꯤ ꯑꯩꯈꯣꯏꯒꯤ ꯃꯩꯇꯩ ꯍꯥꯏꯕ ꯖꯥꯇꯤꯁꯤ ꯏꯁꯥꯒꯤ ꯑꯣꯏꯅ ꯂꯥꯏꯅꯤꯡ ꯂꯤꯆꯠ ꯂꯩꯖꯕ ꯑꯗꯨꯒꯨꯝꯂꯕ, ꯑꯩꯈꯣꯏ ꯁꯅꯥꯃꯍꯤꯒ ꯂꯥꯠꯆꯗꯅ ꯂꯩꯕ ꯏꯁꯥꯒꯤ ꯂꯥꯏ ꯂꯩꯖꯕ ꯑꯗꯨꯒꯨꯝꯕ ꯖꯥꯇꯤ ꯑꯃꯅꯤ꯫ ꯑꯗꯨꯕꯨ ꯑꯩꯈꯣꯏ ꯑꯍꯥꯟꯕꯗꯗꯤ ꯇ꯭ꯔꯥꯏꯕꯦꯜ ꯍꯥꯏꯕꯁꯤꯒꯤ ꯒ꯭ꯔꯨꯞꯇ ꯆꯜꯂꯝꯃꯤ, ꯑꯩꯈꯣꯏꯁꯤ ꯇ꯭ꯔꯥꯏꯕꯦꯜ ꯑꯣꯏꯅ ꯑꯣꯏꯔꯛꯏ꯫ ꯑꯗꯨꯅꯕꯨ ꯃꯔꯝ ꯑꯣꯏꯗꯨꯅ ꯆꯤꯡ ꯇꯝ ꯑꯩꯈꯣꯏꯁꯤ ꯏꯆꯤꯟ ꯏꯅꯥꯎ ꯑꯣꯏꯅ ꯂꯩꯔꯛꯄꯅꯤ꯫ ꯑꯗꯨꯒ ꯍꯧꯖꯤꯛ ꯇꯥꯡꯈꯨꯜ ꯍꯥꯏꯔꯤꯕꯁꯤꯒ ꯑꯗꯒꯤ ꯃꯩꯇꯩ ꯍꯥꯏꯔꯤꯁꯤ ꯑꯩꯈꯣꯏ ꯃꯆꯤꯟ ꯃꯅꯥꯎꯅꯤ ꯀꯥꯏꯅ ꯋꯥꯍꯩ ꯃꯇꯦꯛ ꯑꯃꯇꯪ ꯁꯨꯝ ꯄꯟꯕꯒ ꯁꯨꯝ ꯌꯥꯎꯍꯟꯖꯅꯤꯡꯉꯦ ꯃꯌꯥꯝꯅ ꯇꯝꯕꯤꯕ ꯃꯇꯝꯗꯀꯣ꯫ ꯃꯔꯝꯗꯤ ꯍꯧꯖꯤꯛꯁꯤ ꯑꯩꯈꯣꯏ ꯍꯧꯖꯤꯛ ꯍꯧꯖꯤꯛ ST ꯗꯤꯃꯥꯟ ꯇꯧꯔꯤꯕꯅꯦꯕ, ꯁꯦꯗꯨꯜ ꯇ꯭ꯔꯥꯏꯕ ꯗꯤꯃꯥꯟ ꯇꯧꯔꯤꯕꯅꯦꯕ꯫ ꯑꯗꯨꯅ ꯁꯤꯒꯨꯝꯕ ꯈꯔ ꯈꯔ ꯄꯟꯈꯤꯕ ꯃꯇꯦꯛꯇꯨꯅ ꯑꯩꯈꯣꯏ ꯍꯌꯦꯡ ꯇꯨꯡꯗ ꯀꯥꯟꯅꯕ ꯑꯃ ꯁꯨꯝ ꯂꯥꯛꯀꯗ꯭ꯔꯥ ꯍꯥꯏꯕꯒꯤ ꯈꯟꯖꯕ ꯑꯃ ꯂꯩꯖꯩꯌꯦꯕꯀꯣ꯫ ꯅꯠꯇ꯭ꯔꯒꯗꯤ ꯑꯣꯜꯃꯣꯁ ꯑꯩꯈꯣꯏ ꯂꯣꯏꯅꯃꯛ ꯍꯦꯛꯇ ꯍꯤꯟꯗꯨꯗ ꯂꯣꯏꯅꯃꯛ ꯍꯥꯟꯅꯗꯒꯤ ꯂꯩꯔꯛꯄ ꯑꯩꯈꯣꯏꯒꯤ ꯇ꯭ꯔꯥꯏꯕꯦꯜꯒꯤ ꯍꯤꯁꯇ꯭ꯔꯤ ꯁꯨꯡꯂꯩ ꯂꯩꯖꯗꯕ ꯃꯤꯁꯛ ꯑꯃ ꯑꯣꯏꯅ ꯁꯨꯝ ꯈꯟꯈꯤꯅꯤ ꯃꯄꯥꯟ ꯂꯝ ꯅ꯭ꯌꯨꯁ ꯔꯤꯗꯔꯁꯤꯡꯅ꯫ ꯑꯗꯣ ꯍꯌꯦꯡ ꯅꯧꯅ ꯑꯃꯨꯛ ꯄꯥꯎ ꯇꯝꯅꯗꯣꯏ ꯁꯔꯨꯛꯄꯨꯗꯤ ꯍꯧꯖꯤꯛꯇꯒꯤ ꯍꯧꯅ ꯈꯖꯤꯛ ꯈꯖꯤꯛ ꯑꯩꯈꯣꯏꯁꯤ ꯇ꯭ꯔꯥꯏꯕꯀꯤ ꯃꯅꯨꯡ ꯆꯟꯕ ꯇ꯭ꯔꯥꯏꯕ ꯍꯥꯔꯠ ꯑꯣꯏꯖꯔꯤꯕ ꯃꯤꯅꯤ꯫ ꯑꯗꯨꯒ ꯍꯥꯟꯅꯁꯨ ꯑꯗꯨꯃꯛ ꯇ꯭ꯔꯥꯏꯕ ꯑꯣꯏꯗꯨꯅ ꯂꯥꯛꯄꯗꯒꯤ ꯍꯧꯖꯤꯛ ꯑꯃꯨꯛ ꯔꯦꯁꯇꯣꯔ ꯇꯧꯕꯤꯌꯣ, ꯑꯃꯨꯛ ꯍꯟꯅ ꯑꯩꯈꯣꯏ ꯔꯤꯚꯥꯏꯚ ꯇꯧꯕꯤꯌꯣ ꯍꯥꯏꯕꯒꯤ ꯗꯤꯃꯥꯟꯁꯨ ꯂꯩꯔꯤꯕꯅꯤ ꯍꯥꯏꯕ ꯄꯣꯠꯁꯤ ꯈꯤꯇꯪ ꯄꯜꯍꯟꯅꯤꯡꯉꯦꯕ꯫ ꯃꯔꯝꯗꯤ ꯈꯠꯅꯔꯤꯁꯤꯁꯨ ꯑꯩꯈꯣꯏꯒꯤ ST ꯗꯤꯃꯥꯟꯒ ꯃꯔꯤ ꯂꯩꯅꯅ ꯈꯠꯅꯕꯅꯤ ꯀꯥꯏꯅꯁꯨ ꯍꯥꯏꯕꯁꯨ ꯃꯣꯏꯒꯤ ꯑꯣꯄꯤꯅꯤꯌꯟꯗꯒꯁꯨ ꯑꯗꯨꯝ ꯌꯥꯎꯔꯛꯄꯁꯨ ꯑꯗꯨꯝ ꯌꯥꯎꯋꯦꯕ, ꯑꯩꯈꯣꯏ ꯅ꯭ꯌꯨꯁꯀꯤ ꯄꯥꯎꯈꯨꯝ, ꯏ ꯄꯥꯎ ꯎꯅꯕꯗꯒꯁꯨꯀꯣ꯫ ꯑꯗꯨꯅꯗꯤ ꯑꯩꯈꯣꯏꯁꯤ ꯁꯤꯒꯨꯝꯕꯒꯤ ꯋꯥꯍꯩꯁꯤ ꯃꯇꯦꯛ ꯑꯃ ꯄꯟꯕꯁꯤ ꯑꯩꯒꯤ ꯁꯨꯝ ꯍꯧꯖꯤꯛꯐꯥꯎ ꯃꯄꯥꯟ ꯂꯝꯒꯤ ꯃꯣꯏꯒꯤ ꯀꯩꯅꯣꯗ, ꯑꯩꯈꯣꯏꯒꯤ ꯌꯨꯇꯨꯕꯇ ꯊꯥꯒꯠꯂꯛꯄꯗ ꯅ꯭ꯌꯨꯁ ꯔꯤꯗꯔꯁꯤꯡꯅ ꯇꯝꯕ ꯄꯥꯎꯗ ꯑꯩꯈꯣꯏ ꯁꯤꯒꯨꯝꯕꯒꯤ ꯋꯥꯍꯩ ꯃꯆꯦꯠ ꯑꯃꯐꯥꯎ ꯑꯩꯈꯣꯏ ꯌꯥꯎꯕ ꯁꯨꯝ ꯑꯩ ꯊꯦꯡꯅꯖꯗ꯭ꯔꯤ, ꯑꯩꯅ ꯊꯦꯡꯅꯗ꯭ꯔꯤꯕ ꯍꯧꯖꯤꯛꯐꯥꯎꯁꯦ꯫ ꯑꯗꯨꯅ ꯃꯁꯤꯒꯨꯝꯕꯒꯤ ꯁꯖꯦꯁꯟꯁꯤ ꯈꯤꯇꯪ ꯇꯨꯡꯒꯤ ꯑꯩꯈꯣꯏ ꯀꯥꯟꯅꯅꯕ ꯇꯥꯜꯂꯤꯕ ST ꯗꯤꯃꯥꯟꯒꯤ ꯃꯥꯏꯀꯩꯗꯁꯨ ꯃꯇꯦꯡ ꯑꯣꯏꯅꯕ, ꯑꯗꯣ ꯑꯩꯈꯣꯏ ꯄꯨꯝꯅꯃꯛꯇꯁꯨ ꯍꯥꯟꯅꯒꯤ ꯑꯁꯦꯡ ꯑꯁꯦꯡꯕꯗꯨꯗꯤ ꯑꯗꯨꯃꯛ ꯈꯔ ꯈꯔ ꯄꯥꯎꯈꯨꯝ ꯄꯤꯕꯗ ꯈꯔ ꯈꯔ ꯌꯥꯎꯍꯟꯖꯅꯤꯡꯉꯤ ꯍꯥꯏꯕ ꯋꯥꯐꯝꯗꯨꯅꯤꯗ ꯁꯥꯔ ꯑꯩꯅ ꯂꯥꯛꯆꯅꯤꯡꯉꯤꯁꯦ꯫ Thank you. ꯌꯥꯝ ꯅꯨꯡꯉꯥꯏꯖꯩ ꯑꯣꯖꯥ, ꯑꯣꯖꯥꯅ ꯇꯥꯛꯄꯤꯕ꯫ ꯀꯔꯤ ꯀꯔꯤ ꯆꯤꯊꯕ ꯂꯩꯔꯤ ꯍꯥꯏꯕꯤꯌꯨ꯫ ꯑꯣ, ꯍꯥꯏꯖꯒꯦ ꯁꯥꯔ꯫ ꯑꯗꯣ ꯑꯩ ꯌꯥꯝ ꯀꯟꯅ ꯀꯣꯊ ꯀꯣꯊꯁꯨ ꯍꯥꯏꯖꯔꯣꯏꯗꯤ ꯑꯩꯈꯣꯏ ꯂꯣꯏꯅꯃꯛ ꯍꯧꯖꯤꯛꯁꯤ ꯁꯤꯒꯨꯝꯕꯒꯤ ꯃꯇꯥꯡꯗ ꯂꯣꯏ ꯈꯪꯅꯔꯕ ꯉꯥꯛꯇꯅꯦꯕꯀꯣ꯫ ꯍꯣꯏ, ꯍꯣꯏ꯫ ꯑꯗꯨꯕꯨ ꯑꯃꯇꯪꯗꯤ ꯑꯩꯅ ꯊꯝꯖꯅꯤꯡꯕ ꯑꯃꯅ, ꯁꯤꯒ ꯃꯔꯤꯗꯤ ꯂꯩꯅꯔꯒ, ꯍꯌꯦꯡ ꯑꯩꯈꯣꯏꯁꯤ ꯌꯥꯁꯤꯟꯅꯔꯦ ꯍꯥꯏꯔꯒꯁꯨ, ꯀꯃꯥꯏꯅ ꯇꯧꯒꯦꯗ, ꯑꯩꯈꯣꯏꯒꯤ ꯆꯨꯔꯆꯥꯟꯄꯨꯔꯒꯤ ꯇꯣꯔꯕꯨꯡ ꯂꯩꯔꯤꯕ, ꯑꯗꯩ ꯀꯪꯕꯥꯏ ꯂꯩꯔꯤꯕ ꯑꯩꯈꯣꯏꯒꯤ ꯑꯦꯔꯤꯌꯥꯁꯤꯡꯁꯤ ꯍꯥꯟꯅ ꯃꯩꯇꯩꯅ ꯇꯥꯖꯔꯝꯕ ꯃꯐꯝ, ꯑꯩꯈꯣꯏꯒꯤ ꯏꯁꯥꯒꯤ ꯑꯣꯏꯕ ꯄꯇꯥꯂꯦꯟ ꯃꯌꯥꯝꯁꯦ, ꯁꯤꯗꯗꯤ ꯑꯗꯨꯃꯛ ꯂꯩꯔ ꯃꯇꯨꯡꯗ ꯑꯣꯏꯅ ꯑꯩꯈꯣꯏ ꯌꯥꯁꯤꯟꯅꯕ ꯄꯥꯝꯃꯦ꯫ ꯑꯗꯨꯗꯗꯤ ꯆꯪꯕ ꯌꯥꯗꯦꯅ ꯕꯐꯔ ꯖꯣꯟꯅꯦꯅ ꯊꯝꯕꯤꯔꯒ ꯑꯩꯈꯣꯏꯁꯤ ꯌꯥꯁꯤꯟꯅꯔꯦꯒ ꯍꯥꯏꯕꯒꯤ ꯋꯥꯔꯤꯔꯣꯝꯗ ꯂꯥꯛꯄꯗꯤ ꯄꯥꯝꯖꯗꯦꯕ꯫ ꯑꯗꯨꯅ ꯑꯩꯈꯣꯏ ꯏꯁꯥꯒꯤꯗ ꯍꯥꯟꯅ ꯃꯐꯝꯗ ꯍꯟꯖꯤꯜꯂ ꯃꯇꯨꯡꯗ ꯑꯩꯈꯣꯏꯁꯤ ꯌꯥꯁꯟꯅꯕꯒꯤ ꯃꯇꯥꯡꯗꯣ ꯄꯥꯝꯖꯩ꯫ ꯑꯗꯨꯒ ꯍꯧꯖꯤꯛ ꯍꯧꯖꯤꯛꯁꯨ ꯑꯩꯅ ꯄꯥꯝꯖꯗꯕ ꯎꯖꯕ ꯑꯃꯅ ꯑꯩꯈꯣꯏꯒꯤ ꯂꯩꯔꯤꯕ ꯑꯩꯈꯣꯏꯒꯤ ꯁꯦꯀ꯭ꯌꯨꯔꯤꯇꯤꯁꯤꯡꯅ ꯑꯩꯈꯣꯏꯒꯤ ꯀꯩꯅꯣꯗ ꯈꯨꯡꯒꯪ ꯍꯥꯟꯅ ꯂꯩꯔꯝꯕ ꯃꯩꯇꯩ ꯆꯦꯟꯈꯤꯕꯒꯤ ꯖꯒꯥ ꯇꯣꯔꯕꯨꯡꯒꯨꯝꯕꯗ ꯃꯣꯏꯅ ꯍꯦꯛꯇ ꯂꯩꯁꯜꯂꯒ ꯑꯗꯨꯗ ꯕꯐꯔ ꯖꯣꯟꯒꯤ ꯍꯥꯏꯖꯤꯟꯕꯁꯤ ꯅꯨꯡꯉꯥꯏꯖꯗꯕ ꯑꯃꯁꯨ ꯐꯥꯎꯖꯩꯌꯦꯕ ꯇꯥꯕꯗꯀꯣ꯫ ꯍꯣꯏ꯫ ꯑꯗꯨꯅ ꯕꯐꯔ ꯖꯣꯟꯗꯨ ꯑꯩꯈꯣꯏꯒꯤ ꯑꯁꯨꯛ ꯄꯤꯛꯅ ꯂꯩꯔꯤꯕ ꯆꯤꯡꯒꯤ ꯖꯒꯥꯁꯤ, ꯇꯝꯄꯥꯛꯀꯤ ꯑꯁꯨꯛ ꯄꯤꯛꯄ ꯖꯒꯥꯁꯤꯗ ꯕꯐꯔ ꯖꯣꯟ ꯇꯧꯕꯤꯒꯅꯣꯕ꯫ ꯆꯤꯡꯌꯥ ꯄꯨꯔꯥ ꯈꯝ ꯊꯦꯡꯅ ꯆꯪꯕꯤꯔꯒ ꯕꯐꯔ ꯖꯣꯟꯗꯨ ꯊꯝꯕꯤꯌꯣꯕ, ꯈꯤꯇꯪꯁꯨ ꯄꯦꯟꯒꯦꯕ ꯌꯦꯡꯕꯗꯁꯨꯀꯣ꯫ ꯑꯗꯨꯃꯥꯏꯅ ꯇꯧꯗꯅ ꯑꯣꯏꯍꯟꯖꯅꯤꯡꯉꯤ, ꯕꯐꯔ ꯖꯣꯟꯁꯦ ꯃꯣꯏꯔꯣꯝꯗ ꯆꯪꯁꯤꯜꯂꯒ ꯂꯩꯍꯟꯖꯅꯤꯡꯉꯤ꯫ ꯑꯩꯈꯣꯏꯔꯣꯝꯗ ꯊꯣꯛꯂꯛꯑꯒ ꯆꯪꯉꯛꯀꯅꯨ ꯀꯥꯏꯅ ꯇꯧꯕꯒꯤ ꯃꯑꯣꯡ ꯃꯇꯧꯁꯦ ꯃꯌꯥꯝꯁꯨ ꯎꯔꯁꯨ ꯃꯁꯤ ꯄꯦꯜꯂꯝꯃꯣꯏ꯫ ꯃꯁꯤꯒꯨꯝꯕꯒꯤ ꯄꯣꯠꯁꯤꯃꯇꯪꯒ ꯈꯤꯇꯪ ꯇꯧꯍꯟꯖꯅꯤꯡꯗꯦ꯫ Thank you. ꯑꯗꯨꯅ ꯁꯥꯔ, ꯁꯤꯒꯨꯝꯕ ꯑꯩꯈꯣꯏꯒꯤ ꯇꯨꯡꯗ ꯍꯌꯦꯡꯋꯥꯏꯐꯥꯎ ꯀꯥꯎꯕ ꯉꯝꯃꯣꯏꯗꯕ ꯑꯃꯒ ꯑꯃꯒꯤ ꯕꯥꯏꯁ ꯂꯩꯕ ꯄꯣꯠꯇꯗꯤ ꯌꯥꯁꯤꯟꯅꯕ ꯍꯥꯏꯕꯁꯤꯃ ꯄꯥꯝꯖꯩ꯫ ꯑꯗꯨꯕꯨ ꯇꯧꯕꯇꯕꯨ ꯕꯥꯏꯁ ꯂꯩꯕ ꯄꯣꯠꯇꯗꯤ ꯇꯧꯕꯤꯔꯛꯀꯅꯨ꯫ ꯃꯁꯤ ꯏꯁꯥ ꯏꯁꯥꯅ ꯇꯧꯕ ꯄꯣꯠꯇ ꯃꯤꯅꯁꯨ ꯅꯨꯡꯉꯥꯏꯔꯣꯏ ꯍꯥꯏꯕꯁꯤꯃ ꯈꯜꯂꯒ ꯑꯗꯨꯃꯥꯏꯅ ꯇꯧꯗꯅ ꯂꯣꯏꯁꯤꯟꯅꯕꯗꯤ ꯄꯥꯝꯖꯩ ꯁꯥꯔ꯫ ꯑꯩꯈꯣꯏ ꯑꯁꯦꯡꯕꯒꯤ ꯅꯨꯡꯁꯤꯅꯕꯗꯨꯁꯨ ꯄꯥꯝꯃꯤ꯫ ꯑꯗꯨꯕꯨ ꯅꯨꯡꯁꯤꯅꯕꯅꯤ ꯍꯥꯏꯔꯒ ꯑꯩꯒꯤ ꯄꯣꯠ ꯄꯤꯊꯣꯛꯑꯒ ꯌꯥꯁꯤꯟꯅꯔꯁꯤ ꯍꯥꯏꯕꯗꯨꯗꯤ ꯃꯗꯨꯃꯛꯇꯗꯤ ꯂꯣꯏꯁꯤꯟꯅꯕꯗꯤ ꯄꯥꯝꯖꯗꯦ ꯁꯥꯔ꯫ ꯊꯝꯖꯔꯒꯦ ꯁꯥꯔ, ꯌꯥꯝ ꯅꯨꯡꯉꯥꯏꯔꯦ꯫ Thank you, sir Pramod. Thank you so much. ꯊꯥꯒꯠꯆꯔꯤ ꯑꯣꯖꯥ꯫ ꯌꯥꯝ ꯆꯨꯝꯃꯤ꯫ ꯑꯗꯨꯕꯨ ꯌꯥꯅꯕ ꯍꯥꯏꯁꯤ ꯍꯦꯛꯇ ꯃꯣꯏꯅ ꯂꯦꯞꯄꯒ ꯑꯩꯈꯣꯏ ꯄꯪꯌꯥ ꯌꯥꯗꯧ ꯃꯥꯟꯗꯦ꯫ ꯑꯗꯨꯒ ꯍꯥꯟꯅꯒꯨꯝꯅ ꯅꯨꯡꯁꯤ ꯆꯥꯟꯅ ꯑꯗꯨꯝ ꯂꯩꯁꯤ, ꯃꯣꯏꯁꯨ ꯃꯣꯏ, ꯑꯩꯈꯣꯏꯁꯨ ꯑꯩꯈꯣꯏ ꯇꯧꯔꯒ, ꯑꯗꯨꯒ ꯀꯗꯥꯏꯗꯅꯣ ꯑꯥꯏꯟꯅ ꯇꯧꯕ ꯌꯥꯕ ꯗꯦꯃꯣꯀ꯭ꯔꯦꯁꯤ ꯆꯠꯅꯕꯗ ꯃꯈꯣꯏꯒꯤꯁꯨ ꯃꯈꯣꯏꯒꯤ ꯇꯥꯟꯕ ꯌꯥꯕꯗꯨ ꯑꯥꯏꯟꯅ ꯑꯗꯨꯝ ꯄꯤꯗꯧꯅ, ꯃꯩꯇꯩꯁꯤꯡꯅ ꯄꯤꯗꯧ ꯅꯠꯇꯦ꯫ ꯃꯩꯇꯩꯁꯤꯡꯒꯤ STꯁꯨ ꯇꯥꯜꯂꯛꯄ ꯃꯇꯝꯗ ꯑꯩꯈꯣꯏ ꯆꯤꯡꯒꯤ ꯏꯆꯤꯟ ꯏꯅꯥꯎꯁꯤꯡꯅ ꯄꯤꯗꯧ ꯅꯠꯇꯦ꯫ ꯑꯗꯨ ꯄꯨꯝꯅꯃꯛꯁꯤꯡꯗ ꯁꯨꯄ꯭ꯔꯤꯝ ꯀꯣꯔꯠꯅ ꯄꯤꯔꯛꯀꯗꯕꯅꯤ꯫ ꯌꯥꯅꯤꯡꯗ꯭ꯔꯁꯨ ꯃꯈꯣꯏꯅ ꯑꯗꯣꯝꯗ ꯇꯧꯒꯗꯕꯅꯤ꯫ ꯑꯗꯨꯒ ꯅꯥꯀꯜ ꯑꯃꯔꯣꯝꯗ ꯀꯥꯡꯂꯨꯞ ꯑꯃꯅ ꯀꯥꯡꯂꯨꯞ ꯑꯃꯗ ꯇꯧꯕꯒꯤ ꯊꯧꯗꯣꯛ ꯍꯥꯏꯇꯥꯔꯦ, ꯄ꯭ꯔꯤꯊꯤꯕꯤꯒꯤ ꯃꯐꯝ ꯀꯌꯥꯗ ꯀꯥꯡꯂꯨꯞꯀꯤ ꯏꯔꯥꯡ ꯑꯗꯨꯝ ꯊꯣꯛꯈꯤ꯫ ꯑꯗꯨꯝ ꯂꯣꯏꯁꯤꯟꯅꯕ ꯉꯝꯗꯅ ꯑꯗꯨꯝ ꯀꯩꯁꯨ ꯀꯨꯏꯅ ꯂꯩꯈꯤꯕ ꯀꯅꯥꯁꯨ ꯌꯥꯎꯗꯦ꯫ ꯑꯗꯨꯅ ꯃꯈꯣꯏ ꯃꯁꯥꯃꯛꯀꯤ ꯃꯔꯛꯇꯁꯨ ꯑꯗꯨꯝ ꯊꯣꯛꯅꯈꯤꯕ ꯂꯩꯔꯦ꯫ ꯀꯨꯀꯤ ꯅꯥꯒꯥꯒꯤ ꯊꯧꯗꯣꯛ ꯆꯍꯤ 3 ꯑꯗꯨꯝ ꯆꯠꯈꯤ꯫ ꯃꯩꯇꯩꯒꯤꯁꯦ ꯀꯌꯥꯝ ꯀꯨꯏꯗꯣꯏꯅꯣ ꯈꯪꯗꯦ, ꯑꯩꯈꯣꯏꯅ ꯍꯥꯏꯕ ꯉꯝꯗꯦ꯫ ꯌꯥꯅꯕꯒꯤ ꯃꯈꯥ ꯑꯗꯨꯝ ꯄꯣꯜꯂꯦ꯫ ꯑꯗꯨꯕꯨ let's ꯁꯤ, ꯌꯦꯡꯃꯤꯟꯅꯕ ꯇꯥꯏ꯫ ꯑꯩꯈꯣꯏꯅ ꯃꯁꯤꯗ ꯍꯩꯁꯤꯡꯅ ꯑꯗꯨ ꯑꯗꯨ ꯍꯥꯏꯔꯨꯕ ꯌꯥꯔꯣꯏ, ꯃꯌꯥꯝꯒꯤ ꯑꯄꯥꯝꯕꯁꯤꯡ ꯍꯥꯏꯔꯨꯕ ꯌꯥꯔꯣꯏ, ꯑꯥꯏꯟ ꯂꯩꯔꯛꯀꯅꯤ꯫ ꯄꯨꯝꯅꯃꯛꯁꯤꯡ ꯑꯁꯦ ꯀꯨꯏꯅ ꯆꯠꯊꯍꯜꯂꯤꯕ ꯃꯔꯝꯁꯤ ꯀꯔꯤꯒꯤꯅꯣ? ꯅꯥꯀꯟ ꯑꯅꯤꯃꯛ ꯁꯣꯛꯊꯕ, ꯁꯣꯛꯊꯕ ꯍꯥꯏꯕꯗꯤ ꯑꯦꯛꯖꯣꯁ ꯑꯣꯏꯔꯛꯄ꯫ ꯀꯨꯀꯤꯁꯤꯡꯒꯤꯁꯨ ꯑꯦꯛꯖꯣꯁ ꯃꯇꯝ ꯑꯃ ꯂꯥꯛꯈꯤꯅꯦꯕ꯫ ꯃꯈꯣꯏꯒꯤꯁꯨ, ꯃꯈꯣꯏ ꯍꯧꯖꯤꯛ ꯌꯥꯝ ꯀꯜꯂꯤꯁꯤꯡꯁꯦ ꯃꯈꯣꯏ ꯈꯔ ꯆꯦꯡ ꯆꯥꯛ ꯈꯔ ꯂꯩꯕ, ꯁꯦꯜ ꯊꯨꯝ ꯈꯔ ꯊꯣꯛꯄ ꯀꯥꯡꯕꯨꯅꯤ꯫ ꯕꯠ ꯑꯗꯨꯕꯨ ꯂꯣꯏꯅꯃꯛ Kuki peoples are not rich, ꯂꯣꯏꯅ ꯏꯅꯥꯛ ꯀꯩꯔꯥꯛ ꯈꯨꯟꯕ ꯅꯠꯇꯦꯕ꯫ ꯀꯅꯥꯒꯨꯝꯕꯅ ꯄꯣꯄꯤ ꯊꯥꯔ, ꯀꯅꯥꯒꯨꯝꯕꯅ ꯄꯩꯁꯥ ꯃꯌꯥꯝ ꯄꯥꯏꯔ ꯂꯩꯕꯅꯤ, ꯂꯣꯏꯅ ꯄꯣꯄꯤ ꯊꯥꯕꯗꯤ ꯅꯠꯇꯦ꯫ ꯁꯨꯔꯒ ꯅꯣꯝꯃꯒ ꯆꯥꯔꯒ ꯍꯤꯡꯖꯕ ꯀꯌꯥꯁꯨ ꯂꯥꯏꯔꯕ ꯃꯌꯥꯝ ꯂꯩꯔꯤꯕ꯫ ꯆꯤꯡꯗꯒꯤ ꯃꯍꯩ ꯃꯔꯣꯡ ꯇꯥꯜꯂꯒ ꯑꯩꯈꯣꯏꯒꯤ ꯈꯨꯡꯒꯪꯗ ꯄꯨꯔꯒ ꯂꯩꯖꯔꯝꯕ, ꯐꯧ ꯂꯣꯛꯑꯒ ꯃꯆꯥ ꯃꯁꯨ ꯂꯥꯏꯔꯤꯛ ꯇꯝꯍꯜꯂꯒ ꯂꯩꯖꯕ ꯐꯦꯃꯤꯂꯤ ꯃꯌꯥꯝ ꯑꯩꯈꯣꯏꯒꯤꯁꯨ ꯂꯩꯌꯦꯕ꯫ ꯑꯗꯨꯒꯨꯝꯕ ꯐꯦꯃꯤꯂꯤ ꯃꯌꯥꯝꯁꯤꯡ ꯑꯗꯨ ꯃꯈꯣꯏꯗꯤ they are now exhaust, ꯑꯩꯈꯣꯏꯒꯤꯁꯨ ꯑꯣꯏꯔꯕꯅꯤ, ꯃꯣꯏꯁꯨ ꯑꯣꯏꯔꯕꯅꯤ꯫ ꯁꯣ ꯁꯤ ꯈꯔ ꯍꯦꯟꯅ ꯁꯣꯛꯊꯕ ꯂꯥꯛꯑꯀꯥꯟꯗ ꯄꯨꯝꯅꯃꯛꯁꯤꯒꯤ ꯑꯑꯣꯟꯕ ꯑꯃ, ꯑꯩꯈꯣꯏ ꯌꯥꯔꯦꯗ, ꯍꯥꯛꯃꯟꯈ꯭ꯔꯦꯗ ꯍꯥꯏꯕ ꯋꯥꯐꯝ ꯑꯃ ꯅꯥꯀꯟ ꯑꯅꯤꯃꯛꯀꯤ ꯂꯥꯛꯈꯤꯅꯦꯕ꯫ ꯃꯗꯨꯗ ꯍꯧꯖꯤꯛ ꯌꯥꯝꯅ ꯃꯊꯧ ꯄꯣꯡꯉꯤꯕꯁꯤꯡ ꯑꯁꯤꯗꯤ ꯃꯄꯥꯟꯗ ꯂꯩꯔꯀꯥꯟꯗ ꯃꯈꯣꯏꯗꯤ ꯃꯌꯥꯝꯗꯒꯤ ꯈꯥꯏꯔꯛꯄ ꯁꯦꯟꯗꯨꯅ ꯃꯈꯣꯏꯗꯤ ꯀꯔꯤ ꯍꯥꯏꯅꯤ, ꯅꯨꯡꯉꯥꯏꯕ ꯑꯦꯔꯣꯄ꯭ꯂꯦꯟ ꯇꯣꯡꯉꯒ ꯆꯠꯂꯒ, ꯍꯦꯂꯤꯀꯣꯞꯇꯔ ꯇꯣꯡꯉꯒ ꯆꯠꯂꯒꯅꯦꯕ꯫ ꯕꯠ ꯃꯈꯣꯏꯒꯤ ꯂꯩꯔꯤꯕ ꯄ꯭ꯔꯖꯥꯁꯤꯡꯗꯤ ꯍꯧꯖꯤꯛ ꯑꯅꯥꯕ ꯑꯃ ꯌꯥꯎꯔꯛꯄ ꯃꯇꯝꯗ ꯆꯤꯡꯂꯣꯟ ꯂꯥꯜꯂ ꯈꯣꯡꯅ ꯀꯗꯥꯏꯗ ꯆꯠꯂ ꯌꯦꯡꯗꯣꯔꯤꯒꯦ? ꯍꯧꯖꯤꯛ ꯃꯈꯣꯏꯒꯤ ꯀꯤꯗꯅꯤ ꯅꯥꯔꯛꯄꯒꯤ ꯍꯤꯗꯥꯛ, ꯑꯗꯒꯤ BP ꯅꯥꯕꯒꯤ, ꯗꯥꯏꯕꯦꯇꯤꯁ ꯅꯥꯕꯒꯤ ꯍꯤꯗꯥꯛ, ꯀꯥꯡꯅ ꯆꯤꯛꯂꯛꯄꯒꯤ ꯍꯤꯗꯥꯛꯁꯦ ꯀꯅꯥꯅ ꯌꯦꯟꯗꯣꯔꯤꯒꯦꯕ ꯍꯧꯖꯤꯛ? ꯌꯦꯟꯒꯗꯧꯕ ꯁꯔꯀꯥꯔꯁꯨ ꯃꯣꯏ ꯈꯟꯅ ꯊꯣꯛꯈ꯭ꯔꯦ꯫ ꯑꯗꯩ ꯃꯣꯏ ꯀꯅꯥꯅꯅꯣꯕ ꯃꯈꯣꯏꯗ ꯍꯧꯖꯤꯛ ꯄꯤꯕꯤꯗꯧꯔꯤꯁꯤꯕꯣ? ꯃꯈꯣꯏ ꯅꯣꯡꯃꯩ ꯄꯥꯏꯔꯤꯕꯁꯤꯡꯗꯨꯅ ꯍꯤꯗꯥꯛ ꯌꯦꯜꯂꯛꯀꯗꯧꯔꯤꯕ꯭ꯔꯣ? ꯌꯦꯁ, ꯅꯣꯡꯃꯩ ꯄꯥꯏꯕ ꯃꯈꯣꯏꯒꯤꯁꯨ ꯑꯉꯥꯡꯁꯤꯡ, ꯅꯍꯥ, ꯈꯨꯡꯒꯪꯗꯒꯤ, ꯏꯃꯨꯡ ꯃꯅꯨꯡꯗꯒꯤ ꯇꯧꯔ ꯊꯣꯛꯂꯛꯄ ꯌꯥꯎꯔꯤ, ꯃꯈꯣꯏꯒꯤꯁꯨ ꯅꯨꯡꯁꯤ ꯅꯨꯡꯁꯤꯕ ꯌꯥꯎꯔꯤ꯫ ꯑꯩꯈꯣꯏꯒꯤꯁꯨ ꯆꯞ ꯃꯥꯟꯅꯩ꯫ ꯑꯗꯨꯒꯤ ꯏꯃꯣꯁꯅꯦꯜꯗꯨꯗꯤ ꯂꯣꯏ ꯃꯥꯟꯅꯩ꯫ ꯑꯗꯨꯒ ꯃꯔꯛꯇꯨꯗ ꯁꯤꯖꯤꯟꯅꯔꯤꯗꯨ ꯕ꯭ꯔꯦꯟ ꯋꯥꯁ ꯇꯧꯔꯀꯥꯟꯗ ꯅꯥꯀꯟ ꯑꯅꯤ ꯅꯨꯡꯁꯤ ꯆꯥꯟꯅ ꯂꯩꯃꯤꯁꯦ ꯊꯨꯒꯥꯏꯔ ꯂꯩꯕꯥꯛ ꯑꯃ ꯁꯦꯝꯃ ꯑꯩꯈꯣꯏ ꯁꯨꯃꯥꯏꯅ ꯇꯧꯔꯗꯧꯅꯤꯒ ꯍꯥꯏꯕ ꯀꯨꯏꯅꯒꯤ ꯄ꯭ꯂꯥꯟ ꯑꯃꯈꯛ ꯇꯧꯔꯝꯕ꯫ ꯑꯩꯈꯣꯏꯒꯤꯅ ꯄ꯭ꯂꯥꯟ ꯑꯝꯇ ꯌꯥꯎꯗꯕ ꯃꯔꯝꯗꯨ ꯅꯨꯡꯁꯤꯅꯗꯕꯒꯤ ꯄꯣꯠꯁꯤ ꯂꯥꯛꯏꯅꯦꯕ꯫ ꯕꯠ ꯄꯨꯝꯅꯃꯛꯁꯤ ꯍꯌꯦꯡ ꯃꯇꯝꯅ ꯁꯣꯏꯗꯅꯃꯛꯀꯤ ꯈꯪꯂꯛꯂꯒꯅꯤ꯫ ꯑꯩꯈꯣꯏꯅ ꯉꯝꯕ, ꯃꯈꯣꯏꯅ ꯉꯝꯕ ꯍꯥꯏꯕ ꯑꯩꯈꯣꯏ ꯃꯗꯨꯒꯤ ꯋꯥꯐꯝꯗꯨ ꯂꯩꯖꯗꯦ꯫ ꯄꯨꯝꯅꯃꯛꯁꯤ ꯀꯅꯥꯅ ꯁꯪꯇꯥꯏꯅꯒꯗꯕꯅꯣ? ꯁꯦꯟꯇꯔꯅ ꯁꯪꯇꯥꯏꯅꯒꯗꯕꯅꯤ꯫ ꯑꯗꯨꯅ ꯁꯦꯟꯇꯔꯅ ꯀꯔꯤ ꯇꯧꯔꯛꯀꯗꯒꯦꯗꯨ let's ꯁꯤ꯫ ꯌꯥꯔꯛꯇ ꯇꯥꯔꯗꯤ ꯑꯩꯈꯣꯏꯒꯤꯁꯨ ꯃꯁꯥꯒꯤ ꯉꯝꯈꯩ ꯄꯨꯗꯨꯅ ꯂꯥꯛꯈꯤꯕꯅꯤ꯫ ꯄꯨꯝꯅꯃꯛꯁꯤꯡ ꯑꯁꯦ ꯁꯤꯕ ꯆꯪꯕ ꯑꯗꯨꯗꯤ ꯈꯪꯅꯕ ꯇꯥꯔꯦꯗꯅ, ꯀꯔꯤ ꯇꯧꯕ ꯇꯥꯔꯦ? ꯑꯗꯨꯗꯤ ꯄꯨꯝꯅꯃꯛꯁꯤ ꯀꯅꯥꯒ ꯑꯃꯨꯛ ꯁꯣꯛꯅꯔꯛꯄ ꯇꯥꯔꯦ? ꯑꯩꯈꯣꯏꯒꯤ ꯍꯥꯟꯅ ꯂꯩꯖꯔꯝꯂꯤꯕ ꯋꯥꯐꯝꯗꯨꯗ ꯀꯔꯤ ꯂꯥꯛꯇꯥꯔꯦ ꯍꯥꯏꯔꯀꯥꯟꯗ, ꯑꯩꯈꯣꯏꯒꯤ ꯊꯝꯈꯤꯕ ꯋꯥꯐꯝ, ꯀꯔꯤ ꯊꯝꯈꯤꯕ? ꯑꯩꯈꯣꯏ ꯉꯝꯈꯩ ꯄꯨꯔꯒ ꯂꯥꯛꯈꯤꯕ ꯄꯨꯝꯅꯃꯛꯁꯤꯡ ꯑꯗꯨ ꯑꯩꯈꯣꯏꯅ ꯁꯤꯟꯅꯈꯤꯕꯗꯣ ꯃꯍꯥꯔꯥꯖ ꯕꯨꯙꯆꯟꯗ꯭ꯔꯅ, ꯃꯗꯨꯗ ꯑꯃꯨꯛ ꯋꯥꯐꯝꯁꯦ ꯂꯥꯛꯑꯅꯦꯕ ꯄꯣꯠꯁꯦ꯫ ꯃꯈꯣꯏꯒ ꯑꯃꯨꯛ ꯂꯥꯛꯑꯔꯣꯏꯕ꯫ ꯉꯥꯛꯇꯕꯗꯤ ꯌꯥꯗꯦꯕ꯫ ꯍꯧꯖꯤꯛ ꯑꯩꯈꯣꯏꯅ ꯅꯣꯡꯃꯩ ꯄꯥꯏꯗꯕ ꯃꯇꯝꯗ, ꯑꯩꯈꯣꯏꯒꯤ ꯈꯨꯟ ꯍꯦꯛ ꯉꯥꯛꯇꯕ ꯃꯇꯝꯗ ꯑꯩꯈꯣꯏ ꯑꯍꯤꯡ ꯇꯨꯝ ꯌꯥꯒꯗ꯭ꯔꯣ? ꯊꯥꯡꯅ ꯑꯗꯨꯝ ꯆꯕꯠ ꯆꯕꯠ ꯌꯥꯜꯂꯛꯀꯅꯤ꯫ ꯁꯨꯝ ꯁꯨꯝ ꯅꯣꯡꯃ ꯅꯣꯡꯃꯩ ꯁꯨꯝ ꯆꯪꯁꯤꯜꯂꯛꯑꯦ꯫ ꯃꯩꯇꯩ ꯈꯨꯟꯅ ꯍꯧꯖꯤꯛꯁꯤ, ꯃꯩꯇꯩꯁꯤꯡꯅ ꯍꯧꯖꯤꯛ ꯀꯔꯝ ꯀꯔꯝꯕ ꯀꯨꯀꯤꯒꯤ ꯂꯝ ꯂꯧꯁꯜꯂꯒ ꯂꯩꯈ꯭ꯔꯦ ꯁꯤꯗ ꯌꯥꯎꯒꯦꯕ꯫ ꯍꯧꯖꯤꯛ ꯉꯥꯛꯊꯣꯛ ꯉꯥꯛꯊꯣꯛꯑ ꯁꯨꯝ ꯆꯪꯊꯣꯔꯛꯄꯅꯦꯕ꯫ ꯃꯤꯒꯤꯅ ꯉꯥꯛꯑ ꯉꯥꯛꯑ ꯁꯨꯝ ꯆꯪꯁꯤꯜꯂꯛꯄꯅꯦꯕ꯫ ꯑꯩꯈꯣꯏꯅ ꯀꯔꯝꯕ ꯂꯝ ꯂꯧꯁꯜꯂꯦ ꯍꯥꯏꯕ ꯇꯥꯒꯦ ꯍꯧꯖꯤꯛ? ꯇꯥꯗꯦ꯫ ꯑꯗꯨꯅ ꯃꯁꯤ ꯄꯣꯠꯁꯤ ꯑꯦꯛꯖꯣꯁ ꯁꯣꯛꯊꯕ ꯉꯥꯏꯔꯤꯅꯤ, ꯁꯣꯛꯊꯔꯀꯥꯟꯗ ꯇꯜꯂꯛꯈꯤꯅꯤ꯫ ꯇꯜꯂꯛꯄ ꯃꯇꯝꯗꯣ, ꯑꯗꯨꯀꯥꯟꯗꯨꯗ ꯄꯨꯝꯅꯃꯛꯁꯤꯡ ꯑꯗꯨ ꯂꯦꯞꯄꯛꯀꯅꯤ꯫ ꯃꯇꯝꯗꯨꯗꯅꯤ ꯍꯟꯅ ꯌꯦꯡꯉꯀꯥꯟꯗꯅꯤ ꯃꯥꯡ ꯇꯥꯔꯝꯗꯣꯏ ꯃꯌꯥꯝꯁꯦ꯫ ꯊꯥꯒꯠꯆꯔꯤ꯫ ꯑꯗꯨ ꯃꯊꯪ ꯏꯅꯥꯎ ꯂꯧꯈꯠꯆꯒꯦ꯫ ꯏꯅꯥꯎ ꯁꯦꯛꯁꯄꯤꯌꯔ, ꯇꯔꯥꯝ ꯑꯣꯛꯆꯔꯤ, ꯊꯧꯔꯝ ꯁꯔꯨꯛ ꯌꯥꯕꯤꯔꯛꯄ ꯍꯥꯏꯕꯤꯌꯨ꯫ ꯏꯌꯥꯝꯕ ꯅꯅꯥꯎ ꯁꯦꯛꯁꯄꯤꯌꯔ ꯏꯀꯥꯏ ꯈꯨꯝꯅꯖꯔꯤ, ꯇꯥꯕꯤꯔꯤꯕ ꯃꯌꯥꯝꯕꯨꯁꯨ ꯏꯀꯥꯏ ꯈꯨꯝꯅꯖꯔꯤ꯫ ꯌꯥꯝ ꯆꯨꯝꯃꯦ ꯏꯌꯥꯝꯕꯅ ꯍꯧꯖꯤꯛ ꯊꯝꯕꯤꯔꯤꯒꯤꯗꯣ꯫ ꯑꯝꯇ ꯀꯛꯅꯤꯡꯉꯥꯏ ꯌꯥꯎꯗ꯭ꯔꯕ ꯋꯥꯐꯝ ꯉꯥꯛꯇꯅꯤ꯫ ꯆꯣꯛꯊꯔꯛꯄ ꯑꯃꯗꯤ ꯂꯥꯛꯈꯤꯅꯤ ꯁꯣꯏꯗꯅ꯫ ꯑꯗꯨ ꯃꯔꯛ ꯊꯠꯅ ꯍꯟꯗꯛꯀꯤꯁꯤ ꯏꯌꯥꯝꯕ ꯑꯩꯈꯣꯏꯁꯤ ꯅꯣꯡ ꯇꯥꯒꯅꯤ ꯇꯥꯒꯅꯤ ꯍꯥꯏꯔꯒ ꯊꯣꯏꯗꯣꯛꯅ ꯀꯟꯅꯁꯨ ꯇꯥꯈꯤꯗꯕ ꯃꯥꯜꯂꯦꯀꯣ꯫ ꯃꯦꯠ ꯗꯤꯄꯥꯔꯠꯃꯦꯟꯗꯒꯤ ꯅꯣꯔꯠ ꯏꯁ ꯌꯥꯎꯅ, ꯃꯅꯤꯄꯨꯔ ꯌꯥꯎꯅ ꯑꯩꯈꯣꯏꯒꯤ ꯅꯣꯔꯠ ꯏꯁ ꯁꯥꯏꯠꯇ ꯑꯀꯟꯕ ꯅꯣꯡ ꯇꯥꯒꯅꯤ ꯍꯥꯏꯕꯁꯦ ꯃꯅꯤꯄꯨꯔꯗꯗꯤ ꯇꯥꯗꯦ꯫ ꯑꯗꯣ ꯃꯁꯤꯒꯤ ꯑꯆꯧꯕ ꯃꯔꯝꯁꯨ ꯑꯩꯈꯣꯏꯒꯤ ꯎ ꯋꯥ ꯃꯔꯨ ꯀꯣꯛꯊꯣꯛꯈꯤꯕ, ꯑꯗꯨꯒ ꯄꯣꯄꯤꯅ ꯃꯍꯨꯠ ꯁꯤꯟꯕꯗꯨꯅꯅꯦꯕ ꯉꯁꯤ ꯆꯍꯤ 4-5 ꯅꯠꯇ꯭ꯔꯒꯅ ꯆꯍꯤ 10ꯃꯨꯛꯁꯤꯗ ꯑꯁꯨꯛ ꯌꯥꯝꯅ ꯈꯜ ꯀꯥꯏꯊꯔꯛꯏꯁꯦ, ꯅꯣꯡ ꯃꯇꯝ ꯆꯥꯅ ꯆꯨꯗ꯭ꯔꯤꯕ, ꯑꯗꯒꯤ ꯁꯥꯕꯒꯤ ꯆꯥꯡ ꯍꯦꯟꯒꯠꯂꯛꯏꯕꯀꯣ ꯏꯌꯥꯝꯕ꯫ ꯍꯧꯖꯤꯛ ꯁꯣꯝꯗꯗꯤ ꯆꯥꯟꯗꯤꯒꯔ ꯁꯣꯝ ꯁꯥꯏꯠ, ꯑꯗꯩ ꯀꯩꯅꯣꯔꯣꯝꯗꯗꯤ ꯁꯤꯝꯂꯥ ꯁꯥꯏꯠꯇꯗꯤ ꯅꯣꯡꯁꯦ ꯄꯔꯂꯣꯏꯗ ꯆꯨꯗꯅ, ꯑꯩꯈꯣꯏꯒꯤ ꯀꯩ ꯍꯥꯏꯅꯤ, ꯏꯁꯣꯔꯒꯤ ꯃꯐꯝ ꯁꯥꯕ ꯃꯐꯝꯗꯣ ꯅꯤꯡꯈꯥꯏꯔꯛꯇꯅ ꯂꯦꯟꯁ꯭ꯂꯥꯏꯠ ꯇꯧꯗꯅ ꯃꯤ 20 ꯍꯦꯛꯇ ꯁꯤꯕ ꯅꯥꯕ ꯍꯦꯟꯅ ꯌꯥꯎꯔꯤꯁꯤꯅꯦꯕ ꯁꯤꯝꯂꯥꯒꯤꯗ꯫ ꯌꯦꯁ꯫ ꯌꯥꯝ ꯅꯨꯡꯉꯥꯏꯇꯕ ꯊꯧꯗꯣꯛꯅꯦ꯫ ꯑꯗꯣ ꯑꯩꯈꯣꯏꯅ ꯄ꯭ꯔꯀꯤꯇꯤꯒꯤꯗ ꯁꯤꯡꯅꯔꯨꯕꯅꯤꯅ ꯍꯥꯏꯇꯥꯔꯦꯅꯦ, ꯃꯈꯣꯏꯒꯤꯗꯤ ꯎ ꯋꯥꯁꯨ ꯃꯔꯥꯡ ꯀꯥꯏꯅ ꯂꯩ, ꯁꯥꯔꯤꯗꯣ ꯑꯗꯨꯝ ꯇꯞꯊꯔꯛꯏ, ꯍꯧꯔꯤꯕꯁꯤ ꯑꯋꯥ ꯑꯅꯥ ꯉꯔꯥꯡ ꯅꯍꯥꯟ, ꯉꯔꯥꯡꯒꯤ ꯑꯌꯨꯛ ꯉꯟꯇꯥꯒꯤꯗ ꯇꯧꯔꯛꯈꯤꯕ ꯊꯕꯛꯁꯦ꯫ ꯑꯗꯨꯅ ꯁꯨꯃꯥꯏꯅ ꯇꯧꯔꯒ ꯑꯩꯈꯣꯏꯒꯤ ꯃꯅꯤꯄꯨꯔꯒꯤꯁꯨ ꯏꯀꯪ ꯊꯣꯛꯑꯒ ꯍꯧꯖꯤꯛꯁꯦ ꯑꯋꯥꯕ ꯃꯥꯌꯣꯛꯅꯕꯁꯤꯅ ꯑꯩꯈꯣꯏ ꯍꯧꯖꯤꯛ ꯍꯧꯖꯤꯛ ꯃꯅꯤꯄꯨꯔꯒꯤ ꯑꯌꯥꯝꯕ ꯃꯐꯝꯁꯤꯗ ꯇꯪꯗꯨ ꯂꯩꯇꯥꯗꯕ ꯊꯣꯛꯂꯛꯏꯕ ꯂꯥꯟꯁꯤꯅ ꯃꯔꯝ ꯑꯣꯏꯔꯒ ꯂꯧꯁꯤꯡ ꯑꯩꯈꯣꯏꯒꯤ ꯎꯕ ꯄꯥꯟꯕ ꯌꯥꯗꯕ ꯖꯒꯥ, ꯎꯔꯨꯒꯦꯅ ꯇꯧꯀꯥꯟꯗꯁꯨ ꯅꯣꯡꯃꯩ ꯀꯥꯞꯁꯤꯜꯂꯛꯄ, ꯑꯗꯨꯒꯤ ꯂꯩꯔꯤꯉꯩ ꯃꯊꯛꯁꯤꯗꯩꯗ ꯏꯀꯪ ꯊꯣꯛꯄ ꯖꯒꯥꯁꯦ ꯌꯥꯝ ꯐꯖꯅ ꯂꯩꯔꯦꯕ꯫ ꯉꯔꯥꯡ ꯑꯩꯈꯣꯏꯒꯤ ꯂꯧꯁꯥꯜꯒꯤ ꯂꯨꯆꯤꯡꯕ ꯑꯣꯖꯥꯗꯨ ꯃꯃꯤꯡ ꯀꯥꯎꯖꯈ꯭ꯔꯦ, ꯃꯥꯅ ꯍꯥꯏꯕꯗ 9,000 ꯈꯔ ꯍꯦꯟꯅ ꯍꯥꯏꯕ ꯑꯣꯏ ꯃꯥꯅꯦ ꯑꯩꯈꯣꯏꯒꯤ ꯂꯧ ꯄꯔꯤꯁꯦ꯫ ꯑꯗꯨꯃꯥꯏꯅ ꯍꯥꯟꯅ ꯃꯉꯥ ꯍꯥꯏꯔꯝꯕꯗ ꯑꯗꯨꯃꯥꯏꯅ ꯇꯧꯔꯒ ꯈꯔ ꯍꯦꯟꯅ ꯍꯟꯗꯛꯁꯦ ꯂꯧ ꯎꯕ ꯄꯥꯟꯕ ꯌꯥꯗꯗꯅ ꯀꯩꯅꯣ ꯇꯧꯗꯣꯔꯦ꯫ ꯁꯤ ꯃꯥꯏꯀꯩꯁꯤꯗ ꯑꯩꯈꯣꯏꯒꯤ ꯑꯟꯗ꯭ꯔꯣ ꯀꯦꯟꯗ꯭ꯔꯒꯤ ꯃꯥꯏꯀꯩꯁꯤꯁꯨ ꯌꯥꯝꯅ ꯑꯩꯈꯣꯏꯒꯤ ꯏꯁꯤꯡꯁꯦ ꯂꯩꯔꯒꯁꯨ ꯏꯁꯤꯡꯒꯤ ꯁꯣꯔꯁꯁꯦ ꯌꯧꯗꯕ ꯍꯥꯏꯇꯥꯔꯦ꯫ ꯁꯦꯡꯅ ꯍꯥꯏꯔꯕꯗ ꯂꯧꯁꯥꯜꯒꯤ ꯄ꯭ꯔꯁꯤꯗꯦꯟꯗꯨ ꯆꯨꯔꯥꯃꯅꯤ ꯍꯥꯏꯕ꯭ꯔꯣ? ꯃꯨꯇꯨꯝ ꯑꯣꯖꯥ ꯆꯨꯔꯥꯃꯅꯤꯅ꯫ ꯍꯣꯏ, ꯆꯨꯝꯃꯤ, ꯃꯨꯇꯨꯝ ꯆꯨꯔꯥꯃꯅꯤ꯫ ꯌꯦꯁ꯫ ꯍꯣꯏ꯫ ꯃꯥꯅ ꯍꯥꯏꯈꯤꯕꯗ ꯑꯗꯨꯅ ꯍꯟꯗꯛꯀꯤ ꯁꯨꯃꯥꯏꯅ ꯁꯨꯝ ꯇꯧꯔꯒꯗꯤ ꯏꯁꯤꯡ ꯐꯪꯉꯒ ꯂꯧ ꯎꯕ ꯌꯥꯕ ꯖꯒꯥ ꯑꯩꯈꯣꯏꯒꯤ ꯑꯟꯗ꯭ꯔꯣ ꯀꯦꯟꯗ꯭ꯔꯗꯁꯨ ꯂꯧ ꯐꯅꯌꯥꯝꯅ ꯃꯥꯡꯉꯤꯕ, ꯏꯁꯤꯡ ꯐꯪꯗꯕꯗꯩ ꯂꯧꯁꯦ ꯄꯥꯟꯕ ꯌꯥꯗꯕ ꯍꯥꯏꯇꯥꯔꯦꯅꯦ꯫ ꯑꯗꯨꯅ ꯃꯊꯪꯒꯤ ꯆꯍꯤꯗꯗꯤ ꯑꯩꯈꯣꯏꯒꯤ ꯆꯥꯛꯃꯛ ꯇꯥꯡꯗ꯭ꯔꯒꯁꯨ ꯈꯔ ꯂꯤꯛꯅ ꯍꯥꯏꯇꯥꯔꯦꯅꯦ, ꯂꯧ ꯀꯩꯅꯣꯁꯦ ꯊꯣꯛꯀꯗꯧꯔꯤ ꯐꯧꯊꯣꯛꯁꯦ, ꯑꯗꯨꯅ ꯈꯔ ꯋꯥꯒꯗꯕꯩ ꯃꯑꯣꯡ ꯃꯃꯤ ꯑꯃꯈꯛꯁꯨ ꯎꯕ ꯐꯪꯕꯗꯧꯅ ꯁꯨꯝ ꯎꯖꯩꯌꯦꯕ ꯑꯩꯉꯣꯟꯗꯁꯨ꯫ ꯑꯗꯨꯅ ꯑꯩꯈꯣꯏꯁꯦ ꯌꯥꯝꯅ, ꯑꯁꯤ ꯏꯁꯤꯡꯗꯤ ꯂꯩꯇꯕ ꯅꯠꯇꯦ, ꯇꯧꯔꯤꯕ ꯐꯤꯕꯝꯁꯤꯗ ꯁꯣꯔꯁꯇꯣ ꯊꯥꯖꯤꯜꯂꯛꯄ ꯉꯝꯗꯕꯒꯤ ꯍꯥꯏꯇꯥꯔꯦ, ꯏꯔꯥꯡꯁꯤꯅ ꯍꯥꯏꯒꯗ꯭ꯔꯥ ꯀꯩꯅꯣ꯫ ꯊꯧꯕꯥꯜ ꯇꯨꯔꯦꯟꯒꯗꯣ ꯏꯁꯤꯡ ꯋꯥꯠꯄꯗꯤ ꯅꯠꯇꯦ, ꯑꯗꯨꯝ ꯍꯥꯟꯅꯗꯤ ꯀꯦꯅꯦꯜ ꯇꯧꯔꯒ ꯊꯥꯖꯤꯟꯕ ꯈꯣꯠꯄ ꯇꯧꯕꯅꯦ꯫ ꯃꯥꯅꯦ꯫ ꯍꯟꯗꯛꯀꯤꯗꯤ ꯋꯥꯕꯒꯤ ꯂꯧꯁꯤꯡ ꯑꯩꯈꯣꯏꯒꯤ ꯉꯔꯥꯡ ꯑꯪꯊꯥꯔꯣꯝ ꯁꯥꯏꯠꯇꯒꯤꯒ ꯍꯥꯏꯔꯛꯏꯗꯣ ꯑꯗꯨꯝ ꯌꯥꯝ ꯇꯥꯕꯗꯗꯤ ꯅꯨꯡꯉꯥꯏꯇ꯭ꯔꯦ꯫ ꯏꯁꯤꯡ ꯄꯤꯕꯤꯗ꯭ꯔꯗꯤ ꯑꯩꯈꯣꯏ ꯂꯧꯈꯣꯡꯗꯣ ꯃꯦꯟꯁꯤꯜꯂꯅꯤ ꯍꯥꯏꯕꯅꯆꯤꯡꯕ ꯃꯈꯣꯏꯒꯤ ꯑꯣꯔꯒꯅꯥꯏꯖꯦꯁꯟ ꯒ꯭ꯔꯨꯞ ꯑꯪꯊꯥꯒꯤ ꯀ꯭ꯂꯕ ꯃꯈꯩꯅꯒ ꯍꯥꯏꯔꯛꯏꯕ ꯑꯟꯗ꯭ꯔꯣꯒꯤ ꯃꯔꯤꯟꯁꯤꯗ ꯄꯨꯔꯛꯀꯗꯕ ꯏꯁꯤꯡꯁꯦ ꯂꯥꯛꯇꯕ ꯍꯥꯏꯇꯥꯔꯦ꯫ ꯊꯧꯕꯥꯜꯂꯣꯝꯗꯩ ꯊꯥꯖꯤꯜꯂꯛꯀꯗꯕꯁꯦ꯫ ꯑꯗꯨꯅ ꯌꯥꯝꯅ ꯑꯋꯥꯕꯒꯤ ꯐꯤꯕꯝ ꯑꯃꯗꯤ ꯍꯟꯗꯛ ꯑꯣꯜꯂꯛꯄ ꯆꯍꯤꯁꯤꯗꯗꯤ ꯃꯥꯌꯣꯛꯅꯒꯗꯧꯔꯤ꯫ ꯑꯗꯨꯅ ꯃꯌꯥꯝꯅꯁꯨ ꯃꯁꯤꯗꯩꯗ ꯀꯔꯤꯅꯣ ꯇꯧꯒꯗꯕꯁꯦ, ꯇꯧꯕ ꯌꯥꯕꯁꯤ ꯍꯥꯏꯔꯒꯗꯤ ꯆꯥꯕꯗ ꯈꯔ ꯍꯟꯊꯍꯟꯕ ꯍꯥꯏꯇꯥꯔꯦꯅꯦ꯫ ꯌꯥꯝ ꯌꯥꯝ ꯆꯥꯊꯣꯛꯇꯕꯒꯤ ꯄꯔꯥ ꯑꯃꯁꯨ ꯇꯝꯁꯤꯟꯕ ꯌꯥꯕꯒꯤ ꯇꯥꯟꯖꯥ ꯑꯃꯁꯨ꯫ ꯍꯣꯏ, ꯍꯣꯏ꯫ ꯏꯌꯥꯝꯕ, ꯑꯗꯨꯒ ꯃꯔꯛ ꯊꯠꯅ ꯃꯌꯥꯝꯅꯁꯨ ꯁꯨꯝ ꯍꯥꯏꯅꯕꯗ, ꯇꯁꯦꯡꯕꯒꯤꯗꯤ ꯍꯟꯗꯛꯀꯤꯁꯦ ꯑꯩꯈꯣꯏꯒꯤꯁꯨ ꯑꯗꯨꯃꯥꯏꯅ 1947ꯗ ꯅꯤꯡꯇꯝꯃꯦ ꯍꯥꯏꯔꯕꯅꯤꯅ ꯑꯩꯈꯣꯏꯅ ꯊꯥꯗꯣꯛꯑꯝꯃ ꯆꯠꯈ꯭ꯔꯒꯁꯨ ꯑꯁꯦꯡꯕꯒꯤ 77 ꯁꯨꯕ ꯑꯣꯏꯒꯗꯣꯏꯅꯤ꯫ 2023 ꯃꯥꯏꯅꯁ 1947 ꯍꯥꯏꯁꯦ ꯆꯍꯤ 67 ꯀꯩꯅꯣ ꯂꯩꯔꯦ꯫ ꯇꯔꯦꯠ꯫ ꯆꯍꯤ 76 ꯂꯩꯔꯦ꯫ 76꯫ ꯄ꯭ꯂꯁ ꯆꯍꯤ 2ꯗꯨꯒꯤ ꯑꯃ ꯑꯦꯗ ꯇꯧꯁꯟꯗꯣꯏꯅꯦꯕ ꯑꯩꯈꯣꯏꯅ ꯐꯤꯔꯥꯜ ꯆꯤꯡꯈꯠꯈꯤꯕ ꯅꯨꯃꯤꯠꯇꯣ꯫ ꯑꯗꯨꯅ ꯄ꯭ꯂꯁ ꯑꯃ ꯇꯧꯁꯜꯂ 77 ꯑꯣꯏꯒꯗꯕꯅꯦ꯫ ꯀꯅꯥꯒꯨꯝꯕ ꯁꯃꯥ ꯃꯐꯝ ꯑꯗꯨꯝ 76 ꯏꯕ ꯈꯣꯠꯄ ꯁꯨꯝ ꯌꯥꯎꯋꯦ, ꯑꯗꯨꯝ ꯃꯤꯁꯇꯦꯛ ꯑꯣꯏꯗꯣꯏ ꯃꯥꯜꯂꯤ ꯃꯗꯨ꯫ ꯑꯗꯨꯃꯥꯏꯅ ꯂꯩ꯫ ꯑꯗꯨꯒ ꯏꯌꯥꯝꯕ, ꯌꯥꯝꯅ ꯅꯨꯡꯉꯥꯏꯇꯕ ꯊꯧꯗꯣꯛꯁꯤꯡ ꯑꯗꯨꯝ ꯊꯣꯛꯇꯕ ꯅꯠꯇꯦ꯫ ꯉꯁꯤ ꯉꯔꯥꯡ ꯑꯈꯥ ꯑꯔꯥꯎꯕꯗꯤ ꯖꯒꯥ ꯖꯒꯥꯗ ꯈꯔ ꯍꯟꯊꯔꯒꯁꯨ ꯌꯥꯝꯅ ꯀꯩꯅꯣ ꯇꯧꯕꯒꯤ ꯇꯥꯟꯖꯥꯁꯤ ꯑꯗꯨꯝ ꯇꯧꯔꯛꯄ ꯌꯥꯕꯒꯤ ꯈꯔꯁꯨ ꯑꯗꯨꯝ ꯀꯥꯞꯁꯤꯜꯂꯛꯄ ꯖꯒꯥꯁꯨ ꯑꯗꯨꯝ ꯌꯥꯎꯔꯤ꯫ ꯑꯗꯨꯅ ꯃꯁꯤ ꯅꯦꯝꯕꯃꯛꯇꯤ ꯅꯠꯇ꯭ꯔꯤ꯫ ꯁꯤꯒꯤ ꯃꯔꯛ ꯊꯠꯅ ꯑꯩꯈꯣꯏꯒꯤ ꯁꯥꯏꯠꯇꯒꯤꯁꯨ ꯀꯩ ꯍꯥꯏꯅꯤ, ꯃꯌꯥꯝꯅꯁꯨ ꯁꯨꯝ ꯈꯟꯁꯨ ꯈꯟꯅꯔꯤꯀꯣ, ꯄꯨꯟꯁꯤꯟꯅꯕꯒꯤ ꯃꯑꯣꯡ ꯏꯎ ꯎꯗꯦ ꯍꯥꯏꯁꯦ ꯑꯗꯨꯝ ꯍꯧꯖꯤꯛꯐꯥꯎꯗ ꯑꯩꯈꯣꯏ ꯌꯥꯝ ꯐꯖꯕ, ꯑꯈꯪꯕ ꯄ꯭ꯔꯣꯐꯦꯁꯔ ꯑꯩꯈꯣꯏꯒꯤ ꯕꯤꯃꯣꯜ ꯁꯥꯔꯅꯒ ꯍꯥꯏꯔꯤꯁꯦ, ꯉꯔꯥꯡ ꯅꯍꯥꯟ ꯁ꯭ꯄꯤꯆ ꯑꯃ ꯃꯥꯏꯁꯨ ꯑꯃꯨꯛ ꯑꯅꯧꯕ ꯑꯃ ꯊꯣꯛꯂꯛꯏꯕ꯫ ꯁꯤ ꯌꯥꯝ ꯐꯖꯩ꯫ ꯃꯥꯅꯒ ꯃꯇꯝ ꯃꯇꯝꯗꯨꯗ ꯈꯪꯖꯔꯨꯕ ꯍꯩꯖꯔꯨꯕꯒꯤ ꯗꯦꯜꯂꯤ ꯌꯨꯅꯤꯚꯔꯁꯤꯇꯤꯗ ꯇꯥꯛꯄꯤ ꯇꯝꯕꯤꯔꯒ ꯑꯣꯖꯥ ꯑꯣꯏꯔꯛꯄꯒꯤ ꯃꯇꯨꯡ ꯏꯟꯅ ꯃꯥꯅꯒ ꯈꯪꯖꯔꯨꯕ ꯃꯅꯤꯄꯨꯔ ꯅꯨꯡꯁꯤꯖꯕꯒꯤ ꯍꯥꯏꯇꯥꯔꯦꯅꯦ, 2000 ꯑꯩꯈꯣꯏꯒꯤ ꯆꯤꯐ ꯃꯤꯅꯤꯁꯇꯔ ꯑꯣꯀ꯭ꯔꯝ ꯏꯕꯣꯕꯤ ꯁꯥꯔꯅ ꯄꯥꯜꯂꯤꯉꯩꯗꯒꯤ ꯍꯧꯅ ꯃꯥꯅꯒ ꯍꯥꯏꯈꯤꯕꯗ ꯊꯕꯛꯇ ꯑꯣꯟꯊꯣꯔꯛꯇꯕ, ꯍꯧꯖꯤꯛꯐꯥꯎꯗ ꯑꯣꯟꯊꯣꯔꯛꯇꯅ ꯂꯩꯈꯤꯕ꯫ ꯑꯗꯨꯅ ꯑꯃꯨꯛ ꯑꯣꯟꯈꯠꯂꯛꯑꯒ ꯁꯣꯝꯗ ꯁꯤꯒꯤ ꯀ꯭ꯔꯥꯏꯁꯤꯁ ꯃꯌꯥꯝꯁꯤ ꯂꯥꯛꯄꯒꯤ ꯌꯥꯝ ꯐꯖꯕ ꯄꯣꯏꯟ ꯑꯃꯈꯛ ꯃꯥ ꯁꯨꯝ ꯅꯩꯅꯩꯌꯦꯕꯀꯣ, ꯏꯌꯥꯝꯕ꯫ ꯍꯣꯏ꯫ ꯁꯤꯗꯅꯤ ꯑꯩꯈꯣꯏꯅ ꯍꯦꯛ ꯍꯦꯛ ꯑꯩꯈꯣꯏꯒꯤ ꯄ꯭ꯔꯖꯥ ꯃꯤꯌꯥꯝꯅ ꯂꯥꯎꯔꯤꯕ ꯈꯣꯡꯂꯤꯕꯁꯤꯁꯨ ꯑꯩꯈꯣꯏꯒꯤ ꯂꯨꯆꯤꯡꯕ ꯑꯣꯏꯕꯤꯔꯤꯕ ꯃꯣꯏꯅꯁꯨ ꯇꯥꯕ ꯑꯃꯈꯛ ꯆꯪꯉꯤꯕ, ꯂꯧꯁꯤꯜꯂꯒ ꯑꯐꯕꯉꯩ ꯂꯧꯗ꯭ꯔꯒꯗꯤ, ꯅꯠꯇ꯭ꯔꯒꯗꯤ ꯚꯣꯠꯀꯤ ꯃꯇꯝꯗ ꯈꯛꯇ ꯑꯩ ꯊꯥꯒꯠꯄꯤꯔꯛꯎ, ꯑꯐꯕ ꯃꯤꯈꯜ ꯈꯟꯕꯤꯌꯨ, ꯑꯗꯨꯒ ꯄ꯭ꯔꯖꯥ ꯁꯦꯕꯥ ꯇꯧꯖꯒꯦ ꯍꯥꯏꯗꯣ ꯑꯩꯈꯣꯏꯒꯤ ꯀꯥꯈ꯭ꯔ ꯃꯇꯨꯡꯗꯗꯤ ꯑꯣꯟꯅ ꯇꯩꯅ ꯇꯧꯔꯛꯄꯗꯨꯅ ꯃꯌꯥꯝꯁꯦ ꯍꯦꯛꯇ ꯈꯧꯇꯛ ꯆꯥꯕ ꯍꯥꯏꯇꯥꯔꯦꯅꯦ, ꯑꯃꯨꯛ ꯑꯃꯨꯛ ꯃꯅꯤꯡ ꯍꯜꯂꯒ ꯀꯩꯅꯣ ꯇꯧꯔꯤꯁꯤꯕꯣ ꯍꯥꯏꯕꯒꯤ ꯋꯥꯈꯜꯂꯣꯟꯗꯣ ꯄ꯭ꯔꯖꯥ ꯃꯤꯌꯥꯝꯗ ꯑꯗꯨꯝ ꯑꯩꯈꯣꯏ ꯆꯃꯝꯅꯕꯁꯦ ꯑꯗꯨꯝ ꯍꯧꯖꯤꯛ ꯍꯧꯖꯤꯛꯇꯁꯨ ꯂꯩꯔꯤ꯫ ꯑꯗꯨꯅ ꯑꯣꯖꯥ ꯕꯤꯃꯣꯜ ꯍꯣꯏꯅꯒ ꯍꯥꯏꯈ꯭ꯔꯤꯗꯨ ꯌꯥꯝ ꯐꯖ ꯐꯖꯕ ꯄꯣꯏꯟ ꯊꯝꯕꯤ꯫ ꯑꯗꯨꯒ ꯃꯌꯥꯝꯅꯗꯤ ꯅꯦꯠꯇꯨ ꯌꯥꯗ꯭ꯔꯕꯅꯤꯅ ꯐꯖꯔꯒꯁꯨ ꯈꯪꯕ ꯀꯥꯡꯕꯨꯅ ꯈꯔ ꯇꯥꯖꯕ ꯋꯥꯅꯤ, ꯇꯥꯖꯗꯕ ꯀꯥꯡꯕꯨꯗꯤ ꯏꯟꯇꯔꯅꯦꯠ ꯃꯣꯕꯥꯏꯜ ꯊꯥꯗ꯭ꯔꯤꯕꯅꯤꯅ ꯈꯪꯗꯕꯁꯨ ꯌꯥꯝ ꯌꯥꯎꯔꯝꯈꯤꯅꯤ꯫ ꯑꯗꯨꯅ ꯑꯩꯈꯣꯏꯁꯦ ꯑꯃꯨꯛꯇꯪ ꯄꯨꯟꯁꯤꯟꯅꯁꯤ, ꯑꯗꯨꯒ ꯄꯨꯟꯁꯤꯜꯂꯒ ꯑꯗꯨꯃꯥꯏꯅ ꯆꯦꯠꯅ ꯃꯤꯀꯨꯞ ꯅꯥꯍꯨꯝ ꯊꯥꯡ ꯁꯤꯡꯅ ꯂꯩꯕꯒꯤ ꯃꯇꯝꯗꯨ ꯂꯩꯃꯤꯟꯅꯈꯤꯁꯤ, ꯅꯠꯇ꯭ꯔꯒꯗꯤ ꯈꯨꯗꯣꯡꯆꯥꯕ ꯂꯧꯒꯗꯕꯒꯤ ꯉꯥꯏꯕ ꯇꯥꯟꯖꯥꯅꯤ ꯍꯥꯏꯕ ꯋꯥꯐꯝ ꯈꯤꯇꯪ ꯊꯝꯖꯅꯤꯡꯉꯦ ꯇꯧꯖꯔꯛꯄꯅꯤ꯫ Thank you, ꯌꯥꯝꯅ ꯊꯥꯒꯠꯆꯔꯤ꯫ ꯊꯥꯒꯠꯆꯔꯤ ꯏꯅꯥꯎ ꯁꯦꯛꯁꯄꯤꯌꯔ, ꯐꯖꯕ ꯋꯥꯐꯝꯁꯤꯡ ꯊꯝꯕꯤꯔꯝꯃꯤ꯫ ꯌꯦꯁ, ꯄꯨꯝꯅꯃꯛꯁꯤꯡ ꯉꯁꯥꯏꯁꯨ ꯑꯩꯅ ꯄꯟꯖꯕꯗꯨꯅꯤ꯫ ꯂꯥꯟꯁꯤꯒꯤ ꯍꯧꯔꯛꯐꯝ ꯄꯥꯟꯗꯝ ꯑꯃꯒꯤ ꯃꯈꯥꯗ ꯇꯧꯔꯛꯄ ꯉꯥꯛꯇꯅꯤ, ꯑꯗꯨꯕꯨ ꯃꯈꯣꯏꯅ ꯌꯥꯝꯅ ꯄꯥꯝꯅ ꯊꯥꯖꯔꯝꯕ, ꯃꯈꯣꯏꯅ ꯄꯨꯝꯅꯃꯛꯅ ꯌꯥꯔꯝꯕ ꯑꯃꯤꯠ ꯁꯥꯍꯒ, ꯑꯃꯤꯠ ꯁꯥꯍꯒꯤ ꯋꯥꯐꯝ ꯈꯔꯅ ꯑꯩꯈꯣꯏꯅ ꯑꯃꯤꯠ ꯁꯥꯍꯗ ꯏꯟꯁꯤꯜꯂꯨꯕꯁꯨ ꯅꯠꯇꯦ, ꯑꯃꯤꯠ ꯁꯥꯍꯗꯨ ꯄꯥꯛ ꯎꯅꯒꯦ ꯍꯥꯏꯕ ꯐꯥꯎꯕ ꯌꯥꯕ ꯅꯠꯇꯦ, ꯄ꯭ꯔꯥꯏꯝ ꯃꯤꯅꯤꯁꯇꯔ ꯐꯪꯉꯤ, ꯑꯩꯈꯣꯏꯒꯤ ꯆꯤꯐ ꯃꯤꯅꯤꯁꯇꯔꯅ ꯐꯥꯎꯕ ꯎꯅꯕꯗ ꯌꯥꯕ ꯅꯠꯇꯦ꯫ ꯁꯤꯗꯒꯤ ꯆꯠꯈ꯭ꯔꯤꯕ ꯃꯌꯥꯝ ꯇꯣꯉꯥꯟ ꯇꯣꯉꯥꯟꯕꯁꯤꯡ ꯑꯗꯨ ꯑꯩꯈꯣꯏ ꯎꯅꯅꯕ ꯆꯠꯂꯨꯕꯗꯨ, ꯉꯁꯥꯏꯁꯨ ꯁꯨꯅꯤꯟꯗꯅ ꯄꯟꯕꯤꯔꯝꯕꯗꯨ, ꯀꯅꯥꯃꯠꯇ ꯎꯅꯕ ꯑꯗꯨꯝ ꯐꯪꯉꯛꯈꯤꯗꯦ꯫ ꯄ꯭ꯔꯥꯏꯝ ꯃꯤꯅꯤꯁꯇꯔꯒ ꯑꯗꯨ ꯑꯝꯇ ꯎꯅꯗꯦ, ꯑꯝꯇ ꯎꯅ ꯐꯪꯗꯦ꯫ ꯑꯗꯨꯅ ꯃꯁꯥꯃꯛꯀꯤ ꯂꯩꯉꯥꯛꯅꯤ, ꯃꯁꯥꯃꯛꯀꯤ ꯂꯩꯉꯥꯛꯇ ꯂꯩꯕ ꯃꯤꯑꯣꯏꯁꯤꯡꯅ ꯐꯥꯎꯕ ꯎꯅꯕ ꯐꯪꯗꯦ ꯍꯥꯏꯕ ꯇꯥꯏ꯫ ꯑꯗ ꯃꯩꯇꯩꯁꯤꯡꯅ ꯂꯣꯏꯅ ꯏꯟꯁꯤꯜꯂꯀꯥꯟꯗ ꯄꯨꯝꯅꯃꯛꯁꯤꯡ ꯑꯗꯨ ꯃꯈꯣꯏ ꯂꯣꯏꯁꯤꯟꯈ꯭ꯔꯣ, ꯃꯈꯣꯏ ꯃꯥꯡꯍꯟꯈ꯭ꯔꯣ ꯍꯥꯏꯕ ꯂꯩꯇꯦ꯫ ꯍꯣꯏ, ꯂꯥꯟꯗ ꯁꯣꯛꯅꯕ ꯍꯥꯏꯗꯨꯗꯤ ꯂꯥꯟꯗꯨꯗꯤ ꯅꯥꯀꯟ ꯑꯅꯤꯃꯛꯀꯤ, ꯃꯣꯏꯁꯨ ꯁꯤ, ꯑꯩꯈꯣꯏꯁꯨ ꯁꯤ, ꯑꯗꯨꯝꯕ ꯑꯗꯨꯝ ꯂꯩꯈ꯭ꯔꯦ꯫ ꯄꯨꯝꯅꯃꯛꯁꯤꯗ ꯑꯃꯤꯠ ꯁꯥꯍꯒꯤ ꯋꯥꯐꯝ ꯑꯃꯅ ꯃꯈꯣꯏꯅ ꯌꯥꯗꯕꯗꯨꯅ ꯑꯃꯤꯠ ꯁꯥꯍꯒꯤ ꯋꯥꯐꯝꯗꯨ ꯁꯦꯡꯗꯣꯛꯀꯗꯕꯅꯤ ꯍꯥꯏꯕ ꯋꯥꯐꯝ ꯑꯃ ꯂꯥꯛꯑꯦꯕ꯫ ꯍꯧꯖꯤꯛ ꯂꯥꯛꯏ ꯋꯥꯐꯝꯁꯤ ꯄꯨꯝꯅꯃꯛꯁꯤ ꯀꯔꯤ ꯂꯥꯛꯀꯗꯣꯏꯅꯣ ꯍꯥꯏꯕ ꯋꯥꯐꯝꯁꯤꯗ ꯃꯔꯨꯑꯣꯏꯅ ꯑꯃꯤꯠ ꯁꯥꯍꯒ ꯌꯥꯅꯈꯤꯕ ꯋꯥꯐꯝꯗ ꯆꯨꯔꯆꯥꯟꯄꯨꯔꯗꯒꯤ, ꯀꯥꯡꯄꯣꯛꯄꯤꯗꯒꯤ ꯑꯇꯣꯞꯄ ꯁ꯭ꯇꯦꯠꯇ ꯍꯦꯂꯤꯄꯦꯗ, ꯍꯦꯂꯤ ꯁꯥꯔꯚꯤꯁ ꯍꯥꯏꯇꯥꯔꯦ, ꯍꯦꯂꯤꯀꯣꯞꯇꯔꯒꯤ ꯁꯥꯔꯚꯤꯁ ꯑꯩꯈꯣꯏ ꯂꯩꯍꯟꯈ꯭ꯔꯦ꯫ ꯁꯥꯔꯚꯤꯁ ꯂꯩꯕ ꯌꯥꯝꯅ ꯐꯩ꯫ ꯏꯆꯤꯟ ꯏꯅꯥꯎꯁꯤꯡ ꯃꯄꯥꯟꯗ ꯆꯠꯄ, ꯂꯥꯏꯔꯤꯛ ꯂꯥꯏꯁꯨ ꯇꯝꯕꯒꯤ ꯆꯠꯄꯗ ꯈꯣꯠꯄꯗ ꯌꯥꯝ ꯅꯨꯡꯉꯥꯏꯔꯝꯃꯣꯏ꯫ ꯅꯨꯄꯤ ꯑꯃꯈꯛꯅꯁꯨ, ꯏꯆꯟꯅꯨꯄꯤꯁꯤꯡ ꯑꯃꯅ ꯈꯣꯡꯅ ꯂꯥꯛꯑꯝ ꯇꯥꯔꯗꯤ ꯃꯥ ꯁꯤꯅꯤ, ꯃꯥ ꯑꯦꯌꯥꯔꯄꯣꯔꯠ ꯌꯧꯔꯛꯄꯗ ꯌꯥꯝꯅ ꯋꯥꯅ ꯂꯥꯛꯈꯤ ꯍꯥꯏ꯫ ꯃꯗꯨ ꯂꯥꯟꯗꯨꯒꯤ ꯆꯩꯊꯦꯡꯅꯤ꯫ ꯑꯗꯨ ꯂꯥꯟꯗꯨꯗꯤ ꯑꯃꯅ ꯑꯣꯏꯔꯁꯨ ꯑꯃꯅ ꯑꯣꯏꯔꯁꯨ ꯂꯥꯟ ꯀꯅꯥꯅ ꯍꯧꯈꯤ, ꯀꯔꯤꯒꯤꯗꯃꯛꯇ ꯂꯥꯟ ꯍꯧꯔꯛꯈꯤ, ꯂꯥꯟꯅ ꯄꯤꯕ ꯆꯩꯊꯦꯡꯅꯤ ꯄꯨꯝꯅꯃꯛꯁꯤꯡ ꯑꯗꯨ꯫ ꯍꯧꯖꯤꯛ ꯍꯥꯏꯔꯤꯕꯁꯤꯡꯒꯤ ꯁ꯭ꯇꯦꯠꯁꯦ ꯑꯇꯣꯞ ꯑꯇꯣꯞꯄꯗ ꯆꯠꯅꯕꯒꯤ ꯈꯨꯗꯣꯡꯆꯥꯕꯁꯤ ꯍꯦꯂꯤꯄꯦꯗ ꯆꯠꯄꯁꯤ ꯌꯥꯝ ꯐꯩ꯫ ꯑꯃꯔꯣꯝꯗ ꯅꯨꯡꯁꯤ ꯆꯥꯟꯅꯅ ꯑꯗꯨꯝ ꯂꯩꯕ ꯃꯇꯝꯗ ꯏꯝꯐꯥꯜꯗꯒꯤ ꯑꯗꯨꯝ ꯑꯦꯌꯥꯔꯄꯣꯔꯠ ꯑꯩꯈꯣꯏꯒꯤ ꯆꯨꯔꯆꯥꯟꯄꯨꯔꯐꯥꯎ ꯆꯠꯄꯗ ꯄꯪꯀꯨꯏ ꯀꯨꯏꯕ ꯅꯠꯇꯦꯕ꯫ ꯃꯗꯨꯗ ꯒꯥꯔꯤꯗ ꯅꯤꯡꯇꯝꯅ ꯆꯠꯂꯝꯕ ꯄꯣꯠꯇꯨ ꯇꯣꯛꯊꯣꯛꯑꯀꯥꯟꯗ ꯍꯦꯂꯤꯀꯣꯞꯇꯔꯅ ꯀꯌꯥꯝ ꯀꯨꯏꯅ ꯆꯠꯂꯛꯀꯗꯧꯔꯤꯅꯣ? ꯅꯣꯡ ꯆꯤꯡ ꯆꯨꯔꯀꯥꯟꯗ ꯀꯔꯤ ꯑꯣꯏꯔꯛꯀꯅꯤ? ꯃꯗꯨ ꯆꯠꯂꯤꯕ ꯃꯤꯁꯤꯡꯗꯨꯒꯤ ꯄꯨꯟꯁꯤ ꯅꯨꯡꯉꯥꯏꯔꯛꯀꯗ꯭ꯔꯥ? ꯆꯠꯊꯣꯛ ꯆꯠꯁꯤꯟꯗ ꯍꯦꯟꯅ ꯁꯦꯜ ꯂꯩꯇꯕ ꯃꯤꯗꯗꯤ ꯀꯌꯥꯃꯨꯛ ꯅꯨꯡꯉꯥꯏꯔꯛꯑꯣꯏ? ꯃꯗꯨꯃꯥꯏꯅ ꯇꯧꯔ ꯀꯌꯥꯝ ꯀꯨꯏꯅ ꯍꯤꯡꯗꯣꯔꯤꯒꯦ? ꯑꯦꯅꯤꯋꯦ, ꯋꯥꯈꯜ ꯃꯨꯟꯅ ꯈꯟꯅꯔꯀꯥꯟꯗ ꯑꯅꯤꯃꯛꯀꯤ ꯑꯣꯏꯕ ꯋꯥꯐꯝꯗ ꯈꯔ ꯇꯔꯦꯠ ꯇꯔꯥ ꯊꯣꯛꯅ ꯈꯟꯅꯔꯒ ꯑꯐꯕ ꯃꯥꯏꯀꯩ ꯑꯃꯗ ꯑꯁꯣꯝꯒꯤꯁꯨ ꯃꯣꯏ ꯇꯥꯟꯕ ꯌꯥꯕꯗꯣ ꯑꯗꯨꯝ ꯗꯦꯃꯣꯀ꯭ꯔꯦꯇꯤꯛ ꯑꯣꯏꯕ ꯃꯑꯣꯡꯗ ꯇꯥꯟꯕꯤꯌꯨ꯫ ꯁꯔꯀꯥꯔꯗꯒꯤ ꯌꯥꯔꯛꯑꯦ ꯌꯥꯕꯤꯌꯨ, ꯑꯃ ꯇꯧꯔꯦ ꯇꯧꯕꯤꯌꯨ꯫ ꯑꯗꯨ ꯁ꯭ꯇꯦꯠ ꯌꯥꯝꯅ ꯆꯥꯎꯕ ꯁ꯭ꯇꯦꯠ, ꯌꯦꯁ, UPꯗꯒꯤ ꯊꯨꯒꯥꯏꯔꯀꯥꯟꯗ, ꯕꯤꯍꯥꯔꯗꯒꯤ ꯊꯨꯒꯥꯏꯔꯀꯥꯟꯗ ꯁꯦꯝꯈꯤꯕ ꯁꯠꯇꯤꯁꯒꯔ, ꯎꯠꯇꯔꯥꯟꯆꯟ, ꯑꯗꯨ ꯑꯗꯥ ꯁꯦꯝꯈꯤꯕ ꯌꯥꯝ ꯂꯩ꯫ ꯃꯤꯒꯤꯗꯤ ꯁ꯭ꯇꯦꯠꯇꯨ ꯌꯥꯝ ꯆꯥꯎꯕ ꯆꯥꯎꯕ ꯉꯥꯛꯇꯅꯦ ꯍꯥꯏꯕ꯫ ꯄꯤꯛꯈ꯭ꯔꯕ ꯃꯅꯤꯄꯨꯔꯒꯤ ꯀꯩꯅꯣ, ꯁ꯭ꯀ꯭ꯋꯥꯔ ꯕꯔꯒ ꯀꯤꯂꯣꯃꯤꯇꯔ 20,022 ꯈꯛ ꯂꯩꯕꯁꯤꯗ ꯑꯍꯨꯝ ꯊꯣꯛꯅ ꯃꯆꯦꯠ ꯊꯣꯛꯅ ꯈꯥꯏꯗꯣꯛꯂꯒ ꯀꯔꯤꯅꯣꯕ ꯇꯧꯗꯣꯏꯁꯦ? ꯀꯔꯝꯕꯗ ꯆꯥꯎꯈꯠꯄ ꯄꯨꯔꯛꯀꯗꯧꯔꯤꯅꯣ? ꯃꯗꯨꯒꯤ ꯃꯪꯂꯥꯟꯗꯨꯗꯤ ꯑꯩꯈꯣꯏꯗꯒꯤ ꯃꯆꯦꯠ ꯂꯧꯊꯣꯛꯈ꯭ꯔꯣ, ꯃꯤꯖꯣꯔꯥꯝꯒ ꯄꯨꯜꯂꯒ ꯑꯇꯣꯞꯄꯒ ꯄꯨꯜꯂꯒ ꯆꯥꯎꯅ ꯁꯦꯝꯕ ꯀꯟꯇ꯭ꯔꯤ ꯑꯃ ꯑꯣꯏꯒꯦ ꯍꯥꯏꯕꯒꯤ ꯋꯥꯈꯜꯂꯣꯟꯗꯨ ꯑꯣꯏꯔꯝꯕꯁꯨ ꯌꯥꯏ꯫ ꯑꯦꯅꯤꯋꯦ, ꯃꯗꯨ ꯑꯩꯈꯣꯏ ꯈꯪꯗꯦ꯫ ꯊꯥꯒꯠꯆꯔꯤ ꯄꯨꯝꯅꯃꯛꯇꯤ꯫ ꯑꯗꯨꯅ ꯂꯥꯟꯁꯤ ꯁꯨꯃꯥꯏ ꯁꯨꯝ ꯇꯧ ꯂꯩꯔꯒꯗꯤ ꯅꯥꯀꯟ ꯑꯅꯤꯃꯛꯀꯤ ꯃꯥꯡꯖꯕ ꯂꯩꯒꯅꯤ꯫ ꯑꯁꯣꯝꯗ ꯁꯤꯕꯗꯁꯨ ꯑꯁꯣꯝꯒꯤ ꯏꯃꯥ ꯀꯞꯀꯅꯤ, ꯁꯣꯝꯗ ꯁꯤꯕꯗꯁꯨ ꯁꯣꯝꯒꯤ ꯏꯃꯥ ꯀꯞꯀꯅꯤ꯫ ꯏꯃꯥ ꯍꯥꯏꯕꯁꯤꯗꯤ ꯑꯃꯠꯇꯅꯤ꯫ ꯏꯃꯥꯒꯤ ꯏꯃꯣꯁꯟꯗꯤ ꯆꯞ ꯃꯥꯟꯅꯒꯅꯤ꯫ ꯃꯃꯥꯅ ꯀꯨꯗ ꯃꯆꯥ ꯁꯤꯕ ꯌꯦꯡꯕ ꯃꯇꯝꯗ ꯑꯩꯈꯣꯏꯅꯁꯨ, "ꯑꯣ, ꯑꯁꯣꯝꯒꯤꯁꯨ ꯁꯤ" ꯍꯥꯏꯕꯒꯤ ꯀꯞꯄꯒꯤ ꯅꯨꯡꯉꯥꯏꯇꯕꯗꯤ ꯑꯦꯖ ꯑꯦ ꯍ꯭ꯌꯨꯃꯦꯟ ꯕꯤꯡ ꯑꯩꯈꯣꯏꯁꯨ ꯐꯥꯎꯋꯦꯕ꯫ ꯑꯗꯣ ꯄꯨꯝꯅꯃꯛꯁꯤꯡꯗꯨ ꯀꯅꯥ ꯊꯣꯛꯍꯜꯂꯤꯅꯣ ꯍꯥꯏꯕꯗꯣ ꯈꯟꯅꯕꯒꯤ ꯃꯇꯝ ꯑꯣꯏꯔꯛꯀꯅꯦꯕ꯫ ꯑꯗꯨꯅ ꯂꯥꯟ ꯂꯣꯏꯗ꯭ꯔꯒꯗꯤ ꯑꯩꯈꯣꯏꯒꯤꯁꯨ ꯁꯤꯅꯤ, ꯃꯈꯣꯏꯁꯨ ꯁꯤꯅꯤ꯫ ꯇꯁꯦꯡꯕꯅꯤ, ꯑꯩꯈꯣꯏꯒꯤꯗꯤ ꯍꯧꯖꯤꯛ ꯉꯥꯛꯊꯣꯛꯑꯒ ꯂꯩꯕꯅꯤ꯫ ꯑꯗꯨꯅ ꯄꯨꯝꯅꯃꯛ ꯆꯠꯂꯒ ꯆꯠꯁꯤ ꯂꯥꯛꯑꯣ ꯍꯥꯏꯔꯒ ꯂꯥꯟ ꯑꯣꯏꯅ ꯆꯠꯄꯗꯤ ꯑꯃꯨꯛ ꯅꯠꯇꯦꯕ꯫ ꯑꯦꯅꯤꯋꯦ, ꯑꯗꯨꯒꯨꯝꯕ ꯂꯥꯟꯃꯤ, ꯑꯗꯨꯒꯨꯝꯕ ꯈꯣꯡꯖꯪꯂꯣꯏ ꯂꯩꯕꯁꯨ ꯅꯠꯇ꯭ꯔꯤꯕ꯫ ꯑꯗꯨꯅ ꯀꯨꯏꯅ ꯁꯨꯃꯥꯏꯅ ꯁꯨꯝ ꯎꯪꯈꯠꯅ ꯂꯩꯔꯗꯤ ꯑꯅꯤꯃꯛꯀꯤ ꯑꯐꯕ ꯑꯣꯏꯔꯣꯏ꯫ ꯑꯗꯨꯅ ꯄꯨꯝꯅꯃꯛꯁꯤ ꯋꯥꯈꯜ ꯇꯥꯅ ꯈꯟꯕꯤꯔꯀꯥꯟꯗ ꯍꯦꯟꯅ ꯑꯐꯕꯗ ꯅꯥꯀꯟ ꯑꯅꯤꯃꯛꯀꯤ ꯍꯥꯏꯕ ꯇꯥꯏ꯫ ꯑꯗꯨꯅ ꯃꯔꯨꯑꯣꯏꯅ ꯁꯦꯟꯇꯔꯅ ꯑꯆꯧꯕ ꯔꯤꯁꯛ ꯑꯃ ꯂꯧꯕꯤꯕ ꯇꯥꯏ꯫ ꯑꯗꯣ ꯉꯁꯤꯒꯤ ꯂꯥꯁ ꯀꯣꯜ ꯂꯧꯈꯠꯆꯒꯦ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ꯫ ꯇꯔꯥꯝꯅ ꯑꯣꯛꯆꯔꯤ꯫ ꯍꯦꯜꯂꯣ꯫ ꯃꯤꯡꯒ ꯂꯩꯐꯝꯒ ꯍꯥꯏꯕꯤꯌꯨ꯫ ꯑꯣ, ꯑꯩ ꯐꯧꯁꯥ ꯂꯩꯀꯥꯏꯗꯒꯤꯅꯦ꯫ ꯑꯩꯁꯦ ꯂꯥꯟ ꯆꯦꯜꯂꯤꯕꯅꯤ ꯏꯕꯨꯡꯉꯣ꯫ ꯑꯗꯣ ꯃꯣꯏꯅꯀꯣ, ꯀꯨꯀꯤꯁꯤꯡꯁꯤꯅ ꯇꯧꯔꯤꯁꯦ, ꯑꯩꯁꯦ ꯁꯨꯝ ꯄꯦꯟꯗꯕꯒꯤ ꯁꯨꯝ ꯍꯥꯏꯖꯔꯛꯄꯅꯦ, ꯍꯧꯕꯗꯤ ꯍꯧꯈꯔꯦꯀꯣ꯫ ꯍꯣꯏ, ꯍꯣꯏ꯫ ꯀꯨꯀꯤꯁꯤꯡꯁꯤꯅ ꯇꯧꯔꯤꯁꯤ, ꯏꯄꯤꯁꯦꯟꯇꯔꯁꯦ ꯆꯨꯔꯆꯥꯟꯄꯨꯔ, ꯇꯣꯔꯕꯨꯡ, ꯕꯪꯒꯂꯥ, ꯀꯥꯡꯕꯥꯏ, ꯐꯧꯁꯥꯈꯥꯏꯗꯅꯤ꯫ ꯑꯗꯨꯗ ꯃꯣꯏꯅ ꯄꯤꯁ ꯔꯦꯂꯤꯅꯦꯅ ꯆꯠꯂꯒ ꯅꯣꯡꯃꯩ ꯌꯥꯟꯗꯅ, ꯃꯈꯨꯠꯇ ꯈꯨꯠꯂꯥꯏ ꯄꯥꯏꯗꯅ ꯆꯠꯂꯦ꯫ ꯑꯗꯨꯒ ꯆꯠꯂꯒ ꯀꯥꯡꯕꯥꯏꯁꯤꯗ ꯆꯠꯂꯦ, ꯍꯥꯏꯖꯤꯜꯂꯒ ꯃꯅꯤꯡꯂꯣꯝꯗꯒꯤ, ꯂꯧꯕꯨꯛ ꯂꯣꯝꯗꯒꯤ ꯍꯥꯏꯖꯤꯜꯂꯒ ꯃꯩꯇꯩꯒꯤ ꯌꯨꯝ ꯀꯩꯁꯨ ꯈꯪꯖꯗ꯭ꯔꯕ, ꯁꯨꯔꯒ ꯅꯣꯝꯃꯒ ꯂꯩꯖꯕ ꯃꯩꯇꯩꯒꯤ ꯌꯨꯝꯁꯤꯗ ꯃꯣꯏꯅ ꯃꯩ ꯊꯥꯕꯤꯔꯦ꯫ ꯑꯗꯨꯝ ꯃꯣꯏꯅ ꯆꯠꯂꯤꯕ, ꯄꯨꯔꯤꯕ ꯈꯨꯠꯂꯥꯏ ꯃꯌꯥꯝ, ꯌꯥꯜꯂꯤꯕ ꯈꯨꯠꯂꯥꯏ ꯃꯌꯥꯝ ꯄꯨꯝꯅꯃꯛꯁꯤ ꯃꯅꯤꯄꯨꯔ ꯒꯣꯔꯃꯦꯟꯅ ꯎꯕꯤꯗꯕ꯭ꯔꯥ, ꯏꯟꯗꯤꯌꯥ ꯒꯣꯔꯃꯦꯟꯅ ꯎꯕꯤꯗꯕ꯭ꯔꯥ? ꯁꯤꯅꯤ ꯑꯩꯅ ꯍꯪꯖꯅꯤꯡꯕ꯫ ꯍꯥꯏꯕꯤꯌꯨ꯫ ꯑꯁꯨꯛ ꯀꯨꯏꯔꯕ ꯊꯥ 3 ꯅꯨꯃꯤꯠ 100ꯅꯤ ꯁꯨꯔꯛꯑꯕꯁꯤꯕꯨ ꯃꯅꯤꯄꯨꯔ ꯒꯣꯔꯃꯦꯟꯅꯁꯨ, ꯑꯗꯩꯗꯤ ꯏꯟꯗꯤꯌꯥ ꯒꯣꯔꯃꯦꯟꯅꯁꯨ ꯀꯨꯀꯤꯁꯤꯡꯁꯤꯅ ꯇꯧꯔꯤꯁꯤ, ꯃꯣꯏꯅ, "ꯑꯦ, ꯅꯣꯏꯅ ꯁꯤ, ꯅꯣꯏꯅ ꯇꯧꯔꯤꯁꯤ ꯆꯨꯝꯃꯤ, ꯂꯥꯜꯂꯤ" ꯍꯥꯏꯅꯁꯨ ꯍꯥꯏꯕꯤꯗꯦ꯫ ꯃꯤꯒꯤ ꯃꯌꯨꯝ ꯃꯀꯩ ꯇꯨꯝꯗꯅ, ꯑꯗꯒꯤ ꯃꯥꯟ ꯆꯥꯡ ꯄꯨꯊꯣꯛꯄ ꯅꯪꯗꯗꯅ, ꯃꯆꯥ ꯄꯝꯗꯅ ꯆꯦꯜꯂꯤꯕ ꯑꯁꯤ ꯄ꯭ꯔꯤꯊꯤꯕꯤ, ꯀꯩꯅꯣ, ꯏꯟꯗꯤꯌꯥ ꯄꯨꯝꯅꯃꯛꯅ, ꯃꯅꯤꯄꯨꯔ ꯄꯨꯝꯅꯃꯛꯅ ꯎꯕꯤꯔꯝꯒꯅꯤ꯫ ꯃꯆꯥꯁꯤꯡ ꯄꯣꯗꯅ, ꯆꯦꯟꯗꯅ ꯇꯧꯔꯤꯕꯁꯤꯕꯨ ꯑꯁꯤ ꯏꯟꯗꯤꯌꯥ ꯒꯣꯔꯃꯦꯟꯅ ꯎꯕꯤꯗꯕ꯭ꯔꯥ, ꯃꯅꯤꯄꯨꯔ ꯒꯣꯔꯃꯦꯟꯅ ꯎꯕꯤꯗꯕ꯭ꯔꯥ? ꯑꯁꯤꯅꯤ ꯑꯩꯅ ꯍꯪꯖꯅꯤꯡꯉꯤꯁꯦ꯫ ꯌꯥꯝꯅ ꯍꯥꯏꯖꯅꯤꯡꯕꯗꯤ ꯅꯠꯇꯦ꯫ ꯋꯥꯐꯝꯁꯤꯅ ꯂꯣꯏꯕꯤꯔꯕ꯭ꯔꯥ? ꯂꯣꯏꯖꯔꯦ, ꯂꯣꯏꯖꯔꯦ꯫ ꯏꯁꯥꯒꯤ ꯌꯨꯝ ꯃꯩ ꯆꯥꯛꯄꯤꯈ꯭ꯔꯕ꯭ꯔꯥ? ꯑꯧ, ꯆꯥꯛꯄꯤꯈ꯭ꯔꯦ, ꯆꯥꯛꯈ꯭ꯔꯦ꯫ ꯑꯩꯁꯦ ꯐꯧꯁꯥꯈꯥꯏꯗꯩꯅꯤ, ꯏꯄꯤꯁꯦꯟꯇꯔ ꯑꯣꯏꯔꯤꯕ ꯑꯗꯨꯗꯒꯤꯅꯦ ꯍꯥꯏꯕ꯫ ꯑꯁꯤ ꯃꯅꯤꯄꯨꯔ ꯒꯣꯔꯃꯦꯟꯅ, ꯏꯟꯗꯤꯌꯥ ꯒꯣꯔꯃꯦꯟꯅ ꯁꯤ ꯎꯕꯤꯗꯕ꯭ꯔꯥꯕ ꯀꯨꯀꯤꯁꯤꯡꯁꯤꯅ ꯇꯧꯔꯤꯁꯦ? ꯃꯣꯏꯅ ꯍꯥꯏ ꯀꯨꯀꯤꯅ ꯍꯥꯏ, ꯃꯩꯇꯩ ꯅꯣꯏꯅ ꯍꯥꯟꯅ ꯊꯥꯕꯅꯤ ꯍꯥꯏ, ꯃꯩꯇꯩꯅ ꯍꯥꯏ ꯀꯨꯀꯤꯅ ꯊꯥꯕꯅꯤ ꯍꯥꯏ꯫ ꯈ꯭ꯋꯥꯏꯒꯤ ꯍꯧꯕ ꯃꯩ ꯊꯥꯕꯁꯦ ꯄꯥꯎꯆꯥꯎ ꯂꯩꯀꯥꯏ ꯍꯥꯏꯕ ꯂꯝꯁꯤꯗꯅꯤ꯫ ꯃꯣꯏꯒꯤ ꯀꯨꯀꯤ ꯋꯥꯔ, ꯀꯨꯀꯤꯒꯤ ꯄꯤꯂꯔ ꯃꯩ ꯊꯥꯏ, ꯃꯗꯨꯗꯤ ꯃꯈꯣꯏ ꯖꯥꯇꯤ ꯃꯁꯦꯟꯅ ꯊꯥꯖꯕꯅꯤ꯫ ꯑꯩꯈꯣꯏ ꯃꯩꯇꯩꯅ ꯃꯣꯏꯒꯤ ꯈꯨꯜꯂꯛꯇꯨꯗ, ꯃꯣꯏꯒꯤ ꯆꯨꯔꯆꯥꯟꯄꯨꯔꯒꯤ ꯂꯝꯗꯨꯗ ꯃꯩꯇꯩꯅ ꯃꯗꯨ ꯀꯩꯗꯧꯉꯩꯗ ꯊꯥꯒꯗꯕ ꯅꯠꯇꯦ ꯏꯕꯨꯡꯉꯣ꯫ ꯃꯩꯇꯩꯅ ꯀꯩꯗꯧꯉꯩꯗ ꯊꯥꯒꯗꯕ ꯅꯠꯇꯦ꯫ ꯃꯣꯏ ꯖꯥꯇꯤ ꯃꯁꯦꯟꯅ ꯊꯥꯖꯔꯒ ꯍꯧꯖꯤꯛꯁꯤ ꯃꯩꯇꯩ ꯅꯣꯏꯅ ꯊꯥꯕꯅꯤ, ꯃꯩꯇꯩ ꯅꯣꯏꯅ ꯊꯥꯕꯅꯦꯅ ꯃꯣꯏꯅ ꯍꯟꯖꯟ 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 ꯀꯨꯀꯤꯁꯤꯡꯁꯤꯅ ꯉꯥꯡꯉꯦꯕ, ꯀꯨꯀꯤꯁꯤꯡꯁꯤꯅ꯫ ꯑꯗꯨꯕꯨ ꯊꯥꯔꯤꯕ ꯃꯤꯗꯣ ꯃꯣꯏ ꯐꯥꯅꯕ ꯍꯣꯠꯅꯕ ꯀꯔꯤ ꯀꯥꯏꯒꯦ? ꯊꯥꯔꯤꯕ ꯃꯤꯗꯨꯅ, ꯍꯣꯏꯅꯦ, ꯊꯥꯔꯦꯅ ꯃꯩꯇꯩꯅ ꯊꯥꯔꯦ ꯍꯥꯏꯔꯁꯤꯅꯦ, ꯊꯥꯗꯦꯅ ꯑꯗꯨꯝ ꯍꯥꯏ꯫ ꯃꯣꯏꯅ ꯂꯩꯔꯤꯕ ꯃꯐꯝꯗꯨ ꯀꯨꯀꯤꯒꯤ ꯂꯝꯅꯤ꯫ ꯀꯨꯀꯤꯒꯤ ꯂꯝꯗꯨꯗ ꯇꯌꯥꯔ ꯄꯥꯏꯔꯒ ꯃꯩꯇꯩꯅ ꯊꯧꯅꯥ ꯐꯅ ꯃꯤꯒꯤ ꯂꯩꯀꯥꯏꯗꯨꯗ ꯆꯪꯉꯒ ꯃꯩ ꯊꯥꯕ ꯉꯝꯒꯗꯧꯔꯤꯕ ꯃꯩꯇꯩꯁꯤꯡꯗꯨꯕꯨ ꯉꯝꯒꯗ꯭ꯔꯥ? ꯃꯈꯣꯏꯅ ꯑꯍꯥꯟꯕ ꯃꯩ ꯆꯨꯕ ꯍꯧꯕ ꯃꯇꯝꯗ ꯑꯗꯨꯋꯥꯏꯗ ꯀꯨꯀꯤꯒꯤ ꯂꯩꯔꯤꯕꯁꯤꯡꯗꯨ ꯌꯦꯡꯗꯨꯅ ꯇꯨꯃꯤꯟꯅ ꯂꯩꯒꯗ꯭ꯔꯣ? ꯁꯤꯃ꯫ ꯑꯗꯒꯤ ꯃꯈꯣꯏꯅ ꯊꯥꯕ ꯃꯇꯝꯗꯨꯗ ꯊꯥꯔꯦ ꯈꯪꯉꯗꯤ ꯃꯣꯏ ꯀꯩꯗꯧꯕꯒꯤ ꯚꯤꯗꯤꯑꯣ ꯅꯝꯍꯧꯗ꯭ꯔꯤꯅꯣ? ꯍꯧꯖꯤꯛ ꯃꯤ ꯑꯃ, ꯑꯉꯥꯡ ꯃꯆꯥ ꯑꯃ ꯃꯣꯕꯥꯏꯜ ꯄꯥꯏꯔ ꯃꯇꯝꯗ ꯃꯩꯇꯩꯅ ꯊꯥꯏ ꯍꯥꯏꯕꯒꯤ ꯄ꯭ꯔꯨꯐꯇꯨ ꯀꯔꯤꯒꯤ ꯄꯨꯊꯣꯛꯄ ꯉꯝꯗ꯭ꯔꯤꯅꯣ? ꯃꯁꯤꯃ ꯂꯩꯔꯦ꯫ ꯊꯥꯔꯦ ꯍꯥꯏꯔꯁꯤ, ꯌꯦꯁ, ꯐꯔꯦ꯫ ꯊꯥꯔꯒꯗꯤ ꯊꯥꯔꯤꯕ ꯃꯤꯗꯨ ꯑꯗꯥꯏꯗ ꯆꯪꯉꯝꯕ ꯃꯤꯒꯤ ꯃꯣꯕꯥꯏꯜ ꯂꯣꯀꯦꯁꯟ ꯌꯦꯡꯉꯒ ꯄꯨꯂꯤꯁꯅ, ꯁꯥꯏꯕꯔ ꯀ꯭ꯔꯥꯏꯝꯅ ꯊꯤꯒꯠꯂꯒ ꯃꯤꯁꯤꯡꯗꯨ ꯐꯥꯒꯠꯂꯒ ꯗꯟꯗꯤ ꯄꯤꯕ ꯌꯥꯗ꯭ꯔꯣ? ꯑꯗꯨꯅ ꯑꯥꯗ ꯂꯥꯛꯑꯒ, ꯀꯪꯕꯥꯏ ꯀꯩꯅꯣꯗ ꯂꯥꯛꯑꯒ, ꯇꯣꯔꯕꯨꯡꯗ ꯂꯥꯛꯑꯒ ꯃꯤꯒꯤ ꯌꯨꯝ ꯐꯖꯕꯁꯨ ꯅꯠꯇꯕ, ꯇꯤꯟꯅ ꯈꯥꯔꯒ ꯂꯩꯖꯕ, ꯁꯨꯔꯒ ꯅꯣꯝꯃ ꯆꯥꯕ ꯌꯨꯝꯁꯤꯡꯗꯨ ꯆꯤꯡꯊꯣꯛ ꯆꯤꯡꯊꯣꯛꯇꯅ ꯃꯩ ꯊꯥꯔꯤꯗꯨꯕꯨ ꯏꯁꯣꯔꯅ ꯌꯥꯒꯗ꯭ꯔꯣ ꯑꯗꯨꯒꯤ ꯊꯕꯛꯇꯨꯕꯣ? ꯑꯗꯨꯅꯦꯕ꯫ ꯑꯗꯨꯒꯤ ꯋꯥꯐꯝ ꯂꯩꯌꯦꯕ꯫ ꯄ꯭ꯔꯖꯥ ꯑꯩꯈꯣꯏꯅ ꯌꯥꯝ ꯄꯦꯟꯗꯦ ꯍꯥꯏꯕ, ꯃꯗꯨ ꯌꯥꯝ ꯄꯦꯟꯗꯦ ꯍꯥꯏꯕ꯫ ꯌꯥꯝ ꯄꯦꯟꯗꯦ ꯍꯥꯏꯕ꯫ ꯑꯦꯅꯤꯋꯦ꯫ ꯀꯩꯁꯨ ꯈꯪꯖꯗ꯭ꯔꯕ, ꯀꯩꯁꯨ ꯈꯪꯖꯗ꯭ꯔꯕ ꯃꯩꯇꯩꯁꯤꯡꯗꯨꯅꯀꯣ, ꯁꯨꯔꯒ ꯅꯣꯝꯃꯒ ꯃꯔꯟ ꯇꯥꯟꯖꯔꯤꯕ, ꯃꯤꯒꯤ ꯄꯣꯔꯁꯟ ꯊꯝꯖꯕ, ꯃꯣꯏꯅ ꯑꯗꯨꯃꯥꯏꯅ ꯍꯨꯔꯥꯟ ꯂꯨꯂꯥꯟꯅ ꯆꯪꯉꯒ ꯊꯥꯕꯤꯅꯦꯗꯤ ꯈꯪꯗꯕꯅꯤꯅꯀꯣ, ꯑꯩꯈꯣꯏꯗꯤ ꯀꯩꯁꯨ ꯈꯪꯖꯕ ꯅꯠꯇꯦ ꯄ꯭ꯔꯖꯥꯁꯤꯡꯁꯤꯗꯤꯀꯣ꯫ ꯃꯤꯒꯤ ꯁꯨꯔꯒ ꯅꯣꯝꯃꯒ ꯒꯥꯔꯤ ꯂꯩꯖꯔꯤꯕ, ꯑꯗꯨ ꯄꯣꯔꯁꯟ ꯂꯩꯖꯔꯤꯕ, ꯑꯗꯨ ꯃꯣꯏꯅ ꯂꯣꯏꯅ ꯃꯩ ꯆꯨꯔ ꯆꯨꯔ ꯊꯥꯗꯣꯛꯄꯤꯔꯦ꯫ ꯑꯁꯤ ꯃꯣꯏ ꯀꯔꯤ ꯙꯔꯃꯅꯣ? ꯑꯁꯤ ꯃꯅꯤꯄꯨꯔ ꯒꯣꯔꯃꯦꯟꯅ ꯈꯪꯕꯤꯗꯕ꯭ꯔꯥ? ꯏꯟꯗꯤꯌꯥ ꯒꯣꯔꯃꯦꯟꯅ ꯈꯪꯕꯤꯗꯕ꯭ꯔꯥ? ꯑꯁꯤꯅꯤ ꯑꯩꯅ ꯍꯪꯖꯅꯤꯡꯉꯤꯁꯦ꯫ ꯊꯥꯒꯠꯆꯔꯤ ꯏꯇꯩꯃꯀꯣ꯫ ꯑꯗ ꯂꯣꯏꯅ ꯈꯪꯕꯗꯤ ꯈꯪꯕꯖꯥꯠꯅꯤ, ꯂꯣꯏꯅꯃꯛ ꯊꯕꯛꯁꯤ ꯃꯩꯇꯩ ꯈꯛꯇꯪꯒꯤ ꯃꯤꯆꯪꯁꯨ ꯆꯪꯕ ꯌꯥꯗꯕ, ꯁꯔꯀꯥꯔꯁꯤ ꯌꯥꯝ ꯂꯨꯏ꯫ ꯑꯗꯨꯅ ꯑꯁꯣꯝꯒꯤꯁꯨ ꯌꯦꯡꯗꯕ ꯌꯥꯗꯦ, ꯁꯣꯝꯒꯤꯁꯨ ꯌꯦꯡꯗꯦ꯫ ꯑꯗꯨꯅ ꯁꯦꯟꯇꯔꯅ ꯇꯧꯔꯤꯁꯤꯁꯨ ꯑꯩꯈꯣꯏ ꯈꯛꯀꯤ ꯌꯦꯡꯕ ꯌꯥꯗꯕ, ꯃꯣꯏ ꯈꯛꯀꯤꯁꯨ ꯌꯦꯡꯗꯕ꯫ ꯑꯃꯒꯤ ꯄꯤꯔꯣ, ꯑꯃꯅ ꯀꯔꯤ ꯇꯧꯔꯛꯀꯅꯤ, ꯑꯃꯅ ꯍꯥꯏꯔꯨꯔ ꯀꯔꯤ ꯇꯧꯔꯛꯀꯅꯤ, ꯑꯍꯨꯝꯁꯨꯕ ꯅꯥꯒꯥꯅ ꯀꯔꯤ ꯍꯥꯏꯔꯛꯀꯅꯤ, ꯃꯔꯤꯁꯨꯕꯅ ꯀꯔꯤ ꯍꯥꯏꯔꯛꯀꯅꯤ, ꯄꯨꯝꯅꯃꯛ ꯂꯩ꯫ ꯍꯧꯖꯤꯛꯁꯤ ꯇꯣꯉꯥꯟ ꯇꯣꯉꯥꯟꯕ ꯑꯩꯈꯣꯏꯒꯤ ꯃꯅꯤꯄꯨꯔꯁꯤꯒꯤꯁꯨ ꯂꯩꯔꯤꯕ ꯕꯤꯙꯥꯟ ꯁꯚꯥꯒꯤ ꯁꯤꯠ 60ꯁꯤ ꯐꯥꯎꯕ ꯗꯤꯂꯤꯃꯤꯇꯦꯁꯟ ꯇꯧꯔꯛꯑꯗꯤ ꯁꯤꯠ ꯍꯦꯟꯒꯠꯄ ꯅꯠꯇꯕ ꯁꯤꯠ ꯍꯟꯊꯕꯔꯣꯝꯗ ꯂꯥꯛꯀꯗꯧꯔꯤꯅꯤ꯫ ꯁꯤꯠ ꯍꯟꯊꯔꯗꯣꯏꯁꯤ ꯀꯩꯒꯤꯅꯣ? ꯃꯤꯁꯤꯡꯒꯤ ꯃꯇꯨꯡ ꯏꯟꯅ ꯚꯣꯠ ꯂꯦꯞꯄꯒꯤ ꯇꯥꯟꯖꯥ ꯑꯁꯤ ꯄꯤꯕꯅꯤ꯫ ꯀꯩꯁꯨ ꯀꯥꯏꯗꯦ, ꯑꯩꯈꯣꯏꯗꯤ ꯌꯥꯕꯨ ꯌꯥꯅꯔꯗꯤ ꯁꯤꯠ 15 ꯑꯃ ꯀꯨꯀꯤꯒꯤ, ꯁꯤꯠ 15 ꯑꯃ ꯅꯥꯒꯥꯒꯤ, ꯁꯤꯠ 15 ꯃꯩꯇꯩꯒꯤ, ꯁꯤꯠ 15 ꯑꯃꯅ ꯃꯩꯇꯩ ꯃꯨꯁꯂꯤꯝꯒꯤ, ꯃꯥꯏ ꯃꯥꯏꯒꯤ ꯂꯩꯐꯝ ꯊꯣꯛꯄꯗꯨ ꯃꯤꯁꯤꯡꯗ ꯄꯤꯕꯅꯦꯕ꯫ ꯑꯗꯨꯕꯨ ꯃꯤꯁꯤꯡꯗꯨꯗꯤ ꯃꯩꯇꯩꯅ ꯌꯥꯝꯕꯅꯤꯅ ꯑꯦꯕꯁꯣꯂꯨꯠ ꯑꯣꯏꯕꯗꯨ ꯈꯤꯇꯪ ꯌꯥꯝꯈꯤꯕꯩ ꯋꯥꯅꯤ꯫ ꯑꯗꯣ ꯄꯨꯝꯅꯃꯛꯁꯤ ꯌꯥꯝꯅ ꯃꯦꯖꯣꯔꯤꯇꯤ ꯑꯣꯏꯔꯨꯕꯗꯨꯅꯅꯤ꯫ ꯄꯨꯝꯅꯃꯛꯇꯣ ꯀꯔꯤꯅ ꯂꯦꯞꯀꯦ ꯍꯥꯏꯕꯗ, ꯏꯟꯗꯤꯌꯥꯟ ꯀꯣꯟꯁꯇꯤꯇ꯭ꯌꯨꯁꯟꯅ ꯃꯤ ꯃꯁꯤꯡꯗ ꯃꯥꯒꯤ ꯀꯣꯟꯁꯇꯤꯇ꯭ꯌꯨꯑꯦꯟꯁꯤꯁꯤ ꯂꯦꯞꯄꯦꯕ ꯇꯣꯉꯥꯟꯅ, ꯑꯩꯈꯣꯏꯅ ꯂꯦꯞꯄ ꯅꯠꯇꯦꯕ꯫ ꯑꯗꯨꯅ ꯀꯔꯤꯅꯣ, ꯃꯤꯒꯤ ꯃꯦꯖꯣꯔꯤꯇꯤ ꯑꯣꯏꯕ ꯂꯝꯗꯨꯗ ꯂꯩꯔꯨꯔꯕꯅꯤꯅ ꯑꯗꯨꯝ ꯃꯦꯖꯣꯔꯤꯇꯤꯁꯨ ꯑꯣꯏꯇꯥꯔꯦ꯫ ꯑꯩꯈꯣꯏꯁꯨ ꯉꯥꯏꯔꯦ, ꯉꯁꯤ ꯑꯩꯈꯣꯏ ꯁꯤꯗ ꯃꯦꯖꯣꯔꯤꯇꯤ ꯑꯣꯏ ꯍꯥꯏꯁꯤ ꯏꯟꯗꯤꯌꯥꯒ ꯌꯦꯡꯅꯔꯨꯕꯗꯗꯤ ꯑꯩꯈꯣꯏ ꯀꯔꯤ ꯑꯣꯏꯒꯦ? ꯑꯩꯈꯣꯏ ꯍꯪꯒꯥꯝ ꯃꯔꯨꯒꯨꯝꯕꯗꯅꯤ ꯑꯩꯈꯣꯏꯅ ꯑꯣꯏꯔꯤꯁꯦ꯫ ꯑꯩꯈꯣꯏ ꯏꯟꯗꯤꯌꯥꯒꯤ ꯁꯤꯡꯒꯤ ꯃꯔꯛꯇ, ꯃꯌꯥꯡ ꯃꯔꯛꯇ ꯌꯦꯡꯉꯨꯕꯗ ꯑꯩꯈꯣꯏꯕꯨ ꯃꯦꯖꯣꯔꯤꯇꯤ ꯍꯥꯏꯔꯨꯅꯨ, ꯃꯦꯖꯣꯔꯤꯇꯤꯗꯤ ꯍꯥꯏꯔꯨꯅꯣꯕ, ꯑꯩꯈꯣꯏ ꯌꯥꯝ ꯄꯤꯛꯈ꯭ꯔꯕꯅꯦꯕ꯫ ꯃꯤꯒꯤꯗꯤ ꯑꯣꯟꯊꯣꯛꯅ ꯌꯥꯝꯈ꯭ꯔꯖꯥꯠꯅꯤ꯫ ꯃꯤꯒꯤ ꯗꯤꯁꯇ꯭ꯔꯤꯛ ꯑꯃꯗ ꯂꯩꯔꯤꯁꯦ ꯃꯤ ꯀ꯭ꯔꯣꯔ 2.5 ꯍꯦꯟꯅ ꯂꯩ꯫ ꯑꯩꯈꯣꯏꯗꯤ ꯄꯨꯟꯁꯤꯜꯂꯀꯥꯟꯗ ꯂꯥꯈ 30 ꯐꯥꯎꯁꯤ ꯃꯅꯨꯡꯗ ꯑꯩꯈꯣꯏ ꯂꯥꯈ 16, 17 ꯚꯣꯠ ꯊꯥꯗꯕ ꯌꯥꯕꯗ ꯑꯩꯈꯣꯏꯒꯤ ꯂꯩꯔꯤꯕꯁꯤ ꯃꯩꯇꯩꯁꯤꯡ ꯈꯥꯏꯗꯣꯛꯈ꯭ꯔ ꯂꯥꯈ 16, ꯑꯗꯨꯒ ꯃꯩꯇꯩ ꯄꯥꯉꯜꯁꯤꯡꯒꯤ ꯂꯥꯈ 2-3, ꯁꯨꯃꯥꯏꯅ ꯂꯩꯔꯀꯥꯟꯗ ꯃꯈꯣꯏꯒꯤ ꯂꯥꯈ 2-3, ꯅꯥꯒꯥ ꯏꯆꯤꯟ ꯏꯅꯥꯎꯁꯤꯡꯒꯤ ꯂꯥꯈ 4, 5, 6, ꯁꯤ ꯈꯛꯀꯤ ꯋꯥꯅꯤ꯫ ꯄꯨꯟꯁꯤꯟꯅꯔꯀꯥꯟꯗ ꯃꯌꯥꯡꯁꯤꯡ ꯊꯥꯔꯀꯥꯟꯗ ꯑꯩꯈꯣꯏ ꯂꯥꯈ 35ꯒꯨꯝꯕꯗꯅꯦꯕ ꯂꯩꯔꯤꯁꯦ꯫ ꯌꯥꯝ ꯄꯤꯛꯈ꯭ꯔꯕ ꯍꯥꯏꯕ ꯇꯥꯏ꯫ ꯍꯥꯏꯖꯔꯤꯕꯅ ꯉꯁꯥꯏꯒꯤꯗꯨ ꯊꯥꯔꯁꯨ ꯊꯥꯔꯤꯕ ꯃꯤꯗꯣ ꯃꯉꯣꯟꯗ ꯇꯧꯗꯧ ꯅꯠꯇ꯭ꯔꯥ ꯍꯥꯏꯕ? ꯑꯗꯨꯒꯨꯝꯕ ꯄ꯭ꯂꯥꯟꯗꯣ ꯃꯩꯇꯩꯅ ꯍꯥꯟꯅ ꯄ꯭ꯂꯥꯟ ꯇꯧꯔꯝꯃꯒꯗꯤ ꯃꯩꯇꯩꯁꯤꯡꯅ ꯀꯩꯊꯦꯜꯗ ꯐꯝꯃꯒ ꯂꯩꯒꯗ꯭ꯔꯕ? ꯑꯗꯨꯗꯤ ꯃꯩꯇꯩꯁꯤꯡꯅ ꯍꯥꯏꯔꯣꯏꯗ꯭ꯔꯣ, "ꯍꯦ, ꯑꯩꯈꯣꯏꯅ ꯃꯩ ꯊꯥꯕ ꯍꯧꯔꯨꯔꯦ, ꯅꯈꯣꯏ ꯆꯦꯜꯂꯧ, ꯅꯈꯣꯏ ꯆꯦꯜꯂꯧ, ꯅꯣꯏ ꯀꯩꯊꯦꯜ ꯐꯝꯃꯨꯔꯅꯨ, ꯅꯣꯏ ꯊꯣꯛꯎꯔꯅꯨ, ꯆꯨꯔꯆꯥꯟꯄꯨꯔꯗ ꯊꯣꯡ ꯂꯣꯜꯂꯣ, ꯀꯪꯐꯥꯏꯗ ꯊꯣꯡ ꯂꯣꯜꯂꯣ, ꯇꯣꯔꯕꯨꯡꯗ ꯂꯩꯔꯣꯅꯨ, ꯃꯣꯔꯦꯗ ꯃꯩꯇꯩꯁꯤꯡ ꯆꯦꯜꯂꯣ, ꯅꯈꯣꯏ ꯁꯥꯐꯅ ꯂꯩꯍꯧꯔꯣ, ꯒꯥꯔꯤ ꯃꯄꯥꯟ ꯊꯩꯗꯣꯔꯣ, ꯁꯅꯥ ꯂꯨꯄꯥ ꯄꯥꯏꯍꯧꯔꯣ, ꯑꯩꯈꯣꯏ ꯍꯌꯦꯡꯗꯤ ꯊꯕꯛ ꯑꯃ ꯇꯧꯗꯣꯔꯦꯅ" ꯃꯩꯇꯩꯁꯤꯡꯅ ꯍꯥꯟꯅ ꯍꯥꯏꯔꯣꯏꯗ꯭ꯔꯣ? ꯃꯗꯨ ꯍꯥꯏꯗꯕꯒꯤ ꯃꯃꯤꯗꯨꯅꯅꯤ ꯀꯔꯤꯝꯇ ꯅꯪꯍꯧꯗꯗꯅ ꯃꯁꯥꯅ ꯃꯁꯥꯗ ꯁꯦꯠꯄ ꯐꯤ ꯐꯥꯎꯕꯗ, ꯅꯨꯄꯤ ꯐꯥꯎꯕꯗ ꯐꯅꯦꯛ ꯑꯅꯤ ꯂꯣꯜꯂꯒ ꯁꯦꯠꯄ ꯅꯪꯉꯛꯇꯦꯕ꯫ ꯃꯔꯝꯗꯤ ꯀꯩꯅꯣ ꯍꯥꯏꯀꯥꯟꯗ ꯃꯣꯏ ꯈꯪꯗꯦꯕ ꯍꯥꯟꯅꯗꯒꯤ ꯄ꯭ꯂꯥꯟꯗꯣ꯫ ꯑꯗꯨꯅ ꯃꯈꯣꯏꯁꯤꯡꯗꯤ ꯍꯥꯟꯅꯗꯒꯤ ꯈꯪꯉꯦꯕ, ꯁꯤꯒꯤ ꯄ꯭ꯂꯥꯟꯁꯦ ꯇꯧꯔꯅꯤꯁꯤ ꯈꯪꯉꯤ꯫ ꯅꯨꯃꯤꯠ 3ꯅꯤꯒꯤ ꯃꯃꯥꯡꯗꯒꯤ ꯀꯨꯀꯤ ꯏꯆꯤꯟ ꯏꯅꯥꯎꯁꯤꯡ ꯂꯩ ꯃꯌꯥꯝ ꯄꯨꯝꯅꯃꯛꯇ ꯅꯥꯎꯔꯤ ꯂꯩꯕ ꯍꯧꯈ꯭ꯔꯦꯕ꯫ ꯃꯔꯝꯗꯤ ꯃꯁꯤꯒꯤ ꯅꯨꯃꯤꯠꯁꯤꯗ ꯅꯥꯎꯔꯤ ꯀꯥꯞꯀꯦ ꯈꯟꯈ꯭ꯔꯕꯅꯦꯕ꯫ ꯄ꯭ꯂꯥꯟꯁꯦ ꯍꯥꯟꯅ ꯂꯩꯔꯝꯃꯕꯅꯤ꯫ ꯊꯪꯅꯅ ꯂꯩꯕꯗ ꯇꯣꯔꯕꯨꯡꯗ ꯂꯩꯕ ꯏꯃꯥ ꯑꯃꯈꯛꯅ ꯍꯥꯏ, ꯃꯈꯣꯏ ꯌꯨꯝꯊꯪꯅꯅ ꯂꯩꯕ ꯀꯨꯀꯤ ꯑꯃꯈꯛꯅ, "ꯏꯃꯥ, ꯉꯁꯤ ꯅꯣꯡꯃ ꯅꯤꯅꯤꯗꯤ ꯊꯕꯛ ꯑꯃ ꯆꯠꯄ ꯇꯥꯔꯦ꯫ ꯈꯪꯗꯦꯗ ꯇꯧꯔꯤꯕ ꯏꯔꯥꯡꯁꯦ꯫ ꯃꯅꯤꯄꯨꯔꯁꯦ ꯄꯪꯏꯪ ꯏꯪꯗꯧ ꯃꯥꯟꯗ꯭ꯔꯦ ꯍꯥꯏꯕ ꯋꯥꯍꯩ ꯑꯃꯈꯛ ꯍꯥꯏꯔꯝꯃꯤ ꯍꯥꯏꯌꯦ꯫ ꯏꯃꯥ ꯑꯃꯈꯛꯅ ꯇꯝꯃꯛꯄꯅꯤꯀꯣ꯫ ꯄꯨꯟꯅ ꯂꯩꯃꯤꯟꯅꯔꯝꯕꯅꯤ ꯍꯥꯏ, ꯌꯨꯝꯊꯪꯅ ꯗꯨꯀꯥꯟ ꯐꯝꯃꯤꯟꯅ ꯇꯣꯔꯕꯨꯡ꯫ ꯑꯗꯨ ꯃꯥꯅ ꯍꯥꯏꯔꯝꯃꯤꯕ ꯋꯥꯍꯩꯗꯨ ꯀꯣꯟꯅ ꯏꯔꯥꯡꯁꯤ ꯊꯣꯛꯂꯀꯥꯟꯗ, "ꯍꯩꯁ, ꯃꯥꯗꯤ ꯍꯥꯟꯅ ꯈꯪꯕꯖꯥꯠꯅꯤꯅꯦ ꯋꯥꯐꯝꯁꯦ"꯫ ꯑꯗꯒꯤ ꯊꯪꯅꯕ ꯌꯨꯝ ꯑꯃꯅ ꯁꯨꯃꯥꯏꯅ ꯍꯥꯏꯌꯦ, "ꯅꯈꯣꯏ ꯈꯛꯇꯪ ꯁꯤꯗ ꯂꯩꯕꯁꯤ ꯅꯨꯡꯉꯥꯏꯗꯧ ꯃꯥꯟꯗꯦ, ꯍꯟꯗꯛꯇꯤ ꯅꯈꯣꯏꯁꯨ ꯑꯁꯣꯝꯗ ꯀꯔꯤꯗ ꯃꯔꯤ ꯃꯇꯥꯒꯤ ꯌꯨꯝꯗ ꯃꯇꯝ ꯈꯔ ꯆꯠꯂꯨꯗꯅ" ꯍꯥꯏ ꯌꯨꯝꯊꯪꯅꯕ ꯑꯃꯅ꯫ ꯂꯩꯃꯤꯟꯅꯕꯅꯤ, ꯅꯨꯡꯁꯤꯕꯖꯥꯠꯅꯤ꯫ ꯑꯗꯩꯗ ꯋꯥꯁꯦ ꯍꯥꯏꯕꯖꯥꯠꯅꯤ꯫ "ꯀꯩꯅꯣꯅꯦ ꯃꯥꯅ ꯍꯥꯏ ꯋꯥꯁꯤꯕꯣꯅ" ꯄꯨꯡꯉꯛ ꯉꯛꯄꯖꯥꯠꯅꯤꯗ꯫ ꯑꯗꯨꯒ ꯊꯧꯗꯣꯛꯇꯨ ꯊꯣꯛꯂꯛꯑꯀꯥꯟꯗꯗꯤ ꯃꯣꯏꯗꯤ ꯊꯣꯛꯇ꯭ꯔꯤꯉꯩ ꯆꯠꯈ꯭ꯔꯦꯕ꯫ ꯈꯪꯗꯦ, ꯄ꯭ꯂꯥꯟꯗꯤ ꯑꯩꯈꯣꯏꯅ ꯈꯪꯗꯧ ꯅꯠꯇꯦ꯫ ꯍꯧꯖꯤꯛ CBIꯒꯤ ꯇꯣꯉꯥꯟꯕ ꯃꯤ ꯃꯥꯄꯟ ꯇꯤꯝ ꯑꯃꯁꯨ ꯁꯥꯈ꯭ꯔꯦ, ꯌꯦꯡꯁꯤꯟꯒꯗꯧꯔꯤ, ꯑꯃ ꯇꯧꯒꯗꯧꯔꯤ꯫ ꯑꯗ ꯑꯦꯖ ꯑꯦ ꯃꯩꯇꯩ, ꯃꯩꯇꯩꯒꯤ ꯃꯤꯆꯪ ꯆꯪꯕ ꯅꯠꯇꯦ꯫ ꯑꯆꯨꯝꯕꯗꯨꯗꯤ ꯃꯩꯇꯩ ꯂꯥꯜꯂꯦ, ꯃꯩꯇꯩꯗꯨ ꯗꯟꯗꯗꯤ ꯄꯤꯕ ꯑꯣꯏꯁꯅꯨ꯫ ꯇꯧꯕꯗꯤ ꯇꯧꯔꯤꯕ ꯃꯤꯁꯤꯡꯗꯨꯗ ꯂꯣꯏ ꯎꯒꯗꯕꯅꯤ꯫ ꯍꯧꯖꯤꯛꯇꯤ ꯊꯥꯔꯤꯕ ꯇꯧꯔꯤꯕ ꯄꯨꯝꯅꯃꯛꯇꯣ ꯂꯥꯟꯗ ꯍꯧꯔꯕꯅꯤꯅ ꯍꯥꯏꯇꯥꯔꯦ꯫ ꯑꯗꯨꯅ ꯇꯦꯟꯁꯤꯟꯖꯒꯦ ꯄꯨꯝꯅꯃꯛꯁꯦ꯫ ꯍꯟꯅ ꯍꯟꯅ ꯊꯥꯒꯠꯆꯩ ꯉꯁꯤꯒꯤꯗꯃꯛꯇ ꯃꯄꯨꯡ ꯍꯦꯟꯅ ꯐꯥꯍꯟꯕꯤꯔꯤꯕ ꯊꯧꯔꯝ ꯑꯁꯤꯗ ꯌꯥꯎꯕꯤꯔꯤꯕ ꯁꯔꯨꯛ ꯃꯄꯨꯡ ꯐꯥꯍꯟꯕꯤꯔꯤꯕꯁꯤꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ Thank you so much. Net ꯌꯥꯝ ꯅꯨꯡꯉꯥꯏꯇꯦ, ꯅꯦꯠ ꯌꯥꯝꯅ ꯅꯨꯡꯉꯥꯏꯇ꯭ꯔꯒꯁꯨ ꯊꯧꯔꯝ ꯑꯁꯤꯗ ꯁꯔꯨꯛ ꯌꯥꯕꯤꯗꯨꯅ ꯍꯦꯟꯅ ꯃꯄꯨꯡ ꯐꯥꯍꯟꯕꯤꯔꯤꯕ ꯃꯌꯥꯝ ꯄꯨꯝꯅꯃꯛ꯫ ꯑꯗꯨꯅ ꯀꯥꯡꯂꯨꯞ ꯐꯨꯔꯨꯞꯀꯤ ꯑꯃꯒꯤ ꯑꯃꯒꯤ ꯉꯥꯏꯔꯦ, ꯑꯃꯒꯤ ꯉꯥꯏꯔꯦ, ꯑꯩꯈꯣꯏ ꯑꯃꯗꯁꯨ ꯉꯥꯡꯒꯨꯝꯁꯦ, ꯑꯃꯗꯁꯨ ꯉꯥꯡꯒꯨꯝꯁꯦ, ꯅꯦꯠ ꯌꯥꯕꯁꯤꯡꯅꯁꯨ ꯃꯤꯒꯤ ꯀꯥꯡꯂꯨꯞ ꯑꯃ ꯅꯨꯡꯉꯥꯏꯇꯅꯕ ꯑꯩꯈꯣꯏ ꯉꯥꯡꯒꯨꯝꯁꯦ, ꯃꯗꯨꯅ ꯖꯖꯃꯦꯟ ꯀꯩꯁꯨ ꯄꯨꯔꯛꯄ ꯉꯝꯃꯣꯏ꯫ ꯑꯋꯥꯏ ꯑꯈꯨꯝ ꯇꯧꯅꯕꯒꯤ ꯃꯊꯧ ꯇꯥꯗꯦ꯫ ꯇꯧꯕꯇꯗꯤ ꯔꯤꯌꯦꯂꯤꯇꯤ ꯑꯁꯦꯡꯕꯁꯤꯡ ꯑꯗꯣ ꯑꯩꯈꯣꯏ ꯎꯠꯊꯣꯛꯅꯅ ꯃꯥꯂꯦꯝꯒꯤ ꯊꯥꯛꯇ ꯍꯣꯠꯅꯕ ꯇꯥꯏ꯫ ꯃꯔꯝꯗꯤ ꯉꯔꯥꯡꯁꯨ ꯑꯩꯅ ꯊꯦꯡꯅꯖꯕ ꯄꯣꯁ ꯑꯃꯗ ꯍꯥꯏ, ꯃꯅꯤꯄꯨꯔꯗ ꯂꯩꯕ ꯈ꯭ꯔꯤꯁꯇꯤꯌꯥꯟꯁꯤꯡ ꯄꯨꯝꯅꯃꯛꯁꯤꯡ, ꯑꯩꯈꯣꯏ ꯀꯥꯡꯂꯨꯞ, ꯀꯨꯀꯤ ꯀꯥꯡꯂꯨꯞꯁꯤꯡ ꯑꯁꯤ ꯍꯤꯟꯗꯨ ꯀꯥꯡꯂꯨꯞꯅ ꯑꯣꯠꯄꯤꯔꯦ ꯍꯥꯏꯕ ꯑꯩꯈꯣꯏꯒꯤ ꯔꯤꯜꯁ ꯑꯃꯈꯛ ꯊꯦꯡꯅꯖꯩ ꯍꯥꯏꯇꯥꯔꯦ, ꯃꯄꯥꯟ ꯂꯝꯒꯤ ꯔꯤꯜꯁ ꯑꯃꯈꯛ, ꯌꯨꯔꯣꯞꯀꯤ ꯔꯤꯜꯁ ꯍꯥꯏꯇꯥꯔꯦ꯫ ꯕꯠ ꯑꯩꯈꯣꯏꯒꯤ ꯃꯩꯇꯩꯗꯁꯨ ꯈ꯭ꯔꯤꯁꯇꯤꯌꯥꯟ ꯂꯩ꯫ ꯈ꯭ꯔꯤꯁꯇꯤꯌꯥꯟꯁꯤꯡꯒꯤ ꯂꯥꯏꯁꯪꯁꯤꯡꯗꯣ ꯀꯅꯥꯅ ꯃꯩ ꯊꯥꯗꯣꯛꯈꯤꯒꯦꯕ? ꯈ꯭ꯔꯤꯁꯇꯤꯌꯥꯟꯁꯤꯡꯗꯨꯒꯤ ꯂꯥꯏꯁꯪ, ꯈ꯭ꯔꯤꯁꯇꯤꯌꯥꯟꯒꯤ ꯌꯨꯝꯗꯨ ꯐꯥꯎꯕꯗ ꯔꯨꯠ ꯑꯣꯏꯔꯤꯕ ꯆꯨꯔꯆꯥꯟꯄꯨꯔꯗ ꯂꯩꯕ ꯈ꯭ꯔꯤꯁꯇꯤꯌꯥꯟꯁꯤꯡꯒꯤ ꯌꯨꯝ, ꯈ꯭ꯔꯤꯁꯇꯤꯌꯥꯟꯁꯤꯡꯒꯤ ꯂꯥꯏꯁꯪꯗꯣ ꯀꯅꯥꯅ ꯃꯩ ꯊꯥꯈꯤꯒꯦꯕ? ꯆꯠꯂꯒ ꯑꯗꯨꯗ ꯃꯩꯇꯩꯅ ꯊꯥꯔꯨꯕꯗꯤ ꯅꯠꯇꯦꯗꯅ꯫ ꯑꯗꯨꯅ ꯏꯚꯟ ꯃꯐꯝꯁꯤꯗ ꯂꯩꯕ ꯃꯩꯇꯩ ꯈ꯭ꯔꯤꯁꯇꯤꯌꯥꯟ ꯐꯥꯎꯕꯗ ꯑꯋꯥꯕ ꯅꯪꯉꯦ ꯍꯥꯏꯕꯁꯦ ꯈꯪꯗꯦꯕ ꯃꯥꯂꯦꯝꯒꯤ ꯃꯤꯁꯤꯡ꯫ ꯑꯁꯤꯒꯨꯝꯕꯁꯤꯡ ꯑꯁꯤ ꯈꯣꯡꯗꯣꯛꯄ ꯇꯥꯏ, ꯈꯪꯍꯟꯕ ꯇꯥꯏ꯫ ꯑꯆꯨꯝꯕ ꯍꯥꯏꯕꯗꯨꯗꯤ ꯑꯥꯏꯟꯅ ꯂꯦꯞꯁꯅꯨ, ꯑꯩꯅ ꯂꯦꯞꯇꯧ ꯅꯠꯇꯦ, ꯃꯈꯣꯏꯅ ꯂꯦꯞꯇꯧꯁꯨ ꯅꯠꯇꯦ꯫ ꯄꯨꯝꯅꯃꯛꯁꯦ ꯀꯅꯥ ꯂꯦꯞꯇꯧꯅꯣ? ꯑꯥꯏꯟꯅ ꯂꯦꯞꯀꯗꯕꯅꯦꯕ꯫ ꯑꯥꯏꯟꯒꯤ ꯃꯈꯥꯗꯅꯤ ꯆꯠꯂꯤꯁꯤ, ꯂꯣ ꯑꯣꯐ ꯔꯨꯜꯁ, ꯃꯁꯤꯒꯤ ꯃꯈꯥꯗꯅꯤ꯫ ꯑꯗꯨꯅ ꯃꯁꯤ ꯄꯨꯝꯅꯃꯛꯇ ꯍꯤꯡꯕ ꯇꯥꯏ꯫ ꯑꯩꯅ ꯄꯪꯉꯥꯡ ꯉꯥꯡꯉ ꯌꯥꯄꯣꯟꯇꯦ, ꯑꯗꯣꯝꯅ ꯄꯪꯉꯥꯡ ꯉꯥꯡꯉ ꯌꯥꯄꯣꯟꯇꯦ꯫ ꯑꯩꯈꯣꯏꯅ ꯆꯨꯝꯃꯦ ꯑꯗꯨ ꯇꯧꯔꯦ ꯍꯥꯏꯕ ꯌꯥꯄꯣꯟꯇꯦ꯫ ꯑꯆꯨꯝꯕꯗꯨꯗꯤ, ꯖꯁꯇꯤꯁꯇꯨꯗꯤ, God is truth. ꯏꯁꯣꯔ ꯍꯥꯏꯕꯁꯤ ꯑꯆꯨꯝꯕꯅꯤ꯫ So, believe in God. ꯏꯁꯣꯔꯗ ꯊꯥꯖꯕ ꯍꯥꯏꯕꯁꯦ ꯃꯊꯧ ꯇꯥꯏ꯫ ꯏꯁꯣꯔꯕꯨ ꯊꯥꯖꯒꯗꯕꯅꯤ꯫ ꯏꯁꯣꯔꯅ ꯄꯤꯔꯛꯄꯗꯣ ꯃꯗꯨꯃꯛ ꯂꯧꯒꯗꯕꯅꯤ꯫ ꯂꯥꯜꯂꯝꯃꯦꯗꯅ ꯏꯁꯣꯔꯅ ꯄꯤꯔꯛꯄꯗꯨꯗꯤ ꯑꯩꯈꯣꯏ ꯈꯨꯠ ꯁꯥ ꯇꯤꯡꯊꯣꯛꯑꯒ ꯂꯧꯅꯅꯕꯒꯤ ꯁꯦꯝ ꯁꯥꯔꯤꯕ꯫ ꯑꯗꯨꯅ ꯃꯈꯣꯏꯁꯨ ꯂꯥꯜꯂꯝ ꯇꯥꯔꯒꯗꯤ ꯃꯗꯨꯒꯤ ꯆꯩꯅꯥꯗꯣ ꯂꯧꯖꯕ ꯇꯥꯕꯅꯦꯕ꯫ ꯀꯅꯥꯅ ꯍꯧꯏ? ꯄꯨꯝꯅꯃꯛꯁꯤꯡ ꯑꯁꯤꯒ ꯂꯣꯏꯅꯅ ꯉꯁꯤꯒꯤꯗꯃꯛꯇꯗꯤ ꯃꯇꯥꯡ ꯑꯁꯤꯗ ꯄꯨꯛꯅꯤꯡ ꯋꯥꯔꯣꯜ ꯊꯧꯔꯝ ꯂꯣꯏꯁꯤꯟꯖꯔꯦ꯫ ꯍꯌꯦꯡ ꯄꯨꯡꯐꯝ ꯑꯁꯤꯗ ꯑꯃꯨꯛ ꯍꯟꯅ ꯂꯥꯛꯆꯒꯦ꯫ ꯂꯣꯏꯅꯅ ꯔꯤꯄꯤꯠ ꯇꯦꯂꯤꯀꯥꯁ ꯑꯣꯏꯅ ꯑꯥꯏꯁꯀꯣꯝꯗ ꯅꯨꯃꯤꯗꯥꯡ ꯄꯨꯡ 7:30ꯗ ꯑꯃꯨꯛ ꯍꯟꯅ ꯂꯥꯛꯆꯒꯦ꯫ ꯄꯨꯝꯅꯃꯛꯄꯨ ꯈꯨꯔꯨꯝꯖꯔꯤ ꯑꯦꯟ ꯇꯦꯛ ꯀꯦꯌꯔ꯫